ꯄꯨꯝꯅꯃꯛꯄꯨ ꯈꯨꯔꯨꯝꯖꯔꯤ꯫ ꯉꯁꯤꯒꯤ ꯌꯥꯏꯐꯔꯕ ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔ ꯂꯤꯡꯈꯠꯈꯤꯕꯒꯤ ꯃꯄꯣꯛ ꯀꯨꯝꯑꯣꯟ ꯊꯧꯔꯝ ꯑꯁꯤꯒ ꯃꯔꯤ ꯂꯩꯅꯅ ꯂꯦꯡꯕꯤꯔꯤꯕ ꯈꯨꯗꯤꯡꯃꯛꯄꯨ ꯀꯣꯛꯅꯧꯅ ꯈꯨꯔꯨꯝꯖꯔꯤ꯫ ꯑꯩꯈꯣꯏ ꯍꯧꯖꯤꯛ ꯄꯥꯡꯊꯣꯛꯅꯅꯕ ꯁꯦꯝ ꯁꯥꯖꯔꯦ꯫ ꯉꯁꯤꯒꯤ ꯊꯧꯔꯝ ꯑꯁꯤ ꯑꯩꯈꯣꯏ ꯍꯥꯏꯅꯈꯤꯕꯗꯒꯤ ꯃꯇꯝ ꯈꯔ ꯈꯖꯤꯛ ꯁꯣꯟꯊꯔꯤꯕꯁꯤ ꯑꯩꯈꯣꯏ ꯃꯃꯥꯡꯗ ꯑꯌꯨꯛꯇ ꯑꯩꯈꯣꯏ ꯑꯇꯣꯞꯄ ꯐꯪꯁꯟ ꯑꯃ ꯇꯧꯕ ꯂꯣꯏꯈꯤꯕꯗ ꯉꯥꯏꯔꯤꯕ, ꯂꯣꯏꯅꯅ ꯑꯩꯈꯣꯏꯒꯤ ꯒꯦꯁ ꯈꯔ ꯑꯩꯈꯣꯏꯒꯤ ꯈꯤꯇꯪ ꯂꯥꯞꯅ ꯂꯩꯈꯤꯕ, ꯉꯥꯏꯊꯣꯛ ꯇꯧꯈꯤꯕꯅ ꯈꯤꯇꯪ ꯊꯦꯡꯊꯖꯈ꯭ꯔꯦ꯫ ꯃꯁꯤꯒꯤꯗꯃꯛꯇ ꯉꯥꯛꯄꯤꯒꯅꯤ꯫ ꯍꯧꯖꯤꯛ ꯍꯧꯅꯅꯕ ꯁꯦꯝ ꯁꯥꯖꯔꯒꯦ꯫ ꯉꯁꯤꯒꯤ ꯊꯧꯔꯝ ꯄꯔꯦꯡ ꯑꯁꯤ ꯉꯁꯤꯒꯤ ꯑꯩꯈꯣꯏꯒꯤ ꯑꯦꯡꯀꯔ ꯑꯣꯏꯅ ꯂꯦꯡꯁꯤꯟꯕꯤꯔꯤꯕ ꯑꯩꯈꯣꯏ ꯃꯥꯁꯇꯔ ꯑꯣꯐ ꯁꯦꯔꯦꯃꯣꯅꯤ ꯑꯣꯏꯕꯤꯒꯗꯕ ꯑꯩꯈꯣꯏꯒꯤ ꯏꯀꯥꯏ ꯈꯨꯝꯅꯖꯔꯕꯤ ꯑꯣꯜ ꯏꯟꯗꯤꯌꯥ ꯔꯦꯗꯤꯑꯣ ꯏꯝꯐꯥꯜꯒꯤꯁꯨ ꯑꯦꯅꯥꯎꯟꯁꯔ ꯑꯣꯏꯕꯤꯔꯤꯕꯤ, ꯑꯗꯨꯒ ꯑꯩꯈꯣꯏ ꯀꯣꯁꯃꯣꯄꯣꯂꯤꯇꯥꯟ ꯍꯥꯏꯔꯤꯕ ꯑꯩꯈꯣꯏ ꯗ꯭ꯔꯃꯥ ꯊꯤꯌꯦꯇꯔꯒꯤꯁꯨ ꯗꯤꯔꯦꯛꯇꯔꯒꯤ ꯐꯝ ꯄꯨꯕꯤꯔꯤꯕ ꯑꯗꯨꯒꯨꯝꯂꯕꯤ ꯏꯀꯥꯏ ꯈꯨꯝꯅꯖꯔꯕꯤ ꯃꯦꯗꯥꯝ ꯗꯥꯛꯇꯔ ꯄꯨꯈ꯭ꯔꯕꯝ ꯇꯦꯖꯄꯇꯤ ꯂꯦꯡꯁꯤꯟꯕꯤꯔꯛꯇꯨꯅ ꯃꯁꯤꯒꯤ ꯃꯥꯁꯇꯔ ꯑꯣꯐ ꯁꯦꯔꯦꯃꯣꯅꯤꯒꯤ ꯊꯧꯔꯝ ꯄꯥꯡꯊꯣꯛꯄꯤꯅꯕ ꯀꯧꯁꯤꯟꯖꯔꯤ꯫ ꯗꯥꯛꯇꯔ ꯄꯨꯈ꯭ꯔꯕꯝ ꯇꯦꯖꯄꯇꯤ꯫ 14ꯁꯨꯕ ꯁꯩꯔꯦꯡꯕꯁꯤꯡꯒꯤ ꯅꯨꯃꯤꯠ ꯑꯃꯗꯤ ꯃꯄꯣꯛ ꯅꯨꯃꯤꯠ ꯀꯨꯝꯑꯣꯟ ꯊꯧꯔꯝ 2024 ꯊꯧꯔꯝ ꯑꯁꯤ ꯍꯧꯗꯣꯛꯆꯅꯕꯒꯤꯗꯃꯛ ꯉꯁꯤꯒꯤ ꯆꯤꯐ ꯒꯦꯁ, ꯄ꯭ꯔꯁꯤꯗꯦꯟꯠ ꯑꯃꯗꯤ ꯒꯦꯁ ꯑꯣꯐ ꯑꯣꯅꯔꯒꯤ ꯐꯝ ꯄꯥꯡꯕꯗ ꯂꯦꯡꯁꯤꯟꯕꯤꯔꯛꯄꯒꯤꯗꯃꯛ ꯃꯤꯡ ꯑꯣꯏꯅ ꯄꯟꯖꯔꯕꯗ ꯏꯀꯥꯏ ꯈꯨꯝꯅꯕ ꯅꯤꯡꯖꯔꯕ ꯁ꯭ꯔꯤ ꯕꯤꯖꯣꯏ ꯀꯣꯏꯖꯝ, ꯐꯣꯔꯦꯟ ꯃꯤꯅꯤꯁꯇꯔ ꯐꯝ ꯄꯥꯡꯕꯗ ꯂꯦꯡꯁꯤꯟꯕꯤꯔꯛꯄꯒꯤꯗꯃꯛ ꯅꯤꯡꯁꯤꯡꯖꯔꯤ꯫ ꯂꯣꯏꯅ ꯂꯣꯏꯅꯅ ꯄ꯭ꯔꯁꯤꯗꯦꯟꯠꯀꯤ ꯐꯝ ꯄꯥꯡꯕꯗ ꯂꯦꯡꯁꯤꯟꯕꯤꯅꯕ ꯃꯤꯡ ꯑꯣꯏꯅ ꯄꯟꯖꯔꯕꯗ ꯏꯀꯥꯏ ꯈꯨꯝꯅꯕ ꯅꯤꯡꯖꯔꯕ ꯗꯦꯕꯖꯥꯅꯤ ꯌꯨꯝꯅꯥꯝ, ꯚꯥꯏꯁ ꯄ꯭ꯔꯁꯤꯗꯦꯟꯠ ꯁꯥꯜꯒꯤ ꯐꯝ ꯄꯥꯡꯕꯗ ꯂꯦꯡꯁꯤꯟꯕꯤꯅꯕ ꯅꯣꯂꯨꯛꯅ ꯁꯤꯟꯖ ꯂꯥꯡꯖꯔꯤꯕ ꯃꯥꯏꯀꯩꯗꯒꯤ ꯅꯤꯡꯁꯤꯡꯖꯔꯤ꯫ ꯃꯊꯪꯗ ꯏꯀꯥꯏ ꯈꯨꯝꯅꯕꯗ ꯃꯇꯤꯛ ꯆꯥꯔꯕ ꯃꯤꯡ ꯑꯣꯏꯅ ꯄꯟꯖꯔꯕꯗ ꯒꯦꯁ ꯑꯣꯐ ꯑꯣꯅꯔꯒꯤ ꯐꯝ ꯄꯥꯡꯕꯗ ꯂꯦꯡꯁꯤꯟꯕꯤꯅꯕꯒꯤꯗꯃꯛ ꯍꯩꯀ꯭ꯔꯨꯖꯝ ꯗꯦꯕꯦꯟꯗ꯭ꯔ, ꯄ꯭ꯔꯣꯒ꯭ꯔꯥꯝ ꯑꯦꯛꯖꯤꯀ꯭ꯌꯨꯇꯤꯚ, ꯑꯣꯜ ꯏꯟꯗꯤꯌꯥ ꯔꯦꯗꯤꯑꯣ ꯏꯝꯐꯥꯜꯕꯨ ꯒꯦꯁ ꯑꯣꯐ ꯑꯣꯅꯔꯒꯤ ꯐꯝ ꯄꯥꯡꯕꯗ ꯂꯦꯡꯁꯤꯟꯕꯤꯅꯕ ꯅꯤꯡꯁꯤꯡꯖꯔꯤ꯫ ꯂꯣꯏꯅ ꯂꯣꯏꯅꯅ ꯉꯁꯤ ꯊꯧꯔꯝ ꯑꯁꯤꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯕꯒꯤꯗꯃꯛ ꯃꯤꯡ ꯑꯣꯏꯅ ꯄꯟꯖꯔꯕꯗ ꯏꯀꯥꯏ ꯈꯨꯝꯅꯕ ꯃꯇꯤꯛ ꯆꯥꯕ ꯗꯣꯛꯇꯔ ꯅꯥꯎꯔꯦꯝ ꯔꯥꯃꯦꯁꯣꯔ, Senior Medical Officer, Health Services ꯃꯅꯤꯄꯨꯔꯕꯨ ꯅꯣꯂꯨꯛꯅ ꯅꯤꯡꯁꯤꯡꯖꯔꯤ꯫ ꯂꯣꯏꯅ ꯂꯣꯏꯅꯅ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯕꯒꯤꯗꯃꯛ ꯃꯤꯡ ꯑꯣꯏꯅ ꯄꯟꯖꯔꯕꯗ ꯏꯀꯥꯏ ꯈꯨꯝꯅꯕ ꯃꯇꯤꯛ ꯆꯥꯔꯕ ꯗꯣꯛꯇꯔ ꯊꯤꯡꯕꯥꯏꯖꯝ ꯁ꯭ꯋꯔꯟ ꯀꯨꯃꯥꯔ ꯁꯤꯡ, ꯁꯣꯁꯤꯌꯦꯜ ꯋꯥꯔꯀꯔꯕꯨ ꯊꯧꯔꯝ ꯑꯁꯤꯗ ꯁꯔꯨꯛ ꯌꯥꯕꯤꯅꯕ ꯅꯣꯂꯨꯛꯅ ꯅꯤꯡꯁꯤꯡꯖꯔꯤ꯫ ꯉꯁꯤꯒꯤ Chief Guest, President, Guest of Honour ꯑꯣꯏꯕꯤꯔꯤꯕꯁꯤꯡꯅ ꯐꯝꯐꯝ ꯂꯥꯡꯗ ꯂꯦꯡꯁꯤꯟꯕꯤꯈ꯭ꯔꯕ ꯃꯇꯨꯡ ꯑꯁꯤꯗ ꯑꯊꯣꯏꯕ ꯂꯦꯡꯕꯤꯔꯛꯄꯁꯤꯡꯒꯤ ꯃꯐꯝꯗ ꯈꯨꯗꯣꯜ ꯄꯣꯠ ꯑꯃꯃꯝ ꯇꯝꯕꯤꯅꯕꯒꯤꯗꯃꯛ ꯁꯤꯟꯖ ꯂꯥꯡꯖꯔꯤꯕ ꯃꯥꯏꯀꯩꯗꯒꯤ ꯅꯣꯂꯨꯛꯅ ꯅꯤꯡꯁꯤꯡꯖꯔꯤ꯫ ꯉꯁꯤꯒꯤ ꯂꯦꯡꯌꯥꯟ ꯐꯤ ꯑꯁꯤꯕꯨ ꯌꯥꯟꯕꯤꯅꯕꯒꯤꯗꯃꯛ ꯀꯧꯁꯤꯟꯖꯔꯤ ꯁꯥꯜꯒꯤ ꯑꯦꯛꯖꯤꯀ꯭ꯌꯨꯇꯤꯚ ꯃꯦꯝꯕꯔ ꯁꯒꯣꯜꯁꯦꯟ ꯕꯤꯂꯥꯁꯤꯅꯤ ꯑꯃꯗꯤ ꯂꯦꯡꯌꯥꯟ ꯐꯤ ꯑꯁꯤꯕꯨ ꯄꯨꯁꯤꯟꯕꯤꯔꯛꯀꯗꯕ ꯁꯥꯜꯒꯤ ꯃꯦꯝꯕꯔ ꯖꯃꯨꯅꯥ ꯃꯌꯦꯡꯕꯝꯕꯨ ꯑꯃꯨꯛ ꯍꯟꯅ ꯁꯤꯟꯖ ꯂꯥꯡꯖꯔꯤꯕ ꯃꯥꯏꯀꯩꯗꯒꯤ ꯅꯣꯂꯨꯛꯅ ꯅꯤꯡꯁꯤꯡꯖꯔꯤ꯫ 14ꯁꯨꯕ ꯁꯩꯔꯦꯡꯕꯁꯤꯡꯒꯤ ꯅꯨꯃꯤꯠ ꯑꯃꯗꯤ ꯃꯄꯣꯛ ꯀꯨꯝꯑꯣꯟ ꯊꯧꯔꯝ ꯑꯁꯤ ꯅꯨꯃꯤꯠ 24 ꯊꯧꯔꯝ ꯑꯁꯤꯒꯤ ꯃꯄꯨꯡ ꯐꯥꯍꯟꯕꯤꯕ ꯑꯣꯏꯅ ꯊꯧꯔꯝ ꯑꯁꯤꯕꯨ ꯂꯣꯏꯕ ꯐꯥꯎꯕꯗꯪ ꯌꯥꯎꯕꯤꯅꯕ ꯍꯥꯏꯗꯨꯅ ꯁꯥꯜꯒꯤ ꯃꯥꯏꯀꯩꯗꯒꯤ ꯅꯣꯂꯨꯛꯅ ꯅꯤꯡꯁꯤꯡꯖꯔꯤ꯫ ꯃꯌꯥꯝꯅ ꯑꯍꯧꯕ ꯈꯨꯕꯥꯛ ꯑꯃ ꯈꯨꯕꯤꯗꯨꯅ ꯅꯣꯂꯨꯛꯅ ꯅꯤꯡꯁꯤꯡꯖꯔꯤ꯫ ꯊꯥꯒꯠꯆꯔꯤ ꯁꯥꯜꯒꯤ ꯑꯦꯛꯖꯤꯀ꯭ꯌꯨꯇꯤꯚ ꯃꯦꯝꯕꯔ ꯁꯒꯣꯜꯁꯦꯟ ꯕꯤꯂꯥꯁꯤꯅꯤ ꯑꯃꯗꯤ ꯁꯥꯜꯒꯤ ꯃꯦꯝꯕꯔ ꯖꯃꯨꯅꯥ ꯃꯌꯦꯡꯕꯝꯕꯨ ꯑꯃꯨꯛꯀ ꯍꯟꯅ ꯊꯥꯒꯠꯄ ꯐꯣꯡꯗꯣꯛꯆꯔꯤ꯫ ꯉꯁꯤ ꯊꯧꯔꯝ ꯑꯁꯤꯒꯤ ꯍꯧꯗꯣꯛꯆꯅꯕꯒꯤꯗꯃꯛ ꯄꯩꯔꯥ ꯆꯨꯈꯠꯄꯤꯅꯕꯒꯤꯗꯃꯛ ꯆꯤꯐ ꯒꯦꯁ, ꯄ꯭ꯔꯁꯤꯗꯦꯟꯠ ꯑꯃꯗꯤ ꯒꯦꯁ ꯑꯣꯐ ꯑꯣꯅꯔ ꯂꯦꯡꯁꯤꯟꯕꯤꯔꯤꯕ ꯄꯨꯝꯅꯃꯛꯅ ꯄꯩꯔꯥ ꯆꯨꯈꯠꯄꯤꯅꯕ ꯅꯣꯂꯨꯛꯅ ꯅꯤꯡꯁꯤꯡꯖꯔꯤ꯫ ꯊꯥꯒꯠꯆꯔꯤ꯫ ꯉꯁꯤꯒꯤ ꯊꯧꯔꯝ ꯑꯁꯤꯒꯤ ꯃꯩꯔꯥ ꯆꯨꯈꯠꯈ꯭ꯔꯕ ꯃꯇꯨꯡꯗ ꯊꯧꯔꯝ ꯑꯁꯤꯒꯤ ꯍꯧꯗꯣꯛꯆꯕ ꯑꯣꯏꯅ ꯊꯧꯔꯝ ꯑꯁꯤꯒꯤ ꯃꯌꯥꯝꯕꯨ ꯇꯔꯥꯝꯅ ꯑꯣꯛꯄꯒꯤ ꯋꯥꯔꯣꯜ ꯄꯤꯕꯤꯒꯗꯕ ꯑꯩꯈꯣꯏꯒꯤ ꯃꯤꯡ ꯑꯣꯏꯅ ꯄꯟꯖꯔꯕꯗ ꯏꯀꯥꯏ ꯈꯨꯝꯅꯕꯗ ꯃꯇꯤꯛ ꯆꯥꯔꯕ ꯋꯥꯏꯈꯣꯝ ꯕꯤꯍꯥꯔꯤ, ꯑꯦꯛꯖꯤꯀ꯭ꯌꯨꯇꯤꯚ ꯃꯦꯝꯕꯔ ꯁꯥꯔꯕꯨ ꯃꯔꯨꯞꯅ ꯅꯤꯡꯁꯤꯡꯖꯔꯤ꯫ ꯊꯥꯒꯠꯆꯔꯤ꯫ 14ꯔꯛꯁꯨꯕ ꯁꯩꯔꯦꯡꯕ ꯁꯤꯡꯒꯤ ꯅꯨꯃꯤꯠ ꯑꯃꯗꯤ ꯐꯥꯎꯟꯗꯦꯁꯟ ꯗꯦ, ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔꯒꯤ ꯁꯤꯒꯨꯝꯂꯕ ꯉꯁꯤꯒꯤ ꯌꯥꯏꯐꯔꯕ ꯅꯨꯃꯤꯠ ꯀꯣꯔꯧ ꯅꯣꯡꯖꯥꯁꯤꯗꯩꯗ ꯄꯥꯡꯊꯣꯛꯆꯔꯤꯕ ꯊꯧꯔꯝ ꯑꯁꯤꯗꯩꯗ ꯂꯦꯡꯕꯤꯔꯤꯕ ꯈꯨꯗꯤꯡꯃꯛꯄꯨ ꯑꯍꯥꯟꯕꯃꯛꯇ ꯀꯣꯟꯅ ꯈꯨꯔꯨꯝꯖꯔꯤ꯫ ꯆꯤꯜꯂꯕ ꯃꯇꯝ ꯀꯌꯥꯕꯨ ꯀꯥꯏꯊꯣꯛꯄꯤꯔꯒ ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔꯅ ꯁꯤꯟꯖꯔꯤꯕ ꯊꯧꯔꯝ ꯑꯁꯤꯕꯨ ꯑꯩꯈꯣꯏꯅ ꯍꯥꯏꯖꯔꯨꯕ ꯃꯇꯝꯗ ꯍꯔꯥꯎ ꯍꯔꯥꯎꯅ ꯌꯥꯕꯤꯔꯛꯄ ꯑꯗꯨꯒꯨꯝꯂꯕ ꯑꯩꯈꯣꯏꯒꯤ ꯏꯀꯥꯏ ꯈꯨꯝꯅꯖꯔꯕ ꯑꯣꯅꯔꯦꯕꯜ ꯐꯣꯔꯃꯔ ꯃꯤꯅꯤꯁꯇꯔ, ꯃꯤꯡ ꯑꯣꯏꯅ ꯍꯪꯒꯠꯆꯔꯕꯗ ꯁ꯭ꯔꯤ ꯕꯤꯖꯣꯏ ꯀꯣꯏꯖꯝ, ꯉꯁꯤꯒꯤ ꯊꯧꯔꯝ ꯑꯁꯤ ꯃꯇꯝ ꯆꯥꯅ ꯂꯥꯛꯄꯤꯗꯨꯅ ꯍꯧꯗꯣꯛꯄꯗ ꯁꯔꯨꯛ ꯌꯥꯕꯤꯕꯒꯤꯗꯃꯛꯇ ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔꯅ ꯏꯀꯣꯛ ꯅꯣꯟꯅ ꯇꯔꯥꯝ ꯇꯔꯥꯝꯅ ꯑꯣꯛꯆꯔꯤ꯫ ꯃꯊꯪꯗ ꯃꯇꯝ ꯀꯌꯥ ꯂꯨꯞ ꯑꯁꯤꯒꯤꯗꯃꯛꯇ ꯑꯆꯧꯕ ꯊꯧꯗꯥꯡ ꯂꯧꯕꯤꯔꯛꯂꯤꯕ ꯏꯀꯥꯏ ꯈꯨꯝꯅꯖꯔꯕꯤ ꯁꯥꯜ ꯃꯅꯤꯄꯨꯔꯒꯤꯁꯨ ꯚꯥꯏꯁ ꯄ꯭ꯔꯁꯤꯗꯦꯟꯠ ꯑꯣꯏꯕꯤꯔꯤꯕꯤ ꯗꯦꯕꯖꯥꯅꯤ ꯌꯨꯝꯅꯥꯝ, ꯉꯁꯤ ꯄꯥꯡꯊꯣꯛꯆꯔꯤꯕ 14ꯔꯛꯁꯨꯕ ꯁꯩꯔꯦꯡꯕꯁꯤꯡꯒꯤ ꯅꯨꯃꯤꯠ ꯑꯃꯗꯤ ꯐꯥꯎꯟꯗꯦꯁꯟ ꯗꯦ ꯑꯁꯤꯗꯩꯗ ꯊꯧꯔꯝꯒꯤ ꯃꯄꯨ ꯑꯣꯏꯅ ꯂꯦꯡꯁꯤꯟꯕꯤꯒꯤꯗꯃꯛꯇ ꯁꯤꯟꯖ ꯂꯥꯡꯖꯔꯤꯕꯁꯤꯡꯅ ꯑꯣꯖꯥ ꯗꯦꯕꯖꯥꯅꯤ ꯌꯨꯝꯅꯥꯝꯕꯨꯁꯨ ꯇꯔꯥꯝ ꯇꯔꯥꯝꯅ ꯑꯣꯛꯆꯔꯤ꯫ ꯂꯣꯏꯅꯅ ꯉꯁꯤꯒꯤ ꯑꯁꯤꯒꯨꯝꯂꯕ ꯊꯧꯔꯝ ꯑꯁꯤ ꯄꯥꯡꯊꯣꯛꯄꯗ ꯃꯇꯝ ꯆꯥꯅ ꯂꯦꯡꯕꯤꯔꯛꯇꯨꯅ ꯑꯩꯈꯣꯏꯒꯤ ꯏꯔꯛꯇ ꯌꯥꯎꯕꯤꯔꯤꯕ ꯏꯀꯥꯏ ꯈꯨꯝꯅꯖꯔꯕ ꯑꯣꯜ ꯏꯟꯗꯤꯌꯥ ꯔꯦꯗꯤꯑꯣ ꯏꯝꯐꯥꯜꯒꯤ ꯆꯤꯜꯂꯕ ꯊꯧꯒꯥꯏ ꯀꯌꯥ ꯊꯥꯗꯣꯛꯄꯤꯔꯝꯂꯒ ꯁꯤꯟꯖꯔꯤꯕ ꯊꯧꯔꯝ ꯑꯁꯤ ꯑꯣꯜ ꯏꯟꯗꯤꯌꯥ ꯔꯦꯗꯤꯑꯣ ꯏꯝꯐꯥꯜꯒꯤꯁꯨ ꯑꯩꯈꯣꯏꯒꯤ ꯑꯦꯄ꯭ꯔꯨꯚ ꯂꯥꯏꯁꯦꯟꯁ ꯑꯣꯏꯔꯤꯕ ꯂꯨꯞ ꯑꯁꯤꯒꯤ ꯑꯆꯧꯕ ꯃꯇꯦꯡ ꯀꯌꯥꯁꯨ ꯍꯧꯕꯗꯒꯤ ꯍꯧꯅ ꯄꯥꯡꯕꯤꯔꯛꯂꯤꯕ ꯂꯨꯆꯤꯡꯂꯕ ꯏꯀꯥꯏ ꯈꯨꯝꯅꯖꯔꯕ ꯃꯤꯡ ꯑꯣꯏꯅ ꯍꯪꯒꯠꯆꯔꯕꯗ ꯍꯩꯀ꯭ꯔꯨꯖꯝ ꯗꯦꯕꯦꯟꯗ꯭ꯔ, ꯁꯤꯟꯖ ꯂꯥꯡꯖꯔꯤꯕꯁꯤꯡꯒꯤ ꯃꯥꯏꯀꯩꯗꯒꯤ ꯁꯥꯗꯨ ꯇꯔꯥꯝ ꯇꯔꯥꯝꯅ ꯑꯣꯛꯆꯔꯤ꯫ ꯂꯣꯏꯅꯅ ꯗꯥꯛꯇꯔ ꯅꯥꯎꯔꯦꯝ ꯔꯥꯃꯦꯁꯣꯔ, Senior Medical Officer, Health Services Manipur, ꯑꯩꯈꯣꯏ ꯉꯥꯏꯍꯥꯛꯀꯤ ꯃꯇꯨꯡꯗ ꯑꯩꯈꯣꯏ ꯃꯐꯝ ꯑꯁꯤꯗꯩꯗ ꯁꯣꯏꯗꯅꯃꯛꯀꯤ ꯌꯧꯁꯤꯟꯖꯔꯛꯂꯒꯅꯤ꯫ ꯃꯍꯥꯛ ꯑꯁꯤ ꯂꯝ ꯈꯔ ꯊꯥꯞꯅ ꯃꯍꯥꯛꯀꯤ ꯑꯣꯐꯤꯁꯤꯌꯦꯜ ꯑꯣꯏꯕ ꯊꯕꯛ ꯑꯃ ꯆꯠꯈꯤꯕꯅ ꯃꯔꯝ ꯑꯣꯏꯔꯒ ꯃꯇꯝ ꯆꯥꯅ ꯌꯥꯎꯕ ꯉꯝꯖꯈꯤꯗ꯭ꯔꯒꯁꯨ, ꯁꯥꯔ ꯔꯥꯃꯦꯁꯣꯔ ꯍꯧꯔꯛꯄꯗꯒꯤ ꯍꯧꯅ ꯑꯩꯈꯣꯏꯒꯤ ꯁꯥꯜ ꯊꯧꯔꯝ ꯊꯧꯗꯥ ꯀꯌꯥꯗ ꯑꯆꯧꯕ ꯃꯇꯦꯡ ꯄꯥꯡꯕꯤꯔꯛꯂꯤꯕ ꯁꯥꯔꯕꯨ ꯉꯁꯤꯒꯤ ꯊꯧꯔꯝ ꯑꯁꯤꯗꯩꯗ ꯒꯦꯁ ꯑꯣꯐ ꯑꯣꯅꯔꯒꯤ ꯂꯩꯇꯦꯡ ꯑꯣꯏꯅ ꯂꯦꯡꯁꯤꯟꯕꯤꯔꯛꯄꯗꯁꯨ ꯁꯤꯟꯖ ꯂꯥꯡꯖꯔꯤꯕꯁꯤꯡꯅ ꯇꯔꯥꯝ ꯇꯔꯥꯝꯅ ꯑꯣꯛꯆꯔꯤ꯫ ꯂꯣꯏꯅꯅ ꯁꯣꯁꯤꯌꯦꯜ ꯋꯥꯔꯀꯔ ꯑꯣꯏꯅ ꯂꯩꯕꯤꯔꯤꯕ, ꯂꯣꯏꯅꯅ ꯂꯝꯗꯝꯁꯤꯒꯤ ꯃꯁꯛ ꯅꯥꯏꯔꯕ ꯏꯁꯩ ꯃꯌꯦꯛ ꯏꯕ ꯂꯤꯔꯤꯁꯤꯁ ꯑꯃ ꯑꯣꯏꯅ ꯂꯩꯕꯤꯔꯤꯕ ꯏꯀꯥꯏ ꯈꯨꯝꯅꯖꯔꯕ ꯗꯥꯛꯇꯔ ꯊꯤꯡꯕꯥꯏꯖꯝ ꯁꯣꯔꯟ ꯀꯨꯃꯥꯔ, ꯍꯧꯖꯤꯛ ꯍꯧꯖꯤꯛꯃꯛꯁꯨ ꯁꯥꯜꯒꯤ ꯑꯣꯔꯒꯅꯥꯏꯖꯦꯁꯟ ꯁꯦꯀ꯭ꯔꯦꯇꯔꯤ ꯑꯣꯏꯅ ꯊꯧ ꯄꯨꯕꯤꯔꯤꯕ ꯏꯀꯥꯏ ꯈꯨꯝꯅꯖꯔꯕ ꯁꯥꯔꯅ ꯉꯁꯤꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯛꯄꯗꯁꯨ ꯇꯔꯥꯝ ꯇꯔꯥꯝꯅ ꯑꯣꯛꯆꯔꯤ꯫ ꯂꯣꯏꯅꯅ ꯉꯁꯤꯒꯤ ꯁꯤꯒꯨꯝꯂꯕ ꯄꯥꯡꯊꯣꯛꯆꯔꯤꯕ ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔꯒꯤ ꯐꯥꯎꯟꯗꯦꯁꯟ ꯗꯦ, ꯂꯣꯏꯅꯅ ꯑꯩꯈꯣꯏꯅ ꯃꯃꯥꯡꯗ 14ꯁꯨꯕ ꯐꯥꯎꯟꯗꯦꯁꯟ ꯗꯦ ꯑꯩꯈꯣꯏ ꯄꯥꯡꯊꯣꯛꯆꯒꯗꯕꯗꯨ ꯑꯩꯈꯣꯏꯒꯤ ꯂꯩꯕꯥꯛꯀꯤ ꯑꯣꯏꯕ ꯈꯨꯗꯣꯡꯆꯥꯗꯕꯅ ꯃꯔꯝ ꯑꯣꯏꯔꯒ ꯑꯩꯈꯣꯏ ꯄꯥꯡꯊꯣꯛꯄ ꯉꯝꯖꯍꯧꯗ꯭ꯔꯕ, ꯑꯗꯨꯒ ꯍꯟꯗꯛꯀꯤ ꯑꯁꯤꯅ 15ꯔꯛꯁꯨꯕ ꯆꯍꯤꯒꯤ ꯑꯗꯨꯒꯨꯝꯂꯕ ꯐꯥꯎꯟꯗꯦꯁꯟ ꯗꯦ, ꯂꯣꯏꯅꯅ ꯑꯩꯈꯣꯏꯅ ꯃꯃꯥꯡꯗ ꯄꯨꯊꯣꯛꯈꯤꯗ꯭ꯔꯕ 14ꯁꯨꯕ ꯑꯃꯗꯤ 15ꯁꯨꯕ ꯁꯩꯊꯥꯔꯣꯜ ꯐꯣꯡꯗꯣꯛꯄꯒꯤ ꯊꯧꯔꯝ, ꯂꯣꯏꯅꯅ ꯋꯥꯔꯦꯞꯄꯝ ꯀꯨꯃꯥꯔ ꯈꯨꯃꯟꯆꯥꯅ ꯁꯛꯄ ꯌꯨꯝꯗꯥꯡꯕꯅ ꯀꯩꯅꯥꯏꯔꯦ ꯍꯥꯏꯅ ꯁꯩꯍꯧꯕ ꯑꯁꯤꯒꯨꯝꯂꯕ ꯏꯁꯩ ꯑꯁꯤꯒꯤ ꯑꯣꯗꯤꯑꯣ ꯚꯤꯖꯨꯋꯦꯜ ꯐꯣꯡꯗꯣꯛꯆꯅꯕꯒꯤ ꯊꯧꯔꯝ ꯑꯁꯤꯗ ꯂꯝꯗꯝꯁꯤꯒꯤ ꯃꯁꯛ ꯅꯥꯏꯔꯕ ꯁꯩꯁꯛꯄ ꯁꯩꯁꯛꯄꯤ ꯑꯗꯨꯒ ꯑꯩꯈꯣꯏꯒꯤ ꯂꯝꯗꯝꯁꯤꯒꯤ ꯑꯏꯕ ꯀꯌꯥꯅ ꯉꯁꯤꯒꯤ ꯊꯧꯔꯝ ꯑꯁꯤꯕꯨ ꯃꯄꯨꯡ ꯐꯥꯍꯟꯕꯤꯔꯨꯕꯗ ꯃꯥꯡꯗ ꯂꯦꯡꯁꯤꯟꯕꯤꯔꯤꯕ ꯑꯩꯈꯣꯏꯒꯤ ꯏꯀꯥꯏ ꯈꯨꯝꯅꯖꯔꯕꯗ ꯑꯩꯈꯣꯏꯒꯤ ꯑꯣꯖꯥ ꯔꯥꯖꯦꯟꯗ꯭ꯔꯣ ꯑꯣꯀꯝ, ꯑꯩꯈꯣꯏꯅ ꯍꯦꯛ ꯉꯁꯥꯏ ꯑꯩꯈꯣꯏꯗꯒꯤꯕꯨ ꯍꯥꯟꯅ ꯇꯥꯃꯣꯅ ꯃꯐꯝꯁꯤꯗ ꯂꯦꯡꯁꯤꯟꯕꯤꯔꯝꯕꯅꯤ꯫ ꯑꯗꯨꯅ ꯑꯁꯤꯒꯨꯝꯂꯕ ꯑꯣꯖꯥ ꯔꯥꯖꯦꯟꯗ꯭ꯔꯣ ꯑꯣꯀꯝ ꯑꯍꯥꯟꯕꯃꯛꯇꯗ ꯏꯀꯥꯏ ꯈꯨꯝꯅꯕ ꯎꯠꯆꯔꯤ, ꯇꯔꯥꯝ ꯇꯔꯥꯝꯅ ꯑꯣꯛꯆꯔꯤ꯫ ꯏꯁꯥꯒꯤ ꯃꯥꯏꯀꯩꯗꯒꯤ ꯑꯩꯈꯣꯏ ꯑꯣꯖꯥ ꯔꯥꯖꯦꯟꯗ꯭ꯔꯣ ꯑꯣꯀꯝꯁꯨ ꯇꯁꯦꯡꯅ ꯑꯩꯈꯣꯏꯒꯤ ꯍꯧꯗꯣꯛꯄꯗꯒꯤ ꯍꯧꯅ ꯑꯩꯈꯣꯏꯒꯤ ꯁꯥꯜꯗ ꯑꯩꯈꯣꯏ ꯑꯦꯗꯚꯥꯏꯖꯔ ꯑꯣꯏꯅ ꯂꯩꯕꯤꯔꯛꯂꯕ ꯃꯦꯝꯕꯔ ꯑꯃꯅꯤ꯫ ꯊꯥꯒꯠꯆꯔꯤ, ꯑꯣꯖꯥꯕꯨ ꯇꯔꯥꯝ ꯇꯔꯥꯝꯅ ꯑꯣꯛꯆꯔꯤ꯫ ꯂꯣꯏꯅꯅ ꯉꯁꯤꯒꯤ ꯑꯦꯋꯥꯔꯗ ꯐꯪꯕꯤꯒꯗꯕ ꯂꯝꯗꯝꯁꯤꯒꯤ ꯁꯛꯅꯥꯏꯔꯕ ꯏꯁꯩ ꯃꯌꯦꯛ ꯏꯕꯤꯔꯤꯕ, ꯁꯨꯔ ꯄꯥꯟꯕꯤꯔꯤꯕ, ꯂꯣꯏꯅꯅ ꯁꯩꯁꯛꯄꯤꯔꯤꯕ, ꯑꯩꯈꯣꯏꯅ ꯆꯝꯅ ꯂꯥꯡꯖꯔꯤꯕ ꯈꯨꯗꯣꯜ ꯑꯁꯤ ꯂꯧꯕꯤꯅꯕꯒꯤꯗꯃꯛꯇ ꯂꯦꯡꯁꯤꯟꯕꯤꯔꯤꯕ ꯉꯁꯤꯒꯤ ꯑꯦꯋꯥꯔꯗꯤꯁꯤꯡꯕꯨꯁꯨ ꯁꯤꯟꯖ ꯂꯥꯡꯖꯔꯤꯕ ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔꯒꯤ ꯃꯥꯏꯀꯩꯗꯒꯤ ꯇꯔꯥꯝ ꯇꯔꯥꯝꯅ ꯑꯣꯛꯆꯔꯤ꯫ ꯂꯣꯏꯅꯅ ꯄ꯭ꯔꯦꯁ ꯃꯦꯗꯤꯌꯥꯒꯤ ꯏꯆꯤꯜ ꯏꯅꯥꯎꯁꯤꯡꯅ ꯉꯁꯤ ꯄꯥꯡꯊꯣꯛꯆꯔꯤꯕ ꯊꯧꯔꯝ ꯑꯁꯤꯕꯨ ꯃꯤꯌꯥꯝꯗ ꯃꯃꯨꯠ ꯇꯥꯅ ꯈꯪꯍꯟꯕꯤꯗꯨꯅ ꯂꯝꯗꯝꯁꯤꯗ ꯏꯁꯩ ꯃꯌꯦꯛ ꯏꯕ, ꯑꯗꯨꯒ ꯁꯩꯁꯛꯄ, ꯑꯗꯨꯒ ꯑꯩꯈꯣꯏꯒꯤ ꯃ꯭ꯌꯨꯖꯤꯛ ꯀꯝꯄꯣꯖ ꯇꯧꯕꯤꯔꯤꯕ ꯏꯆꯤꯜ ꯏꯅꯥꯎꯁꯤꯡ ꯇꯠꯅ ꯊꯥꯅꯕ ꯌꯥꯗꯦ ꯍꯥꯏꯕꯒꯤ ꯃꯔꯤ ꯑꯃ ꯁꯥꯒꯠꯅꯕ ꯑꯩꯈꯣꯏ ꯆꯪꯁꯤꯟꯖꯔꯛꯂꯤꯕ ꯊꯧꯔꯝ ꯑꯁꯤꯗ ꯃꯦꯗꯤꯌꯥꯒꯤ ꯏꯆꯤꯜ ꯏꯅꯥꯎꯁꯤꯡꯅ ꯑꯆꯧꯕ ꯊꯧꯗꯥꯡ ꯂꯧꯕꯤꯗꯨꯅ ꯂꯥꯛꯄ ꯉꯁꯤꯁꯨ ꯇꯨꯡꯗꯁꯨ ꯂꯧꯕꯤꯔꯛꯅꯕꯒꯤ ꯃꯐꯝ ꯑꯁꯤꯗ ꯂꯦꯡꯁꯤꯟꯕꯤꯔꯛꯂꯤꯕ ꯃꯦꯗꯤꯌꯥ ꯄꯥꯔꯁꯟ ꯈꯨꯗꯤꯡꯃꯛꯄꯨꯁꯨ ꯁꯤꯟꯖ ꯂꯥꯡꯖꯔꯤꯕꯁꯤꯡꯒꯤ ꯃꯥꯏꯀꯩꯗꯒꯤ ꯇꯔꯥꯝ ꯇꯔꯥꯝꯅ ꯑꯣꯛꯆꯔꯤ꯫ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯉꯁꯤꯒꯤ 14ꯁꯨꯕ ꯁꯩꯔꯦꯡꯕꯁꯤꯡꯒꯤ ꯅꯨꯃꯤꯠ ꯑꯃꯗꯤ ꯃꯀꯣꯛ ꯀꯨꯝꯑꯣꯟ ꯊꯧꯔꯝ ꯑꯁꯤ ꯃꯅꯤꯄꯨꯔ ꯃꯔꯤꯒꯤ ꯇꯔꯥꯝꯅ ꯑꯣꯛꯄꯒꯤ ꯋꯥꯔꯣꯜ ꯄꯤꯕꯤꯔꯝꯕꯒꯤꯗꯃꯛ ꯇꯥꯃꯣ ꯋꯥꯏꯈꯣꯝ ꯕꯤꯍꯥꯔꯤ, ꯑꯦꯛꯖꯤꯀ꯭ꯌꯨꯇꯤꯚ ꯃꯦꯝꯕꯔꯕꯨ ꯑꯃꯨꯛ ꯍꯟꯅ ꯊꯥꯒꯠꯆꯔꯤ꯫ ꯉꯁꯤꯒꯤ ꯊꯧꯔꯝ ꯑꯁꯤꯒꯤ ꯃꯈꯥ ꯆꯠꯊꯖꯔꯛꯄ ꯑꯣꯏꯅ ꯅꯨꯡꯒꯤ ꯑꯣꯏꯕ ꯋꯥꯔꯣꯜ ꯊꯝꯕꯤꯅꯕꯒꯤꯗꯃꯛ ꯃꯤꯡ ꯑꯣꯏꯅ ꯄꯟꯖꯔꯕꯗ ꯏꯀꯥꯏ ꯈꯨꯝꯅꯕꯗ ꯃꯇꯤꯛ ꯆꯥꯔꯕ ꯃꯣꯏꯔꯥꯡꯊꯦꯝ ꯖꯤꯕꯟ ꯁꯥꯒꯤ ꯁꯦꯀ꯭ꯔꯦꯇꯔꯤꯕꯨ ꯊꯧꯔꯝ ꯑꯁꯤꯒ ꯃꯔꯤ ꯂꯩꯅꯕ ꯋꯥꯔꯣꯜ ꯈꯔ ꯊꯝꯕꯤꯅꯕ ꯅꯣꯂꯨꯛꯅ ꯅꯤꯡꯁꯤꯡꯖꯔꯤ꯫ ꯂꯦꯡꯕꯤꯔꯛꯂꯤꯕ ꯈꯨꯗꯤꯡꯃꯛ ꯑꯍꯥꯟꯕꯃꯛꯇꯗꯤ ꯀꯣꯛꯅ ꯈꯨꯔꯨꯝꯖꯔꯤ꯫ ꯉꯁꯤꯒꯤ ꯁꯥꯜꯒꯤ 14ꯁꯨꯕ ꯃꯄꯣꯛ ꯀꯨꯝꯑꯣꯟꯒ ꯂꯣꯏꯅꯕ ꯁꯩꯔꯦꯡ ꯑꯁꯤꯒꯤ ꯅꯨꯃꯤꯠ ꯑꯁꯤꯒꯤ ꯆꯤꯡꯗꯅꯕ ꯊꯧꯔꯝ ꯑꯁꯤꯗ ꯗꯥꯏꯒꯤ ꯃꯦꯝꯕꯔ ꯑꯣꯏꯅ ꯂꯦꯡꯁꯤꯟꯕꯤꯔꯤꯕ ꯈꯨꯗꯤꯡꯃꯛꯄꯨ ꯑꯃꯃꯝꯇ ꯃꯤꯡ ꯄꯟꯖꯗ꯭ꯔꯒꯁꯨ ꯑꯍꯥꯟꯕꯃꯛꯇꯗ ꯏꯀꯣꯛ ꯅꯣꯟꯖꯕꯒ ꯂꯣꯏꯅꯅ ꯏꯀꯥꯏ ꯈꯨꯝꯅꯕ ꯎꯠꯆꯔꯤ꯫ ꯂꯣꯏꯅꯅ ꯃꯥꯡ ꯂꯦꯡꯁꯤꯟꯕꯤꯔꯤꯕ ꯑꯍꯜ ꯂꯃꯟ, ꯃꯔꯨꯞ ꯃꯄꯥꯡ, ꯏꯆꯤꯜ ꯏꯅꯥꯎ ꯈꯨꯗꯤꯡꯃꯛ, ꯉꯁꯤꯒꯤ ꯑꯦꯋꯥꯔꯗ ꯗꯣꯅꯔ ꯑꯣꯏꯕꯤꯔꯤꯕ ꯃꯤꯡ ꯑꯣꯏꯅ ꯄꯟꯖꯔꯕꯗ ꯅꯣꯡꯃꯥꯏꯊꯦꯝ ꯅꯣꯔꯦꯟ, Retired Chief Engineer, Government of Manipur, PWD, Government of Manipur, ꯑꯗꯨꯒ ꯍꯧꯕꯣꯡ ꯍꯦꯃꯟꯇ, ꯑꯗꯩ ꯍꯩꯊꯥꯝ ꯕꯤꯅꯥ ꯗꯦꯕꯤ, ꯃꯤꯇꯩ ꯄꯨꯈ꯭ꯔꯤ ꯃꯄꯥꯟ, ꯑꯩꯈꯣꯏꯒꯤ ꯇꯥꯃꯣ ꯕꯤꯔꯦꯟꯗ꯭ꯔ ꯇꯦꯂꯦꯝꯒꯤ ꯂꯣꯏꯅꯕꯤ, ꯂꯣꯏꯅꯅ ꯁꯣꯔꯥꯏꯁꯝ ꯔꯇꯜ, ꯋꯥꯏꯈꯣꯝ ꯕꯤꯍꯥꯔꯤ, ꯗꯣꯅꯔꯁꯤꯡ, ꯑꯦꯋꯥꯔꯗ ꯐꯪꯕꯤꯒꯗꯕ ꯑꯦꯋꯥꯔꯗꯤꯁꯤꯡ, ꯂꯦꯡꯕꯤꯔꯤꯕ ꯈꯨꯗꯤꯡꯃꯛꯄꯨ ꯑꯍꯥꯟꯕꯃꯛꯇꯗ ꯏꯀꯥꯏ ꯈꯨꯝꯅꯕ ꯎꯠꯆꯔꯤ, ꯈꯣꯡ ꯅꯣꯟꯖꯔꯤ꯫ ꯉꯁꯤ ꯑꯁꯤ ꯑꯣꯜ ꯏꯟꯗꯤꯌꯥ ꯔꯦꯗꯤꯑꯣ ꯏꯝꯐꯥꯜꯒꯤ ꯁꯩꯔꯦꯡꯕꯁꯤꯡꯒꯤ ꯑꯣꯏꯕ ꯌꯥꯝꯅ ꯃꯔꯨ ꯑꯣꯏꯕ ꯅꯨꯃꯤꯠ ꯑꯃꯈꯛ, ꯂꯤꯁꯥꯡꯁꯤꯠꯅ ꯆꯍꯤ 14 ꯑꯣꯏꯗꯨꯅ ꯂꯥꯛꯄ, ꯃꯗꯨꯒꯤ ꯃꯅꯨꯡ ꯆꯟꯅ ꯉꯁꯤ ꯑꯁꯤꯒꯨꯝꯂꯕ ꯐꯪꯁꯟ ꯑꯁꯤ ꯄꯥꯡꯊꯣꯛꯆꯕꯅꯤ꯫ ꯃꯃꯥꯡꯒꯤ ꯆꯍꯤ 2023ꯗꯗꯤ ꯂꯩꯕꯥꯛꯀꯤ ꯑꯣꯏꯕ ꯏꯔꯥꯡ ꯂꯩꯈꯤꯕꯅ ꯃꯔꯝ ꯑꯣꯏꯔꯒ ꯁꯤꯒꯨꯝꯕ ꯌꯥꯝꯅ ꯐꯣꯔꯃꯦꯜ ꯑꯣꯏꯕ ꯐꯪꯁꯟꯁꯤ ꯑꯩꯈꯣꯏꯅ ꯇꯦꯟꯁꯤꯟꯖꯔꯒ, ꯃꯇꯝꯗꯨꯗꯒꯤ ꯍꯧꯖꯤꯛ ꯆꯠꯊꯔꯛꯂꯤꯕ ꯂꯩꯕꯥꯛꯀꯤ ꯍꯧꯖꯤꯛ ꯐꯥꯎꯕ ꯑꯩꯈꯣꯏꯅ ꯂꯣꯏꯗ꯭ꯔꯤꯅ ꯈꯜꯂꯤꯕ, ꯃꯤꯌꯥꯝꯅ ꯂꯥꯟ ꯂꯥꯟ ꯍꯥꯏꯅ ꯃꯤꯡꯊꯣꯟꯕꯤꯔꯤꯕ ꯂꯥꯟꯁꯤꯒ ꯃꯔꯤ ꯂꯩꯅꯕ ꯁꯥꯒꯤ ꯃꯦꯝꯕꯔꯁꯤꯡꯅ ꯔꯤꯝꯁꯀꯤ ꯕ꯭ꯂꯗ ꯕꯦꯡꯛꯀ ꯈꯨꯠꯁꯝꯅꯔꯒ ꯁꯤꯒꯨꯝꯂꯕ ꯁꯥꯜꯒꯤ ꯐꯥꯎꯟꯗꯦꯁꯟ ꯗꯦ 13ꯁꯨꯕ ꯑꯗꯨ ꯕ꯭ꯂꯗ ꯗꯣꯅꯦꯁꯟ ꯀꯦꯝꯞ ꯑꯃ, ꯃꯦꯒꯥ ꯕ꯭ꯂꯗ ꯗꯣꯅꯦꯁꯟ ꯀꯦꯝꯞ ꯇꯧꯔꯒ ꯂꯩꯕꯥꯛꯀꯤꯗꯃꯛ ꯀꯠꯊꯣꯛꯂꯕ ꯏ ꯍꯥꯏꯅ ꯃꯤꯡꯊꯣꯟꯖꯕ ꯑꯗꯨꯒꯨꯝꯂꯕ ꯑꯆꯝꯕ ꯐꯪꯁꯟ ꯑꯃꯈꯛ ꯇꯧꯔꯒ, ꯐꯪꯁꯟ ꯑꯗꯨ ꯑꯩꯈꯣꯏ ꯃꯇꯝꯗꯨꯗ ꯁꯥꯜꯒꯤ ꯚꯥꯏꯁ ꯄ꯭ꯔꯁꯤꯗꯦꯟꯠ ꯑꯣꯏꯕꯤꯕ, ꯉꯁꯤꯁꯨ ꯅꯤꯡꯁꯤꯡꯕꯤꯔꯤꯕ ꯏꯌꯥꯝꯕ ꯃꯣꯏꯔꯥꯡꯊꯦꯝ ꯃꯅꯤꯍꯥꯔꯒꯤ ꯌꯨꯝꯗꯒꯤ ꯄꯥꯡꯊꯣꯛꯑꯒ ꯑꯩꯈꯣꯏꯅ ꯕ꯭ꯂꯗꯅ ꯔꯤꯝꯁꯇ ꯆꯠꯂꯒ ꯑꯗꯨꯗ ꯃꯦꯝꯕꯔ 24, 25ꯅ ꯄꯤꯔꯒ ꯌꯥꯝꯅ ꯃꯄꯨꯡ ꯐꯥꯕ ꯊꯧꯔꯝ ꯑꯃꯈꯛꯇꯤ ꯑꯣꯏꯈꯤꯕ꯫ ꯑꯗꯨꯅ ꯃꯔꯝ ꯑꯣꯏꯔꯀꯥꯟꯗꯅꯤ ꯍꯟꯗꯛ ꯑꯩꯈꯣꯏꯅ 14, ꯁꯩꯊꯥꯔꯣꯜꯗ 14 ꯑꯃꯗꯤ 15ꯁꯨꯕꯅ ꯂꯥꯏꯔꯤꯛ ꯑꯅꯤ ꯄꯨꯊꯣꯛꯄꯒꯤ ꯈꯣꯡꯆꯠ ꯑꯃ ꯑꯩꯈꯣꯏꯒꯤ ꯃꯥꯡꯗ ꯂꯦꯞꯂꯤꯕꯁꯤ꯫ ꯃꯁꯤꯅ ꯑꯃ ꯑꯣꯏꯈ꯭ꯔꯒ ꯑꯩꯈꯣꯏꯅ ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔꯅ ꯃꯅꯤꯄꯨꯔꯒꯤ ꯂꯩꯃꯥꯏꯗ ꯂꯝꯗꯝꯗꯨꯒꯤ ꯃꯇꯝ ꯑꯃ ꯆꯍꯤ 14, 13ꯒꯤ ꯃꯃꯥꯡꯗ ꯗꯒꯤꯅ ꯂꯩꯕꯤꯔꯝꯕ ꯂꯥꯏꯈ꯭ꯔꯕ ꯃꯌꯥꯝ ꯑꯃ, ꯗꯥꯛꯇꯔ ꯖꯣꯟꯁꯟ ꯁꯅꯥꯁꯝ, ꯈꯨꯔꯥꯏꯖꯝ ꯅꯤꯃꯥꯏꯆꯔꯟ, ꯃꯃꯤꯡ ꯄꯟꯖꯗ꯭ꯔꯁꯨ ꯂꯥꯏꯈ꯭ꯔꯕ ꯃꯌꯥꯝ ꯑꯃ ꯑꯩꯈꯣꯏꯅ ꯁꯦꯝꯒꯠꯄꯤꯔꯛꯄ ꯎꯄꯥꯜ ꯑꯗꯨꯒꯤ ꯎꯔꯨꯝ ꯊꯨꯞꯄꯒ ꯉꯁꯤ ꯑꯩꯈꯣꯏꯅ ꯆꯦꯟ ꯆꯣꯡꯖꯕ, ꯑꯗꯩ ꯑꯣꯂꯦꯜ ꯏꯌꯥꯝꯕ ꯑꯣꯂꯦꯜ ꯃꯩꯇꯩ, ꯑꯩꯈꯣꯏꯅ ꯁꯥꯜꯒꯤ ꯑꯣꯏꯕ ꯃꯥꯒꯤ ꯄꯨꯟꯁꯤꯒꯤ ꯃꯆꯠ ꯏꯔꯛꯄ ꯃꯇꯝꯗ ꯆꯤꯊꯕ ꯌꯥꯗꯅ ꯂꯣꯏꯅ ꯂꯣꯏ ꯂꯩꯔꯒꯗꯕ ꯏꯌꯥꯝꯕ ꯑꯣꯂꯦꯜ ꯍꯥꯏꯔꯤꯕꯁꯤꯡ ꯑꯗꯨꯅ ꯊꯥꯕꯤꯔꯝꯕ ꯎꯄꯥꯜ ꯑꯗꯨꯒꯤ ꯎꯈꯥꯗ ꯑꯩꯈꯣꯏꯅ ꯆꯦꯟ ꯆꯣꯡꯕ ꯐꯪꯖꯕ, ꯆꯦꯟ ꯆꯣꯡꯕ ꯐꯪꯖꯔꯤꯕ ꯑꯩꯈꯣꯏꯒꯤ ꯂꯥꯏꯕꯛ ꯐꯕ ꯃꯤꯀꯨꯞꯇꯨꯅꯤ ꯉꯁꯤ ꯑꯩꯈꯣꯏ ꯂꯦꯞꯄ ꯐꯪꯖꯔꯤꯕꯁꯤ꯫ ꯁꯥꯜꯅ ꯃꯅꯤꯄꯨꯔ ꯂꯩꯃꯥꯏꯗ ꯈꯣꯡꯗꯥꯔꯛꯄ ꯃꯤꯀꯨꯞꯇꯒꯤ ꯏꯁꯩ ꯁꯩꯔꯦꯡꯒꯤ ꯑꯣꯏꯕ ꯑꯁꯦꯡꯕ ꯃꯆꯠ ꯑꯃ ꯊꯝꯅꯅꯕꯒꯤ ꯋꯥꯈꯜꯂꯣꯟꯗ ꯑꯃꯗꯤ ꯁꯩꯔꯦꯡꯕꯁꯤꯡꯕꯨ, ꯁꯩꯊꯛꯄꯁꯤꯡꯕꯨ, ꯑꯗꯨꯒ ꯁꯩꯕꯥꯟꯕ, ꯏꯁꯩ ꯍꯩꯕꯁꯤꯡꯒꯤ ꯃꯅꯨꯡꯗ ꯃꯌꯦꯛ ꯏꯕ ꯈꯛꯇꯅ ꯃꯄꯨꯡ ꯐꯥꯕ ꯏꯁꯩ ꯑꯣꯏꯕ ꯌꯥꯗꯦ, ꯁꯩꯕꯥꯟꯕ ꯈꯛꯇꯅ, ꯁꯩꯔꯦꯡꯕ ꯈꯛꯇꯅ꯫ ꯃꯅꯤꯄꯨꯔꯤ ꯃꯇꯝ ꯏꯁꯩ ꯍꯥꯏꯕ ꯃꯇꯝꯗ ꯑꯍꯨꯝꯁꯤꯒꯤ ꯃꯥꯟꯅꯕ ꯈꯨꯠꯄꯨ ꯑꯃ, ꯄꯥꯕꯣꯜ ꯑꯃ ꯆꯪꯕꯅꯤꯅ, ꯑꯍꯨꯝꯁꯤꯕꯨ ꯑꯩꯈꯣꯏꯅ ꯄꯨꯟꯅ ꯀꯣꯟꯁꯤꯟꯖꯔꯒ ꯆꯍꯤꯁꯤꯡꯒꯤ ꯁꯩꯕꯥꯟꯕ, ꯏꯁꯩ ꯁꯛꯄ, ꯁꯩꯔꯦꯡꯕ ꯍꯥꯏꯗꯅ ꯂꯥꯏꯐꯇꯥꯏꯝ ꯑꯦꯆꯤꯚꯃꯦꯟ ꯑꯦꯋꯥꯔꯗ ꯄꯤꯕꯒꯤ ꯂꯦꯞꯇ꯭ꯔꯕ ꯏꯐꯨꯠ ꯑꯃ ꯉꯁꯤ ꯐꯥꯎꯕ ꯂꯥꯛꯄꯗꯨꯒꯤ ꯃꯆꯠꯇꯨ ꯉꯁꯤꯁꯨ ꯃꯥꯡꯗ 2023 ꯑꯃꯗꯤ 24ꯒꯤ ꯁꯛꯅꯥꯏꯔꯕ ꯂꯝꯗꯝꯁꯤꯒꯤ ꯁꯩꯔꯦꯡꯕ, ꯁꯩꯕꯥꯟꯕ, ꯁꯩꯁꯛꯄ ꯑꯦꯋꯥꯔꯗ ꯐꯪꯕꯤꯒꯗꯕ ꯃꯌꯥꯝ ꯑꯃ ꯂꯦꯡꯁꯤꯟꯗꯨꯅ ꯂꯩꯕꯤꯔꯤꯕꯁꯤ ꯑꯩꯈꯣꯏꯅ ꯆꯠꯊꯖꯔꯛꯄ ꯈꯣꯡꯆꯠꯇꯨꯒꯤ ꯈꯨꯕꯝꯗꯨꯅꯤ꯫ ꯑꯗꯨꯒ ꯂꯣꯏꯅꯅ ꯁꯥꯡꯅ ꯃꯅꯤꯄꯨꯔꯤ ꯃꯇꯝ ꯏꯁꯩ, ꯏꯁꯩ ꯁꯩꯔꯦꯡꯒꯤꯗꯃꯛꯇ ꯏꯁꯩ ꯁꯩꯔꯦꯡ ꯏꯕꯤꯔꯤꯕ, ꯈꯨꯠ ꯊꯥꯕꯤꯔꯤꯕ, ꯈꯨꯔꯦꯂꯣꯜ ꯃꯌꯦꯛ ꯏꯕꯤꯔꯤꯕꯁꯤꯡꯒꯤ ꯇꯣꯉꯥꯟꯕ ꯃꯈꯣꯏꯕꯨ, ꯑꯩꯈꯣꯏꯕꯨ ꯄꯨꯛꯅꯤꯡ ꯊꯧꯒꯠꯃꯤꯟꯅꯕꯒꯤ ꯋꯥꯈꯜꯂꯣꯟꯗ ꯇꯣꯉꯥꯟ ꯇꯣꯉꯥꯟꯕ ꯃꯅꯥꯁꯤꯡ ꯄꯤꯗꯨꯅ ꯂꯥꯛꯄꯒꯤ ꯁꯔꯨꯛ ꯑꯣꯏꯅ ꯑꯩꯈꯣꯏ ꯂꯩꯈꯤꯗ꯭ꯔꯕ, ꯂꯥꯏꯑꯣꯏꯈ꯭ꯔꯕ ꯁꯥꯜꯒꯤ ꯐꯥꯎꯟꯗꯔ, ꯐꯥꯏꯅꯥꯟꯁ ꯁꯦꯀ꯭ꯔꯦꯇꯔꯤ ꯑꯣꯏꯕꯤꯔꯝꯕ, ꯂꯩꯕꯥꯛꯅ ꯁꯛꯈꯪꯅꯔꯕ ꯏꯌꯥꯝꯕ ꯑꯣꯂꯦꯟ ꯃꯩꯇꯩꯅ ꯀꯠꯄꯤꯕ ꯈꯨꯔꯥꯏꯗꯝ ꯐꯨꯂꯣ ꯁꯅꯥꯊꯣꯏ ꯃꯅꯥ ꯆꯍꯤ ꯑꯅꯤ ꯑꯅꯤ ꯀꯥꯟꯅꯔꯒ ꯄꯤꯕ ꯏꯁꯩ ꯁꯩꯔꯦꯡꯒꯤ ꯂꯥꯏꯔꯤꯛꯇ ꯄꯤꯕ ꯃꯅꯥ ꯑꯁꯤ ꯁꯥꯜꯒꯤ ꯑꯍꯥꯟꯕ ꯏꯁꯩ ꯁꯩꯔꯦꯡꯒꯤ ꯑꯣꯏꯕ ꯃꯅꯥꯅꯤ꯫ ꯃꯊꯪꯗ ꯑꯅꯤꯁꯨꯕ ꯃꯅꯥꯗ ꯁꯥꯜꯒꯤ ꯑꯁꯤꯒꯨꯝꯂꯕ ꯌꯥꯝꯅ ꯑꯆꯪꯕ ꯃꯥꯡꯖꯤꯟ ꯊꯥꯕ ꯂꯨꯞꯂꯣꯏ ꯑꯃ ꯑꯣꯏꯕꯤꯔꯝꯕ ꯏꯌꯥꯝꯕ ꯑꯁꯤꯒꯤ ꯇꯧꯕꯤꯃꯜ, ꯃꯍꯥꯛꯅ ꯍꯣꯠꯅꯕꯤꯔꯝꯕ ꯋꯥꯈꯜꯂꯣꯟ ꯑꯗꯨꯕꯨ ꯁꯛꯈꯪꯖꯕ ꯑꯣꯏꯅ ꯁꯥꯜꯅ ꯁ꯭ꯄꯣꯟꯁꯔ ꯇꯧꯖꯔꯒ ꯃꯁꯥꯒꯤ ꯏꯁꯩ ꯁꯩꯔꯦꯡꯒꯤ ꯂꯥꯏꯔꯤꯛ 15ꯒꯤ ꯃꯊꯛꯇ ꯐꯣꯡꯂꯕ ꯑꯗꯨꯒꯨꯝꯕ ꯑꯏꯕ, ꯏꯁꯩ ꯁꯩꯔꯦꯡꯒꯤ ꯂꯥꯏꯔꯤꯛ ꯏꯕ ꯃꯤꯑꯣꯏꯁꯤꯡꯗ ꯄꯤꯕ ꯈꯨꯔꯥꯏꯖꯝ ꯑꯣꯂꯦꯟ ꯃꯩꯇꯩ ꯅꯤꯡꯁꯤꯡ ꯃꯅꯥ ꯍꯥꯏꯕ ꯑꯃꯒ, ꯃꯅꯥ ꯑꯅꯤ ꯑꯁꯤ ꯍꯧꯖꯤꯛ ꯐꯥꯎꯕ ꯑꯩꯈꯣꯏꯅ ꯃꯤꯌꯥꯝꯒꯤ ꯑꯏꯕ ꯏꯕꯤꯁꯤꯡꯒꯤꯗꯃꯛꯇ, ꯁꯩꯔꯦꯡ ꯏꯕꯤꯔꯤꯕ, ꯈꯨꯠ ꯊꯥꯕꯤꯔꯤꯕꯁꯤꯡꯒꯤꯗꯃꯛꯇ ꯂꯥꯟꯊꯣꯛꯆꯕ ꯃꯅꯥꯁꯤꯡꯅꯤ꯫ ꯑꯗꯨꯕꯨ ꯃꯃꯥꯡꯒꯤ ꯆꯍꯤꯗ ꯑꯩꯈꯣꯏꯅ ꯁꯥꯜꯒꯤ ꯁꯨꯃꯥꯏꯅ ꯐꯪꯁꯟ ꯈꯔ ꯈꯔ ꯇꯧꯕ, ꯑꯗꯩ ꯃꯦꯝꯕꯔꯁꯤꯡꯒꯤ ꯀꯟꯇ꯭ꯔꯤꯕ꯭ꯌꯨꯁꯟ ꯈꯔ ꯈꯔ ꯇꯧꯔꯒ ꯌꯥꯝ ꯄꯤꯛꯄ ꯑꯦꯃꯥꯎꯟ ꯑꯃꯈꯛ ꯕꯦꯡꯗ ꯗꯤꯄꯣꯖꯤꯠ ꯇꯧꯁꯤꯟꯖꯔꯒ ꯃꯗꯨꯒꯤ ꯂꯥꯛꯏꯕ ꯁꯝ ꯏꯟꯇꯔꯦꯁ ꯈꯔꯗꯨꯅ ꯁꯤ ꯁꯩꯔꯦꯡꯒꯤ ꯅꯨꯄꯤ ꯑꯏꯕꯤꯁꯤꯡꯁꯤꯒꯤ ꯄꯨꯛꯅꯤꯡ ꯊꯧꯒꯠꯄ ꯑꯣꯏꯅ ꯃꯈꯣꯏꯒꯤ ꯑꯣꯏꯕ ꯇꯣꯉꯥꯟꯕ ꯃꯅꯥ ꯑꯃ ꯊꯝꯃꯁꯤ꯫ ꯑꯗꯨꯅ ꯃꯃꯥꯡꯒꯤ ꯐꯪꯁꯟꯁꯤꯡꯗ ꯑꯩꯈꯣꯏꯅ ꯂꯥꯎꯊꯣꯛꯆꯕꯗꯨ ꯍꯟꯗꯛꯁꯤ ꯃꯗꯨꯒꯤ ꯈꯨꯗꯣꯡꯆꯥꯕ ꯑꯃꯈꯛ ꯑꯩꯈꯣꯏꯗ ꯂꯩꯕꯅꯤ꯫ ꯈꯨꯗꯣꯡꯆꯥꯕ ꯑꯗꯨ ꯂꯧꯅꯕꯒꯤꯗꯃꯛꯇ ꯑꯩꯈꯣꯏꯅ ꯃꯅꯥꯁꯤꯒꯤ ꯃꯃꯤꯡ ꯊꯣꯟꯕꯒꯤ ꯁꯖꯦꯁꯟ ꯑꯩꯈꯣꯏꯒꯤ ꯁꯥꯜꯒꯤ ꯇꯣꯉꯥꯟ ꯇꯣꯉꯥꯟꯕ ꯁꯛꯅꯥꯏꯔꯕ ꯑꯏꯕ ꯁꯩꯔꯦꯡꯕꯁꯤꯡꯒꯤ ꯃꯐꯝꯗ ꯋꯥꯈꯜꯂꯣꯟꯗꯨ ꯄꯤꯔꯒ ꯃꯣꯏꯒꯤ ꯑꯣꯏꯕ ꯁꯖꯦꯁꯟ ꯃꯃꯤꯡꯁꯤ ꯊꯣꯟꯕꯒꯤ ꯇꯥꯟꯖꯥ ꯑꯃ ꯂꯧꯔꯁꯤ ꯍꯥꯏꯗꯅ ꯃꯗꯨꯒꯤ ꯄ꯭ꯔꯤꯄꯦꯔꯦꯁꯟ ꯄꯨꯡꯂꯣꯏ ꯂꯣꯏꯔꯕ ꯀꯥꯟꯗ ꯑꯩꯈꯣꯏ ꯂꯥꯏꯕꯛ ꯐꯕ ꯑꯃꯅ ꯍꯥꯏꯔꯤꯕ ꯅꯨꯄꯤ ꯑꯏꯕꯤꯁꯤꯡꯗꯒꯤ ꯃꯅꯥꯁꯤꯒꯤ ꯑꯣꯏꯕ ꯗꯣꯅꯔ ꯑꯃ ꯊꯣꯛꯄꯤꯔꯛꯄꯗꯒꯤ ꯑꯗꯨꯗꯤ ꯗꯣꯅꯔꯁꯤꯡꯅ ꯍꯥꯏꯔꯤꯕ ꯄꯣꯠꯇꯨꯗ ꯃꯥꯒꯤ ꯐꯦꯃꯤꯂꯤꯒꯤ ꯑꯣꯏꯕ ꯃꯃꯤꯡꯗꯨꯗ ꯑꯗꯨꯝ ꯄꯤꯔꯁꯅꯨ꯫ ꯑꯗꯨꯒ ꯁꯥꯜꯒꯤ ꯑꯣꯏꯕ ꯃꯅꯥ ꯑꯃ ꯂꯩꯒꯗꯧꯔꯤꯕꯁꯤꯗꯤ ꯃꯊꯪ ꯆꯍꯤꯗꯅꯤ ꯈꯪꯗꯦ, ꯑꯩꯈꯣꯏ ꯅꯦꯛꯁꯀꯤ ꯃꯌꯥꯝ ꯄꯨꯟꯅ ꯇꯥꯟꯅꯔꯒ ꯀꯔꯝꯕ ꯃꯃꯤꯡ ꯊꯣꯜꯂꯒ ꯑꯗꯩ ꯀꯔꯝꯕ ꯀꯦꯇꯥꯒꯣꯔꯤꯗ ꯄꯤꯁꯤꯒꯦ ꯍꯥꯏꯕꯗꯨ ꯈꯟꯅꯔꯒ ꯑꯗꯨꯒꯤ ꯃꯅꯥꯗꯨꯃꯒ ꯂꯩꯔꯒ ꯑꯩꯈꯣꯏꯗ ꯑꯩꯈꯣꯏ ꯈꯨꯠꯇ ꯃꯅꯥ ꯃꯔꯤꯒꯨꯝꯕꯒꯤ ꯁꯩꯔꯦꯡꯕ ꯑꯏꯕꯁꯤꯡꯒꯤ ꯄꯨꯜꯂꯒ ꯂꯩꯕ ꯑꯗꯨꯒꯤ ꯈꯣꯡꯆꯠ ꯑꯃ ꯑꯩꯈꯣꯏ ꯍꯧꯖꯤꯛ ꯃꯥꯡꯗ ꯑꯩꯈꯣꯏꯒꯤ ꯈꯨꯠꯇ ꯂꯩꯔꯦ ꯍꯥꯏꯕꯁꯤꯃ ꯃꯌꯥꯝꯗ ꯊꯝꯖꯒꯦ꯫ ꯑꯗꯨꯒ ꯁꯥꯜꯒꯤ ꯈꯣꯡꯆꯠ ꯄ꯭ꯔꯣꯒ꯭ꯔꯥꯝ ꯆꯍꯤꯒꯤ ꯑꯣꯏꯕ ꯑꯦꯅꯨꯋꯦꯜ ꯀꯦꯂꯦꯟꯗꯔꯁꯤ ꯑꯩꯈꯣꯏ ꯃꯇꯝ ꯃꯇꯝꯒꯤ ꯁꯩꯔꯦꯡ ꯁꯩꯊꯤꯟꯅꯕ ꯀꯩꯗꯧꯕ ꯄꯥꯡꯊꯣꯛꯄ, ꯑꯗꯒꯤ ꯃꯦꯔꯥ ꯊꯥꯅꯤꯜꯗ ꯑꯩꯈꯣꯏ ꯃꯦꯔꯥ ꯊꯥꯕ ꯁꯩꯊꯥꯔꯒ ꯁꯩꯔꯦꯡ ꯁꯩꯊꯤꯟꯅꯕ ꯑꯗꯨꯃꯛ ꯆꯨꯝꯐꯗ꯭ꯔꯕ ꯀꯦꯂꯦꯟꯗꯔ ꯋꯥꯛꯅꯤ꯫ ꯑꯗꯨꯒ ꯃꯊꯪꯗ ꯃꯃꯥꯡꯒꯤ ꯆꯍꯤ 2022ꯗ ꯄꯥꯡꯊꯣꯛꯄ ꯍꯧꯈꯤꯕ ꯑꯩꯈꯣꯏꯒꯤ ꯍꯜꯂꯣ, ꯑꯩꯈꯣꯏ ꯏꯁꯩ ꯁꯛꯁꯤ ꯍꯥꯏꯕ ꯌꯥꯝꯅ ꯅꯨꯡꯉꯥꯏꯌꯦꯅ ꯈꯟꯖꯕ ꯑꯩꯈꯣꯏꯅꯗꯤ ꯏꯟꯇꯔꯇꯦꯟꯃꯦꯟꯁꯨ ꯑꯣꯏꯕ, ꯄꯨꯛꯅꯤꯡ ꯋꯥꯈꯜ ꯄꯣꯊꯥꯕꯒꯤ ꯇꯥꯟꯖꯥꯁꯨ ꯂꯧꯕ, ꯄ꯭ꯔꯣꯒ꯭ꯔꯥꯝ ꯑꯃꯈꯛꯀ 2022ꯗꯒꯤ ꯐꯦꯕ꯭ꯔꯨꯋꯥꯔꯤ, ꯖꯅꯋꯥꯔꯤ, ꯐꯦꯕ꯭ꯔꯨꯋꯥꯔꯤꯒꯤ ꯁ꯭ꯋꯥꯏꯗ ꯈꯨꯗꯣꯡꯆꯥꯕ ꯅꯨꯃꯤꯠ ꯑꯃ ꯌꯦꯡꯉꯒ ꯑꯩꯈꯣꯏ ꯄꯥꯡꯊꯣꯛꯆꯩ꯫ ꯍꯥꯏꯔꯤꯕ ꯄ꯭ꯔꯣꯒ꯭ꯔꯥꯝ ꯑꯁꯤꯗꯗꯤ ꯄ꯭ꯔꯣꯐꯦꯁꯅꯦꯜ ꯁꯤꯡꯒꯔ ꯅꯠꯇꯕ ꯈꯨꯗꯤꯡꯃꯛꯅ ꯂꯦꯡꯕꯤꯔꯛꯑꯒ ꯏꯁꯥꯅ ꯑꯄꯥꯝꯕ ꯈꯣꯏꯗꯥꯕ ꯏꯁꯩ ꯑꯃ ꯑꯅꯤ ꯂꯥꯟꯊꯣꯛꯄꯒꯤ ꯇꯥꯟꯖꯥꯗꯨ ꯃꯅꯤꯄꯨꯔꯒꯤ ꯈꯨꯔꯤꯔꯣꯜꯒꯤ ꯇꯣꯉꯥꯟ ꯇꯣꯉꯥꯟꯕ ꯂꯨꯞꯁꯤꯡꯅ ꯁꯩꯔꯦꯡ ꯁꯩꯊꯦꯟꯅꯕ, ꯑꯗꯒꯤ ꯁꯣꯔꯠ ꯁ꯭ꯇꯣꯔꯤ ꯀꯝꯄꯤꯇꯤꯁꯟ ꯅꯠꯇ꯭ꯔꯒ ꯁꯣꯔꯠ ꯁ꯭ꯇꯣꯔꯤ ꯔꯤꯗꯤꯡ, ꯁꯤꯗꯤ ꯌꯥꯝꯅ ꯃꯔꯥꯡ ꯀꯥꯏꯅ ꯇꯧꯕ ꯄꯥꯡꯊꯣꯛꯅꯩ꯫ ꯑꯗꯨꯕꯨ ꯍꯧꯖꯤꯛꯀꯤ ꯏꯁꯩ ꯏꯔꯤꯕ, ꯈꯨꯔꯤꯔꯣꯜ ꯁꯨꯔꯤꯕ, ꯄ꯭ꯔꯣꯐꯦꯁꯅꯦꯜ ꯁꯤꯡꯒꯔ ꯑꯣꯏꯗꯕ ꯏꯁꯩꯕꯨꯗꯤ ꯄꯥꯝꯖꯕ ꯃꯌꯥꯝꯁꯤꯒꯤ ꯄ꯭ꯂꯦꯠꯐꯣꯔꯝ ꯑꯃꯈꯛ ꯄꯤꯁꯤꯑꯅ ꯑꯩꯈꯣꯏꯒꯤ ꯁꯥꯔꯒꯤ ꯂꯩꯕꯤꯔꯤꯕ ꯂꯃꯟꯁꯤꯡꯒ ꯇꯥꯟꯅꯖꯔꯒ, ꯃꯗꯨꯒꯤ ꯈꯨꯗꯣꯡꯆꯥꯕ ꯑꯩꯈꯣꯏ ꯄꯨꯟꯅ ꯄꯣꯊꯥꯃꯤꯟꯅꯕ, ꯅꯨꯡꯉꯥꯏꯃꯤꯟꯅꯕ, ꯑꯗꯒꯤ ꯑꯩꯈꯣꯏꯒꯤ ꯇꯦꯂꯦꯟꯠꯇꯨ ꯏꯁꯩ, ꯃꯤꯑꯣꯏꯕꯒꯤ ꯏꯁꯩ ꯍꯥꯏꯕꯁꯤꯗꯤ ꯑꯍꯜ ꯂꯩꯇꯦ, ꯅꯍꯥ ꯂꯩꯇꯦ ꯍꯥꯏꯕ ꯋꯥꯈꯜꯂꯣꯟꯗ ꯏꯁꯥꯅ ꯑꯄꯥꯝ ꯑꯄꯥꯝꯕ ꯐꯪꯁꯟꯗꯨ ꯅꯠꯇꯕ ꯑꯩꯈꯣꯏꯒꯤ ꯃ꯭ꯌꯨꯖꯤꯛꯀꯤ ꯑꯣꯏꯕ ꯇꯣꯉꯥꯟꯕ ꯑꯗꯨꯝ ꯆꯞ ꯆꯥꯕ ꯏꯁꯩ ꯑꯃ ꯑꯣꯏꯕꯒꯤ, ꯏꯁꯩ ꯑꯃ, ꯊꯧꯔꯝ ꯑꯃ ꯄꯥꯡꯊꯣꯛꯄꯒꯤ ꯈꯨꯗꯣꯡꯆꯥꯕ, ꯃꯁꯛꯇꯣ ꯑꯗꯨꯝ ꯎꯔꯒ ꯍꯥꯏꯔꯤꯕ ꯄ꯭ꯔꯣꯒ꯭ꯔꯥꯝ ꯑꯁꯤ ꯁꯤꯟꯖꯕꯅꯤ꯫ ꯑꯗꯨ ꯁꯤꯟꯖꯕꯤꯔꯛꯄ ꯃꯇꯝꯗ ꯃꯤꯃꯥꯡꯗ ꯁꯤꯟꯕꯤꯔꯤꯕ ꯈꯨꯗꯤꯡꯃꯛꯅ ꯏꯁꯥꯅ ꯑꯄꯥꯝ ꯑꯄꯥꯝꯕ ꯏꯁꯩ ꯑꯃꯃꯝꯇꯪ ꯃꯇꯝꯗꯨꯗ ꯂꯥꯟꯊꯣꯛꯄꯤꯕꯒꯤ ꯈꯨꯗꯣꯡꯆꯥꯕꯗꯨ ꯂꯧꯕꯤꯌꯨ ꯍꯥꯏꯕ ꯋꯥꯐꯝꯁꯤꯃꯒ ꯊꯝꯖꯒꯦ꯫ ꯑꯗꯨ ꯃꯔꯨꯑꯣꯏꯅ ꯉꯁꯤꯁꯤ ꯁꯩꯊꯥꯔꯣꯜ 14 ꯑꯃꯗꯤ 15ꯁꯨꯕ ꯐꯣꯡꯕꯒꯤ ꯇꯥꯟꯖꯥ ꯑꯁꯤ ꯂꯧꯖꯔꯒ ꯉꯁꯤꯒꯤ ꯂꯦꯡꯁꯤꯟꯕꯤꯔꯤꯕ ꯑꯣꯜ ꯏꯟꯗꯤꯌꯥ ꯔꯦꯗꯤꯑꯣ ꯏꯝꯐꯥꯜꯒꯤ ꯄ꯭ꯔꯣꯒ꯭ꯔꯥꯝ ꯑꯦꯛꯖꯤꯀ꯭ꯌꯨꯇꯤꯚ ꯑꯣꯏꯕꯤꯔꯤꯕ ꯏꯀꯥꯏ ꯈꯨꯝꯅꯖꯔꯤꯕ ꯁꯥꯔ ꯈꯨꯔꯖꯝ ꯗꯦꯕꯦꯟꯗ꯭ꯔꯒꯤ ꯃꯐꯝꯗ ꯁꯩꯔꯦꯡꯕꯁꯤꯡꯒꯤ ꯑꯩꯈꯣꯏ ꯃꯔꯨꯞ ꯁꯥꯔꯒꯤ ꯃꯥꯏꯀꯩꯗꯒꯤ ꯋꯥꯐꯝ ꯑꯃꯇꯪ ꯅꯤꯡꯁꯤꯡꯖꯅꯤꯡꯕꯗꯤ, ꯑꯩꯈꯣꯏꯅ ꯁꯥꯜ ꯍꯥꯏꯕ ꯉꯥꯁꯜ ꯑꯁꯤ ꯑꯣꯜ ꯏꯟꯗꯤꯌꯥ ꯔꯦꯗꯤꯑꯣ ꯏꯝꯐꯥꯜꯅ ꯁꯛꯈꯪꯂꯕ ꯁꯩꯔꯦꯡꯕꯁꯤꯡ ꯈꯛꯇꯒꯤ ꯑꯣꯏꯕ ꯑꯩꯈꯣꯏꯅ ꯌꯥꯝꯅ ꯇꯥꯡꯅ ꯂꯩꯌꯦꯅ ꯈꯟꯖꯕ ꯂꯨꯞ ꯑꯃꯈꯛꯅꯤ꯫ ꯃꯁꯤꯗꯩꯁꯤꯗ ꯐꯣꯔꯃꯦꯜ ꯑꯣꯏꯅ ꯑꯩꯈꯣꯏꯒꯤ ꯃꯦꯝꯕꯔ ꯑꯣꯏꯗ꯭ꯔꯒꯁꯨ ꯑꯣꯜ ꯏꯟꯗꯤꯌꯥ ꯔꯦꯗꯤꯑꯣ ꯏꯝꯐꯥꯜꯒꯤ ꯂꯩꯔꯤꯕ ꯁꯩꯔꯦꯡꯕ ꯈꯨꯗꯤꯡꯃꯛ ꯑꯩꯈꯣꯏꯒꯤ ꯃꯦꯝꯕꯔ ꯑꯃꯅꯤ, ꯐꯦꯃꯤꯂꯤ ꯑꯃꯅꯤꯅ ꯍꯥꯏꯅ ꯈꯟꯖꯔꯒ, ꯑꯗꯨꯒꯨꯝꯕ ꯚꯤꯖꯟꯗꯨꯗ ꯋꯥꯔꯛ ꯇꯧꯖꯕ, ꯍꯣꯏ, ꯑꯩꯈꯣꯏ ꯆꯦꯟꯖ ꯆꯣꯡꯖꯔꯤꯕ ꯑꯩꯈꯣꯏꯒꯤ ꯋꯤꯛꯅꯦꯁꯇꯒꯤ ꯃꯌꯥꯝ ꯄꯨꯟꯅ ꯄꯨꯟꯁꯤꯟꯕꯒꯤ ꯇꯥꯟꯖꯥ ꯂꯩꯇ꯭ꯔꯒꯁꯨ ꯑꯗꯨꯒꯨꯝꯕ ꯋꯥꯈꯜꯂꯣꯟꯗꯨꯗꯗꯤ ꯊꯕꯛ ꯇꯧꯖꯕ ꯑꯗꯨꯒꯨꯝꯕ ꯂꯨꯞ ꯑꯃꯈꯛ ꯑꯣꯏꯕꯅꯤꯅ, ꯂꯨꯞ ꯑꯁꯤꯅ ꯐꯣꯡꯖꯔꯤꯕ ꯁꯩꯊꯥꯔꯣꯜꯁꯤꯡ ꯑꯁꯤ ꯍꯟꯗꯛꯀ 15ꯁꯨꯕꯁꯤ, ꯃꯁꯤꯡ 15ꯁꯨꯕꯒꯤ ꯈꯣꯡꯆꯠ ꯑꯁꯤ ꯂꯥꯛꯑꯕꯅꯤ, ꯂꯥꯛꯈ꯭ꯔꯦ꯫ ꯑꯗꯨꯅ ꯑꯩꯈꯣꯏꯅ ꯐꯣꯡꯖꯔꯤꯕ ꯂꯥꯏꯔꯤꯛꯁꯤꯡ ꯑꯁꯤ ꯑꯦꯔꯤꯌꯥ ꯏꯝꯐꯥꯜꯒꯤ ꯂꯥꯏꯕ꯭ꯔꯦꯔꯤꯗ ꯊꯝꯕ ꯌꯥꯕꯒꯤ ꯈꯨꯗꯣꯡꯆꯥꯕ ꯑꯃꯇꯪ ꯄꯤꯕꯤꯔꯒꯗꯤ ꯑꯩꯈꯣꯏ ꯈꯨꯗꯤꯡꯃꯛꯀꯤ ꯂꯥꯏꯕꯛ ꯐꯕ ꯇꯥꯟꯖꯥ ꯑꯗꯨ ꯑꯣꯏꯒꯅꯤ ꯍꯥꯏꯅ ꯁꯤ ꯋꯥꯐꯝꯁꯤꯝꯇꯪꯒ ꯊꯝꯖꯔꯒ ꯌꯦꯡꯕꯤꯔꯤꯕ ꯈꯨꯗꯤꯡꯃꯛꯄꯨ ꯈꯨꯔꯨꯝꯖꯔꯤ꯫ Thank you. ꯏꯁꯩꯅ ꯑꯋꯥꯕ ꯅꯨꯡꯉꯥꯏꯕ ꯑꯅꯤꯒꯤ ꯃꯔꯨꯞꯅꯤ ꯍꯥꯏꯅ ꯐꯣꯡꯗꯣꯛꯄꯤꯔꯝꯕ ꯂꯣꯏꯅꯅ ꯄꯨꯝꯅꯃꯛꯁꯤꯒꯤ ꯃꯔꯨ ꯑꯣꯏꯔꯤꯕꯁꯤ ꯁꯩꯁꯛꯄ, ꯁꯩꯔꯦꯡꯕ ꯑꯃꯗꯤ ꯁꯩꯇꯝꯕꯁꯤꯡ꯫ ꯃꯈꯣꯏꯗ ꯑꯦꯋꯥꯔꯗ ꯄꯤꯕꯤꯗꯨꯅ ꯏꯀꯥꯏ ꯈꯨꯝꯅꯕ ꯎꯠꯄ ꯍꯥꯏꯕꯁꯤ ꯑꯗꯨꯛꯀꯤ ꯃꯇꯤꯛ ꯄꯨꯛꯆꯦꯜ ꯆꯥꯎꯕ ꯑꯃꯗꯤ ꯐꯖꯕ ꯋꯥꯐꯝꯅꯤ ꯍꯥꯏꯕ ꯊꯝꯕꯤꯔꯝꯕꯒ ꯂꯣꯏꯅꯅ ꯉꯁꯤ ꯊꯧꯔꯝ ꯑꯁꯤꯒꯤ ꯁꯥꯒꯤ ꯁꯦꯀ꯭ꯔꯦꯇꯔꯤ ꯑꯣꯏꯕꯤꯕ ꯃꯤꯡ ꯑꯣꯏꯅ ꯄꯟꯖꯔꯕꯗ ꯇꯥꯃꯣ ꯃꯣꯏꯔꯥꯡꯊꯦꯝ ꯖꯤꯕꯅ ꯋꯥꯔꯣꯜ ꯀꯌꯥ ꯑꯃ ꯊꯝꯕꯤꯔꯝꯕ ꯑꯃꯨꯛꯀ ꯍꯟꯅ ꯊꯥꯒꯠꯆꯔꯤ꯫ ꯉꯁꯤ ꯊꯧꯔꯝ ꯑꯁꯤꯒꯤ ꯁꯔꯨꯛ ꯑꯃ ꯑꯣꯏꯅ ꯁꯥꯒꯤ ꯂꯩꯈꯤꯗ꯭ꯔꯕ ꯃꯦꯝꯕꯔꯁꯤꯡ ꯑꯃꯗꯤ ꯂꯩꯕꯥꯛꯀꯤꯗꯃꯛ ꯊꯋꯥꯏ ꯀꯠꯈ꯭ꯔꯕꯁꯤꯡꯕꯨ ꯏꯀꯥꯏ ꯈꯨꯝꯅꯕ ꯎꯠꯄ ꯑꯣꯏꯅ ꯑꯋꯥꯕ ꯐꯣꯡꯗꯣꯛꯄ ꯑꯣꯏꯅ ꯃꯤꯅꯤꯠ 1ꯈꯛ ꯃꯌꯥꯝ ꯄꯨꯟꯅ ꯂꯦꯞꯃꯤꯟꯅꯗꯨꯅ ꯃꯤꯅꯤꯠ 1ꯈꯛ ꯑꯋꯥꯕ ꯐꯣꯡꯗꯣꯛꯃꯤꯟꯅꯁꯤ ꯍꯥꯏꯕꯁꯤ ꯁꯥꯒꯤ ꯃꯥꯏꯀꯩꯗꯒꯤ ꯅꯣꯂꯨꯛꯅ ꯅꯤꯡꯁꯤꯡꯖꯔꯤ꯫ ꯄꯨꯝꯅꯃꯛꯄꯨ ꯑꯃꯨꯛꯀ ꯍꯟꯅ ꯊꯥꯒꯠꯆꯔꯤ꯫ ꯁꯥꯒꯤ ꯁꯩꯊꯥꯔꯣꯜ 14ꯁꯨꯕ ꯑꯃꯗꯤ ꯁꯩꯊꯥꯔꯣꯜ 15ꯁꯨꯕ ꯐꯣꯡꯕꯒꯤ ꯊꯧꯔꯝ ꯄꯥꯡꯊꯣꯛꯅꯕ ꯑꯩꯈꯣꯏꯒꯤ ꯁꯥꯒꯤ ꯃꯥꯏꯀꯩꯗꯒꯤ ꯅꯣꯂꯨꯛꯅ ꯅꯤꯡꯁꯤꯡꯖꯔꯤ꯫ ꯏꯀꯥꯏ ꯈꯨꯝꯅꯕ ꯃꯇꯤꯛ ꯆꯥꯔꯕ ꯁ꯭ꯔꯤ ꯕꯤꯖꯣꯏ ꯀꯣꯏꯖꯝ, ꯐꯣꯔꯃꯔ ꯃꯤꯅꯤꯁꯇꯔ, ꯂꯣꯏꯅ ꯂꯣꯏꯅꯅ ꯉꯁꯤ ꯊꯧꯔꯝ ꯑꯁꯤꯗ ꯄ꯭ꯔꯁꯤꯗꯦꯟꯠꯀꯤ ꯐꯝꯐꯝ ꯂꯥꯛꯄꯗ ꯂꯧꯁꯤꯟꯕꯤꯕ꯫ ꯃꯤꯡ ꯑꯣꯏꯅ ꯄꯟꯖꯔꯕꯗ ꯏꯀꯥꯏ ꯈꯨꯝꯅꯕ ꯃꯇꯤꯛ ꯆꯥꯔꯕ ꯗꯦꯕꯖꯥꯅꯤ ꯌꯨꯝꯅꯥꯝ, ꯚꯥꯏꯁ ꯄ꯭ꯔꯁꯤꯗꯦꯟꯠ ꯁꯥꯒ ꯑꯃꯗꯤ ꯉꯁꯤ ꯒꯦꯁ ꯑꯣꯐ ꯑꯣꯅꯔꯒꯤ ꯐꯝꯐꯝ ꯂꯥꯛꯄꯗ ꯂꯧꯁꯤꯟꯕꯤꯕ꯫ ꯃꯤꯡ ꯑꯣꯏꯅ ꯄꯟꯖꯔꯕꯗ ꯏꯀꯥꯏ ꯈꯨꯝꯅꯕ ꯃꯇꯤꯛ ꯆꯥꯔꯕ ꯍꯩꯀ꯭ꯔꯨꯖꯝ ꯗꯦꯕꯦꯟꯗ꯭ꯔ, Program Executive, All India Radio Imphal, ꯉꯁꯤꯒꯤ ꯊꯧꯔꯝ ꯑꯁꯤꯒꯤ ꯒꯦꯁ ꯑꯣꯐ ꯑꯣꯅꯔꯒꯤ ꯐꯝꯐꯝ ꯂꯥꯛꯄꯗ ꯂꯧꯁꯤꯟꯕꯤꯕ ꯗꯣꯛꯇꯔ ꯊꯤꯡꯕꯥꯏꯖꯝ ꯁꯣꯔꯟꯀꯨꯃꯥꯔ ꯁꯤꯡ, ꯁꯣꯁꯦꯜ ꯋꯥꯔꯀꯔ, ꯄꯨꯝꯅꯃꯛꯀꯤ ꯃꯐꯝꯗ ꯉꯁꯤꯒꯤ ꯊꯧꯔꯝ ꯑꯁꯤꯒꯤ ꯁꯥꯒꯤ ꯁꯩꯊꯥꯔꯣꯜ 14ꯁꯨꯕ ꯑꯃꯗꯤ ꯁꯩꯊꯥꯔꯣꯜ 15ꯁꯨꯕ ꯊꯧꯔꯝ꯫ ꯑꯅꯤꯁꯨꯕ ꯐꯣꯡꯕꯒꯤ ꯊꯧꯔꯝ꯫ ꯉꯁꯤꯒꯤ ꯌꯥꯏꯐꯔꯕ ꯅꯨꯃꯤꯠ ꯑꯁꯤꯗ ꯑꯩꯍꯥꯛꯅ ꯁꯩꯊꯥꯔꯣꯜ 14ꯁꯨꯕ ꯍꯥꯏꯕ ꯂꯥꯏꯔꯤꯛ ꯑꯃ ꯑꯃꯁꯨꯡ ꯁꯩꯊꯥꯔꯣꯜ 15ꯁꯨꯕ ꯂꯥꯏꯔꯤꯛ ꯑꯁꯤ ꯃꯤꯌꯥꯝꯗ ꯈꯨꯠꯁꯤꯟꯅꯖꯔꯤ꯫ Thank you. ꯉꯁꯤꯒꯤ ꯊꯧꯔꯝ ꯑꯁꯤꯒꯤ ꯃꯈꯥ ꯆꯠꯊꯖꯔꯛꯄ ꯑꯣꯏꯅ ꯑꯣꯗꯤꯑꯣ ꯚꯤꯖꯨꯋꯦꯜ ꯀꯦꯁꯦꯠ ꯐꯣꯡꯕꯒꯤ ꯊꯧꯔꯝ ꯑꯃꯁꯨ ꯁꯤꯟꯖ ꯂꯥꯡꯖꯔꯤꯕꯁꯤꯡꯅ ꯁꯦꯝ ꯁꯥꯗꯨꯅ ꯊꯝꯖꯔꯤ꯫ ꯀꯦꯁꯦꯠꯀꯤ ꯃꯃꯤꯡꯅ ꯌꯨꯝꯗꯥꯡꯕꯅ ꯀꯩꯅꯥꯏꯔꯤ, ꯁꯩꯔꯦꯡꯕ ꯋꯥꯏꯈꯣꯝ ꯕꯤꯍꯥꯔꯤ, ꯁꯩꯁꯛꯄꯁꯤꯡꯅ ꯋꯥꯔꯦꯞꯄ ꯀꯨꯃꯥꯔ ꯈꯨꯃꯟꯆꯥ ꯑꯃꯗꯤ ꯃ꯭ꯌꯨꯖꯤꯛ ꯀꯝꯄꯣꯖꯔ ꯄꯤꯕꯤꯕꯅ ꯕꯤꯀꯤ ꯃꯩꯁꯅꯥꯝ꯫ ꯑꯣꯗꯤꯑꯣ ꯚꯤꯖꯨꯋꯦꯜ ꯀꯦꯁꯦꯠ ꯐꯣꯡꯕ ꯀꯦꯁꯦꯠ ꯑꯁꯤꯒꯤ ꯃꯃꯤꯡ ꯌꯨꯝꯗꯥꯡꯕꯅ ꯀꯩꯅꯥꯏꯔꯤ꯫ ꯁꯩꯔꯦꯡꯕꯅ ꯋꯥꯏꯈꯣꯝ ꯕꯤꯍꯥꯔꯤ, ꯁꯩꯁꯛꯄ ꯋꯥꯔꯦꯞꯄ ꯀꯨꯃꯥꯔ ꯈꯨꯃꯟꯆꯥ ꯑꯃꯗꯤ ꯃ꯭ꯌꯨꯖꯤꯛ ꯀꯝꯄꯣꯖꯔ ꯄꯤꯕꯤꯕꯅ ꯕꯤꯀꯤ ꯃꯩꯁꯅꯥꯝ꯫ ꯌꯨꯝꯗꯥꯡꯕꯅ ꯀꯩꯅꯥꯏꯔꯤ ꯍꯥꯏꯕ ꯑꯣꯗꯤꯑꯣ ꯀꯦꯁꯦꯠ ꯑꯁꯤꯕꯨꯁꯨ ꯑꯩꯍꯥꯛꯅ ꯃꯤꯌꯥꯝꯗ ꯈꯨꯠꯁꯤꯟꯅꯖꯔꯤ꯫ ꯁꯔꯕꯨ ꯑꯃꯨꯛ ꯍꯟꯅ ꯊꯥꯒꯠꯆꯔꯤ꯫ ꯉꯁꯤ ꯐꯣꯡꯖꯔꯤꯕ ꯚꯤꯗꯤꯑꯣ ꯚꯤꯖꯨꯋꯦꯜ ꯀꯦꯁꯦꯠ ꯑꯁꯤ ꯉꯁꯤꯒꯤ ꯊꯧꯔꯝꯒꯤ ꯂꯣꯏꯁꯤꯜꯂꯛꯄꯗ ꯃꯌꯥꯝ ꯄꯨꯟꯅ ꯌꯦꯡꯃꯤꯟꯅꯁꯦ ꯍꯥꯏꯕ ꯋꯥꯐꯝꯁꯦ ꯑꯃꯨꯛ ꯍꯟꯅ ꯁꯥꯒꯤ ꯃꯥꯏꯀꯩꯗꯒꯤ ꯁꯤꯟꯖꯔꯤ꯫ ꯍꯧꯈꯤꯕ ꯆꯍꯤ 2024ꯒꯤ ꯁꯩꯔꯦꯡꯕ, ꯁꯩꯕꯥꯟꯕ ꯑꯃꯗꯤ ꯁꯩꯁꯛꯄꯁꯤꯡꯗ ꯄꯤꯕ ꯈꯨꯗꯣꯜ ꯇꯝꯕꯒꯤ ꯊꯧꯔꯝ ꯃꯈꯥ ꯆꯠꯊꯖꯅꯕꯒꯤꯗꯃꯛ ꯑꯩꯈꯣꯏꯒꯤ ꯁꯤꯟꯖ ꯂꯥꯡꯖꯔꯤꯕ ꯃꯥꯏꯀꯩꯗꯒꯤ ꯅꯧꯅ ꯅꯤꯡꯁꯤꯡꯖꯔꯤ꯫ ꯑꯍꯥꯟꯕꯗ ꯀꯧꯊꯣꯛꯆꯔꯤ, ꯈꯥꯏꯕꯦꯝ ꯏꯃꯣ, ꯆꯍꯤꯁꯤꯒꯤ ꯁꯩꯔꯦꯡꯕ 2023, ꯃꯅꯥ ꯑꯁꯤꯕꯨ ꯀꯠꯄꯤꯔꯛꯄꯅ ꯁ꯭ꯔꯤ ꯁꯣꯔꯥꯏꯁꯝ ꯔꯇꯟ ꯃꯩꯇꯩꯅ ꯂꯩꯈꯤꯗ꯭ꯔꯕ ꯃꯕꯣꯛ ꯁꯣꯔꯥꯏꯁꯝ ꯗꯁꯨ ꯂꯩꯃ ꯎꯆꯦꯛꯄꯣꯏ ꯈꯨꯅꯧꯗ ꯂꯩꯕꯒꯤ ꯃꯤꯡꯗ ꯀꯠꯆꯕ ꯁꯦꯜꯒꯤ ꯇꯦꯡꯕꯥꯡ ꯁꯛꯇꯥꯛ ꯋꯥꯔꯣꯜ ꯑꯃꯁꯨꯡ ꯁꯥꯏꯇꯦꯁꯟ ꯑꯁꯤ ꯄꯤꯕꯤꯒꯗꯕꯅ ꯂꯥꯏꯁ꯭ꯔꯝ ꯅꯣꯡꯊꯣꯝꯕꯝ꯫ ꯁꯩꯔꯦꯡꯕ ꯈꯥꯏꯕꯦꯝ ꯏꯃꯣꯒꯤ ꯁꯛꯇꯥꯛ ꯋꯥꯔꯣꯜ꯫ ꯏꯪ 1953ꯒꯤ ꯑꯣꯛꯇꯣꯕꯔꯒꯤ ꯇꯥꯡ 1ꯗ ꯊꯥꯡꯃꯩꯕꯟ ꯇꯧꯔꯨ ꯇꯨꯔꯦꯜ ꯂꯩꯀꯥꯏꯗ ꯄꯣꯛꯏ꯫ ꯑꯄꯣꯛꯄꯒꯤ ꯃꯤꯡꯅ ꯈꯥꯏꯕꯦꯝ ꯏꯕꯣꯇꯣꯟ ꯑꯃꯗꯤ ꯑꯄꯣꯛꯄꯤꯒꯤ ꯃꯤꯡꯅ ꯈꯥꯏꯕꯦꯝ ꯑꯣꯡꯕꯤ ꯄꯨꯟꯁꯤꯇꯣꯟꯕꯤ ꯀꯧꯏ꯫ ꯃꯆꯤꯟ ꯃꯅꯥꯎ ꯄꯨꯟꯅ ꯅꯨꯄꯥ ꯃꯉꯥ ꯑꯃꯗꯤ ꯅꯨꯄꯤ ꯑꯍꯨꯝꯒꯤ ꯃꯅꯨꯡꯗ ꯃꯍꯥꯛ ꯃꯔꯤꯁꯨꯕꯅꯤ꯫ ꯃꯁꯥꯒꯤ ꯆꯍꯤ 35 ꯁꯨꯔꯛꯄꯗ ꯂꯩꯈꯤꯗ꯭ꯔꯕꯤ ꯁ꯭ꯔꯤꯃꯇꯤ ꯀꯨꯟꯖꯦꯁꯣꯔꯤꯒꯤ ꯇꯦꯡꯕꯥꯡꯃꯤꯟꯅꯗꯨꯅ ꯃꯆꯥꯅꯨꯄꯤ ꯑꯃ ꯐꯪꯖꯩ꯫ ꯃꯃꯤꯡꯅ ꯁꯣꯐꯤꯌꯥ ꯈꯥꯏꯕꯦꯝ ꯀꯧꯏ꯫ ꯅꯍꯥ ꯑꯣꯏꯔꯤꯉꯩꯗꯒꯤ ꯍꯧꯅ ꯑꯥꯔꯠꯀꯤ ꯂꯝꯗ ꯈꯣꯡꯗꯥꯖꯕꯗꯒꯤ ꯂꯩꯀꯥꯏꯒꯤ ꯊꯤꯌꯦꯇꯔ ꯒ꯭ꯔꯨꯞ ꯑꯃꯗ ꯗ꯭ꯔꯃꯥ ꯌꯥꯎꯕ ꯍꯧꯖꯔꯛꯏ꯫ ꯏꯪ 1974ꯗ ꯑꯄꯨꯟꯕ ꯁꯛꯇꯝ ꯑꯥꯔꯇꯤꯁ ꯑꯦꯁꯣꯁꯤꯌꯦꯁꯟꯒꯤ ꯐꯥꯎꯟꯗꯔ ꯃꯦꯝꯕꯔ ꯑꯣꯏꯅ ꯂꯝ ꯑꯁꯤꯗ ꯈꯣꯡꯗꯥꯕ ꯍꯧꯔꯛꯏ꯫ ꯆꯍꯤ 37ꯂꯣꯝꯒꯤ ꯈꯣꯡꯆꯠꯁꯤꯗ ꯄ꯭ꯂꯦ ꯑꯣꯏꯅ ꯁꯛꯇꯝ ꯂꯥꯡꯗꯨꯅ ꯄ꯭ꯂꯦ 28ꯂꯣꯝ ꯀꯨꯝꯈ꯭ꯔꯦ꯫ ꯊꯤꯌꯦꯇꯔ ꯄ꯭ꯂꯦ ꯏꯄꯥꯗꯤ ꯁꯔꯦꯡ ꯈꯥꯔꯦ ꯑꯃꯗꯤ ꯂꯝꯕꯤ ꯑꯃ ꯊꯤꯔꯁꯤ ꯍꯥꯏꯕ ꯄ꯭ꯂꯦꯁꯤꯡ ꯎꯠꯈꯤ꯫ BTK ꯑꯃꯗꯤ AIR ꯏꯝꯐꯥꯜꯒꯤ ꯄ꯭ꯂꯦ ꯑꯣꯏꯅ ꯑꯃꯗꯤ ꯂꯥꯛꯂꯦ, ꯃꯥꯏ ꯄꯥꯛꯅ ꯃꯥꯏꯊꯤꯕ, ꯃꯪ ꯐꯥꯎꯅꯕ ꯑꯃꯗꯤ ꯉꯥꯏꯔꯝꯈꯤꯒꯦ ꯍꯥꯏꯕ ꯄ꯭ꯂꯦꯁꯤꯡ ꯑꯁꯤ ꯏꯈꯤꯕꯒ ꯂꯣꯏꯅꯅ ꯃꯊꯛꯇ ꯄꯟꯖꯈ꯭ꯔꯤꯕ ꯄ꯭ꯂꯦꯁꯤꯡ ꯑꯁꯤꯒꯤ ꯂꯝꯖꯤꯡ ꯂꯝꯇꯥꯛꯄꯒꯤ ꯊꯧꯗꯥꯡꯁꯨ ꯂꯧꯔꯛꯏ꯫ ꯚꯥꯔꯇꯤꯌ ꯑꯚꯤꯅꯌ ꯁꯪꯘ ꯕꯣꯝꯕꯦꯅ ꯁꯤꯟꯕ All India Short Play Competition 1980ꯒꯤ ꯋꯥꯀꯠ ꯄ꯭ꯂꯦꯗ ꯁꯦꯀꯦꯟ ꯕꯦꯁ ꯑꯦꯛꯇꯔꯒꯤ ꯃꯅꯥ ꯐꯪꯈꯤ꯫ All India Multilingual Short Play Competition, Allahabad, 2002ꯗ ꯂꯝꯕꯤ ꯑꯃ ꯊꯤꯔꯁꯤ ꯍꯥꯏꯕ ꯄ꯭ꯂꯦꯗ ꯕꯦꯁ ꯁ꯭ꯀ꯭ꯔꯤꯞꯀꯤ ꯃꯅꯥ ꯐꯪꯈꯤ꯫ ꯑꯉꯥꯡ ꯑꯣꯏꯔꯤꯉꯩꯗꯒꯤ ꯍꯧꯅ ꯏꯁꯩꯕꯨ ꯌꯥꯝꯅ ꯄꯥꯝꯖꯅ ꯍꯧꯖꯔꯛꯏ꯫ ꯃꯁꯤꯃꯛꯅ ꯄꯨꯛꯅꯤꯡꯗ ꯏꯁꯩ ꯏꯕ ꯂꯤꯔꯤꯁꯤꯁ ꯑꯃ ꯑꯣꯏꯅꯤꯡꯕꯒꯤ ꯏꯊꯤꯜ ꯃꯇꯝ ꯆꯨꯞꯄꯗ ꯐꯥꯎꯏ꯫ ꯏꯪ 1979ꯗ ꯀꯔꯤ ꯄꯥꯈꯣꯡꯅꯣ ꯅꯪꯕꯨ, ꯀꯔꯤ ꯄꯥꯈꯪꯅꯣ ꯅꯪꯕꯨ ꯑꯃꯗꯤ ꯈꯝꯕꯟꯗꯕꯗꯤ ꯉꯝꯂꯔꯣꯏ ꯍꯥꯏꯕ ꯑꯣꯗꯤꯑꯣ ꯀꯦꯁꯦꯠ ꯑꯅꯤ ꯃꯁꯥꯅ ꯄ꯭ꯔꯗ꯭ꯌꯨꯁꯔ ꯑꯣꯏꯗꯨꯅ ꯐꯣꯡꯈꯤ꯫ ꯏꯪ 1993ꯗ ꯑꯣꯜ ꯏꯟꯗꯤꯌꯥ ꯔꯦꯗꯤꯑꯣꯒꯤ ꯑꯦꯄ꯭ꯔꯨꯚ ꯂꯤꯔꯤꯁꯤꯁ ꯑꯣꯏ꯫ ꯃꯅꯤꯄꯨꯔꯗ ꯚꯤꯗꯤꯑꯣ ꯐꯣꯔꯃꯦꯠ ꯐꯤꯆꯔ ꯐꯤꯂꯝ ꯅꯝꯕ ꯍꯧꯅꯔꯛꯄꯒ ꯂꯣꯏꯅꯅ ꯐꯤꯂꯝꯒꯤ ꯏꯁꯩꯁꯨ ꯑꯗꯨꯃꯛ ꯏꯕ ꯍꯧꯈ꯭ꯔꯦ꯫ ꯑꯩꯅ ꯐꯤꯂꯝꯒꯤ ꯏꯁꯩ 128 ꯏꯈ꯭ꯔꯦ꯫ ꯃ꯭ꯌꯨꯖꯤꯛ ꯚꯤꯗꯤꯑꯣ ꯑꯦꯜꯕꯝ ꯑꯣꯏꯅ ꯏꯁꯩ 422, ꯑꯣꯜ ꯏꯟꯗꯤꯌꯥ ꯔꯦꯗꯤꯑꯣꯒꯤ 50, ꯄꯨꯟꯅ ꯉꯁꯤ ꯐꯥꯎꯕꯗ ꯏꯁꯩ 600 ꯔꯣꯝ ꯏꯈ꯭ꯔꯦ꯫ Ministry of Culture, New Delhi ꯑꯃꯗꯤ ꯔꯥꯏꯇꯔꯁ ꯐꯣꯔꯝ ꯏꯝꯐꯥꯜꯅ ꯁꯤꯟꯕ Festival of Literature, Dance and Music 2014ꯗ ꯅꯨꯡꯁꯤꯒꯤ ꯃꯩꯆꯥꯛ ꯈꯥꯡꯕꯁꯤꯗꯤ ꯍꯥꯏꯕ ꯏꯁꯩ ꯃꯌꯦꯛꯇ ꯁꯥꯔꯇꯤꯐꯤꯀꯦꯠ ꯑꯣꯐ ꯑꯣꯅꯔ ꯐꯪꯈ꯭ꯔꯦ꯫ SSF Manipal 2017ꯀꯤ ꯏꯉꯥꯒꯤ ꯊꯥꯅꯤꯜ ꯐꯤꯂꯝꯒꯤ ꯊꯥꯖꯗ꯭ꯔꯒ ꯍꯪꯉꯨ ꯍꯥꯏꯕ ꯏꯁꯩ ꯃꯌꯦꯛꯇ ꯕꯦꯁ ꯂꯤꯔꯤꯁꯤꯁ ꯐꯪꯈ꯭ꯔꯦ꯫ ꯏꯪ 2017ꯇ ꯋꯥꯃꯒꯤ ꯈꯣꯏꯃꯨ ꯍꯥꯏꯕ ꯏꯁꯩ ꯃꯌꯦꯛꯇ ꯐꯣꯛ ꯐ꯭ꯌꯨꯖꯟ ꯂꯤꯔꯤꯀꯦꯜꯒꯤꯗꯃꯛ ꯑꯃꯤꯠꯅ ꯁꯥꯔꯇꯤꯐꯤꯀꯦꯠ ꯄꯤꯗꯨꯅ ꯏꯀꯥꯏ ꯈꯨꯝꯅꯕ ꯎꯠꯄꯤꯈ꯭ꯔꯦ꯫ ꯏꯪ 2021ꯗ Government of Manipur, Manipur Organic Mission Agency, ꯃꯣꯃꯥꯅ ꯆꯤꯟꯖꯥꯛ ꯃꯤꯄꯥꯜ ꯇꯥꯡꯗꯅ ꯑꯣꯔꯒꯥꯅꯤꯛ ꯐꯥꯔꯃꯤꯡ ꯍꯧꯔꯁꯤ ꯍꯥꯏꯕ ꯊꯤꯝꯗ ꯇꯥꯟꯅꯕ ꯀꯝꯄꯤꯇꯤꯁꯟꯗ ꯕꯦꯁ ꯂꯤꯔꯤꯁꯤꯁꯀꯤ ꯃꯅꯥꯁꯨ ꯄꯤꯗꯨꯅ ꯏꯀꯥꯏ ꯈꯨꯝꯅꯕ ꯎꯠꯈ꯭ꯔꯦ꯫ ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔ꯫ ꯆꯍꯤꯁꯤꯒꯤ ꯁꯩꯔꯦꯡꯕ 2023, ꯁ꯭ꯔꯤ ꯁꯣꯔꯥꯏꯁꯝ ꯔꯇꯟ ꯃꯩꯇꯩꯅ ꯂꯩꯈꯤꯗ꯭ꯔꯕ ꯃꯕꯣꯛ ꯁꯣꯔꯥꯏꯁꯝ ꯗꯁꯨ ꯂꯩꯃ ꯎꯆꯦꯛꯀꯣꯟ ꯈꯨꯅꯧꯗ ꯂꯩꯕꯒꯤ ꯃꯤꯡꯗ ꯀꯠꯆꯕ ꯁꯦꯜꯒꯤ ꯃꯅꯥ꯫ ꯈꯥꯏꯗꯦꯝ ꯏꯃꯧ꯫ ꯏꯀꯥꯏ ꯈꯨꯝꯅꯖꯔꯤꯕ ꯂꯝꯗꯝꯁꯤꯒꯤ ꯁꯛꯅꯥꯏꯔꯕ ꯍꯦ ꯁꯩꯔꯦꯡꯕ, ꯑꯗꯣꯝꯅ ꯏꯁꯩ ꯁꯩꯔꯦꯡꯒꯤꯗꯃꯛ ꯂꯦꯞꯇꯅ ꯉꯁꯤ ꯐꯥꯎꯕ ꯄꯥꯎꯃꯤꯟꯖꯔꯛꯂꯤꯕ ꯑꯃꯁꯨꯡ ꯅꯣꯛꯅꯖꯔꯛꯂꯤꯕ ꯑꯁꯤꯒꯤꯗꯃꯛ ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔꯅ ꯁꯤꯟꯖꯗꯨꯅ ꯄꯥꯡꯊꯣꯛꯆꯔꯤꯕ 14ꯁꯨꯕ ꯁꯩꯔꯦꯡꯕꯁꯤꯡꯒꯤ ꯅꯨꯃꯤꯠ ꯑꯁꯤꯗ ꯆꯍꯤꯁꯤꯒꯤ ꯁꯩꯔꯦꯡꯕ 2023 ꯂꯥꯏꯐ ꯇꯥꯏꯝ ꯑꯦꯆꯤꯞꯃꯦꯟ ꯍꯥꯏꯕ ꯃꯤꯡꯊꯣꯜ ꯑꯁꯤ ꯄꯤꯗꯨꯅ ꯏꯀꯥꯏ ꯈꯨꯝꯅꯕ ꯎꯠꯆꯔꯤ꯫ ꯑꯗꯣꯝꯒꯤ ꯇꯨꯡꯒꯤ ꯄꯨꯟꯁꯤꯗ ꯍꯦꯟꯅ ꯃꯁꯛ ꯊꯣꯛꯄ ꯁꯩꯔꯦꯡꯕ ꯑꯃ ꯍꯥꯏꯕꯗꯨ ꯑꯣꯏꯍꯟꯕꯤꯌꯨ ꯍꯥꯏꯗꯨꯅ ꯇꯥꯏꯕꯪꯄꯥꯟꯕꯕꯨ ꯁꯦꯝꯕꯤꯔꯤꯕ ꯁꯛꯎꯗꯕ ꯃꯄꯨ ꯃꯉꯣꯟꯗ ꯅꯣꯜꯂꯨꯛꯆꯔꯤ꯫ ꯗꯥꯛꯇꯔ S ꯏꯕꯨꯡꯉꯣꯆꯧꯕ ꯁꯤꯡ, ꯄ꯭ꯔꯁꯤꯗꯦꯟ, ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔ꯫ ꯃꯅꯥ ꯑꯁꯤ ꯄꯤꯊꯣꯛꯄꯤꯅꯕꯒꯤꯗꯃꯛ ꯆꯤꯐ ꯒꯦꯁꯀꯤ ꯐꯝꯐꯝ ꯂꯥꯡꯗ ꯂꯦꯡꯁꯤꯟꯕꯤꯌꯨ꯫ ꯃꯤꯡ ꯑꯣꯏꯅ ꯄꯟꯖꯔꯕꯗ ꯏꯀꯥꯏ ꯈꯨꯝꯅꯕ ꯎꯠꯆꯔꯕ ꯁ꯭ꯔꯤ ꯕꯤꯖꯣꯏ ꯀꯣꯏꯖꯝ, ꯐꯣꯔꯦꯟ ꯃꯤꯅꯤꯁꯇꯔ, ꯑꯃꯨꯛ ꯍꯟꯅ ꯅꯤꯡꯁꯤꯡꯖꯔꯤ꯫ ꯊꯥꯒꯠꯆꯔꯤ꯫ ꯉꯁꯤꯒꯤ ꯊꯧꯔꯝ ꯑꯁꯤꯒꯤ ꯃꯈꯥ ꯆꯠꯊꯖꯔꯛꯄꯅ ꯌꯨꯝꯅꯥꯝ ꯁꯨꯔꯦꯟ ꯆꯍꯤꯁꯤꯒꯤ ꯁꯩꯕꯥꯟꯕ 2023ꯒꯤ ꯃꯅꯥ ꯄꯤꯒꯗꯕ ꯃꯅꯥ ꯑꯁꯤꯕꯨ ꯀꯠꯄꯤꯔꯛꯇꯨꯅ ꯗꯣꯛꯇꯔ ꯅꯥꯎꯔꯦꯝ ꯔꯥꯃꯦꯁꯣꯔꯁꯤ ꯀꯛꯆꯤꯡ ꯋꯥꯏꯔꯤ ꯊꯣꯉꯥꯝ ꯂꯩꯀꯥꯏꯗ ꯑꯄꯣꯛꯄ ꯂꯩꯈꯤꯗ꯭ꯔꯕ ꯅꯥꯎꯔꯦꯝ ꯁꯝꯐꯖꯥꯎ ꯁꯤꯡ ꯑꯃꯗꯤ ꯅꯥꯎꯔꯦꯝ ꯑꯣꯡꯕꯤ ꯇꯝꯄꯥꯛ ꯁꯤꯖꯗ ꯀꯛꯆꯤꯡ ꯋꯥꯏꯔꯤ ꯊꯣꯉꯥꯝ ꯂꯩꯀꯥꯏꯒꯤ ꯃꯃꯤꯡꯗ ꯀꯠꯆꯕ ꯁꯦꯜꯒꯤ ꯇꯦꯡꯕꯥꯡꯅꯤ꯫ ꯁꯛꯇꯥꯛ ꯋꯥꯔꯣꯜ ꯑꯃꯁꯨꯡ ꯁꯥꯏꯇꯦꯁꯟ ꯄꯤꯕꯤꯒꯗꯕꯤ ꯂꯩꯁꯥꯡꯊꯦꯝ ꯏꯕꯦꯝꯃ꯫ ꯁꯩꯕꯥꯟꯕ ꯌꯨꯝꯅꯥꯝ ꯁꯨꯔꯦꯟꯒꯤ ꯁꯛꯇꯥꯛ ꯋꯥꯔꯣꯜ꯫ ꯁꯣꯛ 1954ꯒꯤ ꯃꯥꯔꯆ 1ꯗ ꯋꯥꯡꯈꯩ ꯇꯣꯞꯄꯝ ꯂꯩꯀꯥꯏ, ꯏꯝꯐꯥꯜ ꯅꯣꯡꯄꯣꯛꯇ ꯄꯣꯛꯏ꯫ ꯑꯄꯣꯛꯄꯒꯤ ꯃꯤꯡꯅ ꯄꯨꯔꯅ, ꯑꯄꯣꯛꯄꯤꯒꯤ ꯃꯤꯡꯅ ꯄꯤꯁꯛ ꯀꯧꯏ꯫ ꯃꯍꯩꯒꯤ ꯊꯥꯛꯅ ꯏꯒꯅꯧꯗ ꯑꯦꯝ.ꯑꯦ. ꯏꯪꯂꯤꯁ ꯂꯣꯏꯁꯤꯜꯂꯦ꯫ ꯏꯁꯩ ꯅꯣꯡꯃꯥꯏꯒꯤ ꯊꯥꯛꯅ ꯚꯥꯠꯈꯥꯟꯗꯦ ꯁꯪꯒꯤꯠ ꯕꯤꯗ꯭ꯌꯥꯄꯤꯊ, ꯂꯈꯅꯧꯒꯤ ꯕꯥꯗ ꯕꯤꯁꯥꯔꯠ ꯚꯥꯏꯑꯣꯂꯤꯟꯅꯤ꯫ ꯁꯣꯛ 1976ꯇꯒꯤ ꯁꯨꯃꯥꯡ ꯀꯨꯝꯍꯩ, ꯐꯝꯄꯥꯛ ꯀꯨꯝꯍꯩ, ꯃꯅꯤꯄꯨꯔꯤ feature film, Manipuri documentary film, Manipuri music video ꯑꯃꯗꯤ ꯗꯤ.ꯗꯤ.1, ꯗꯤ.ꯗꯤ. ꯀꯥꯁꯃꯤꯔ, ꯗꯤ.ꯗꯤ. ꯎꯔꯗꯨꯅꯆꯤꯡꯕꯗ ꯁꯟꯗꯣꯛꯈ꯭ꯔꯕ ꯍꯤꯟꯗꯤ ꯁꯦꯔꯤꯌꯦꯜ, ꯄꯟꯖꯥꯕꯤ ꯁꯦꯔꯤꯌꯦꯜ, ꯎꯔꯗꯨ ꯁꯦꯔꯤꯌꯦꯜ ꯄꯨꯟꯅ ꯃꯁꯤꯡ 76ꯀꯤ ꯃ꯭ꯌꯨꯖꯤꯛ ꯗꯤꯔꯦꯛꯁꯟ ꯄꯤꯈ꯭ꯔꯦ꯫ ꯁꯣꯛ 2005ꯗꯒꯤ ꯑꯦ.ꯑꯥꯏ.ꯑꯥꯔ. ꯏꯝꯐꯥꯜꯅ ꯁꯛꯈꯪꯂꯕ ꯁꯩꯔꯦꯡꯕꯁꯨ ꯑꯣꯏꯔꯤ꯫ ꯏꯁꯩ ꯁꯩꯔꯦꯡ ꯂꯥꯏꯔꯤꯛ ꯃꯊꯪꯁꯤꯠꯅ ꯁꯩꯔꯣꯜ 35, 1981, ꯑꯉꯥꯡꯕ ꯃꯆꯨꯒꯤ ꯁꯤꯟꯗꯨꯔ, 2014 ꯏꯗꯨꯅ ꯐꯣꯡꯈ꯭ꯔꯦ꯫ ꯍꯧꯖꯤꯛ ꯍꯧꯖꯤꯛ ꯄꯣꯛꯅꯐꯝ ꯅꯍꯥꯔꯣꯜꯒꯤ ꯊꯧꯗꯥꯡ, ꯃꯅꯤꯄꯨꯔ ꯃꯅꯤꯄꯨꯔ ꯅ꯭ꯌꯨꯁ ꯄꯥꯎꯆꯦꯒꯤ ꯆꯥꯡ ꯅꯥꯏꯅ ꯃ꯭ꯌꯨꯖꯤꯛ ꯈꯛꯇꯪꯒꯤ ꯍꯤꯔꯝꯗ ꯏꯕ ꯀꯂꯝꯅꯤꯁ ꯑꯣꯏꯔꯤ꯫ ꯁꯣꯛ 1999ꯗ ꯃꯇꯝ ꯑꯃꯒꯤ FMTCꯅ ꯁꯤꯟꯗꯨꯅ ꯄꯥꯡꯊꯣꯛꯈꯤꯕ ꯐꯣꯔꯊ ꯃꯅꯤꯄꯨꯔ ꯁ꯭ꯇꯦꯠ ꯐꯤꯂꯝ ꯐꯦꯁꯇꯤꯚꯦꯜꯗ ꯃꯩꯔꯤ ꯐꯤꯂꯝꯗ ꯕꯦꯁ ꯃ꯭ꯌꯨꯖꯤꯛ ꯗꯤꯔꯦꯛꯁꯟꯒꯤ ꯃꯅꯥ ꯐꯪꯈꯤꯕꯒ ꯂꯣꯏꯅꯅ ꯏꯁꯩ ꯅꯣꯡꯃꯥꯏꯒꯤ ꯂꯝꯕꯤꯗ ꯄꯨꯟꯅ ꯃꯅꯥ ꯇꯔꯨꯛ ꯐꯪꯈ꯭ꯔꯦ꯫ ꯑꯀꯣꯟꯕ ꯐꯪꯈꯤꯕ ꯃꯅꯥ ꯑꯁꯤꯅ ꯃꯅꯤꯄꯨꯔ ꯁ꯭ꯇꯦꯠ ꯀꯂꯥ ꯑꯦꯀꯥꯗꯃꯤꯒꯤ ꯄꯨꯌꯣꯚꯩ ꯃ꯭ꯌꯨꯖꯤꯛ ꯀꯝꯄꯣꯖꯔ ꯑꯦꯋꯥꯔꯗ 2021 ꯍꯥꯏꯔꯤꯕ ꯃꯅꯥ ꯑꯁꯤꯅꯤ꯫ ꯁꯩꯕꯥꯟꯈꯤꯕ ꯏꯁꯩ ꯈꯔꯗꯪ ꯄꯜꯂꯕꯗ, ꯑꯍꯥꯟꯕꯗ ꯀ꯭ꯔꯤꯁꯅ ꯊꯃꯣꯏꯒꯤ ꯀ꯭ꯔꯤꯁꯅ, ꯑꯅꯤꯁꯨꯕꯗ ꯌꯨ ꯅꯪ ꯀꯩꯗꯧ ꯂꯩꯔꯝꯃꯤ, ꯑꯍꯨꯝꯁꯨꯕꯗ ꯑꯩꯒꯤ ꯂꯥꯏꯕꯛꯇ ꯅꯝꯕꯤꯈꯤ ꯅꯪꯅ ꯑꯉꯥꯡꯕ ꯃꯆꯨꯒꯤ ꯁꯤꯟꯗꯨꯔ, ꯏꯁꯩ ꯑꯁꯤꯕꯨꯁꯨ ꯁꯩꯔꯦꯡꯕ꯫ ꯃꯔꯤꯁꯨꯕꯗ ꯅꯨꯡꯁꯤꯒꯤ ꯀꯜꯂ ꯏꯆꯦꯜꯗ ꯏꯔꯥꯛꯅꯔꯦ ꯄꯨꯟꯁꯤ, ꯃꯉꯥꯁꯨꯕꯗ ꯆꯠꯈ꯭ꯔꯕꯁꯨ ꯅꯪꯅ ꯏꯃꯥꯒꯤꯗꯃꯛ, ꯇꯔꯨꯛꯁꯨꯕꯗ ꯀꯣꯔꯧꯅ ꯃꯌꯨꯝ ꯆꯪꯂꯝꯗꯥꯏ, ꯇꯔꯦꯠꯁꯨꯕꯗ ꯑꯩꯁꯨ ꯉꯥꯎꯏ ꯃꯥꯁꯨ ꯉꯥꯎꯏ ꯑꯁꯤꯅꯆꯤꯡꯕꯅꯤ꯫ ꯁꯩꯔꯦꯡꯕꯁꯤꯡꯒꯤ ꯑꯄꯨꯟꯕ ꯁꯥꯜ ꯃꯅꯤꯄꯨꯔ, ꯔꯦꯖꯤꯁꯇꯔ ꯅꯝꯕꯔ 598/M/SR/2013꯫ ꯆꯍꯤꯁꯤꯒꯤ ꯁꯩꯕꯥꯟꯕ 2023꯫ ꯗꯥꯛꯇꯔ ꯅꯥꯎꯔꯦꯝ ꯔꯥꯃꯦꯁꯣꯔ ꯁꯤꯡ, ꯀꯛꯆꯤꯡ ꯋꯥꯏꯔꯤ ꯊꯣꯉꯥꯝ ꯂꯩꯀꯥꯏꯅ ꯑꯄꯣꯛꯄ ꯂꯩꯈꯤꯗ꯭ꯔꯕ ꯅꯥꯎꯔꯦꯝ ꯁꯝꯐꯥꯖꯥꯎ ꯁꯤꯡ ꯑꯃꯗꯤ ꯇꯝꯄꯥꯛ ꯁꯤꯖ ꯑꯅꯤꯒꯤ ꯃꯤꯡꯗ ꯀꯛꯆꯤꯡ ꯋꯥꯏꯔꯤ ꯊꯣꯉꯥꯝ ꯂꯩꯀꯥꯏ ꯃꯤꯡꯗ ꯀꯠꯆꯕ ꯁꯦꯜꯒꯤ ꯃꯇꯦꯡ꯫ ꯌꯨꯝꯅꯥꯝ ꯁꯨꯔꯦꯟ꯫ ꯏꯀꯥꯏ ꯈꯨꯝꯅꯖꯔꯤꯕ ꯂꯝꯗꯝꯁꯤꯒꯤ ꯁꯛꯅꯥꯏꯔꯕ ꯍꯦ ꯁꯩꯕꯥꯟꯕ, ꯑꯗꯣꯝꯅ ꯃꯇꯝ ꯏꯁꯩ ꯑꯃꯁꯨꯡ ꯐꯤꯂꯝꯒꯤ ꯁꯩꯔꯣꯜꯕꯨ ꯌꯥꯝꯅ ꯆꯨꯅꯕ ꯆꯥꯟꯅꯕ ꯁꯩꯁꯛ ꯁꯩꯍꯦꯛ ꯀꯌꯥꯅ ꯂꯦꯞꯇꯅ ꯁꯩꯕꯥꯟꯕꯤꯗꯨꯅ, ꯃꯊ꯭ꯋꯥꯏ ꯍꯥꯞꯄꯤꯗꯨꯅ ꯃꯇꯝ ꯈꯨꯗꯤꯡꯃꯛꯀꯤ ꯑꯣꯏꯅ ꯍꯤꯡꯍꯟꯕꯤꯔꯛꯂꯤꯕ ꯑꯁꯤꯒꯤꯗꯃꯛ ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔꯅ ꯁꯤꯟꯖꯗꯨꯅ ꯄꯥꯡꯊꯣꯛꯆꯔꯤꯕ 14ꯁꯨꯕ ꯁꯩꯔꯦꯡꯕꯁꯤꯡꯒꯤ ꯅꯨꯃꯤꯠ ꯑꯁꯤꯗ ꯆꯍꯤꯁꯤꯒꯤ ꯁꯩꯕꯥꯟꯕ 2023 ꯂꯥꯏꯐ ꯇꯥꯏꯝ ꯑꯦꯆꯤꯞꯃꯦꯟ ꯍꯥꯏꯕ ꯃꯤꯡꯊꯣꯜ ꯑꯁꯤ ꯄꯤꯗꯨꯅ ꯏꯀꯥꯏ ꯈꯨꯝꯅꯕ ꯎꯠꯆꯔꯤ꯫ ꯑꯗꯣꯝꯒꯤ ꯇꯨꯡꯒꯤ ꯄꯨꯟꯁꯤꯗ ꯍꯦꯟꯅ ꯃꯁꯛ ꯊꯣꯛꯄ ꯁꯩꯕꯥꯟꯕ ꯑꯃ ꯍꯥꯏꯕꯗꯨ ꯑꯣꯏꯍꯟꯕꯤꯌꯨ ꯍꯥꯏꯗꯨꯅ ꯇꯥꯏꯕꯪꯄꯥꯟꯕꯨ ꯁꯦꯝꯕꯤꯔꯤꯕ ꯁꯛꯎꯗꯕ ꯃꯄꯨ ꯃꯉꯣꯟꯗ ꯅꯣꯜꯂꯨꯛꯆꯔꯤ꯫ ꯗꯥꯛꯇꯔ S ꯏꯕꯨꯡꯉꯣꯆꯧꯕ ꯁꯤꯡ, ꯄ꯭ꯔꯁꯤꯗꯦꯟꯠ, ꯁꯩꯔꯦꯡꯕꯁꯤꯡꯒꯤ ꯑꯄꯨꯟꯕ ꯂꯨꯞ, ꯁꯥꯜ, ꯃꯅꯤꯄꯨꯔ꯫ ꯏꯝꯐꯥꯜ, ꯑꯥꯒꯁ 23, 2024 ꯏꯪ꯫ ꯃꯅꯥ ꯑꯁꯤꯁꯨ ꯄꯤꯕꯤꯅꯕꯒꯤꯗꯃꯛ ꯅꯧꯅ ꯅꯤꯡꯁꯤꯡꯖꯔꯤ꯫ ꯉꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯄꯟꯖꯔꯕꯗ ꯏꯀꯥꯏ ꯈꯨꯝꯅꯕꯗ ꯃꯇꯤꯛ ꯆꯥꯔꯕ ꯁ꯭ꯔꯤ ꯕꯤꯖꯣꯏ ꯀꯣꯏꯖꯝ, ꯐꯣꯔꯃꯔ ꯃꯤꯅꯤꯁꯇꯔꯕꯨ ꯑꯃꯨꯛꯀ ꯍꯟꯅ ꯅꯧꯅ ꯅꯤꯡꯁꯤꯡꯖꯔꯤ꯫ ꯑꯃꯨꯛꯀ ꯍꯟꯅ ꯊꯥꯒꯠꯆꯔꯤ꯫ ꯉꯁꯤꯒꯤ ꯊꯧꯔꯝ ꯑꯁꯤꯒꯤ ꯃꯈꯥ ꯆꯠꯊꯖꯔꯛꯄ ꯑꯣꯏꯅ ꯌꯥꯡꯅꯨ ꯒꯣꯜꯃꯩ ꯆꯍꯤꯁꯤꯒꯤ ꯁꯩꯁꯛꯄꯤ 2023ꯒꯤ ꯃꯅꯥ ꯐꯪꯒꯗꯧꯔꯤ꯫ ꯃꯅꯥ ꯑꯁꯤꯕꯨ ꯀꯠꯄꯤꯔꯛꯄꯅ ꯍꯥꯎꯕꯝ ꯍꯦꯃꯟꯇ ꯁꯤꯡ, ꯅꯥꯒꯥꯃꯄꯥꯜ ꯁꯤꯡꯖꯨꯕꯨꯡ ꯃꯅꯥꯛꯇ ꯂꯩꯕꯅ ꯃꯍꯥꯛꯀꯤ ꯂꯩꯈꯤꯗ꯭ꯔꯕ ꯃꯃꯥ ꯍꯥꯎꯕꯝ ꯇꯣꯝꯕꯤ ꯗꯦꯕꯤꯒꯤ ꯃꯃꯤꯡꯗ ꯀꯠꯆꯕ ꯁꯦꯜꯒꯤ ꯇꯦꯡꯕꯥꯡꯅꯤ꯫ ꯁꯛꯇꯥꯛ ꯋꯥꯔꯣꯜ ꯑꯃꯁꯨꯡ ꯁꯥꯏꯇꯦꯁꯟ ꯄꯥꯕꯤꯒꯗꯕꯤ ꯔꯥꯖꯀꯨꯃꯥꯔꯤ ꯁꯔꯗꯥ ꯔꯥꯅꯤ꯫ ꯁꯩꯁꯛꯄꯤ ꯌꯥꯡꯅꯨ ꯒꯣꯜꯃꯩꯒꯤ ꯁꯛꯇꯥꯛ ꯋꯥꯔꯣꯜ꯫ ꯁ꯭ꯔꯤꯃꯇꯤ ꯌꯥꯡꯅꯨ ꯒꯣꯜꯃꯩ ꯏꯪ ꯀꯨꯝꯖꯥ 1950ꯒꯤ ꯖꯨꯂꯥꯏ 15ꯗ ꯃꯣꯏꯔꯥꯡ ꯁꯪꯕꯥꯡ ꯌꯦꯡꯈꯣꯝ ꯚꯤꯂꯦꯖꯇ ꯂꯩꯈꯤꯗ꯭ꯔꯕ ꯗꯨꯝꯄꯨꯈꯣꯡꯒꯤ ꯃꯆꯥ ꯇꯔꯦꯠꯀꯤ ꯃꯅꯨꯡꯗ ꯄꯨꯝꯅꯃꯛꯇꯒꯤ ꯃꯃꯣꯝ ꯑꯍꯜ ꯑꯣꯏꯅ ꯇꯥꯏꯕꯪꯗ ꯈꯣꯡꯗꯥꯔꯛꯏ꯫ ꯃꯁꯥꯒꯤ ꯆꯍꯤ 16 ꯁꯨꯕꯗꯒꯤ ꯒꯣꯁꯄꯦꯜ ꯁꯣꯡ ꯁꯛꯄ ꯍꯧꯔꯛꯏ꯫ ꯃꯇꯥꯡ ꯑꯁꯤꯗꯒꯤ ꯃꯍꯥꯛ ꯃꯇꯝ ꯏꯁꯩ ꯁꯛꯄ ꯍꯧꯔꯛꯂꯦ, ꯂꯣꯏꯅꯅ ꯃꯤꯌꯥꯝꯅ ꯃꯥꯕꯨ ꯌꯥꯡꯅꯨ ꯈꯣꯝ ꯍꯥꯏꯅ ꯈꯪꯅꯈꯤ꯫ ꯏꯪ ꯀꯨꯝꯖꯥ 1966 ꯀꯩꯁꯥꯝꯊꯣꯡ ꯀꯕꯨꯏ ꯈꯨꯜꯗ ꯂꯩꯕ ꯀꯥꯡꯒꯨꯉꯥꯡ ꯒꯣꯜꯃꯩꯒ ꯌꯨꯝꯕꯥꯟꯃꯤꯟꯅꯈꯤ꯫ ꯑꯗꯨꯕꯨ ꯍꯧꯖꯤꯛꯇꯤ ꯃꯄꯨꯔꯣꯏꯕ ꯀꯥꯡꯒꯨꯉꯥꯡ ꯒꯣꯜꯃꯩ ꯂꯩꯈꯤꯗ꯭ꯔꯦ꯫ ꯁꯩꯁꯛꯄꯤꯁꯤꯅ ꯒꯣꯁꯄꯦꯜꯒꯤ ꯁꯣꯡ ꯑꯃꯗꯤ ꯃꯣꯗꯔꯟ ꯁꯣꯡ ꯁꯛꯈꯤꯕꯁꯤꯡꯒꯤ ꯃꯅꯨꯡꯗ ꯈꯔꯗꯪ ꯄꯟꯖꯔꯕꯗ, ꯑꯍꯥꯟꯕꯗ ꯅꯤꯂꯩ ꯏꯪꯂꯨ ꯁꯅꯥꯈꯤꯄꯥꯏ, ꯑꯅꯤꯁꯨꯕꯗ ꯇꯂꯪ ꯆꯨꯉꯥ ꯏꯪꯀꯨ ꯑꯣꯛꯀꯂꯤꯡ ꯗꯤꯅꯨꯅꯆꯤꯡꯕꯅꯤ꯫ ꯁꯩꯁꯛꯄꯤ ꯑꯁꯤ ꯏꯪ ꯀꯨꯝꯖꯥ 1970, 1971ꯗ ꯃꯍꯥꯛ ꯑꯣꯖꯥ ꯄꯥꯎꯖꯥꯏꯔꯨꯡ ꯊꯥꯃꯩꯗꯒꯤ ꯀꯕꯨꯏ ꯃꯣꯗꯔꯟ ꯁꯣꯡ ꯇꯝꯕ ꯍꯧꯔꯛꯈꯤ꯫ ꯂꯣꯏꯅꯅ ARIꯒꯤ ꯀꯕꯨꯏ ꯇ꯭ꯔꯦꯗꯤꯁꯅꯦꯜ ꯃꯣꯗꯔꯟ ꯁꯣꯡ ꯁꯛꯄꯁꯨ ꯍꯧꯔꯛꯈꯤ꯫ ꯏꯪ ꯀꯨꯝꯖꯥ 1973ꯗ ꯊꯥꯗꯧ ꯏꯁꯩ ꯆꯤꯡꯉꯣꯡꯒꯤ ꯏꯁꯩ ꯁꯩꯔꯣꯜ ꯄ꯭ꯔꯣꯒ꯭ꯔꯥꯝꯒꯤ ꯖꯦꯅꯔꯦꯜ ꯀꯦꯇꯥꯒꯣꯔꯤꯗ AIR audition pass ꯇꯧꯈꯤ꯫ ꯏꯪ 1971ꯗ ꯑꯍꯥꯟꯕ ꯀꯩꯁꯥꯝꯊꯣꯡ ꯈꯣꯂꯤꯡ ꯗ꯭ꯔꯃꯥ ꯑꯦꯁꯣꯁꯤꯌꯦꯁꯟꯒꯤ ꯀꯛꯁꯨꯛꯊꯣꯡ ꯂꯨꯔꯩꯃꯩꯀꯣꯟ ꯑꯃꯗꯤ ꯗꯣꯂꯤ ꯑꯁꯤꯅꯆꯤꯡꯕꯗ ꯁꯩꯁꯛꯈ꯭ꯔꯦ꯫ ꯂꯣꯏꯅꯅ ꯈꯣꯂꯤꯡ ꯗ꯭ꯔꯃꯥ ꯑꯦꯁꯣꯁꯤꯌꯦꯁꯟ ꯑꯁꯤꯒꯤ ꯐꯤꯆꯔ ꯐꯤꯂꯝ ꯀꯄꯨꯛꯅꯤꯡꯗꯁꯨ ꯁꯩꯁꯛꯄꯤꯈ꯭ꯔꯦ꯫ ꯃꯅꯤꯄꯨꯔꯤ ꯁꯨꯔ ꯇꯥꯜꯒꯤ ꯃꯇꯥꯡꯗꯁꯨ ꯑꯣꯖꯥ ꯑꯄꯥꯕꯤꯁꯤꯡꯗꯒꯤ ꯇꯝꯂꯛꯈꯤ꯫ ꯃꯗꯨꯗ ꯅꯠꯇꯅ ꯇꯣꯉꯥꯟ ꯇꯣꯉꯥꯟꯕ ꯏꯁꯩꯒꯤ ꯑꯣꯖꯥ ꯑꯣꯏꯅꯥꯝ ꯅꯤꯡꯊꯦꯝꯖꯥꯎ ꯁꯤꯡ, ꯅꯣꯡꯃꯥꯏꯊꯦꯝ ꯄꯍꯥꯔꯤ ꯑꯃꯗꯤ ꯁꯒꯣꯜꯁꯦꯟ ꯇ꯭ꯔꯤꯔꯦꯟꯗ꯭ꯔꯅꯆꯤꯡꯕꯗꯒꯤ ꯃꯅꯤꯄꯨꯔꯤ ꯃꯇꯝ ꯏꯁꯩ ꯑꯃꯗꯤ ꯂꯥꯏꯁꯣꯜ ꯏꯁꯩꯒꯤ ꯂꯧꯁꯤꯡ ꯇꯥꯟꯖꯔꯛꯈꯤ꯫ ꯁꯩꯁꯛꯄꯤꯁꯤꯒꯤ ꯃꯤꯌꯥꯝꯅ ꯈꯪꯅꯔꯕ ꯃꯅꯤꯄꯨꯔꯤ ꯂꯣꯜꯒꯤ ꯏꯁꯩ ꯈꯔꯗꯤ, ꯑꯍꯥꯟꯕꯗ ꯅꯨꯡꯁꯤꯗꯔ ꯌꯦꯡꯉꯨ ꯎꯆꯥꯒꯤ ꯃꯩꯔꯥꯁꯦ, ꯑꯏꯕ ꯁꯔꯠ ꯑꯔꯥꯝꯕꯝ꯫ ꯑꯅꯤꯁꯨꯕꯗ ꯉꯥꯏꯈꯤꯒꯗ꯭ꯔꯥ ꯂꯥꯛꯂꯔꯣꯏꯗꯕ ꯃꯥꯕꯨ꯫ ꯑꯍꯨꯝꯁꯨꯕꯗ ꯃꯥꯏ ꯃꯥꯏ ꯉꯝꯖꯔꯣꯏ ꯃꯔꯨ ꯆꯥꯎꯕ ꯈꯣꯏꯃꯨꯅꯤ꯫ ꯃꯔꯤꯁꯨꯕꯗ ꯁꯛꯆꯒꯤ ꯄ꯭ꯔꯚꯨ ꯅꯪꯒꯤ ꯅꯒꯨꯟꯅꯆꯤꯡꯕ ꯄꯟꯕ ꯌꯥꯏ꯫ ꯐꯤꯂꯝꯁꯤꯡꯗ ꯖꯦꯂꯤꯌꯥꯡꯔꯣꯡ ꯐꯤꯂꯝ ꯗꯤꯕꯤꯖꯟ ꯑꯦꯁꯣꯁꯤꯌꯦꯁꯟꯒꯤ ꯃꯈꯥꯗ ꯄꯨꯊꯣꯛꯄ ꯐꯤꯂꯝ ꯁꯪꯈꯥꯎꯔꯨꯏꯗꯤ ꯑꯃꯗꯤ ꯕꯥꯟꯊꯤꯕꯅꯝꯅꯆꯤꯡꯕꯗ ꯃꯕꯣꯛꯀꯤ ꯁꯛꯇꯝ ꯂꯧꯈ꯭ꯔꯦ꯫ ꯂꯣꯏꯅꯅ ꯕꯤꯁꯀꯨꯠꯇꯒꯤ ꯀꯕꯨꯏ ꯅꯤꯉꯣꯜ ꯍꯥꯏꯕꯗꯨꯗꯁꯨ ꯇꯥꯎꯐꯨꯜ ꯈꯨꯜꯒꯤ ꯆꯤꯐ ꯋꯥꯏꯐ ꯁꯥꯗꯨꯅ ꯁꯛꯇꯝ ꯂꯥꯡꯈ꯭ꯔꯦ꯫ ꯁꯩꯁꯛꯄꯤꯁꯤ The Rhythm of Life by ꯔꯟꯕꯤ ꯊꯧꯅꯥ 2006 ꯑꯃꯗꯤ First State Level 3-day Patriotic Song Competition, ꯆꯤꯡ ꯇꯝ ꯑꯄꯨꯟꯕ ꯁꯩꯁꯛꯂꯨꯞ, ꯃꯅꯤꯄꯨꯔ, ꯑꯥꯒꯁ 2004ꯗꯁꯨ ꯁꯔꯨꯛ ꯌꯥꯈ꯭ꯔꯦ꯫ Zeliangrong Film Development Association Manipur First Art and Culture Award Distribution Ceremonyꯗ 2009ꯗꯁꯨ ꯏꯀꯥꯏ ꯈꯨꯝꯅꯕ ꯎꯠꯇꯨꯅ ꯃꯦꯃꯣꯔꯦꯟꯗꯝ ꯈꯨꯠꯁꯤꯟꯅꯈ꯭ꯔꯦ꯫ ꯃꯍꯥꯛꯀꯤ ꯊꯣꯏꯗꯣꯛ ꯍꯦꯟꯗꯣꯛꯄ ꯃꯒꯨꯟꯁꯤꯡꯒꯤꯗꯃꯛꯇ ꯖꯦꯂꯤꯌꯥꯡꯔꯣꯡ ꯀꯝꯃꯨꯅꯤꯇꯤꯅ ꯃꯅꯥ ꯀꯌꯥ ꯑꯃꯁꯨ ꯄꯤꯕꯤꯈ꯭ꯔꯦ꯫ ꯂꯣꯏꯅꯅ ISTVꯒꯤ ꯁꯅꯥꯒꯤ ꯀꯣꯔꯕꯥꯛꯊꯛꯇ ꯍꯥꯏꯕꯁꯤꯒꯤꯁꯨ 23rd December 2012ꯇ ꯁꯥꯔꯇꯤꯐꯤꯀꯦꯠ ꯄꯤꯗꯨꯅ ꯏꯀꯥꯏ ꯈꯨꯝꯅꯈ꯭ꯔꯦ꯫ ꯏꯪ ꯀꯨꯝꯖꯥ 1997ꯇ ꯁꯩꯁꯛꯄꯤꯁꯤꯅ ꯁꯛꯄ ꯃꯣꯃꯣ ꯀꯣꯝꯅ ꯄꯨꯊꯣꯛꯄ ꯏꯁꯩ ꯀꯦꯁꯦꯠ ꯀꯣꯝ ꯒꯣꯁꯄꯦꯜ ꯁꯣꯡ, ꯏꯪ ꯀꯨꯝꯖꯥ 2000ꯗ ꯄꯥꯎꯗꯣꯡꯒꯥꯏꯅ ꯄꯨꯊꯣꯛꯄ ꯃꯅꯤꯄꯨꯔꯤ ꯃꯇꯝ ꯏꯁꯩꯒꯤ ꯀꯦꯁꯦꯠ, ꯂꯣꯏꯅꯅ ꯀꯨꯃꯥꯔ ꯒꯥꯡꯃꯩꯅ ꯄꯨꯊꯣꯛꯄ ꯀꯕꯨꯏ ꯃꯣꯗꯔꯟ ꯁꯣꯡ 1999ꯗ ꯐꯣꯡꯈ꯭ꯔꯦ꯫ ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔ, registration number 598/M/SR/2013꯫ ꯆꯍꯤꯁꯤꯒꯤ ꯁꯩꯁꯛꯄꯤ 2023, ꯍꯥꯎꯕꯝ ꯍꯦꯃꯟꯇ ꯁꯤꯡ, ꯅꯒꯥꯃꯄꯥꯟ ꯁꯤꯡꯖꯨꯕꯨ ꯂꯩꯔꯛꯇ ꯂꯩꯕꯅ ꯃꯍꯥꯛꯀꯤ ꯂꯩꯈꯤꯗ꯭ꯔꯕ ꯃꯃꯥ ꯍꯥꯎꯕꯝ ꯇꯣꯝꯕꯤ ꯗꯦꯕꯤꯒꯤ ꯃꯃꯤꯡꯗ ꯀꯠꯆꯕ ꯁꯦꯜꯒꯤ ꯃꯇꯦꯡ꯫ ꯌꯥꯡꯅꯨ ꯒꯣꯜꯃꯩ, ꯏꯀꯥꯏ ꯈꯨꯝꯅꯖꯔꯤꯕꯤ ꯂꯝꯗꯝꯁꯤꯒꯤ ꯁꯛꯅꯥꯏꯔꯕꯤ ꯍꯦ ꯁꯩꯁꯛꯄꯤ, ꯑꯗꯣꯝꯅ ꯃꯇꯝ ꯏꯁꯩꯒꯤꯗꯃꯛꯇ ꯂꯦꯞꯇꯅ ꯉꯁꯤ ꯐꯥꯎꯕ ꯍꯣꯠꯅꯖꯔꯛꯂꯤꯕ, ꯄꯥꯎꯃꯦꯟꯖꯔꯛꯂꯤꯕ ꯑꯃꯁꯨꯡ ꯅꯨꯡꯍꯤꯛꯆꯔꯛꯂꯤꯕ ꯑꯁꯤꯒꯤꯗꯃꯛꯇ ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔꯅ ꯁꯤꯟꯖꯗꯨꯅ ꯄꯥꯡꯊꯣꯛꯆꯔꯤꯕ 14ꯁꯨꯕ ꯁꯩꯔꯦꯡꯕꯁꯤꯡꯒꯤ ꯅꯨꯃꯤꯠ ꯑꯁꯤꯗ ꯆꯍꯤꯁꯤꯒꯤ ꯁꯩꯁꯛꯄꯤ 2023 ꯂꯥꯏꯐ ꯇꯥꯏꯝ ꯑꯦꯆꯤꯞꯃꯦꯟ ꯍꯥꯏꯕ ꯃꯤꯡꯊꯣꯜ ꯑꯁꯤ ꯄꯤꯔꯗꯨꯅ ꯏꯀꯥꯏ ꯈꯨꯝꯅꯖꯕ ꯎꯠꯆꯔꯤ꯫ ꯑꯗꯣꯝꯒꯤ ꯇꯨꯡꯒꯤ ꯄꯨꯟꯁꯤꯗ ꯍꯦꯟꯅ ꯃꯁꯛ ꯊꯣꯛꯄ ꯁꯩꯁꯛꯄꯤ ꯑꯃ ꯍꯥꯏꯕꯗꯨ ꯑꯣꯏꯅꯕꯒꯤꯗꯃꯛꯇ ꯍꯥꯏꯗꯨꯅ ꯇꯥꯏꯕꯪꯄꯥꯟꯕꯨ ꯁꯦꯝꯕꯤꯔꯤꯕ ꯁꯛꯎꯗꯕ ꯃꯄꯨ ꯃꯉꯣꯟꯗ ꯅꯣꯜꯂꯨꯛꯆꯔꯤ꯫ ꯗꯥꯛꯇꯔ S ꯏꯕꯨꯡꯉꯣꯆꯧꯕ ꯁꯤꯡ, ꯄ꯭ꯔꯁꯤꯗꯦꯟꯠ, ꯁꯩꯔꯦꯡꯕꯁꯤꯡꯒꯤ ꯑꯄꯨꯟꯕ ꯂꯨꯞ, ꯁꯥꯜ, ꯃꯅꯤꯄꯨꯔ, ꯏꯝꯐꯥꯜ, ꯑꯥꯒꯁ 23, 2024 ꯏꯪ꯫ ꯉꯁꯤꯒꯤ ꯃꯅꯥ ꯑꯁꯤ ꯄꯤꯕꯤꯅꯕꯒꯤꯗꯃꯛ ꯁ꯭ꯇꯦꯖꯀꯤ ꯐꯝꯐꯝ ꯃꯥꯡꯗ ꯂꯦꯡꯁꯤꯟꯕꯤꯔꯤꯕ ꯃꯤꯡ ꯑꯣꯏꯅ ꯍꯥꯏꯖꯔꯕꯗ ꯐꯣꯔꯃꯔ ꯃꯤꯅꯤꯁꯇꯔ ꯕꯤꯖꯣꯏ ꯀꯣꯏꯖꯝꯕꯨ ꯑꯃꯨꯛ ꯍꯟꯅ ꯅꯣꯡꯃ ꯅꯤꯡꯁꯤꯡꯖꯔꯤ꯫ ꯌꯥꯝꯅ ꯒꯣꯜꯃꯩ ꯑꯃꯗꯤ ꯁꯥꯔꯕꯨ ꯑꯃꯨꯛ ꯍꯟꯅ ꯊꯥꯒꯠꯆꯔꯤ꯫ ꯉꯁꯤꯒꯤ ꯊꯧꯔꯝ ꯑꯁꯤꯒꯤ ꯒꯦꯁ ꯑꯣꯐ ꯑꯣꯅꯔꯒꯤ ꯈꯣꯡꯐꯝ ꯂꯥꯡꯗꯨꯅ ꯂꯦꯡꯁꯤꯟꯕꯤꯕꯒꯤꯗꯃꯛ ꯅꯣꯜꯂꯨꯛꯅ ꯅꯤꯡꯁꯤꯡꯖꯔꯤ꯫ ꯃꯤꯡ ꯑꯣꯏꯅ ꯄꯟꯖꯔꯕꯗ ꯏꯀꯥꯏ ꯈꯨꯝꯅꯕ ꯆꯥꯔꯕ ꯗꯣꯛꯇꯔ ꯅꯥꯎꯔꯦꯝ ꯔꯥꯃꯦꯁꯣꯔ, Senior Medical Officer, Health Service ꯃꯅꯤꯄꯨꯔꯒꯤ ꯈꯣꯡꯐꯝ ꯂꯥꯡꯗꯨꯅ ꯂꯦꯡꯁꯤꯟꯕꯤꯅꯕ ꯁꯤꯖ ꯂꯥꯡꯖꯔꯤꯕ ꯃꯥꯏꯀꯩꯗꯒꯤ ꯅꯣꯜꯂꯨꯛꯅ ꯅꯤꯡꯁꯤꯡꯖꯔꯤ꯫ ꯉꯁꯤꯒꯤ ꯒꯦꯁ ꯑꯣꯐ ꯑꯣꯅꯔꯗ ꯉꯥꯏꯕꯤꯅꯕꯒꯤꯗꯃꯛ ꯁꯤꯟꯖ ꯂꯥꯡꯖꯔꯤꯕ ꯃꯥꯏꯀꯩꯗꯒꯤ ꯅꯣꯜꯂꯨꯛꯅ ꯅꯤꯡꯁꯤꯡꯖꯔꯤ꯫ ꯁꯥꯜꯗ ꯁꯤꯟꯖ ꯂꯥꯡꯖꯔꯤꯕ ꯃꯥꯏꯀꯩꯗꯒꯤ ꯂꯩꯕꯤꯔꯤꯕ ꯈ꯭ꯋꯥꯏ ꯄꯨꯝꯅꯃꯛꯅ ꯊꯧꯔꯝ ꯑꯁꯤ ꯂꯣꯏꯕ ꯐꯥꯎꯕꯗ ꯂꯦꯡꯁꯤꯟꯕꯤꯅꯕ ꯅꯣꯜꯂꯨꯛꯅ ꯅꯤꯡꯁꯤꯡꯖꯔꯤ꯫ ꯉꯁꯤꯒꯤ ꯊꯧꯔꯝ ꯑꯁꯤꯒꯤ ꯒꯦꯁ ꯑꯣꯐ ꯑꯣꯅꯔ ꯈꯣꯡꯐꯝ ꯂꯥꯡꯗꯨꯅ ꯂꯦꯡꯁꯤꯟꯕꯤꯒꯗꯕ ꯗꯣꯛꯇꯔ ꯅꯥꯎꯔꯦꯝ ꯔꯥꯃꯦꯁꯣꯔ, Senior Medical Officer, Health Services ꯃꯅꯤꯄꯨꯔꯕꯨ ꯑꯃꯨꯛꯀ ꯍꯟꯅ ꯊꯥꯒꯠꯆꯔꯤ꯫ ꯃꯁꯤꯒꯤ ꯃꯈꯥꯗ ꯊꯝꯖꯔꯛꯄ ꯑꯣꯏꯅ ꯆꯠꯂꯤꯕ ꯆꯍꯤ 2024ꯒꯤ ꯁꯩꯔꯦꯡꯕ, ꯁꯩꯔꯦꯡꯕꯤ, ꯁꯩꯕꯥꯟꯕ ꯑꯃꯗꯤ ꯁꯩꯁꯛꯄꯗ ꯈꯨꯗꯣꯜ ꯇꯝꯖꯕ꯫ ꯃꯊꯪꯗ ꯑꯃꯨꯛ ꯂꯩꯖꯔꯦ, ꯍꯋꯥꯏꯕꯝ ꯖꯥꯟꯕꯣ, ꯆꯍꯤꯁꯤꯒꯤ ꯁꯩꯔꯦꯡꯕꯤ 2024 ꯃꯅꯥ ꯑꯁꯤꯕꯨ ꯀꯠꯄꯤꯔꯛꯄꯅ ꯅꯣꯡꯃꯥꯏꯊꯦꯝ ꯅꯣꯔꯦꯁꯤ, Retired Chief Engineer, PWD, Government of ꯃꯅꯤꯄꯨꯔꯅ ꯑꯄꯣꯛꯄ ꯂꯩꯈꯤꯗ꯭ꯔꯕ ꯅꯣꯡꯃꯥꯏꯊꯦꯝ ꯅꯤꯔꯃꯜ ꯀꯨꯃꯥꯔ ꯁꯤꯡ ꯑꯃꯗꯤ ꯑꯄꯣꯛꯄꯤ ꯅꯣꯡꯃꯥꯏꯊꯦꯝ ꯑꯣꯡꯕꯤ ꯃꯦꯃꯤ ꯗꯦꯕꯤ ꯑꯅꯤꯒꯤ ꯃꯃꯤꯡꯗ ꯀꯠꯆꯕ ꯁꯩꯔꯦꯡ ꯗꯤꯄꯥꯔꯠꯃꯦꯟ꯫ ꯁꯛꯇꯥꯛ ꯋꯥꯔꯣꯜ ꯑꯃꯗꯤ ꯁꯥꯏꯇꯦꯁꯟ ꯄꯥꯕꯤꯒꯗꯕꯤ ꯁꯒꯣꯜꯁꯦꯝ ꯕꯤꯂꯥꯁꯤꯅꯤ꯫ ꯁꯩꯔꯦꯡꯕꯤ ꯍꯋꯥꯏꯕꯝ ꯖꯥꯟꯕꯣꯒꯤ ꯁꯛꯇꯥꯛ ꯋꯥꯔꯣꯜ꯫ ꯍꯋꯥꯏꯕꯝ ꯖꯥꯟꯕꯣ, ꯏꯪ ꯀꯨꯝꯖꯥ 1950, ꯍꯤꯌꯥꯡꯒꯩ ꯊꯥꯁꯤ ꯅꯨꯃꯤꯠ꯫ ꯗꯤꯁꯦꯝꯕꯔ 8, ꯏꯔꯥꯏ ꯅꯨꯃꯤꯠꯇ ꯈꯣꯡꯃꯟ ꯋꯥꯁꯤꯈꯣꯡꯗ ꯄꯣꯛꯏ꯫ ꯑꯄꯣꯛꯄꯒꯤ ꯃꯤꯡꯅ ꯑꯋꯥꯏꯂꯣꯡ ꯈꯣꯡꯕ ꯁꯤꯡ ꯑꯃꯗꯤ ꯑꯄꯣꯛꯄꯤꯒꯤ ꯃꯤꯡꯅ ꯋꯥꯏꯈꯣꯝ ꯅꯤꯉꯣꯜ ꯏꯕꯦꯆꯥꯎꯕꯤ ꯀꯧꯏ꯫ ꯑꯉꯥꯡ ꯑꯣꯏꯔꯤꯉꯩ ꯃꯇꯝꯗ ꯁꯤꯡꯖꯃꯩ ꯕꯥꯂꯤꯀꯥ LP ꯁ꯭ꯀꯨꯜꯗꯒꯤ ꯃꯊꯪ ꯃꯊꯪ ME, high school, higher ꯁꯦꯀꯦꯟꯗꯔꯤꯗ ꯀ꯭ꯂꯥꯁ 9 ꯐꯥꯎꯕ ꯇꯝꯃꯤ꯫ ꯁ꯭ꯀꯨꯜ ꯇꯝꯂꯤꯉꯩ ꯀ꯭ꯂꯤꯟꯂꯤꯅꯦꯁ ꯑꯦꯟ ꯕ꯭ꯌꯨꯇꯤꯐꯤꯀꯦꯁꯟ ꯁꯦꯀ꯭ꯔꯦꯇꯔꯤꯁꯨ ꯑꯣꯏꯈꯤ꯫ ꯏꯪ 1976ꯇ GP women's ꯀꯣꯂꯦꯖꯇꯒꯤ BA ꯂꯣꯏꯁꯤꯜꯂꯛꯈꯤ꯫ ꯏꯪ ꯀꯨꯝꯖꯥ 1979ꯗ JNU ꯀꯥꯟꯆꯤꯄꯨꯔꯗ MA economics ꯂꯣꯏꯁꯤꯟꯈꯤ꯫ ꯆꯍꯤꯁꯤꯃꯛꯇꯗ ꯁꯑꯣꯝꯕꯨꯡ ꯕꯤꯔꯃꯪꯒꯣꯜ ꯀꯣꯂꯦꯖꯇ ꯂꯦꯛꯆꯔꯔ ꯑꯣꯏꯅ ꯊꯕꯛ ꯆꯪꯈꯤ꯫ ꯏꯪ 1977ꯇ ꯏꯝꯐꯥꯜꯒꯤ ꯅꯨꯄꯤ ꯊꯧꯔꯝ ꯑꯃꯗꯤ ꯁꯥꯍꯤꯇ꯭ꯌꯒꯤ ꯊꯧꯔꯝ ꯀꯌꯥꯗ ꯁꯛꯅꯥꯏꯔꯕ ꯑꯣꯖꯥꯁꯤꯡꯒ ꯁꯔꯨꯛ ꯌꯥꯃꯤꯟꯅꯕ ꯐꯪꯖꯈꯤ꯫ ꯏꯪ 1982ꯗ ꯃꯅꯤꯄꯨꯔ ꯁ꯭ꯇꯦꯠ ꯀꯂꯥ ꯑꯦꯀꯥꯗꯃꯤꯒꯤ ꯃꯇꯦꯡꯅ ꯋꯥꯔꯤ ꯃꯆꯥ ꯃꯩꯔꯤꯗꯨ ꯍꯥꯏꯅ ꯃꯤꯡꯊꯣꯟꯕ ꯑꯃꯗꯤ ꯏꯪ 1991ꯗ ꯁꯩꯔꯦꯡ ꯂꯥꯏꯔꯤꯛ ꯊꯥꯕꯜ ꯐꯕꯤ ꯑꯍꯤꯡꯁꯦ ꯍꯥꯏꯕ ꯑꯃꯁꯨ ꯐꯣꯡꯈꯤ꯫ ꯏꯪ 1984ꯗ ꯏꯁꯩ ꯃꯌꯦꯛ ꯏꯕꯤ ꯑꯃꯗꯤ ꯗ꯭ꯔꯃꯥꯒꯤ ꯑꯥꯔꯇꯤꯁ ꯑꯣꯏꯅ AIR ꯏꯝꯐꯥꯜꯅ ꯁꯛꯈꯪꯕꯤꯈꯤ꯫ ꯏꯪ 2013ꯗ ꯁꯩꯔꯦꯡ ꯂꯥꯏꯔꯤꯛ ꯈꯨꯁꯤ ꯈꯨꯅꯥꯊꯣꯛ ꯑꯃꯗꯤ ꯆꯨꯔꯥ ꯊꯥꯕ ꯐꯣꯡꯈ꯭ꯔꯦ꯫ ꯏꯪ 2020ꯒꯤ ꯖꯅꯋꯥꯔꯤ 31ꯗ ꯍꯦꯗ ꯑꯣꯐ ꯏꯀꯣꯅꯣꯃꯤꯛꯁ ꯗꯤꯄꯥꯔꯠꯃꯦꯟꯠꯀꯤ ꯑꯦꯁꯤꯁꯇꯦꯟꯠ ꯄ꯭ꯔꯣꯐꯦꯁꯔ ꯑꯣꯏꯅ ꯊꯕꯛꯇꯒꯤ ꯄꯣꯊꯥꯈꯤ꯫ ꯑꯏꯕꯤ ꯑꯁꯤꯅ ꯐꯪꯈ꯭ꯔꯕ ꯃꯅꯥ ꯈꯔꯗꯤ ꯆꯤꯡꯇꯝ ꯑꯄꯨꯟꯕ ꯂꯨꯞ ꯅꯨꯡꯁꯤ ꯏꯆꯦꯜ ꯕꯦꯁ ꯂꯤꯔꯤꯁꯤꯁ ꯑꯦꯋꯥꯔꯗ 2014, ꯁꯩꯁꯛ ꯁꯩꯔꯦꯡ ꯁꯩꯕꯥꯟ ꯁꯦꯝꯒꯠꯂꯣꯛ ꯁꯩꯕꯥꯜꯅ ꯄꯤꯕ ꯈꯣꯟꯗ꯭ꯔꯥꯝ ꯕꯤꯙꯨ ꯑꯃꯗꯤ ꯂꯩꯃꯈꯨꯕꯤ ꯂꯥꯏꯐ ꯇꯥꯏꯝ ꯑꯦꯆꯤꯚꯃꯦꯟꯠ ꯑꯦꯋꯥꯔꯗ ꯏꯪ 2022 ꯑꯁꯤꯅꯆꯤꯡꯕꯅꯤ꯫ ꯈꯨꯠꯁꯝꯅꯔꯤꯕ ꯍꯣꯔꯤꯔꯣꯜ ꯂꯨꯞꯁꯤꯡꯗꯤ ꯃꯅꯤꯄꯨꯔ ꯁꯥꯍꯤꯇ꯭ꯌ ꯄꯔꯤꯁꯠ ꯏꯝꯐꯥꯜ, ꯂꯩꯀꯣꯜ, ꯂꯩꯃꯔꯣꯜ ꯈꯣꯔꯖꯩꯀꯣꯜ ꯂꯩꯀꯣꯜ, ꯏꯔꯝꯗꯝ ꯃꯤꯌꯥꯝꯒꯤ ꯑꯄꯨꯟꯕ ꯈꯣꯔꯖꯩ ꯂꯨꯞ ꯏꯃꯥꯈꯣꯜ, Manipuri Literary Society Imphal, Patriotic Writers Forum Imphal, ꯁꯩꯁꯛ ꯁꯩꯔꯦꯡ ꯁꯩꯄꯥꯟ ꯁꯦꯝꯒꯠ ꯂꯨꯞ ꯁꯩꯄꯥꯜ, ꯁꯩꯔꯦꯡꯕꯁꯤꯡꯒꯤ ꯑꯄꯨꯟꯕ ꯂꯨꯞ ꯁꯥꯜ, Manipur Short Story Society India ꯑꯁꯤꯅꯆꯤꯡꯕꯅꯤ꯫ Citation. ꯁꯩꯔꯦꯡꯕꯁꯤꯡꯒꯤ ꯑꯄꯨꯟꯕ ꯂꯨꯞ ꯁꯥꯜ, registration number 598/M/SR/2013. ꯆꯍꯤꯁꯤꯒꯤ ꯁꯩꯔꯦꯡꯕꯤ 2024꯫ ꯅꯣꯡꯃꯥꯏꯊꯦꯝ ꯅꯣꯔꯦꯟ ꯁꯤꯡ, Retired Chief Engineer, PWD, Government of ꯃꯅꯤꯄꯨꯔꯅ ꯑꯄꯣꯛꯄ ꯂꯩꯈꯤꯗ꯭ꯔꯕ ꯅꯣꯡꯃꯥꯏꯊꯦꯝ ꯅꯤꯔꯃꯜ ꯀꯨꯃꯥꯔ ꯁꯤꯡ ꯑꯃꯗꯤ ꯑꯄꯣꯛꯄꯤ ꯅꯣꯡꯃꯥꯏꯊꯦꯝ ꯑꯣꯡꯕꯤ ꯃꯦꯃꯤ ꯗꯦꯕꯤ ꯑꯅꯤꯒꯤ ꯃꯃꯤꯡꯗ ꯀꯠꯆꯕ ꯁꯩꯔꯦꯡ ꯃꯉꯥ꯫ ꯍꯋꯥꯏ ꯄꯥꯝꯖꯕ꯫ ꯏꯀꯥꯏ ꯈꯨꯝꯅꯖꯔꯤꯕꯤ ꯂꯝꯗꯝꯁꯤꯒꯤ ꯁꯛꯅꯥꯏꯔꯕꯤ ꯍꯦ ꯁꯩꯔꯦꯡꯕꯤ, ꯑꯗꯣꯝꯅ ꯏꯁꯩ ꯁꯩꯔꯦꯡꯒꯤꯗꯃꯛ ꯂꯦꯞꯇꯅ ꯉꯁꯤ ꯐꯥꯎꯕ ꯄꯥꯎꯃꯦꯟꯖꯔꯛꯂꯤꯕ ꯑꯃꯗꯤ ꯅꯨꯡꯍꯤꯛꯅꯖꯔꯛꯂꯤꯕ ꯑꯁꯤꯒꯤꯗꯃꯛ ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔꯅ ꯁꯤꯟꯖꯗꯨꯅ ꯄꯥꯡꯊꯣꯛꯆꯔꯤꯕ 14ꯁꯨꯕ ꯁꯩꯔꯦꯡꯕꯁꯤꯡꯒꯤ ꯅꯨꯃꯤꯠ ꯑꯁꯤꯗ ꯆꯍꯤꯁꯤꯒꯤ ꯁꯩꯔꯦꯡꯕꯤ 2024 ꯂꯥꯏꯐꯇꯥꯏꯝ ꯑꯦꯆꯤꯚꯃꯦꯟꯠ ꯍꯥꯏꯕ ꯃꯤꯡꯊꯣꯜ ꯑꯁꯤ ꯄꯤꯗꯨꯅ ꯏꯀꯥꯏ ꯈꯨꯝꯅꯕ ꯎꯠꯆꯔꯤ꯫ ꯑꯗꯣꯝꯒꯤ ꯇꯨꯡꯒꯤ ꯄꯨꯟꯁꯤꯗ ꯍꯦꯟꯅ ꯃꯁꯛ ꯊꯣꯛꯄ ꯁꯩꯔꯦꯡꯕꯤ ꯑꯃ ꯍꯥꯏꯕꯗꯨ ꯑꯣꯏꯍꯟꯕꯤꯌꯨ ꯍꯥꯏꯗꯨꯅ ꯇꯥꯏꯕꯪꯄꯥꯟꯕꯨ ꯁꯦꯝꯕꯤꯔꯤꯕ ꯁꯛꯎꯗꯕ ꯃꯄꯨ ꯃꯉꯣꯟꯗ ꯅꯣꯜꯂꯨꯛꯆꯔꯤ꯫ ꯗꯥꯛꯇꯔ S ꯏꯕꯨꯡꯉꯣꯆꯧꯕ ꯁꯤꯡ, ꯄ꯭ꯔꯁꯤꯗꯦꯟꯠ, ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔ, ꯏꯝꯐꯥꯜ, ꯑꯥꯒꯁ 23, 2024ꯅꯤ꯫ ꯍꯋꯥꯏꯕꯝ ꯆꯥꯟꯕꯤꯒꯤ ꯃꯅꯥꯁꯤ ꯄꯤꯕꯤꯅꯕꯒꯤꯗꯃꯛ ꯅꯣꯜꯂꯨꯛꯅ ꯅꯤꯡꯁꯤꯡꯖꯔꯤ꯫ ꯉꯁꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯄꯟꯖꯔꯕꯗ ꯇꯥꯃꯣ ꯍꯩꯕꯨꯖꯝ ꯗꯦꯕꯦꯟꯗ꯭ꯔ, Program Executive All India Radio ꯏꯝꯐꯥꯜꯒꯤ ꯁꯤꯟꯖ ꯂꯥꯡꯖꯔꯤꯕ ꯃꯥꯏꯀꯩꯗꯒꯤ ꯅꯣꯜꯂꯨꯛꯅ ꯅꯤꯡꯁꯤꯡꯖꯔꯤ꯫ ꯆꯍꯤꯁꯤꯒꯤ ꯁꯩꯔꯦꯡꯕꯤ ꯈꯣꯡꯉꯥꯏꯕꯝ ꯆꯥꯗꯣ, 2024꯫ ꯃꯅꯥ ꯐꯪꯕꯤꯈ꯭ꯔꯕ ꯑꯃꯨꯛꯀ ꯍꯟꯅ ꯊꯥꯒꯠꯆꯔꯤ꯫ ꯇꯥꯃꯣꯕꯨꯁꯨ ꯑꯃꯨꯛꯀ ꯍꯟꯅ ꯊꯥꯒꯠꯆꯔꯤ꯫ ꯉꯁꯤ ꯊꯧꯔꯝ ꯑꯁꯤꯒꯤ ꯃꯈꯥ ꯆꯠꯊꯖꯔꯛꯄ ꯑꯣꯏꯅ ꯍꯨꯏꯗ꯭ꯔꯣꯝ ꯅꯣꯔꯦꯟ ꯆꯍꯤꯁꯤꯒꯤ ꯁꯩꯔꯦꯡꯕ 2024 ꯃꯅꯥ ꯑꯁꯤꯕꯨ ꯀꯠꯄꯤꯔꯛꯄꯅ ꯗꯣꯛꯇꯔ ꯅꯥꯎꯔꯦꯝ ꯔꯥꯃꯦꯁꯣꯔ ꯁꯤꯡ, ꯀꯛꯆꯤꯡ YD ꯊꯣꯉꯥꯝ ꯂꯩꯀꯥꯏꯅ ꯑꯄꯣꯛꯄ ꯂꯩꯈꯤꯗ꯭ꯔꯕ ꯅꯥꯎꯔꯦꯝ ꯁꯝꯐꯠꯖꯥꯎ ꯁꯤꯡ ꯑꯃꯗꯤ ꯂꯩꯈꯤꯗ꯭ꯔꯕꯤ ꯑꯄꯣꯛꯄꯤ ꯅꯥꯎꯔꯦꯝ ꯑꯣꯡꯕꯤ ꯇꯝꯐꯥ ꯁꯤꯖꯗ ꯀꯛꯆꯤꯡ YD ꯊꯣꯉꯥꯝ ꯂꯩꯀꯥꯏꯒꯤ ꯃꯃꯤꯡꯗ ꯀꯠꯆꯕ ꯁꯦꯜ ꯇꯦꯡꯕꯥꯡꯅꯤ꯫ ꯁꯛꯇꯥꯛ ꯋꯥꯔꯣꯜ ꯑꯃꯗꯤ ꯁꯥꯏꯇꯦꯁꯟ ꯄꯥꯕꯤꯒꯗꯕꯤ ꯔꯤꯇꯥ ꯊꯣꯛꯆꯣꯝ, ꯔꯤꯇꯥ ꯊꯣꯛꯆꯣꯝ ꯀꯧꯁꯤꯟꯖꯔꯤ꯫ ꯁꯩꯔꯥꯡꯕ ꯍꯨꯏꯗ꯭ꯔꯣꯝ ꯅꯣꯔꯦꯟꯒꯤ ꯁꯛꯇꯥꯛ ꯋꯥꯔꯣꯜ꯫ ꯁ꯭ꯔꯤ ꯍꯨꯏꯗ꯭ꯔꯣꯝ ꯅꯣꯔꯦꯟ ꯁꯤꯡꯍ ꯏꯪ 1954ꯒꯤ ꯄꯣꯏꯅꯨ ꯊꯥꯒꯤ 12ꯅꯤ ꯄꯥꯟꯕ ꯌꯨꯝꯁꯀꯩꯁ ꯅꯨꯃꯤꯠꯇ ꯍꯨꯏꯗ꯭ꯔꯣꯝ ꯃꯅꯤ ꯁꯤꯡꯍ ꯑꯃꯗꯤ ꯍꯨꯏꯗ꯭ꯔꯣꯝ ꯑꯣꯡꯕꯤ ꯀꯩꯅꯧꯕꯤ ꯑꯅꯤꯒꯤ ꯃꯄꯥꯒꯤ ꯑꯍꯜ ꯑꯣꯏꯅ ꯋꯥꯡꯈꯩ ꯊꯥꯡꯖꯤꯡ ꯂꯩꯀꯥꯏꯗ ꯄꯣꯛꯏ꯫ ꯃꯊꯛꯇ ꯃꯆꯦ ꯑꯃ ꯂꯩ꯫ ꯑꯏꯕꯁꯤ ꯄꯤꯛꯂꯤꯉꯩꯗꯒꯤ ꯍꯧꯅ ꯏꯕ ꯌꯥꯝꯅ ꯄꯥꯝꯂꯛꯏ꯫ ꯃꯁꯤꯅ ꯃꯔꯝ ꯑꯣꯏꯔꯗꯨꯅ ꯁꯛꯅꯥꯏꯔꯕ ꯁꯩꯔꯥꯡꯕ ꯊꯥꯡꯖꯝ ꯀꯣꯔꯥꯒ ꯂꯣꯏꯅꯖꯗꯨꯅ ꯏꯁꯩ ꯏꯕ ꯍꯧꯔꯛꯈꯤ꯫ ꯃꯍꯥꯛꯀꯤ ꯑꯍꯥꯟꯕ ꯏꯁꯩꯗꯤ ꯊꯥꯎꯃꯩ, ꯅꯨꯡꯁꯤꯔꯕ ꯊꯥꯎꯃꯩ ꯍꯥꯏꯅ ꯁꯩꯍꯧꯗꯨꯅ ꯁꯅꯥꯇꯣꯟ ꯁꯔꯃꯅ ꯁꯛꯄꯤꯈꯤ꯫ ꯃꯊꯪꯗ ꯃꯣꯏꯔꯥꯡꯊꯦꯝ ꯇꯤꯀꯦꯟꯗ꯭ꯔ ꯁꯤꯡꯍꯅꯁꯨ ꯁꯤꯗꯒꯤ ꯍꯦꯟꯕ ꯅꯍꯥꯛ ꯊꯛꯇ ꯄꯨꯟꯁꯤꯗ ꯀꯔꯤ ꯑꯃꯨꯛ ꯄꯤꯕꯤꯈꯤꯅꯤ ꯍꯥꯏꯕ ꯃꯌꯦꯛ ꯑꯃꯒ ꯁꯛꯄꯤꯗꯨꯅ ꯃꯍꯥꯛ ꯏꯁꯩ ꯃꯌꯦꯛ ꯏꯕ ꯑꯃ ꯑꯣꯏꯅ ꯁꯤꯡꯊꯥꯕꯤꯕ ꯍꯧꯔꯛꯈꯤ꯫ ꯃꯗꯨꯒꯤ ꯇꯨꯡꯗ ꯑꯟꯖꯅꯥ ꯐꯤꯂꯝꯗ ꯏꯁꯩ ꯑꯅꯤ ꯏꯪ 1979, 80ꯗ ꯏꯕ ꯐꯪꯖꯗꯨꯅ ꯃꯥꯏ ꯄꯥꯛꯅ ꯏꯁꯩ ꯏꯕꯒꯤ ꯂꯝꯗ ꯆꯪꯁꯤꯟꯕ ꯍꯧꯔꯛꯈꯤ꯫ ꯏꯁꯩ ꯑꯅꯤ ꯑꯗꯨꯗꯤ ꯁꯅꯥꯇꯣꯟ ꯁꯔꯃꯅ ꯁꯛꯈꯤꯕ ꯑꯋꯥꯕꯗ ꯑꯋꯥꯕ ꯄꯤꯌꯨ ꯑꯃꯗꯤ ꯑꯍꯩꯕꯝ ꯁ꯭ꯌꯥꯝꯅ ꯁꯛꯄ ꯅꯪꯕꯨ ꯑꯁꯨꯝ ꯅꯤꯡꯁꯤꯡꯗꯨꯅ ꯂꯩꯔꯦ ꯍꯥꯏꯕ ꯑꯁꯤꯅꯤ꯫ ꯃꯁꯤꯒꯤ ꯇꯨꯡꯗ ꯏꯪ 1980ꯗꯒꯤ ꯍꯧꯅ AIR ꯏꯝꯐꯥꯜꯒꯤ ꯏꯁꯩ ꯃꯌꯦꯛ ꯏꯕ ꯑꯣꯏꯅ ꯁꯛ ꯈꯪꯅꯈꯤ꯫ ꯏꯪ 1997, 98ꯗ ꯕꯤꯅꯥ ꯐꯤꯂꯝꯒꯤ ꯆꯤꯡꯂꯦꯟ ꯁꯅꯥꯗ ꯏꯁꯩ ꯑꯃ, 2003ꯗ ꯌꯨꯝ ꯄ꯭ꯔꯗꯛꯁꯟꯒꯤ ꯌꯥꯎꯁꯪꯒꯤ ꯃꯩꯔꯤꯗ ꯏꯁꯩ ꯑꯅꯤ, 1989ꯗ ꯑꯍꯤꯡ ꯑꯃꯒꯤ ꯈꯣꯡꯂꯣꯏꯗ ꯏꯁꯩ ꯃꯔꯤ, 1993ꯗ ꯊꯃꯣꯏ ꯑꯃꯒꯤ ꯃꯩꯔꯤꯗ ꯏꯁꯩ ꯇꯔꯨꯛ, 2006-07ꯇ ISTVꯒꯤ ꯁꯦꯔꯤꯌꯦꯜꯗ ꯏꯁꯩ ꯑꯅꯤ ꯏꯈꯤ꯫ ꯑꯣꯗꯤꯑꯣ ꯀꯦꯁꯦꯠ ꯑꯣꯏꯅ ꯑꯍꯤꯡ ꯑꯃꯒꯤ ꯈꯣꯡꯂꯣꯏ, ꯑꯩꯒꯤ ꯌꯨꯝꯗꯤ ꯂꯣꯏꯕꯤ ꯆꯤꯡꯗꯅꯤ, ꯂꯝꯇꯥꯒꯤ ꯑꯉꯥꯎꯕ ꯃꯥꯂꯪꯕꯅꯆꯤꯡꯕꯁꯨ ꯏꯈꯤ꯫ ꯏꯁꯩ ꯏꯕꯒꯤ ꯃꯊꯛꯇ ꯐꯤꯂꯝꯒꯤ ꯂꯝꯗ assistant director, coordinator, writer, screenplay ꯑꯃꯁꯨꯡ ꯗꯤꯔꯦꯛꯇꯔꯁꯨ ꯑꯣꯏꯈꯤ꯫ ꯗꯨꯔꯗꯔꯁꯟ ꯀꯦꯟꯗ꯭ꯔ ꯏꯝꯐꯥꯜ, Program Production Centre and NE Guwahati ꯑꯃꯗꯤ ꯀꯣꯍꯤꯃꯥ ꯗꯨꯔꯗꯔꯁꯟ ꯀꯦꯟꯗ꯭ꯔꯒꯤ ꯏꯝꯄꯦꯅꯦꯜ ꯄ꯭ꯔꯣꯗ꯭ꯌꯨꯁꯔ ꯑꯣꯏꯅ ꯀꯃꯤꯁꯟ ꯄ꯭ꯔꯣꯒ꯭ꯔꯥꯝꯁꯤꯡ 2001ꯗꯒꯤ 2011 ꯐꯥꯎꯕꯗ ꯏꯪꯂꯤꯁ ꯑꯃꯁꯨꯡ ꯃꯅꯤꯄꯨꯔꯤ ꯗꯣꯀꯨꯃꯦꯟꯇꯔꯤ ꯐꯤꯂꯝ ꯑꯃꯁꯨꯡ ꯁꯦꯔꯤꯌꯦꯜ ꯀꯌꯥꯁꯨ ꯄꯨꯊꯣꯛꯈꯤ꯫ ꯑꯃꯤꯠꯀꯤ ꯂꯥꯏꯐꯇꯥꯏꯝ ꯑꯦꯆꯤꯚꯃꯦꯟꯠ ꯑꯦꯋꯥꯔꯗ ꯄꯤꯕꯗ RK ꯒ꯭ꯌꯥꯅꯔꯟꯖꯟꯒ ꯄꯨꯟꯅ ꯁ꯭ꯀ꯭ꯔꯤꯞ ꯔꯥꯏꯇꯔ ꯑꯃꯗꯤ ꯗꯤꯔꯦꯛꯁꯟ ꯑꯃꯁꯨꯡ ꯀꯝꯄꯥꯏꯂꯦꯁꯟ ꯇꯧꯃꯤꯟꯅꯗꯨꯅ ꯁ꯭ꯔꯤ ꯕꯤꯔꯦꯟꯗ꯭ꯔ ꯀꯨꯃꯥꯔ, ꯂꯩꯈꯤꯗ꯭ꯔꯕ ꯁꯩꯔꯦꯡꯕ ꯁꯩꯕꯥꯟꯕ ꯁ꯭ꯔꯤ ꯖꯌꯟꯇ ꯀꯨꯃꯥꯔ ꯁꯔꯃ ꯑꯃꯗꯤ ꯁꯩꯔꯦꯡꯕ ꯊꯥꯡꯖꯝ ꯀꯣꯔꯥꯒꯤ ꯄꯨꯟꯁꯤ ꯋꯥꯔꯤꯁꯤꯡꯗ ꯌꯨꯝꯐꯝ ꯑꯣꯏꯗꯨꯅ ꯗꯣꯀꯨꯃꯦꯟꯇꯔꯤ ꯐꯤꯂꯝꯁꯤꯡ 2009, 2010 ꯑꯃꯁꯨꯡ 2012ꯗ ꯄꯨꯊꯣꯛꯄꯗ ꯊꯧꯗꯥꯡ ꯂꯧꯈꯤ꯫ ꯂꯣꯏꯅꯅ ꯑꯃꯤꯠꯅ ꯄꯨꯊꯣꯛꯄ ꯏꯁꯩ ꯖꯔꯅꯦꯜꯒꯤꯁꯨ ꯏꯗꯤꯇꯔ ꯑꯣꯏꯕꯒ ꯂꯣꯏꯅꯅ ꯒ꯭ꯌꯥꯟ ꯕꯤꯒ꯭ꯌꯥꯟ ꯍꯥꯏꯅ ꯃꯤꯡꯊꯣꯟꯕ ꯊꯥ ꯈꯨꯗꯤꯡꯒꯤ ꯄꯨꯊꯣꯛꯄ ꯁꯥꯏꯟꯁꯀꯤ ꯖꯔꯅꯦꯜ ꯑꯃꯁꯨ ꯏꯗꯤꯇꯔ ꯄꯕ꯭ꯂꯤꯁꯔ ꯑꯣꯏꯅ ꯗꯤꯖꯥꯏꯟ ꯇꯧꯗꯨꯅ ꯏꯪ 1996ꯇꯒꯤꯅ 1999 ꯐꯥꯎꯕ ꯄꯨꯊꯣꯛꯂꯝꯃꯤ꯫ ꯍꯧꯖꯤꯛ ꯍꯧꯖꯤꯛ ꯀꯇꯥ ꯇꯦꯂꯤꯚꯤꯖꯟ ꯑꯦꯟ ꯁꯤꯅꯦ ꯐꯥꯎꯟꯗꯦꯁꯟ, ꯑꯐꯤꯁꯄꯥꯒꯤ ꯑꯔꯤꯕ ꯃꯦꯝꯕꯔ ꯑꯃ ꯑꯣꯏꯅ ꯂꯩꯔꯤ꯫ MUꯒꯤ ꯒ꯭ꯔꯦꯖꯨꯋꯦꯠ ꯑꯃ ꯑꯣꯏꯕꯒ ꯂꯣꯏꯅꯅ ꯀꯣꯜꯀꯇꯥꯒꯤ ꯌꯥꯗꯕꯄꯨꯔꯗꯒꯤ ꯄ꯭ꯔꯤꯟꯇꯤꯡ ꯇꯦꯛꯅꯣꯂꯣꯖꯤ ꯄꯥꯁ ꯇꯧꯗꯨꯅ ꯇꯦꯛꯅꯣ ꯄ꯭ꯔꯦꯁ ꯂꯤꯡꯈꯠꯈꯤ꯫ ꯏꯪ 1990ꯗ Film Appreciation and Script Writing Course, 1993ꯗ ꯋꯥꯔꯛꯁꯣꯞ ꯑꯣꯟ ꯀ꯭ꯔꯤꯌꯦꯇꯤꯚ ꯚꯤꯗꯤꯑꯣꯗ ꯁꯔꯨꯛ ꯌꯥꯔꯛꯈꯤ꯫ ꯁꯩꯔꯦꯡꯕꯁꯤꯡꯒꯤ ꯑꯄꯨꯟꯕ ꯂꯨꯞ, ꯁꯥꯜ, ꯃꯅꯤꯄꯨꯔ꯫ Registration number 598/M/SR/2013꯫ ꯆꯍꯤꯁꯤꯒꯤ ꯁꯩꯔꯦꯡꯕ 2024꯫ ꯗꯥꯛꯇꯔ ꯅꯥꯎꯔꯦꯝ ꯔꯥꯃꯦꯁꯣꯔ ꯁꯤꯡꯍ, ꯀꯛꯆꯤꯡ ꯋꯥꯏꯔꯤ ꯊꯣꯉꯥꯝ ꯂꯩꯀꯥꯏꯅ ꯑꯄꯣꯛꯄ ꯂꯩꯈꯤꯗ꯭ꯔꯕ ꯅꯥꯎꯔꯦꯝ ꯁꯝꯐꯖꯥꯎ ꯁꯤꯡꯍ, ꯀꯛꯆꯤꯡ ꯋꯥꯏꯔꯤ ꯊꯣꯉꯥꯝ ꯂꯩꯀꯥꯏꯒꯤ ꯃꯤꯡꯗ ꯀꯠꯆꯕ ꯁꯦꯜꯒꯤ ꯃꯇꯦꯡ꯫ ꯍꯨꯏꯗ꯭ꯔꯣꯝ ꯅꯣꯔꯦꯟ, ꯏꯀꯥꯏ ꯈꯨꯝꯅꯖꯔꯤꯕ ꯂꯝꯗꯝꯁꯤꯒꯤ ꯁꯛꯅꯥꯏꯔꯕ ꯍꯦ ꯁꯩꯔꯦꯡꯕ, ꯑꯗꯣꯝꯅ ꯏꯁꯩ ꯁꯩꯔꯦꯡꯒꯤꯗꯃꯛ ꯂꯦꯞꯇꯅ ꯉꯁꯤ ꯐꯥꯎꯕ ꯄꯥꯎꯃꯦꯟꯅꯖꯔꯛꯂꯤꯕ ꯑꯃꯁꯨꯡ ꯅꯨꯡꯍꯤꯛꯅꯖꯔꯛꯂꯤꯕ ꯑꯁꯤꯒꯤꯗꯃꯛ ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔꯅ ꯁꯤꯟꯖꯗꯨꯅ ꯄꯥꯡꯊꯣꯛꯆꯔꯤꯕ 14ꯁꯨꯕ ꯁꯩꯔꯦꯡꯕꯁꯤꯡꯒꯤ ꯅꯨꯃꯤꯠ ꯑꯁꯤꯗ ꯆꯍꯤꯁꯤꯒꯤ ꯁꯩꯔꯦꯡꯕ 2024 ꯂꯥꯏꯐ ꯇꯥꯏꯝ ꯑꯦꯆꯤꯞꯃꯦꯟ ꯍꯥꯏꯕ ꯃꯤꯡꯊꯣꯜ ꯑꯁꯤ ꯄꯤꯗꯨꯅ ꯏꯀꯥꯏ ꯈꯨꯝꯅꯕ ꯎꯠꯆꯔꯤ꯫ ꯑꯗꯣꯝꯒꯤ ꯇꯨꯡꯒꯤ ꯄꯨꯟꯁꯤꯗ ꯍꯦꯟꯅ ꯃꯁꯛ ꯊꯣꯛꯄ ꯁꯩꯔꯦꯡꯕ ꯑꯃ ꯍꯥꯏꯕꯗꯣ ꯑꯣꯏꯍꯟꯕꯤꯌꯨ ꯍꯥꯏꯗꯨꯅ ꯇꯥꯏꯕꯪꯄꯥꯟꯕꯨ ꯁꯦꯝꯕꯤꯔꯤꯕ ꯁꯛꯎꯗꯕ ꯃꯄꯨ ꯃꯉꯣꯟꯗ ꯅꯣꯜꯂꯨꯛꯆꯔꯤ꯫ ꯗꯥꯛꯇꯔ ꯑꯦꯁ ꯏꯕꯨꯡꯉꯣꯆꯧꯕ ꯁꯤꯡ, ꯄ꯭ꯔꯁꯤꯗꯦꯟꯠ, ꯁꯩꯔꯦꯡꯕꯁꯤꯡꯒꯤ ꯑꯄꯨꯟꯕ ꯂꯨꯞ, ꯁꯥꯜ, ꯃꯅꯤꯄꯨꯔ꯫ ꯏꯝꯐꯥꯜ, ꯑꯥꯒꯁ 23, 2024꯫ ꯅꯣꯔꯦꯟꯒꯤ ꯃꯅꯥꯁꯤ ꯄꯤꯕꯤꯅꯕꯒꯤꯗꯃꯛ ꯑꯩꯈꯣꯏꯒꯤ ꯃꯤꯡ ꯑꯣꯏꯅ ꯄꯟꯖꯔꯕꯗ ꯏꯀꯥꯏ ꯈꯨꯝꯅꯖꯕ ꯄꯤꯖꯔꯕ ꯒꯦꯁ ꯑꯣꯐ ꯑꯣꯅꯔꯒꯤ ꯃꯇꯥꯡꯗ ꯂꯣꯏꯁꯤꯟꯕꯤꯕ ꯇꯥꯃꯣ ꯍꯩꯀ꯭ꯔꯨꯖꯝ ꯗꯦꯕꯦꯟꯗ꯭ꯔ ꯑꯣꯖꯥ ꯍꯨꯏꯗ꯭ꯔꯣꯝ ꯅꯣꯔꯦꯟ ꯑꯣꯐꯤꯁꯔꯕꯨ ꯑꯃꯨꯛꯀ ꯍꯟꯅ ꯉꯁꯤꯒꯤ ꯊꯧꯔꯝ ꯑꯁꯤꯒꯤ ꯃꯈꯥ ꯆꯠꯊꯖꯔꯛꯄ ꯑꯣꯏꯅ ꯃꯊꯪꯗ ꯑꯃꯨꯛ ꯃꯌꯥꯝ ꯄꯨꯟꯅ ꯈꯪꯃꯤꯟꯅꯁꯤ꯫ ꯊꯧꯗꯥꯝ ꯀꯥꯃꯦꯁꯣꯔ ꯁꯤꯡ, ꯆꯍꯤꯁꯤꯒꯤ ꯁꯩꯕꯥꯟꯕ 2024, ꯃꯅꯥ ꯑꯁꯤꯕꯨ ꯀꯠꯄꯤꯔꯛꯄꯅ ꯍꯩꯊꯥꯝ ꯕꯤꯅꯥ ꯗꯦꯕꯤ, ꯃꯍꯥꯛꯀꯤ ꯂꯩꯈꯤꯗ꯭ꯔꯕ ꯃꯄꯥꯕꯨ ꯍꯩꯊꯥꯝ ꯕꯤꯍꯥꯔꯤ, ꯀꯣꯡꯕ ꯅꯥꯟꯗꯩꯕꯝ ꯂꯩꯀꯥꯏꯒꯤ ꯃꯃꯤꯡꯗ ꯀꯠꯆꯕ ꯁꯦꯜꯒꯤ ꯇꯦꯡꯕꯥꯡꯅꯤ꯫ ꯁꯛꯇꯥꯛ ꯋꯥꯔꯣꯜ ꯑꯃꯁꯨꯡ ꯁꯥꯏꯇꯦꯁꯟ ꯄꯥꯕꯤꯒꯗꯕ ꯃꯤꯅ ꯑꯣꯀ꯭ꯔꯝ ꯕꯤꯅꯥꯇꯣꯝꯕꯤ, ꯑꯣꯀ꯭ꯔꯝ ꯕꯤꯅꯥꯇꯣꯝꯕꯤ ꯑꯃꯨꯛꯀ ꯍꯟꯅ ꯀꯧꯁꯤꯟꯖꯔꯤ꯫ ꯑꯍꯥꯟꯕꯗ ꯄꯨꯔꯥ ꯈꯨꯔꯨꯝꯖꯔꯤꯀꯣ꯫ ꯁꯩꯕꯥꯟꯕ ꯊꯧꯗꯥꯝ ꯄꯥꯃꯦꯁꯣꯔꯒꯤ ꯁꯛꯇꯥꯛ ꯋꯥꯔꯣꯜ꯫ ꯁ꯭ꯔꯤ ꯊꯧꯗꯥꯝ ꯄꯥꯃꯦꯁꯣꯔ ꯁꯤꯡꯍ ꯏꯪ ꯀꯨꯝꯖꯥ 1962ꯒꯤ ꯖꯅꯋꯥꯔꯤ ꯇꯥꯡ 1ꯗ ꯂꯥꯏꯔꯤꯛ ꯌꯦꯡꯐꯝ ꯃꯈꯥ ꯂꯩꯀꯥꯏꯗ ꯂꯩꯕ ꯊꯧꯗꯥꯝ ꯑꯕꯦꯔ ꯁꯤꯡꯍ ꯑꯃꯗꯤ ꯊꯧꯗꯥꯝ ꯑꯣꯡꯕꯤ ꯏꯕꯦꯝꯆꯥ ꯗꯦꯕꯤ ꯑꯅꯤꯒꯤ ꯃꯄꯥꯔꯤ ꯑꯣꯏꯅ ꯇꯥꯏꯕꯪꯗ ꯈꯨꯟꯗꯥꯔꯛꯈꯤ꯫ ꯃꯍꯩꯒꯤ ꯊꯥꯛꯅ ꯕꯤ.ꯑꯦꯅꯤ꯫ ꯏꯁꯩ ꯅꯣꯡꯃꯥꯏꯒꯤ ꯂꯝꯗ ꯈꯥ ꯃꯅꯤꯄꯨꯔ ꯍꯤꯟꯗꯨꯁꯇꯥꯅꯤ ꯁꯪꯒꯤꯠ ꯃꯍꯥꯕꯤꯗ꯭ꯌꯥꯂꯌ ꯀꯛꯆꯤꯡꯗꯒꯤ ꯏꯪ ꯀꯨꯝꯖꯥ 2009ꯗ ꯅꯤꯄꯨꯟ ꯄꯥꯁ ꯇꯧꯔꯛꯈꯤ꯫ ꯏꯪ 1997ꯇꯒꯤ ꯑꯦ.ꯑꯥꯏ.ꯑꯥꯔ. ꯏꯝꯐꯥꯜꯒꯤ ꯃꯤꯄꯨꯝ ꯁꯩꯁꯛꯄ ꯑꯣꯏꯅ ꯁꯛꯈꯪꯅꯔꯛꯈꯤ꯫ ꯃꯥꯏꯕꯝ ꯖꯌꯦꯟꯇꯤ ꯗꯦꯕꯤꯒ ꯌꯨꯝꯕꯥꯟꯃꯤꯟꯅꯗꯨꯅ ꯃꯆꯥꯅꯨꯄꯥ ꯑꯃ, ꯅꯨꯄꯤ ꯑꯃ ꯂꯩꯔꯤ꯫ ꯗꯤꯖꯤꯇꯦꯜ ꯐꯤꯂꯝ ꯏꯆꯦꯜꯁꯤꯗ ꯍꯥꯏꯕꯁꯤꯒ ꯂꯣꯏꯅꯅ ꯐꯤꯂꯝ ꯃꯔꯤ ꯃ꯭ꯌꯨꯖꯤꯛ ꯗꯥꯏꯔꯦꯛꯁꯟ ꯄꯤꯈ꯭ꯔꯦ꯫ ꯄꯨꯟꯅ ꯍꯧꯖꯤꯛ ꯐꯥꯎꯕꯗ ꯏꯁꯩ ꯃꯌꯦꯛ 400ꯀꯤ ꯃꯌꯥꯗ ꯁꯩꯗꯥꯡꯈꯤ꯫ ꯔꯦꯗꯤꯑꯣꯒꯤ ꯑꯉꯥꯡꯒꯤ ꯊꯧꯔꯝꯒꯤꯗꯃꯛ ꯑꯉꯥꯡ ꯀꯌꯥꯃꯔꯨꯝꯁꯨ ꯏꯁꯩ ꯇꯝꯕꯤꯈ꯭ꯔꯦ꯫ ꯃꯤꯌꯥꯝꯅ ꯁꯩꯁꯛꯄ ꯔꯥꯖꯨ ꯅꯣꯡ, ꯅꯥꯎꯕꯣꯏ, ꯃꯥꯙꯨꯔꯤ, ꯆꯤꯇ꯭ꯔꯥ ꯄꯥꯉꯟꯕꯝ, ꯀꯕꯤꯔꯥ, ꯇꯤꯡꯀꯨ, ꯁꯣꯔꯤ ꯁꯦꯟꯖꯝ, ꯄ꯭ꯔꯀꯥꯁ ꯈꯨꯔꯥꯏꯁꯝ, ꯖꯤꯅꯥ ꯑꯃꯗꯤ ꯑꯦ.ꯀꯦ. ꯔꯝꯕꯣꯏꯅꯆꯤꯡꯕ ꯏꯁꯩ ꯇꯝꯕꯤꯗꯨꯅ ꯄꯨꯊꯣꯛꯈ꯭ꯔꯦ꯫ ꯃꯊꯪꯁꯤꯅ ꯁꯥꯏꯇꯦꯁꯟ ꯑꯃꯨꯛ ꯄꯥꯖꯔꯛꯀꯦ꯫ ꯁꯩꯔꯦꯡꯕꯁꯤꯡꯒꯤ ꯑꯄꯨꯟꯕ ꯂꯨꯞ ꯁꯥꯟ ꯃꯅꯤꯄꯨꯔ, ꯔꯦꯖꯤꯁꯇ꯭ꯔꯦꯁꯟ ꯅꯝꯕꯔ 598/M/SR/2013꯫ ꯆꯍꯤꯁꯤꯒꯤ ꯁꯩꯕꯥꯟꯕ, ꯏꯪ 2024꯫ ꯈꯩꯊꯥꯝ ꯕꯤꯅꯥ ꯗꯦꯕꯤꯅ ꯃꯍꯥꯛꯀꯤ ꯂꯩꯈꯤꯗ꯭ꯔꯕ ꯃꯄꯥꯕꯨꯡ ꯈꯩꯊꯥꯝ ꯕꯤꯍꯥꯔꯤ ꯀꯣꯡꯕ ꯅꯥꯟꯗꯩꯕꯝ ꯂꯩꯀꯥꯏꯒꯤ ꯃꯃꯤꯡꯗ ꯀꯠꯆꯕ ꯁꯦꯜꯒꯤ ꯃꯇꯦꯡ꯫ ꯊꯧꯗꯥꯝ ꯄꯥꯃꯦꯁꯣꯔ ꯁꯤꯡꯍ꯫ ꯏꯀꯥꯏ ꯈꯨꯝꯅꯖꯔꯤꯕ ꯂꯝꯗꯝꯁꯤꯒꯤ ꯁꯛꯅꯥꯏꯔꯕ ꯍꯦ ꯁꯩꯕꯥꯟꯕ, ꯑꯗꯣꯝꯅ ꯃꯇꯝ ꯏꯁꯩ ꯑꯃꯁꯨꯡ ꯐꯤꯂꯝꯒꯤ ꯁꯩꯔꯣꯜꯕꯨ ꯌꯥꯝꯅ ꯆꯨꯅꯕ ꯆꯥꯟꯅꯕ ꯁꯩꯁꯛ ꯁꯩꯍꯦꯛ ꯀꯌꯥꯅ ꯂꯦꯞꯇꯅ ꯁꯩꯕꯥꯟꯕꯤꯗꯨꯅ ꯃꯊ꯭ꯋꯥꯏ ꯍꯥꯞꯄꯤꯗꯨꯅ ꯃꯇꯝ ꯈꯨꯗꯤꯡꯃꯛꯀꯤ ꯑꯣꯏꯅ ꯍꯤꯡꯍꯟꯕꯤꯔꯛꯂꯤꯕ ꯑꯁꯤꯒꯤꯗꯃꯛ ꯁꯩꯔꯦꯡꯕꯁꯤꯡꯒꯤ ꯑꯄꯨꯟꯕ ꯂꯨꯞ ꯁꯥꯟ ꯃꯅꯤꯄꯨꯔꯅ ꯁꯤꯟꯖꯗꯨꯅ ꯄꯥꯡꯊꯣꯛꯆꯔꯤꯕ 14ꯁꯨꯕ ꯁꯩꯔꯦꯡꯕꯁꯤꯡꯒꯤ ꯅꯨꯃꯤꯠ ꯑꯁꯤꯗ ꯆꯍꯤꯁꯤꯒꯤ ꯁꯩꯕꯥꯟꯕ ꯏꯪ 2024 ꯂꯥꯏꯐ ꯇꯥꯏꯝ ꯑꯦꯆꯤꯞꯃꯦꯟ ꯍꯥꯏꯕ ꯃꯤꯡꯊꯣꯜ ꯑꯁꯤ ꯄꯤꯗꯨꯅ ꯏꯀꯥꯏ ꯈꯨꯝꯅꯕ ꯎꯠꯆꯔꯤ꯫ ꯑꯗꯣꯝꯒꯤ ꯇꯨꯡꯒꯤ ꯄꯨꯟꯁꯤꯗ ꯍꯦꯟꯅ ꯃꯁꯛ ꯊꯣꯛꯄ ꯁꯩꯕꯥꯟꯕ ꯑꯃ ꯍꯥꯏꯕꯗꯨ ꯑꯣꯏꯍꯟꯕꯤꯌꯨ ꯍꯥꯏꯗꯨꯅ ꯇꯥꯏꯕꯪꯄꯥꯟꯕꯨ ꯁꯦꯝꯕꯤꯔꯤꯕ ꯁꯛ ꯎꯠꯂꯕ ꯃꯄꯨ ꯃꯃꯣꯟꯗ ꯅꯣꯜꯂꯨꯛꯆꯔꯤ꯫ ꯗꯣꯛꯇꯔ S ꯏꯕꯨꯡꯉꯣꯆꯧꯕ ꯁꯤꯡꯍ, ꯄ꯭ꯔꯁꯤꯗꯦꯟꯠ, ꯁꯩꯔꯦꯡꯕꯁꯤꯡꯒꯤ ꯑꯄꯨꯟꯕ ꯂꯨꯞꯁꯥ, ꯃꯅꯤꯄꯨꯔ꯫ ꯏꯝꯐꯥꯜ, ꯑꯣꯒꯁ 23, 2024, ꯏꯪ꯫ ꯉꯁꯤꯒꯤ ꯃꯅꯥ ꯑꯁꯤ ꯄꯤꯕꯤꯅꯕꯒꯤꯗꯃꯛ ꯃꯔꯨꯞꯇ ꯅꯤꯡꯁꯤꯡꯖꯔꯤ꯫ ꯉꯁꯤ ꯒꯦꯁ ꯑꯣꯐ ꯑꯣꯅꯔꯒꯤ ꯐꯝꯐꯝ ꯉꯥꯛꯇ ꯂꯦꯡꯁꯤꯟꯕꯤꯔꯤꯕ ꯃꯤꯡ ꯑꯣꯏꯅ ꯄꯟꯖꯔꯕꯗ ꯗꯣꯛꯇꯔ ꯅꯥꯎꯔꯦꯝ ꯔꯥꯃꯦꯁꯣꯔ, Senior Medical Officer, Health Services ꯃꯅꯤꯄꯨꯔꯕꯨ ꯉꯁꯤꯒꯤ ꯑꯣꯖꯥꯒꯤ ꯃꯅꯥ ꯑꯁꯤ ꯄꯤꯕꯤꯅꯕ ꯑꯗꯣꯝꯕꯨ ꯅꯤꯡꯁꯤꯡꯖꯔꯤ꯫ ꯁꯥꯏꯇꯦꯁꯟꯒꯤ ꯋꯥꯔꯣꯜ ꯑꯁꯤ ꯄꯥꯕꯤꯔꯕ ꯃꯇꯨꯡꯗ, ꯑꯩꯈꯣꯏꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯄꯟꯖꯔꯕꯗ ꯗꯣꯛꯇꯔ ꯅꯥꯎꯔꯦꯝ ꯔꯥꯃꯦꯁꯣꯔ, Senior Medical Officer, Health Services ꯃꯅꯤꯄꯨꯔꯅ ꯃꯅꯥ ꯑꯁꯤ ꯄꯤꯕꯤꯅꯕ ꯅꯤꯡꯁꯤꯡꯖꯔꯤ꯫ ꯁꯩꯕꯥꯟꯕ AK ꯌꯥꯡꯒꯣꯏꯒꯤ ꯁꯩꯊꯥꯛ ꯋꯥꯔꯣꯜ꯫ AK ꯌꯥꯡꯒꯣꯏ ꯋꯥꯍꯦꯡ ꯈꯨꯃꯟ ꯃꯃꯥꯡ ꯂꯩꯀꯥꯏꯗ ꯃꯣꯡꯖꯝ ꯏꯕꯣꯍꯜ ꯁꯤꯡꯍ ꯑꯃꯗꯤ ꯀ꯭ꯔꯣꯡꯕꯝ ꯅꯤꯉꯣꯜ ꯕꯤꯃꯣꯂꯥ ꯗꯦꯕꯤ ꯑꯅꯤꯒꯤ ꯃꯄꯥꯒꯤ ꯑꯍꯜ ꯑꯣꯏꯅ ꯁꯣꯛ 1983 ꯐꯦꯕ꯭ꯔꯨꯋꯥꯔꯤꯒꯤ ꯇꯥꯔꯤꯛ 1ꯗ ꯇꯥꯏꯕꯪ ꯈꯣꯡꯗꯥꯈꯤ꯫ ꯄꯤꯛꯂꯤꯉꯩꯗꯒꯤ ꯍꯧꯅ ꯏꯁꯩ ꯅꯣꯡꯃꯥꯏ, ꯂꯤꯂꯥꯅꯆꯤꯡꯕ ꯌꯥꯝꯅ ꯄꯥꯝꯂꯛꯏ꯫ ꯃꯄꯥ ꯊꯣꯛꯄ ꯃꯕꯨꯙꯧꯅ ꯃꯩꯇꯩ ꯂꯣꯟ ꯇꯝꯕꯤꯔꯛꯏ꯫ ꯃꯁꯤꯅ ꯃꯔꯝ ꯑꯣꯏꯔꯗꯨꯅ ꯅꯧꯔꯤꯉꯩꯗꯒꯤ ꯏꯁꯩꯒꯤ ꯋꯥꯈꯜꯂꯣꯟꯁꯤ ꯂꯥꯛꯄ ꯍꯧꯔꯛꯈꯤ꯫ ꯃꯇꯨꯡꯗ ꯏꯁꯩꯒꯤ ꯂꯝ ꯑꯁꯤꯗ ꯍꯥꯏꯃꯨ, ꯀꯥꯃꯦꯁꯣꯔ, ꯖꯤꯉꯝ ꯀꯥꯃꯩ, ꯁꯣꯔꯤ ꯁꯦꯟꯖꯝ ꯑꯃꯗꯤ ꯒꯣꯄꯤꯅꯆꯤꯡꯕꯗꯒꯤ ꯏꯁꯩꯒꯤ ꯂꯧꯁꯤꯡ ꯐꯪꯂꯛꯈꯤ꯫ ꯃꯧ ꯑꯃ ꯃꯥꯡꯈ꯭ꯔꯦ, ꯂꯣꯏꯕ ꯇꯥꯔꯦ ꯇꯥꯔꯥꯖꯨ, ꯑꯪꯀꯥ ꯍꯥꯏꯔꯤꯕ ꯐꯤꯂꯝꯁꯤꯡ ꯑꯁꯤꯗ ꯑꯍꯥꯟꯕ ꯃ꯭ꯌꯨꯖꯤꯛ ꯀꯝꯄꯣꯖꯔ ꯑꯣꯏꯅ ꯈꯨꯠꯊꯥꯕ ꯍꯧꯔꯛꯈꯤ꯫ ꯐꯤꯂꯝꯒꯤ ꯑꯣꯏꯅ ꯁꯨꯔꯗ ꯉꯥꯎꯖꯕꯤ ꯐꯤꯂꯝ ꯑꯁꯤꯒꯤ ꯎꯗꯨꯅꯇ ꯂꯩꯔꯦ ꯍꯥꯏꯔꯤꯕ ꯏꯁꯩ ꯑꯁꯤ ꯄꯨꯁꯄꯔꯥꯅꯤ ꯄꯨꯟꯅ ꯁꯛꯃꯤꯟꯅꯈꯤ꯫ ꯍꯧꯖꯤꯛ ꯐꯥꯎꯕꯗ ꯐꯤꯂꯝ 20ꯃꯨꯛꯀꯤ ꯏꯁꯩ ꯃ꯭ꯌꯨꯖꯤꯛ ꯀꯝꯄꯣꯖ ꯑꯣꯏꯈ꯭ꯔꯦ꯫ ꯍꯧꯖꯤꯛ ꯍꯧꯖꯤꯛ ꯁꯦꯔꯥꯝꯕꯦꯟ ꯃꯌꯨꯝ ꯌꯨꯝꯕꯥꯟꯅꯕꯒꯤ ꯂꯝꯕꯤꯗ ꯈꯣꯡꯗꯥꯃꯤꯟꯅꯗꯨꯅ ꯃꯆꯥꯅꯨꯄꯥ ꯑꯃ, ꯃꯆꯥꯅꯨꯄꯤ ꯑꯃ ꯐꯪꯖꯔꯤ꯫ ꯁꯩꯔꯦꯡꯕꯁꯤꯡꯒꯤ ꯑꯄꯨꯟꯕ ꯂꯨꯞ, ꯁꯥꯜ, ꯃꯅꯤꯄꯨꯔ, registration number 598 MSR 2013꯫ ꯆꯍꯤꯁꯤꯒꯤ ꯁꯩꯕꯥꯟꯕ 2024꯫ ꯅꯣꯡꯃꯥꯏꯊꯦꯝ ꯅꯣꯔꯦꯟ ꯁꯤꯡ, retired Chief Engineer, PWD, Government of ꯃꯅꯤꯄꯨꯔꯅ ꯑꯄꯣꯛꯄ ꯂꯩꯈꯤꯗ꯭ꯔꯕ ꯅꯣꯡꯃꯥꯏꯊꯦꯝ ꯅꯤꯔꯃꯜ ꯀꯨꯃꯥꯔ ꯁꯤꯡꯍ ꯑꯃꯗꯤ ꯑꯄꯣꯛꯄꯤ ꯅꯣꯡꯃꯥꯏꯊꯦꯝ ꯑꯣꯡꯕꯤ ꯗꯦꯕꯤ ꯗꯦꯕꯤ ꯑꯅꯤꯒꯤ ꯃꯃꯤꯡꯗ ꯀꯠꯆꯕ ꯁꯤꯜ ꯃꯅꯥ꯫ AK ꯌꯥꯡꯀꯣꯜ꯫ ꯏꯀꯥꯏ ꯈꯨꯝꯅꯖꯔꯤꯕ ꯂꯝꯗꯝꯁꯤꯒꯤ ꯁꯛꯅꯥꯏꯔꯕ ꯍꯤ ꯁꯩꯕꯥꯟꯕ, ꯑꯗꯣꯝꯅ ꯃꯇꯝ ꯏꯁꯩ ꯑꯃꯗꯤ ꯐꯤꯂꯝꯒꯤ ꯁꯩꯔꯣꯜꯂꯣꯟ ꯌꯥꯝꯅ ꯆꯨꯅꯕ ꯆꯥꯅꯕ ꯁꯩꯁꯛ ꯁꯩꯌꯦꯛ ꯀꯌꯥ ꯑꯃ ꯂꯦꯞꯇꯅ ꯁꯩꯕꯥꯟꯕꯤꯗꯨꯅ ꯃꯊ꯭ꯋꯥꯏ ꯍꯥꯞꯄꯤꯗꯨꯅ ꯃꯇꯝ ꯈꯨꯗꯤꯡꯃꯛꯀꯤ ꯑꯣꯏꯅ ꯏꯕꯤꯔꯛꯂꯤꯕ ꯑꯁꯤꯒꯤꯗꯃꯛ ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔꯅ ꯁꯤꯟꯖꯗꯨꯅ ꯄꯥꯡꯊꯣꯛꯆꯔꯤꯕ 14ꯁꯨꯕ ꯁꯩꯔꯦꯡꯕꯁꯤꯡꯒꯤ ꯅꯨꯃꯤꯠ ꯑꯁꯤꯗ ꯆꯍꯤꯁꯤꯒꯤ ꯁꯩꯕꯥꯟꯕ 2024 ꯍꯥꯏꯕ ꯃꯤꯡꯊꯣꯟ ꯑꯁꯤ ꯄꯤꯖꯗꯨꯅ ꯏꯀꯥꯏ ꯈꯨꯝꯅꯕ ꯎꯠꯆꯔꯤ꯫ ꯑꯗꯣꯝꯒꯤ ꯇꯨꯡꯒꯤ ꯄꯨꯟꯁꯤꯗ ꯍꯦꯟꯅ ꯃꯁꯛ ꯊꯣꯛꯄ ꯁꯩꯕꯥꯟꯕ ꯑꯃ ꯍꯥꯏꯕꯗꯨ ꯑꯣꯏꯍꯟꯕꯤꯌꯨ ꯍꯥꯏꯗꯨꯅ ꯇꯥꯏꯕꯪ ꯄꯥꯟꯕꯕꯨ ꯁꯦꯝꯕꯤꯔꯤꯕ ꯁꯛꯎꯗ ꯃꯄꯨ ꯃꯉꯣꯟꯗ ꯅꯣꯜꯂꯨꯛꯆꯔꯤ꯫ ꯗꯥꯛꯇꯔ S ꯏꯕꯨꯡꯉꯣꯆꯧꯕ ꯁꯤꯡ, ꯄ꯭ꯔꯁꯤꯗꯦꯟꯠ, ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔ, ꯏꯝꯐꯥꯜ, ꯑꯥꯒꯁ 23, 2024꯫ ꯉꯁꯤꯒꯤ ꯃꯅꯥ ꯑꯁꯤ ꯂꯥꯟꯊꯣꯛꯄꯤꯅꯕꯒꯤꯗꯃꯛ ꯒꯦꯁ ꯑꯣꯐ ꯑꯣꯅꯔꯒꯤ ꯈꯨꯠꯊꯥꯡꯗ ꯂꯦꯡꯁꯤꯟꯕꯤꯔꯤꯕ ꯃꯤꯡ ꯑꯣꯏꯅ ꯄꯟꯖꯔꯕꯗꯤ ꯏꯀꯥꯏ ꯈꯨꯝꯅꯕ ꯃꯇꯤꯛ ꯆꯥꯔꯕ ꯗꯣꯛꯇꯔ ꯅꯥꯎꯔꯦꯝ ꯔꯥꯃꯦꯁꯣꯔ, Senior Medical Officer, Health Services ꯃꯅꯤꯄꯨꯔꯕꯨ ꯑꯃꯨꯛꯀ ꯍꯟꯅ ꯊꯣꯛꯂꯛꯄ ꯅꯤꯡꯁꯤꯡꯖꯔꯤ꯫ ꯎꯠꯆꯔꯤ꯫ ꯑꯣꯖꯥ A.K. ꯌꯦꯡꯒꯣꯏ ꯑꯃꯗꯤ ꯁꯥꯔ ꯗꯣꯛꯇꯔ ꯅꯥꯎꯔꯦꯝ ꯔꯥꯃꯦꯁꯣꯔ, Senior Medical Officer, Health Services ꯃꯅꯤꯄꯨꯔꯕꯨ ꯑꯃꯨꯛꯀ ꯍꯟꯅ ꯊꯥꯒꯠꯆꯔꯤ꯫ ꯃꯊꯪꯒꯤ ꯃꯅꯥ ꯑꯁꯤꯗꯤ ꯃꯤꯡ ꯂꯥꯎꯊꯣꯛꯆꯔꯛꯀꯦ꯫ ꯁꯒꯣꯜꯁꯦꯝ ꯁꯅꯥꯊꯣꯏ, ꯆꯍꯤꯁꯤꯒꯤ ꯁꯩꯁꯛꯄ 2024, ꯃꯅꯥ ꯑꯁꯤꯕꯨ ꯀꯠꯄꯤꯔꯛꯄꯅ ꯗꯣꯛꯇꯔ ꯊꯤꯡꯕꯥꯏꯖꯝ ꯁ꯭ꯋꯔꯅꯀꯨꯃꯥꯔ ꯁꯤꯡ, ꯃꯅꯥ ꯃꯥꯒꯤ ꯂꯩꯈꯤꯗ꯭ꯔꯕ ꯑꯄꯣꯛꯄ ꯑꯣꯖꯥ ꯊꯤꯡꯕꯥꯏꯖꯝ ꯈꯣꯡꯅꯦꯝ ꯁꯤꯡ, ꯑꯣꯏꯅꯥꯝ ꯕꯖꯥꯔꯗ ꯂꯩꯕꯒꯤ ꯃꯃꯤꯡꯗ ꯀꯠꯆꯕ ꯁꯦꯜ ꯇꯦꯡꯕꯥꯡꯅꯤ꯫ ꯁꯛꯇꯥꯛ ꯋꯥꯔꯣꯜ ꯑꯃꯁꯨꯡ ꯁꯥꯏꯇꯦꯁꯟ ꯄꯥꯕꯤꯒꯗꯕꯤ ꯂꯩꯁꯥꯡꯊꯦꯝ ꯏꯕꯦꯌꯥꯏꯃ꯫ ꯁꯩꯁꯛꯄ ꯁꯒꯣꯜꯁꯦꯝ ꯁꯅꯥꯊꯣꯏꯒꯤ ꯁꯛꯇꯥꯛ ꯋꯥꯔꯣꯜ꯫ ꯁꯒꯣꯜꯁꯦꯝ ꯁꯅꯥꯊꯣꯏ ꯃꯤꯇꯩ, ꯁꯒꯣꯜꯕꯟ ꯃꯄꯨꯊꯧ ꯃꯟꯇ꯭ꯔꯤ ꯂꯩꯀꯥꯏ ꯏꯝꯐꯥꯜꯗ ꯁꯒꯣꯜꯁꯦꯝ ꯖꯤꯂꯥ ꯃꯤꯇꯩ ꯑꯃꯗꯤ ꯁꯒꯣꯜꯁꯦꯝ ꯑꯣꯡꯕꯤ ꯅꯨꯄꯤ ꯃꯆꯥ ꯂꯩꯃ ꯑꯅꯤꯒꯤ ꯃꯄꯥꯔꯤ ꯑꯣꯏꯅ ꯁꯣꯛ 1966ꯀꯤ ꯖꯨꯟꯒꯤ ꯇꯥꯔꯤꯛ 13ꯗ ꯇꯥꯏꯕꯪ ꯈꯣꯡꯗꯥꯔꯛꯈꯤ꯫ ꯃꯍꯩꯒꯤ ꯊꯥꯛꯅ ꯒ꯭ꯔꯦꯖꯨꯋꯦꯠꯅꯤ꯫ ꯏꯁꯩ ꯅꯣꯡꯃꯥꯏꯒꯤ ꯂꯝꯗ ꯚꯥꯠ ꯈꯥꯟꯗꯦ ꯁꯪꯒꯤꯠ ꯕꯤꯗ꯭ꯌꯥꯄꯤꯊ ꯂꯈꯅꯧꯗꯒꯤ ꯁꯣꯛ 2004ꯗ ꯁꯪꯒꯤꯠ ꯕꯤꯁꯥꯔꯠ ꯂꯣꯏꯔꯛꯏ꯫ ꯂꯣꯏꯅꯅ ꯋꯦꯁꯇꯔꯟ ꯃ꯭ꯌꯨꯖꯤꯛꯀꯤ ꯂꯝꯗꯁꯨ ꯒꯨꯔꯨ ꯖꯤꯇꯦꯟ ꯈꯥꯏꯗꯦꯝꯗꯒꯤ ꯑꯍꯦꯟꯕ ꯂꯧꯁꯤꯡ ꯐꯪꯂꯛꯏ ꯑꯃꯗꯤ ꯃꯅꯤꯄꯨꯔꯗ ꯁꯪꯀꯤꯔꯇꯟꯒꯤ ꯂꯝꯗꯁꯨ ꯈꯣꯡꯗꯥꯔꯛꯏ꯫ ꯁꯩꯁꯛꯄꯁꯤ 1996ꯇꯒꯤ AIR ꯏꯝꯐꯥꯜꯒꯤ ꯁꯩꯁꯛꯄ ꯑꯣꯏꯅ ꯁꯛꯈꯪꯈꯤ꯫ ꯂꯣꯏꯅꯅ ꯁꯣꯛ 2017ꯇ ꯕꯤ ꯍꯥꯏ ꯁꯤꯡꯒꯔ ꯑꯣꯏꯈꯤ꯫ ꯁꯩꯁꯛꯄꯁꯤ ꯃꯣꯔꯦꯜ ꯏꯗꯨꯀꯦꯁꯟ ꯁꯦꯟꯇꯔ ꯏꯔꯣꯏꯁꯦꯝꯕꯅ ꯁꯣꯛ 1966ꯇ ꯁꯤꯟꯕ ꯁ꯭ꯇꯦꯠ ꯂꯦꯚꯦꯜ ꯄꯦꯇ꯭ꯔꯤꯑꯣꯇꯤꯛ ꯁꯣꯡ ꯀꯝꯄꯤꯇꯤꯁꯟꯗ ꯑꯅꯤꯁꯨꯕ ꯄꯣꯖꯤꯁꯟ ꯇꯥꯔꯛꯏ꯫ ꯁꯅꯥ ꯁꯩꯁꯛꯂꯣꯏ ꯃꯌꯥꯡ ꯂꯥꯡꯖꯤꯡꯅ ꯁꯣꯛ 1967ꯇ ꯁꯤꯟꯕ ꯑꯣꯜ ꯃꯅꯤꯄꯨꯔ ꯁ꯭ꯇꯦꯠ ꯃ꯭ꯌꯨꯖꯤꯛ ꯀꯝꯄꯤꯇꯤꯁꯟꯗꯁꯨ ꯑꯍꯨꯝꯁꯨꯕ ꯄꯣꯖꯤꯁꯟ ꯇꯥꯔꯛꯈꯤ꯫ ꯂꯣꯏꯅꯅ ꯁꯩꯁꯛꯄꯁꯤ ꯏꯪ ꯀꯨꯝꯖꯥ 2024ꯗ ꯗꯦꯜꯂꯤ ꯁꯥꯍꯤꯇ꯭ꯌ ꯑꯀꯥꯗꯃꯤ ꯃꯅꯤꯄꯨꯔꯅ ꯗꯥꯛꯇꯔ B.R. Ambedkar national award ꯄꯤꯗꯨꯅ ꯏꯀꯥꯏ ꯈꯨꯝꯅꯈꯤ꯫ ꯁꯩꯁꯛꯄꯁꯤ ꯃꯅꯤꯄꯨꯔꯤ ꯐꯤꯂꯝꯒꯤꯁꯨ ꯄ꯭ꯂꯦꯕꯦꯛ ꯁꯤꯡꯒꯔꯅꯤ꯫ ꯁ꯭ꯇꯦꯠ ꯂꯦꯚꯦꯜ ꯃ꯭ꯌꯨꯖꯤꯛ ꯋꯥꯔꯛꯁꯣꯞ ꯀꯌꯥꯗꯁꯨ ꯁꯔꯨꯛ ꯌꯥꯈ꯭ꯔꯦ꯫ ꯐꯣꯡꯈ꯭ꯔꯕ ꯏꯁꯩꯒꯤ ꯀꯦꯁꯦꯠꯁꯤꯡꯗꯤ ꯑꯍꯥꯟꯕꯗ ꯑꯩꯍꯥꯛꯅꯤ ꯈꯟꯅ ꯊꯝꯕꯤꯌꯨ, ꯑꯅꯤꯁꯨꯕꯗ ꯅꯣꯡꯃꯇꯪ ꯑꯣꯏꯔꯕꯁꯨ, ꯑꯍꯨꯝꯁꯨꯕꯗ ꯁꯗꯟ ꯑꯦꯇꯦꯛ, ꯃꯔꯤꯁꯨꯕꯗ ꯋꯥꯔꯧꯔꯝꯃꯤ, ꯃꯉꯥꯁꯨꯕꯗ ꯁꯥꯏ ꯚꯖꯟ ꯚꯣꯂꯨꯝ 1ꯗꯒꯤ 6 ꯐꯥꯎꯕ, ꯇꯔꯨꯛꯁꯨꯕꯗ ꯆꯣꯏꯁꯅꯤ ꯚꯣꯂꯨꯝ 1ꯗꯒꯤ 7 ꯐꯥꯎꯕ ꯑꯁꯤꯅꯆꯤꯡꯕ꯫ ꯍꯧꯖꯤꯛ ꯐꯥꯎꯕꯗ ꯏꯁꯩ 1000ꯒꯤ ꯃꯊꯛꯇ ꯁꯩꯕꯥꯟꯈ꯭ꯔꯦ, ꯂꯣꯏꯅꯅ ꯁꯣꯛ 1987ꯇꯒꯤ ꯑꯅꯥꯃꯤꯀꯥ ꯃ꯭ꯌꯨꯖꯤꯀꯦꯜ ꯑꯦꯁꯣꯁꯤꯌꯦꯁꯟꯒꯤ ꯁꯩꯁꯛꯄ ꯑꯃꯗꯤ ꯁꯩꯕꯥꯟꯕ ꯑꯣꯏꯅ ꯍꯧꯖꯤꯛ ꯐꯥꯎꯕ ꯂꯩꯔꯤ꯫ ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔ, ꯔꯦꯖꯤꯁꯇꯔ ꯅꯝꯕꯔ 598/M/SR/2013꯫ ꯆꯍꯤꯁꯤꯡꯒꯤ ꯁꯩꯁꯛꯄ 2024, ꯗꯥꯛꯇꯔ ꯊꯤꯡꯕꯥꯏꯖꯝ ꯁꯣꯔꯟ ꯀꯨꯃꯥꯔ ꯁꯤꯡꯍꯅ ꯃꯥꯒꯤ ꯂꯩꯈꯤꯗ꯭ꯔꯕ ꯑꯄꯣꯛꯄ ꯑꯣꯖꯥ ꯊꯤꯡꯕꯥꯏꯖꯝ ꯈꯣꯡꯅꯦꯝ ꯁꯤꯡ ꯑꯣꯏꯅꯥꯝ ꯕꯖꯥꯔꯒꯤ ꯃꯃꯤꯡꯗ ꯀꯠꯆꯕ ꯁꯦꯜꯒꯤ ꯃꯇꯦꯡ꯫ ꯁꯒꯣꯜꯁꯦꯝ ꯁꯅꯥꯊꯣꯏ ꯃꯤꯇꯩ, ꯏꯀꯥꯏ ꯈꯨꯝꯅꯖꯔꯤꯕ ꯂꯝꯗꯝꯁꯤꯒꯤ ꯁꯅꯥꯏꯔꯕ ꯍꯦ ꯁꯩꯁꯛꯄ ꯑꯗꯣꯝꯅ ꯃꯇꯝ ꯏꯁꯩꯒꯤꯗꯃꯛ ꯂꯦꯞꯇꯅ ꯉꯁꯤ ꯐꯥꯎꯕ ꯍꯣꯠꯅꯖꯔꯛꯂꯤꯕ, ꯄꯥꯎꯃꯦꯟꯖꯔꯛꯂꯤꯕ ꯑꯃꯁꯨꯡ ꯅꯨꯡꯍꯤꯛꯅꯖꯔꯛꯂꯤꯕ ꯑꯁꯤꯒꯤꯗꯃꯛ ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔꯅ ꯁꯤꯟꯖꯗꯨꯅ ꯄꯥꯡꯊꯣꯛꯆꯔꯤꯕ 14ꯁꯨꯕ ꯁꯩꯔꯦꯡꯕꯁꯤꯡꯒꯤ ꯅꯨꯃꯤꯠ ꯑꯁꯤꯗ ꯆꯍꯤꯁꯤꯒꯤ ꯁꯩꯁꯛꯄ 2024 ꯍꯥꯏꯕ ꯃꯤꯡꯊꯣꯜ ꯑꯁꯤ ꯄꯤꯗꯨꯅ ꯏꯀꯥꯏ ꯈꯨꯝꯅꯕ ꯎꯠꯆꯔꯤ꯫ ꯑꯗꯣꯝꯒꯤ ꯇꯨꯡꯒꯤ ꯄꯨꯟꯁꯤꯗ ꯍꯦꯟꯅ ꯃꯁꯛ ꯊꯣꯛꯄ ꯁꯩꯁꯛꯄ ꯑꯃ ꯍꯥꯏꯕꯗꯨ ꯑꯣꯏꯍꯟꯕꯤꯌꯨ ꯍꯥꯏꯗꯨꯅ ꯇꯥꯏꯕꯪꯄꯥꯟꯕꯨ ꯁꯦꯝꯕꯤꯔꯤꯕ ꯁꯛꯅꯨꯡꯗꯕ ꯃꯄꯨ ꯃꯉꯣꯟꯗ ꯅꯣꯜꯂꯨꯛꯆꯔꯤ꯫ ꯗꯥꯛꯇꯔ ꯑꯦꯁ ꯏꯕꯨꯡꯉꯣꯆꯧꯕ ꯁꯤꯡ, ꯄ꯭ꯔꯁꯤꯗꯦꯟꯠ, ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔ, ꯏꯝꯐꯥꯜ, ꯑꯥꯒꯁ 23, 2024 ꯏꯪ꯫ ꯉꯁꯥꯏꯒꯤ ꯁꯒꯣꯜꯁꯦꯝ ꯁꯅꯥꯊꯣꯏꯒꯤ ꯃꯅꯥ ꯑꯁꯤ ꯄꯤꯕꯤꯅꯕꯒꯤꯗꯃꯛ ꯑꯩꯈꯣꯏꯒꯤ ꯒꯦꯁ ꯑꯣꯐ ꯑꯣꯅꯔꯒꯤ ꯃꯐꯝ ꯂꯥꯡꯗ ꯂꯦꯡꯁꯤꯟꯕꯤꯔꯤꯕ ꯗꯣꯛꯇꯔ ꯊꯤꯡꯕꯥꯏꯖꯝ ꯁꯣꯔꯟ ꯀꯨꯃꯥꯔ, ꯁꯣꯁꯤꯌꯦꯜ ꯋꯥꯔꯀꯔꯕꯨ ꯍꯥꯟꯅ ꯂꯧꯕꯤꯕ ꯍꯥꯏꯖꯔꯤ꯫ ꯂꯨꯆꯤꯡꯕ ꯃꯤꯡ ꯑꯣꯏꯅ ꯄꯟꯖꯔꯕꯗ ꯗꯣꯛꯇꯔ ꯊꯤꯡꯕꯥꯏꯖꯝ ꯁꯣꯔꯟ ꯀꯨꯃꯥꯔ ꯑꯃꯨꯛ ꯍꯟꯅ ꯊꯥꯒꯠꯆꯔꯤ꯫ ꯃꯊꯪꯗ ꯃꯅꯥ ꯂꯧꯕꯤꯒꯗꯧꯔꯤꯕ ꯑꯁꯤ ꯍꯩꯁꯅꯥꯝ ꯔꯘꯨꯃꯅꯤ ꯏꯁꯩ ꯏꯁꯤꯒꯤ ꯁꯩꯁꯛꯄ 2024꯫ ꯃꯅꯥ ꯑꯁꯤꯕꯨ ꯀꯠꯄꯤꯔꯛꯄꯅ ꯗꯣꯛꯇꯔ ꯊꯤꯡꯕꯥꯏꯖꯝ ꯁ꯭ꯋꯔꯟ ꯀꯨꯃꯥꯔ ꯁꯤꯡꯍꯅ ꯃꯥꯒꯤ ꯂꯩꯈꯤꯗ꯭ꯔꯕ ꯑꯄꯣꯛꯄ ꯑꯣꯖꯥ ꯊꯤꯡꯕꯥꯏꯖꯝ ꯈꯣꯡꯅꯦꯝ ꯁꯤꯡ ꯑꯣꯏꯅꯥꯝ ꯕꯖꯥꯔꯗ ꯂꯩꯕꯒꯤ ꯃꯃꯤꯡꯗ ꯀꯠꯆꯕ ꯁꯦꯜꯒꯤ ꯇꯦꯡꯕꯥꯡꯅꯤ꯫ ꯁꯛꯇꯥꯛ ꯋꯥꯔꯣꯜ ꯑꯃꯁꯨꯡ ꯁꯥꯏꯇꯦꯁꯟ ꯑꯁꯤ ꯄꯥꯕꯤꯒꯗꯕꯤ ꯔꯥꯖꯀꯨꯃꯥꯔꯤ ꯁꯔꯗꯥꯔꯥꯅꯤ꯫ ꯔꯥꯖꯀꯨꯃꯥꯔꯤ ꯁꯔꯗꯥꯔꯥꯅꯤ ꯑꯃꯨꯛꯀ ꯍꯟꯅ ꯂꯧꯁꯤꯟꯖꯔꯤ꯫ ꯁꯩꯁꯛꯄ ꯍꯩꯁꯅꯥꯝ ꯔꯘꯨꯃꯅꯤ ꯁꯤꯡꯒꯤ ꯁꯛꯇꯥꯛ ꯋꯥꯔꯣꯜ꯫ ꯁ꯭ꯔꯤ ꯍꯩꯁꯅꯥꯝ ꯔꯘꯨꯃꯅꯤ ꯁꯤꯡ, ꯏꯝꯐꯥꯜ ꯋꯦꯁ ꯗꯤꯁꯇ꯭ꯔꯤꯛ, ꯂꯝꯁꯥꯡ ꯀꯦꯟꯗ꯭ꯔꯒꯤ ꯃꯅꯨꯡ ꯆꯟꯅ ꯂꯩꯕ ꯇꯤꯡꯒꯤ ꯀꯧꯕ ꯑꯄꯤꯛꯄ ꯈꯨꯡꯒꯪ ꯑꯃꯗ ꯏꯪ 1968ꯗ ꯍꯩꯁꯅꯥꯝ ꯁꯨꯖꯕꯣꯔꯣ ꯁꯤꯡ ꯑꯃꯗꯤ ꯍꯩꯁꯅꯥꯝ ꯑꯣꯡꯕꯤ ꯔꯣꯍꯤꯅꯤ ꯗꯦꯕꯤ ꯑꯅꯤꯒꯤ ꯇꯔꯨꯛꯁꯨꯕ ꯃꯆꯥ ꯑꯣꯏꯅ ꯇꯥꯏꯕꯪꯗ ꯈꯣꯡꯗꯥꯔꯛꯈꯤ꯫ ꯆꯤꯉꯥꯡꯕꯝ ꯕꯤꯁ꯭ꯋꯥꯒ ꯌꯨꯝꯄꯥꯟꯃꯤꯟꯅꯗꯨꯅ ꯃꯆꯥ ꯑꯅꯤ, ꯅꯨꯄꯥ ꯑꯃ, ꯅꯨꯄꯤ ꯑꯃ ꯂꯩꯔꯦ꯫ 1979ꯗꯒꯤ ꯔꯨꯞ ꯔꯥꯒꯒꯤ ꯑꯍꯩꯕꯝ ꯕꯨꯙꯆꯟꯗ꯭ꯔ ꯑꯃꯁꯨꯡ ꯑꯍꯩꯕꯝ ꯁꯥꯝꯗ ꯏꯁꯩ ꯇꯝꯕ ꯍꯧꯔꯛꯈꯤ꯫ ꯑꯗꯨꯒ 1991ꯗ ꯁꯦꯀꯦꯟ ꯏꯌꯔ ꯄꯥꯁ ꯇꯧꯈꯤ꯫ ꯃꯈꯥ ꯇꯥꯅ ꯒꯣꯔꯃꯦꯟ ꯃ꯭ꯌꯨꯖꯤꯛ ꯀꯣꯂꯦꯖꯗ ꯇꯝꯊꯕꯒ ꯂꯣꯏꯅꯅ ꯇꯣꯉꯥꯟ ꯇꯣꯉꯥꯟꯕ ꯏꯁꯩꯒꯤ ꯑꯣꯖꯥꯁꯤꯡ ꯅꯂꯤꯅꯤ ꯗꯦꯕꯤ, ꯑꯁꯦꯝ ꯗꯦꯃꯣꯂꯥ, ꯈꯦꯇ꯭ꯔꯤꯃꯌꯨꯝ ꯏꯕꯦꯇꯣꯝꯕꯤ ꯑꯃꯗꯤ ꯃꯣꯙꯨ ꯁꯔꯃꯅꯆꯤꯡꯕꯗ ꯇꯝꯈꯤ꯫ ꯇꯣꯉꯥꯟ ꯇꯣꯉꯥꯟꯕ ꯀꯝꯄꯤꯇꯤꯁꯟ ꯀꯌꯥꯗꯁꯨ ꯁꯔꯨꯛ ꯌꯥꯈꯤ꯫ ꯁ꯭ꯀꯨꯜ ꯑꯃꯗꯤ ꯀꯣꯂꯦꯖꯀꯤ ꯏꯟꯇꯔ ꯀꯣꯂꯦꯖ ꯌꯨꯠ ꯐꯦꯁꯇꯤꯚꯦꯜ ꯀꯌꯥꯗ ꯃꯅꯥ ꯐꯪꯈꯤ꯫ ꯍꯧꯖꯤꯛ All India Radio Imphal B High Grade Modern Song Artistꯅꯤ꯫ ꯁꯨꯔ ꯇꯔꯪꯒꯤ ꯒ꯭ꯔꯨꯞ ꯂꯤꯗꯔ ꯑꯣꯏꯅ ꯊꯧ ꯄꯨꯔꯛꯈꯤ꯫ ꯑꯔꯥꯝꯕꯝ ꯁꯣꯃꯦꯔꯦꯟꯗ꯭ꯔꯣꯒꯤ ꯃꯤꯡꯗ ꯄꯥꯡꯊꯣꯛꯄ ꯑꯊꯣꯏ ꯑꯍꯦꯟ ꯆꯥꯡꯗꯝꯅꯕꯗ ꯁꯨꯔ ꯇꯔꯪꯅ ꯑꯍꯨꯝꯁꯨꯕ ꯃꯅꯥ ꯐꯪꯈꯤ꯫ ꯂꯩꯕꯥꯛ ꯅꯤꯡꯕ ꯏꯁꯩ, ꯃꯇꯝ ꯏꯁꯩ ꯀꯌꯥ ꯔꯦꯗꯤꯑꯣꯗ ꯒ꯭ꯔꯨꯞꯁꯤꯒꯤ ꯏꯁꯩꯁꯤꯡ ꯂꯩꯈ꯭ꯔꯦ꯫ ꯇꯣꯉꯥꯟ ꯇꯣꯉꯥꯟꯕ ꯃꯇꯝ ꯏꯁꯩ ꯄꯔꯤꯈꯥ ꯊꯥꯕꯒꯤ, ꯅꯥꯠ ꯏꯁꯩ ꯄꯔꯤꯈꯥ ꯊꯥꯕꯒꯤ ꯑꯉꯥꯡ ꯊꯧꯔꯝꯗ ꯄꯨꯡ ꯃꯇꯝ ꯏꯁꯩ ꯁꯩꯔꯦꯡ ꯊꯤꯕꯒꯤ ꯁꯥꯇ꯭ꯔ ꯀꯌꯥ ꯄꯨꯊꯣꯛꯈ꯭ꯔꯦ꯫ ꯑꯉꯥꯡ ꯈꯔꯗꯤ ꯍꯧꯖꯤꯛꯁꯨ ꯃꯇꯝ ꯈꯔ ꯈꯔ ꯀꯥꯟꯅꯔꯒ ꯔꯦꯗꯤꯑꯣꯗ ꯏꯁꯩ ꯁꯨꯔ ꯄꯥꯟꯗꯨꯅ ꯁꯛꯍꯜꯂꯤ꯫ ꯇꯣꯉꯥꯟ ꯇꯣꯉꯥꯟꯕ ꯀꯂꯥꯀꯥꯔꯁꯤꯡꯗ ꯁꯨꯔ ꯄꯥꯟꯗꯨꯅ ꯔꯦꯗꯤꯑꯣꯗ ꯔꯦꯀꯣꯔꯗ ꯇꯧꯈ꯭ꯔꯕꯁꯤꯡꯗꯨꯗꯤ ꯆꯥꯎꯔꯥꯛꯅ ꯁꯔꯤꯇꯥ ꯒꯖꯅꯤ, ꯁꯧꯕꯝ ꯁꯃꯤꯂꯥ, ꯌꯨꯝꯅꯥꯝ ꯏꯕꯣꯍꯟꯕꯤ, ꯌꯥꯏꯈꯣꯝ ꯒꯪꯒꯥ, ꯋꯥꯍꯩꯕꯝ ꯀꯩꯂꯥꯅꯤ, ꯔꯣꯃꯦꯁ, ꯍꯥꯎꯕꯝ ꯗꯦꯕꯤꯌꯥ ꯑꯁꯤꯅꯆꯤꯡꯕꯅꯤ꯫ ꯏꯁꯩꯕꯨ ꯄꯥꯝꯖꯔꯨꯕ ꯑꯃꯗꯤ ꯑꯋꯥꯡ ꯃꯥꯏꯀꯩꯗ ꯀꯣꯂꯦꯖ ꯂꯩꯍꯟꯅꯤꯡꯕꯒꯤꯗꯃꯛ ꯂꯤꯕꯔꯦꯜ ꯀꯣꯂꯦꯖꯇ ꯃꯇꯝꯗꯨꯒꯤ ꯄ꯭ꯔꯤꯟꯁꯤꯄꯥꯜ ꯏꯟꯆꯥꯔꯖ ꯑꯣꯖꯥ ꯅꯤꯃꯨꯛꯆꯟꯗ꯭ꯔꯒꯤ ꯑꯌꯥꯕ ꯂꯧꯔꯒ ꯅꯣꯔꯠ ꯏꯝꯐꯥꯜ ꯃ꯭ꯌꯨꯖꯤꯛ ꯀꯣꯂꯦꯖ, NIMC ꯍꯥꯏꯕ ꯍꯥꯡꯈꯤ꯫ ꯃꯗꯨ ꯍꯥꯡꯕꯗ ꯂꯩꯈꯤꯗ꯭ꯔꯕ ꯑꯍꯩꯕꯝ ꯁ꯭ꯌꯥꯝ ꯁꯤꯡ ꯑꯃꯗꯤ ꯑꯇꯩ ꯀꯌꯥꯁꯨ ꯌꯥꯎꯈꯤ꯫ ꯃꯁꯤꯒꯤ ꯕ꯭ꯔꯥꯟꯆ ꯑꯃ ꯑꯣꯏꯅ ꯐꯌꯦꯡꯗꯁꯨ ꯍꯥꯡꯈꯤ꯫ ꯑꯗꯨꯕꯨ ꯁꯦꯜ ꯊꯨꯝꯒꯤ ꯈꯨꯗꯣꯡꯆꯥꯗꯕ ꯂꯩꯕꯗꯒꯤ ꯆꯍꯤ ꯈꯔꯒꯤ ꯃꯇꯨꯡꯗ ꯄꯣꯊꯥꯈꯤ꯫ ꯑꯃꯔꯣꯝꯗ ꯃꯟꯇ꯭ꯔꯤꯄꯨꯈ꯭ꯔꯤꯗ ꯃꯣꯔꯅꯤꯡ ꯐ꯭ꯂꯥꯋꯔ ꯍꯥꯏ ꯁ꯭ꯀꯨꯜꯗꯁꯨ ꯁꯔꯤꯇꯥꯅ ꯑꯦꯁꯤꯁ ꯇꯧꯗꯨꯅ ꯀ꯭ꯂꯥꯁ ꯍꯥꯡꯈꯤ꯫ ꯃꯅꯤꯄꯨꯔꯒꯤ ꯃꯄꯥꯟꯗꯒꯤ ꯑꯣꯖꯥ ꯂꯥꯏꯁ꯭ꯔꯝ ꯒꯨꯂꯥꯞ ꯑꯃꯗꯤ ꯁꯣꯏꯕꯝ ꯑꯣꯡꯕꯤ ꯏꯕꯦꯝꯆꯥ ꯑꯅꯤꯒꯤ ꯃꯌꯦꯛꯇ ꯏꯁꯩ 28 ꯃꯨꯛ ꯔꯦꯀꯣꯔꯗ ꯇꯧꯈ꯭ꯔꯦ꯫ ꯃꯄꯥꯟꯒꯤ ꯁꯩꯁꯛꯄꯁꯤꯡꯗꯤ ꯏꯕꯦꯝꯆꯥ ꯕ꯭ꯔꯖꯔꯥꯅꯤꯅꯤ꯫ ꯁꯩꯁꯛꯄꯁꯤꯡꯒ ꯂꯣꯏꯅꯅ ꯗꯨꯋꯦꯠ ꯁꯛꯄꯁꯨ ꯌꯥꯎꯏ꯫ ꯍꯧꯖꯤꯛ ꯐꯥꯎꯕꯗ ꯄꯨꯟꯅ ꯏꯁꯩ 300ꯒꯤ ꯃꯊꯛꯇ ꯁꯨꯔ ꯄꯥꯟꯈ꯭ꯔꯦ꯫ ꯑꯣꯖꯥ ꯔꯘꯨꯃꯅꯤꯒꯤ ꯁꯥꯏꯠꯇꯁꯨ ꯊꯥꯗꯣꯛꯆꯔꯒꯦ꯫ ꯁꯩꯔꯦꯡꯕꯁꯤꯡꯒꯤ ꯑꯄꯨꯟꯕ ꯂꯨꯞ, ꯁꯥꯜ ꯃꯅꯤꯄꯨꯔ, ꯔꯦꯖꯤꯁꯇ꯭ꯔꯦꯁꯟ ꯅꯝꯕꯔ 598/M/SR/2013꯫ ꯆꯍꯤꯁꯤꯒꯤ ꯁꯩꯁꯛꯄ 2024꯫ ꯗꯥꯛꯇꯔ ꯊꯤꯡꯉꯥꯏꯖꯝ ꯆꯔꯟꯀꯨꯃꯥꯔ ꯁꯤꯡꯅ ꯃꯥꯒꯤ ꯂꯩꯈꯤꯗ꯭ꯔꯕ ꯑꯄꯣꯛꯄ ꯑꯣꯖꯥ ꯊꯤꯡꯉꯥꯏꯖꯝ ꯈꯣꯡꯅꯦꯝ ꯁꯤꯡ ꯑꯣꯏꯅꯥꯝ ꯕꯖꯥꯔꯒꯤ ꯃꯃꯤꯡꯗ ꯀꯠꯆꯕ ꯁꯦꯜꯒꯤ ꯃꯇꯦꯡ꯫ ꯍꯩꯁꯅꯥꯝ ꯔꯘꯨꯃꯅꯤ ꯁꯤꯡ꯫ ꯏꯀꯥꯏ ꯈꯨꯝꯅꯖꯔꯤꯕ ꯂꯝꯗꯝꯁꯤꯒꯤ ꯁꯛꯅꯥꯏꯔꯕ ꯍꯦ ꯁꯩꯁꯛꯄ ꯑꯗꯣꯝꯅ ꯃꯇꯝꯒꯤ ꯏꯁꯩꯒꯤꯗꯃꯛꯇ ꯂꯦꯞꯇꯅ ꯉꯁꯤ ꯐꯥꯎꯕ ꯍꯣꯠꯅꯖꯔꯛꯂꯤꯕ, ꯄꯥꯎꯃꯤꯟꯖꯔꯛꯂꯤꯕ ꯑꯃꯁꯨꯡ ꯅꯣꯡꯉꯤꯛꯆꯔꯛꯂꯤꯕ ꯑꯁꯤꯒꯤꯗꯃꯛꯇ ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔꯅ ꯁꯤꯟꯖꯗꯨꯅ ꯄꯥꯡꯊꯣꯛꯆꯔꯤꯕ 14ꯁꯨꯕ ꯁꯩꯔꯦꯡꯕꯁꯤꯡꯒꯤ ꯅꯨꯃꯤꯠ ꯑꯁꯤꯗ ꯆꯍꯤꯁꯤꯒꯤ ꯁꯩꯁꯛꯄ 2024 ꯍꯥꯏꯕ ꯃꯤꯡꯊꯣꯜ ꯑꯁꯤ ꯄꯤꯗꯨꯅ ꯏꯀꯥꯏ ꯈꯨꯝꯅꯖꯕ ꯎꯠꯆꯔꯤ꯫ ꯑꯗꯣꯝꯒꯤ ꯇꯨꯡꯒꯤ ꯄꯨꯟꯁꯤꯗ ꯍꯦꯟꯅ ꯃꯁꯛ ꯊꯣꯛꯄ ꯁꯩꯁꯛꯄ ꯑꯃ ꯍꯥꯏꯕꯗꯣ ꯑꯣꯏꯍꯟꯕꯤꯌꯨ ꯍꯥꯏꯗꯨꯅ ꯇꯥꯏꯕꯪꯄꯥꯟꯕꯨ ꯁꯦꯝꯕꯤꯔꯤꯕ ꯁꯛꯎꯗꯕ ꯃꯄꯨ ꯃꯉꯣꯟꯗ ꯅꯣꯜꯂꯨꯛꯆꯔꯤ꯫ ꯗꯥꯛꯇꯔ ꯑꯦꯁ ꯏꯕꯨꯡꯉꯣꯆꯧꯕ ꯁꯤꯡ, ꯄ꯭ꯔꯁꯤꯗꯦꯟꯠ, ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔ, ꯏꯝꯐꯥꯜ, ꯑꯥꯒꯁ 23, 2024 ꯏꯪ꯫ ꯉꯁꯤꯒꯤ ꯑꯣꯖꯥ ꯍꯩꯁꯅꯥꯝ ꯔꯘꯨꯃꯅꯤꯒꯤ ꯃꯅꯥ ꯑꯁꯤ ꯉꯁꯤꯒꯤ ꯄ꯭ꯔꯁꯤꯗꯦꯟꯠ ꯐꯝꯐꯝ ꯂꯥꯡꯗ ꯂꯦꯡꯁꯤꯟꯕꯤꯔꯤꯕꯤ ꯑꯣꯖꯥ ꯗꯦꯕꯖꯥꯅꯤ ꯌꯨꯝꯅꯥꯝ, ꯚꯥꯏꯁ ꯄ꯭ꯔꯁꯤꯗꯦꯟꯠ ꯁꯥꯜ ꯃꯅꯤꯄꯨꯔ ꯅꯤꯡꯁꯤꯡꯖꯔꯤ꯫ ꯊꯥꯒꯠꯆꯔꯤ ꯑꯣꯖꯥ ꯍꯩꯁꯅꯥꯝ ꯔꯘꯨꯃꯅꯤ꯫ ꯉꯁꯤꯒꯤ ꯃꯅꯥ ꯄꯤꯕꯒꯤ ꯑꯔꯣꯏꯕ ꯑꯁꯤꯗꯤ ꯃꯣꯏꯔꯥꯡꯊꯦꯝ ꯕꯤꯁꯛ ꯇꯣꯝꯕꯤ ꯅꯤꯡꯁꯤꯡ ꯃꯅꯥ 2024 ꯂꯥꯟꯊꯣꯛꯄ ꯅꯨꯄꯤ ꯑꯏꯕꯤꯁꯤꯡꯇꯒꯤ ꯑꯣꯏꯕ ꯏꯁꯩ ꯃꯌꯦꯛꯀꯤ ꯂꯥꯏꯔꯤꯛꯇ ꯄꯤꯕ ꯃꯅꯥꯅꯤ꯫ ꯃꯅꯥ ꯐꯪꯕꯤꯔꯤꯕꯤ ꯑꯏꯕꯤ ꯃꯌꯥꯡꯂꯝꯕꯝ ꯁꯨꯃꯇꯤ, ꯂꯥꯏꯔꯤꯛꯀꯤ ꯃꯃꯤꯡꯅ ꯍꯣ ꯄꯨꯔꯅꯤꯃꯥ, ꯍꯤꯌꯥꯡꯒꯩ ꯄꯨꯔꯅꯤꯃꯥ꯫ ꯃꯅꯥ ꯑꯁꯤ ꯀꯠꯄꯤꯔꯛꯄꯅ ꯖꯤꯕꯟ ꯃꯣꯏꯔꯥꯡꯊꯦꯝ ꯑꯃꯁꯨꯡ ꯃꯍꯥꯛꯀꯤ ꯏꯃꯨꯡ ꯃꯅꯨꯡꯒꯤ ꯃꯤꯑꯣꯏꯁꯤꯡ꯫ ꯈꯣꯡꯕ ꯎꯆꯦꯛꯀꯣꯜ ꯈꯨꯅꯧ, ꯏꯝꯐꯥꯜ ꯏꯁꯅ ꯂꯩꯈꯤꯗ꯭ꯔꯕ ꯏꯃꯥ ꯑꯃꯗꯤ ꯄꯥꯕꯨꯡꯒꯤ ꯃꯤꯡꯗ ꯀꯠꯆꯕ ꯃꯅꯥꯅꯤ꯫ ꯁꯛꯇꯥꯛ ꯋꯥꯔꯣꯜ ꯑꯃꯁꯨꯡ ꯁꯥꯏꯇꯦꯁꯟ ꯑꯁꯤ ꯄꯥꯕꯤꯔꯤꯕ ꯔꯤꯇꯥ ꯊꯣꯛꯆꯣꯝ, ꯔꯤꯇꯥ ꯊꯣꯛꯆꯣꯝ꯫ ꯑꯏꯕꯤ ꯃꯌꯥꯡꯂꯝꯕꯝ ꯁꯨꯃꯇꯤ ꯗꯦꯕꯤꯒꯤ ꯁꯛꯇꯥꯛ ꯋꯥꯔꯣꯜ꯫ ꯃꯌꯥꯡꯂꯝꯕꯝ ꯁꯨꯃꯇꯤ ꯗꯦꯕꯤ ꯏꯪ ꯀꯨꯝꯖꯥ 1960 ꯃꯥꯔꯆꯀꯤ ꯇꯥꯔꯤꯛ 1ꯗ ꯃꯌꯥꯡꯂꯝꯕꯝ ꯑꯕꯤꯔ ꯃꯩꯇꯩ ꯑꯃꯗꯤ ꯊꯝꯕꯥꯜꯁꯤꯡ ꯗꯦꯕꯤ ꯑꯅꯤꯒꯤ ꯃꯆꯥ ꯅꯤꯉꯣꯜ ꯑꯣꯏꯅ ꯍꯥꯎꯕꯝ ꯃꯔꯛ ꯀꯩꯁꯥꯝ ꯂꯩꯀꯥꯏꯗ ꯄꯣꯛꯏ꯫ ꯑꯉꯥꯡ ꯑꯣꯏꯔꯤꯉꯩ ꯆꯍꯤ 3ꯗ ꯉꯥꯏꯔꯤꯉꯩꯗꯒꯤ ꯌꯥꯝꯅ ꯀꯟꯅ ꯅꯥꯈꯤꯕꯅ ꯃꯔꯝ ꯑꯣꯏꯗꯨꯅ ꯆꯠꯄ ꯐꯥꯎꯕ ꯉꯝꯈꯤꯗꯦ꯫ ꯃꯔꯝ ꯑꯗꯨꯅ ꯁ꯭ꯀꯨꯜ ꯆꯠꯇꯨꯅ ꯂꯥꯏꯔꯤꯛ ꯇꯝꯕ ꯆꯠꯄ ꯉꯝꯂꯛꯈꯤꯗꯦ꯫ ꯑꯗꯨꯕꯨ ꯃꯍꯥꯛꯀꯤ ꯇꯝꯅꯤꯡꯕ ꯑꯃꯗꯤ ꯍꯩꯅꯤꯡꯕꯒꯤ ꯏꯊꯤꯜꯅ ꯃꯁꯥ ꯃꯊꯟꯇ ꯍꯣꯠꯅꯖꯗꯨꯅ ꯍꯩꯅꯅꯕ ꯍꯣꯠꯅꯈꯤ꯫ ꯂꯥꯏꯕꯛ ꯐꯕꯗꯤ ꯂꯩꯀꯥꯏꯗꯨꯃꯛꯇꯗ ꯂꯩꯕ ꯑꯣꯖꯥ ꯑꯃꯒꯤ ꯌꯨꯝꯗ ꯄꯣꯔꯒ ꯊꯤꯟꯕꯤꯗꯨꯅ ꯈꯔ ꯈꯔ ꯇꯥꯛꯄꯤ ꯇꯝꯕꯤꯕꯗꯒꯤ ꯑꯃꯗꯤ ꯍꯣꯠꯅꯖꯃꯟꯒꯤ ꯃꯍꯩꯅ ꯏꯪ ꯀꯨꯝꯖꯥ 1984ꯗ ꯋꯥꯡꯒꯣꯏ ꯍꯥꯌꯔ ꯁꯦꯀꯦꯟꯗꯔꯤ ꯁ꯭ꯀꯨꯜꯗꯒꯤ ꯃꯦꯇ꯭ꯔꯤꯛ ꯄꯥꯁ ꯇꯧꯔꯛꯈꯤ꯫ ꯑꯉꯥꯡ ꯑꯣꯏꯔꯤꯉꯩꯗꯒꯤ ꯐꯤꯔꯣꯜ ꯂꯣꯟꯕ ꯑꯃꯗꯤ ꯏꯕ ꯄꯥꯕꯗ ꯊꯋꯥꯏ ꯌꯥꯝꯅ ꯌꯥꯎꯔꯛꯈꯤ꯫ ꯑꯁꯨꯝꯅ ꯃꯍꯥꯛꯅ ꯈꯨꯠ ꯁꯥ ꯍꯩꯕꯒꯤ ꯃꯍꯩꯅ ꯏꯃꯨꯡꯒꯤ ꯑꯋꯥꯠ ꯑꯄꯥꯒꯤ ꯃꯇꯦꯡꯁꯨ ꯑꯣꯏꯅꯈꯤ꯫ ꯑꯏꯕꯤꯁꯤꯅ ꯈꯔ ꯈꯔ ꯇꯥꯟꯁꯤꯟꯖꯕꯗꯨꯅ ꯔꯕꯤꯒꯤ ꯀꯥꯟꯅꯗ꯭ꯔꯕ ꯄꯨꯟꯁꯤ ꯀꯧꯕ ꯅꯣꯚꯦꯜ ꯂꯥꯏꯔꯤꯛ ꯑꯃ ꯏꯍꯥꯟ ꯍꯥꯟꯕ ꯑꯣꯏꯅ ꯁꯣꯛ 1981ꯗ ꯐꯣꯡꯈꯤ꯫ ꯆꯍꯤꯁꯤꯃꯛꯇꯗ AIR ꯏꯝꯐꯥꯜꯒꯤ ꯗ꯭ꯔꯃꯥꯒꯤ ꯑꯦꯄ꯭ꯔꯨꯞꯁꯨ ꯑꯣꯏꯈꯤ꯫ ꯂꯣꯏꯅꯅ ꯁꯣꯛ 1982ꯗ ꯁꯩꯔꯦꯡꯕꯤ ꯑꯃ ꯑꯣꯏꯅꯁꯨ AIR ꯏꯝꯐꯥꯜꯅ ꯁꯛ ꯈꯪꯕꯤꯈꯤ꯫ ꯃꯍꯥꯛ ꯂꯂꯤꯠ ꯀꯂꯥ ꯁꯪꯒꯝꯒꯤ ꯁꯩꯔꯦꯡꯕꯤ ꯑꯃꯁꯨꯅꯤ꯫ ꯉꯁꯤ ꯐꯥꯎꯕꯗ ꯁꯩꯔꯦꯡꯕꯤꯁꯤꯅ ꯏꯁꯩ ꯃꯌꯦꯛ 200ꯔꯣꯝ ꯏꯈ꯭ꯔꯦ ꯑꯃꯗꯤ ꯏꯁꯩ ꯃꯌꯦꯛ 50ꯔꯣꯝꯅ ꯇꯣꯉꯥꯟ ꯇꯣꯉꯥꯟꯕ ꯁꯩꯁꯛꯄꯁꯤꯡꯅ AIR Imphal, ꯗꯨꯔꯗꯔꯁꯟ ꯀꯦꯟꯗ꯭ꯔ ꯏꯝꯐꯥꯜ ꯑꯃꯁꯨꯡ ꯒꯨꯋꯥꯍꯥꯇꯤꯅꯆꯤꯡꯕꯗ ꯁꯛꯇꯨꯅ ꯁꯟꯗꯣꯛꯈ꯭ꯔꯦ꯫ ꯉꯁꯤ ꯐꯥꯎꯕꯗ ꯑꯏꯕꯤꯁꯤꯅ ꯐꯪꯈ꯭ꯔꯕ ꯃꯅꯥꯁꯤꯡ ꯈꯔ ꯄꯟꯖꯔꯕꯗ, ꯑꯍꯥꯟꯕꯗ RK Sanatombi Devi award 2012, ꯑꯅꯤꯁꯨꯕꯗ Certificate of Honour Award by Spastic Society of Manipur 2012, ꯑꯍꯨꯝꯁꯨꯕꯗ ꯃꯌꯦꯡꯕꯝ money Memorial Award by All Manipur Handicapped Persons Welfare Association 2012, ꯃꯔꯤꯁꯨꯕꯗ Inspiration Award for Selection of Outstanding Craftsperson of Manipur for the year 2014-15, ꯃꯉꯥꯁꯨꯕꯗ Merit Awards for Selection of Outstanding Craftsperson of Manipur for the year 2016-17. ꯇꯔꯨꯛꯁꯨꯕꯗ, State Award winner for selection of Outstanding Craftsperson of Manipur for the year 2017-18. ꯇꯔꯦꯠꯁꯨꯕꯗ, National Award for the Empowerment of Persons with Disabilities in recognition of outstanding performance as Creative Adult Person with Disability, Divyangjan 2018, ꯂꯣꯏꯅꯅ ꯅꯣꯍꯥꯈꯣꯜꯅ ꯄꯤꯕ ꯏꯃꯥ ꯂꯥꯏꯁ꯭ꯔꯝ ꯂꯩꯍꯥꯎꯕꯤ ꯅꯤꯡꯁꯤꯡ ꯃꯅꯥ 2024, ꯄꯨꯟꯁꯤꯒ ꯂꯩꯆꯤꯜꯒ ꯀꯧꯕ ꯋꯥꯔꯤ ꯃꯆꯥꯒꯤ ꯂꯥꯏꯔꯤꯛꯇ ꯄꯤꯈꯤꯕ ꯑꯁꯤꯅꯆꯤꯡꯕꯅꯤ꯫ ꯑꯏꯕꯤꯁꯤꯒꯤ ꯐꯣꯡꯈ꯭ꯔꯕ ꯂꯥꯏꯔꯤꯛ ꯈꯔꯗꯤ ꯏꯪ ꯀꯨꯝꯖꯥ 1991, ꯔꯕꯤꯒꯤ ꯀꯥꯟꯅꯗ꯭ꯔꯕ ꯄꯨꯟꯁꯤ꯫ ꯑꯅꯤꯁꯨꯕꯗ, ꯏꯪ ꯀꯨꯝꯖꯥ 1987, ꯅꯥꯋꯣꯏꯗꯣꯡ ꯁꯩꯔꯦꯡ꯫ ꯑꯍꯨꯝꯁꯨꯕꯗ, ꯏꯪ ꯀꯨꯝꯖꯥ 2000 ꯏꯪ ꯀꯨꯝꯖꯥ 2015, ꯌꯦꯅꯤꯡꯊꯥꯒꯤ ꯌꯦꯅꯤꯡ ꯁꯩꯔꯦꯡ꯫ ꯃꯔꯤꯁꯨꯕꯗ, ꯏꯪ ꯀꯨꯝꯖꯥ 2017, ꯑꯣꯂꯥꯡꯊꯥꯒꯤ ꯂꯩꯕꯥꯛꯂꯩ ꯁꯩꯔꯦꯡ꯫ ꯃꯉꯥꯁꯨꯕꯗ, ꯏꯪ ꯀꯨꯝꯖꯥ 2019, ꯍꯣ ꯄꯨꯔꯅꯤꯃꯥ, ꯍꯤꯌꯥꯡꯒꯩꯒꯤ ꯄꯨꯔꯅꯤꯃꯥ ꯏꯁꯩ ꯁꯩꯔꯦꯡ ꯑꯁꯤꯅꯆꯤꯡꯕꯅꯤ꯫ ꯂꯣꯏꯅꯅ ꯇꯣꯉꯥꯟ ꯇꯣꯉꯥꯟꯕ ꯁꯥꯍꯤꯇ꯭ꯌꯒꯤ ꯂꯨꯞꯁꯤꯡꯅ ꯐꯣꯡꯕ ꯁꯩꯔꯦꯡ ꯑꯃꯗꯤ ꯏꯁꯩ ꯁꯩꯔꯦꯡꯒꯤ ꯂꯥꯏꯔꯤꯛ ꯀꯌꯥꯗꯁꯨ ꯑꯏꯕꯤꯁꯤꯒꯤ ꯃꯌꯦꯛ ꯀꯌꯥꯃꯨꯛꯁꯨ ꯍꯥꯞꯇꯨꯅ ꯐꯣꯡꯈ꯭ꯔꯦ꯫ ꯂꯣꯏꯅꯅ ꯑꯏꯕꯤꯁꯤ ꯇꯣꯉꯥꯟ ꯇꯣꯉꯥꯟꯕ ꯍꯦꯟꯂꯨꯝ ꯑꯦꯟ ꯍꯦꯟꯗꯤꯀ꯭ꯔꯥꯐ ꯃꯦꯂꯥ ꯀꯌꯥꯗꯁꯨ ꯁꯔꯨꯛ ꯌꯥꯈ꯭ꯔꯦ꯫ ꯑꯏꯕꯤꯁꯤꯅ ꯁꯝꯅꯔꯤꯕ ꯂꯨꯞ ꯈꯔꯗꯤ, ꯑꯍꯥꯟꯕꯗ, ꯂꯥꯏꯐ ꯃꯦꯝꯕꯔ ꯂꯂꯤꯠ ꯀꯂꯥ ꯁꯪꯒꯝ, ꯑꯅꯤꯁꯨꯕꯗ, Founder Member All Manipur Handicapped Persons Welfare Association, ꯑꯍꯨꯝꯁꯨꯕꯗ, ꯂꯥꯏꯐ ꯃꯦꯝꯕꯔ ꯂꯩꯀꯣꯜ, ꯃꯔꯤꯁꯨꯕꯗ, ꯂꯥꯏꯐ ꯃꯦꯝꯕꯔ ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔ ꯑꯁꯤꯅꯆꯤꯡꯕꯅꯤ꯫ ꯂꯣꯏꯅꯅ ꯑꯏꯕꯤꯁꯤꯅ ꯃꯤꯃꯥꯟꯅꯗ꯭ꯔꯕ ꯃꯤꯑꯣꯏꯁꯤꯡꯒꯤꯗꯃꯛꯇꯁꯨ ꯃꯌꯥꯡꯂꯝꯕꯝ ꯑꯕꯤꯔ ꯃꯦꯃꯣꯔꯤꯌꯦꯜ ꯑꯦꯋꯥꯔꯗ ꯑꯃꯁꯨ ꯀꯠꯇꯨꯅ ꯅꯥꯟꯊꯣꯛꯈ꯭ꯔꯦ꯫ ꯁꯥꯏꯇꯦꯁꯟ꯫ ꯁꯩꯔꯥꯡꯕꯁꯤꯡꯒꯤ ꯑꯄꯨꯟꯕ ꯂꯨꯞ, ꯁꯥꯜ, ꯃꯅꯤꯄꯨꯔ꯫ Registration number 598/M/SR/2013꯫ Moirangthem ꯄꯤꯁꯛ ꯇꯣꯝꯕꯤ ꯅꯤꯡꯁꯤꯡ ꯃꯅꯥ, 2024꯫ ꯖꯤꯕꯟ ꯃꯣꯏꯔꯥꯡꯊꯦꯝ ꯑꯃꯁꯨꯡ ꯏꯃꯨꯡꯒꯤ ꯃꯤꯑꯣꯏꯁꯤꯡ, ꯀꯣꯡꯕ ꯎꯆꯦꯛꯀꯣꯟ ꯈꯨꯅꯧ, ꯏꯝꯐꯥꯜ ꯏꯁꯅ ꯂꯩꯈꯤꯗ꯭ꯔꯕ ꯃꯄꯥ ꯃꯃꯥꯒꯤ ꯃꯃꯤꯡꯗ ꯀꯠꯆꯕ ꯃꯅꯥ꯫ ꯃꯌꯥꯡꯂꯝꯕꯝ ꯁꯨꯃꯇꯤ꯫ ꯑꯗꯣꯝꯒꯤ ꯍꯣ ꯄꯨꯔꯅꯤꯃꯥ, ꯍꯤꯌꯥꯡꯒꯩꯒꯤ ꯄꯨꯔꯅꯤꯃꯥ ꯍꯥꯏꯅ ꯃꯤꯡꯊꯣꯟꯕ ꯏꯁꯩ ꯁꯩꯔꯦꯡꯒꯤ ꯂꯥꯏꯔꯤꯛ ꯑꯁꯤꯗꯤ ꯐꯖꯕ ꯋꯥꯍꯩꯅ ꯅꯥꯆꯣꯝꯇꯅ ꯊꯜꯂꯤ꯫ ꯅꯤꯡꯁꯤꯡꯕꯒꯤ ꯅꯨꯡꯁꯤꯕ ꯂꯩꯅꯝꯅ ꯃꯇꯝ ꯈꯨꯗꯤꯡꯗ ꯂꯣꯏꯅꯗꯨꯅ ꯂꯩꯔꯤ꯫ ꯑꯗꯨꯅ ꯃꯣꯏꯔꯥꯡꯊꯦꯝ ꯄꯤꯁꯛ ꯇꯣꯝꯕꯤ ꯅꯤꯡꯁꯤꯡ ꯃꯅꯥ 2024 ꯑꯁꯤ ꯁꯩꯔꯦꯡꯕꯁꯤꯡꯒꯤ ꯑꯄꯨꯟꯕ ꯂꯨꯞ, ꯁꯥꯜ, ꯃꯅꯤꯄꯨꯔꯒꯤ 14ꯁꯨꯕ ꯃꯄꯣꯛ ꯀꯨꯝꯑꯣꯟ ꯅꯨꯃꯤꯠꯁꯤꯗ ꯄꯥꯡꯊꯣꯛꯂꯤꯕ ꯁꯩꯔꯦꯡꯕꯁꯤꯡꯒꯤ ꯅꯨꯃꯤꯠ ꯑꯁꯤꯗ ꯄꯤꯖꯔꯤ꯫ ꯗꯥꯛꯇꯔ S ꯏꯕꯨꯡꯉꯣꯆꯧꯕ ꯁꯤꯡꯍ, ꯄ꯭ꯔꯁꯤꯗꯦꯟꯠ, ꯁꯩꯔꯥꯡꯕꯁꯤꯡꯒꯤ ꯑꯄꯨꯟꯕ ꯂꯨꯞ, ꯁꯥꯜ, ꯃꯅꯤꯄꯨꯔ, ꯏꯝꯐꯥꯜ, ꯑꯥꯒꯁ 23, 2024꯫ ꯉꯁꯤꯒꯤ ꯃꯤꯡ ꯑꯣꯏꯅ ꯄꯟꯖꯔꯕꯗ ꯃꯌꯥꯡꯂꯝꯕꯝ ꯁꯨꯃꯇꯤ, ꯂꯥꯏꯔꯤꯛ ꯃꯃꯤꯡ ꯍꯣ ꯄꯨꯔꯅꯤꯃꯥ, ꯍꯤꯌꯥꯡꯒꯩꯒꯤ ꯄꯨꯔꯅꯤꯃꯥ꯫ ꯃꯅꯥ ꯑꯁꯤ ꯄꯤꯕꯤꯅꯕꯒꯤꯗꯃꯛ ꯆꯤꯐ ꯒꯦꯁꯀꯤ ꯈꯣꯡꯐꯝ ꯂꯦꯡꯁꯤꯟꯕꯤꯔꯤꯕ ꯃꯤꯡ ꯑꯣꯏꯅ ꯄꯟꯖꯔꯕꯗ ꯏꯀꯥꯏ ꯈꯨꯝꯅꯕ ꯎꯠꯆꯔꯕ ꯁ꯭ꯔꯤ ꯕꯤꯖꯣꯏ ꯀꯣꯏꯖꯝ, ꯐꯣꯔꯃꯔ ꯃꯤꯅꯤꯁꯇꯔ, ꯑꯃꯨꯛ ꯍꯟꯅ ꯂꯦꯡꯁꯤꯟꯖꯔꯤ꯫ ꯁꯥꯔꯕꯨ ꯑꯃꯨꯛ ꯍꯟꯅ ꯊꯥꯒꯠꯆꯔꯤ꯫ ꯃꯇꯥꯡ ꯑꯁꯤꯗ ꯁꯩꯔꯦꯡꯕ ꯁꯩꯕꯥꯟ ꯀꯥꯡꯕꯨꯒꯤ ꯁꯤꯟꯕꯤꯕ ꯃꯅꯥ ꯄꯤꯕꯒꯤ ꯊꯧꯔꯝ ꯂꯣꯏꯁꯤꯟꯖꯔꯤ꯫ ꯉꯁꯤꯒꯤ ꯊꯧꯔꯝ ꯑꯁꯤꯒꯤ ꯃꯈꯥ ꯆꯠꯊꯖꯔꯛꯄ ꯑꯣꯏꯅ ꯇꯦꯡꯕꯥꯡꯕꯤꯔꯛꯄꯁꯤꯡꯗ ꯏꯀꯥꯏ ꯈꯨꯝꯅꯕ ꯎꯠꯄꯒ ꯂꯣꯏꯅꯅ ꯁꯥꯏꯇꯦꯁꯟ ꯈꯨꯗꯣꯜ꯫ ꯉꯁꯤꯒꯤ ꯑꯍꯥꯟꯕꯗ ꯀꯧꯊꯣꯛꯆꯔꯤ ꯅꯣꯡꯃꯥꯏꯊꯦꯝ ꯅꯣꯔꯦꯟ ꯁꯤꯡ, Retired Chief Engineer, PWD, Government of Manipur꯫ ꯁ꯭ꯇꯦꯖꯗ ꯂꯩꯈꯠꯄꯤꯔꯛꯅꯕ ꯑꯍꯜ ꯂꯃꯟꯁꯤꯡ꯫ ꯃꯊꯪꯗ ꯗꯣꯛꯇꯔ ꯅꯥꯎꯔꯦꯝ ꯔꯥꯃꯦꯁꯣꯔ ꯁꯤꯡ, ꯀꯛꯆꯤꯡ ꯋꯥꯏꯔꯤ ꯊꯣꯉꯥꯝ ꯂꯩꯀꯥꯏꯅ ꯑꯄꯣꯛꯄ ꯂꯩꯈꯤꯗ꯭ꯔꯕ ꯅꯥꯎꯔꯦꯝ ꯁꯝꯄꯖꯥꯎ ꯁꯤꯡ, ꯀꯛꯆꯤꯡ ꯋꯥꯏꯔꯤ ꯊꯣꯉꯥꯝ ꯂꯩꯀꯥꯏꯅꯁꯨ ꯁ꯭ꯇꯦꯖꯗ ꯂꯩꯈꯠꯄꯤꯔꯛꯅꯕ ꯅꯤꯡꯁꯤꯡꯖꯔꯤ꯫ ꯑꯍꯨꯝꯁꯨꯕꯗ ꯍꯥꯎꯕꯝ ꯍꯦꯃꯟꯇ ꯁꯤꯡ, ꯅꯥꯒꯥꯃꯄꯥꯜ ꯁꯤꯡꯖꯃꯩ ꯂꯩꯔꯛꯅꯁꯨ ꯁ꯭ꯇꯦꯖꯗ ꯂꯩꯈꯠꯄꯤꯔꯛꯅꯕ ꯅꯤꯡꯁꯤꯡꯖꯔꯤ꯫ ꯉꯁꯤꯒꯤ ꯊꯧꯔꯝ ꯑꯁꯤꯒꯤ ꯃꯔꯛ ꯊꯠꯆꯅ ꯉꯁꯤ ꯐꯣꯡꯖꯈꯤꯕ ꯂꯥꯏꯔꯤꯛꯁꯤꯡ ꯑꯁꯤ ꯂꯥꯏꯔꯤꯛ ꯑꯅꯤꯗ ꯂꯨꯄꯥ 100ꯗ ꯉꯁꯤꯒꯤ ꯁꯦꯜ ꯇꯧꯖꯩ꯫ ꯂꯥꯛꯄꯤꯔꯤꯕ ꯄꯨꯝꯅꯃꯛꯅ ꯁꯥꯜ ꯌꯦꯡꯕꯤꯔꯒ ꯂꯥꯏꯔꯤꯛꯁꯤꯡ ꯑꯁꯤ ꯑꯃꯨꯛꯇ ꯂꯧꯕꯤꯅꯕ ꯍꯥꯏꯗꯨꯅ ꯁꯤꯟꯖ ꯂꯥꯡꯖꯔꯤꯕ ꯃꯥꯏꯀꯩꯗꯒꯤ ꯅꯤꯡꯁꯤꯡꯖꯔꯤ꯫ 14ꯁꯨꯕ ꯁꯩꯔꯦꯡꯕꯁꯤꯡꯒꯤ ꯅꯨꯃꯤꯠ ꯐꯥꯎꯟꯗꯦꯁꯟ ꯗꯦ ꯊꯧꯔꯝ ꯑꯁꯤꯗ ꯂꯦꯡꯕꯤꯔꯛꯂꯤꯕ ꯈ꯭ꯋꯥꯏ ꯄꯨꯝꯅꯃꯛꯅ ꯊꯧꯔꯝ ꯑꯁꯤ ꯂꯣꯏꯕ ꯐꯥꯎꯕꯗꯪꯗꯤ ꯌꯦꯡꯁꯤꯟꯕꯤꯅꯕ ꯍꯥꯏꯗꯨꯅ ꯁꯤꯟꯖ ꯂꯥꯡꯖꯔꯤꯕ ꯃꯥꯏꯀꯩꯗꯒꯤ ꯅꯤꯡꯁꯤꯡꯖꯔꯤ꯫ ꯂꯦꯡꯁꯤꯟꯕꯤꯔꯤꯕ ꯑꯣꯖꯥ ꯑꯁꯤꯒꯤ ꯃꯤꯡ ꯑꯣꯏꯅ ꯄꯟꯖꯔꯕ ꯇꯥꯃꯣ ꯍꯩꯈꯨꯖꯝ ꯗꯦꯕꯦꯟꯗ꯭ꯔ, ꯄ꯭ꯔꯣꯒ꯭ꯔꯥꯝ ꯑꯦꯛꯖꯤꯀ꯭ꯌꯨꯇꯤꯚ ꯑꯣꯜ ꯏꯟꯗꯤꯌꯥ ꯔꯦꯗꯤꯑꯣ ꯏꯝꯐꯥꯜꯒꯤ ꯃꯔꯨꯞ ꯅꯤꯡꯁꯤꯡꯖꯔꯤ꯫ ꯅꯣꯡꯃꯥꯏꯊꯦꯝ ꯅꯣꯔꯦꯟ ꯁꯤꯡ, Retired Chief Engineer, PWD, Government of Manipur, ꯑꯅꯤꯁꯨꯕꯗ ꯗꯣꯛꯇꯔ ꯅꯥꯎꯔꯦꯝ ꯔꯥꯃꯦꯁꯣꯔ ꯁꯤꯡ, ꯀꯛꯆꯤꯡ ꯋꯥꯏꯔꯤ ꯊꯣꯉꯥꯝ ꯂꯩꯀꯥꯏ ꯑꯄꯣꯛꯄ ꯂꯩꯈꯤꯗ꯭ꯔꯕ ꯃꯤꯑꯣꯏꯗ ꯁꯝꯕꯖꯥꯎ ꯁꯤꯡ, ꯀꯛꯆꯤꯡ ꯋꯥꯏꯔꯤ ꯊꯣꯉꯥꯝ ꯂꯩꯀꯥꯏ ꯃꯔꯨꯞꯅ ꯅꯤꯡꯁꯤꯡꯖꯔꯤ꯫ ꯗꯣꯛꯇꯔ ꯅꯥꯎꯔꯦꯝ ꯔꯥꯃꯦꯁꯣꯔ ꯁꯤꯡ, ꯉꯁꯤꯒꯤ ꯒꯦꯁ ꯑꯣꯐ ꯑꯣꯅꯔꯒꯤ ꯐꯝꯐꯝ ꯂꯥꯛꯄ ꯂꯦꯡꯁꯤꯟꯕꯤꯔꯤꯕ ꯗꯣꯛꯇꯔ ꯅꯥꯎꯔꯦꯝ ꯔꯥꯃꯦꯁꯣꯔ ꯁꯤꯡ, Senior Medical Officer, Health Services ꯃꯅꯤꯄꯨꯔꯗ ꯃꯅꯥ ꯑꯁꯤ ꯄꯤꯕꯤꯅꯕꯒꯤꯗꯃꯛ ꯑꯩꯈꯣꯏꯒꯤ ꯄ꯭ꯔꯁꯤꯗꯦꯟꯠꯀꯤ ꯐꯝꯐꯝ ꯂꯥꯛꯄ ꯂꯦꯡꯁꯤꯟꯕꯤꯔꯤꯕ ꯃꯤꯡ ꯑꯣꯏꯅ ꯄꯟꯖꯔꯕꯗ ꯏꯀꯥꯏ ꯈꯨꯝꯅꯕ ꯃꯇꯤꯛ ꯆꯥꯔꯕ ꯗꯦꯕꯖꯥꯅꯤ ꯌꯨꯝꯅꯥꯝ, ꯚꯥꯏꯁ ꯄ꯭ꯔꯁꯤꯗꯦꯟꯠ ꯁꯥꯔ ꯃꯔꯨꯞ ꯅꯤꯡꯁꯤꯡꯖꯔꯤ꯫ ꯃꯊꯪꯗ ꯑꯃꯨꯛ ꯁ꯭ꯇꯦꯖꯇ ꯂꯦꯡꯈꯠꯄꯤꯔꯛꯅꯕ ꯃꯔꯨꯞ ꯅꯤꯡꯁꯤꯡꯖꯔꯤ꯫ ꯍꯥꯎꯕꯝ ꯍꯦꯃꯟꯇ ꯁꯤꯡ, ꯅꯥꯒꯥꯃꯄꯥꯜ ꯁꯤꯡꯖꯃꯩ ꯂꯩꯔꯛꯁꯨ ꯁ꯭ꯇꯦꯖꯇ ꯂꯦꯡꯈꯠꯄꯤꯔꯛꯅꯕ ꯅꯥꯒꯥ ꯃꯄꯥꯜ ꯁꯤꯡꯖꯨ ꯍꯥꯏꯕ꯫ ꯃꯊꯪꯗ ꯑꯃꯨꯛ ꯀꯧꯊꯣꯛꯆꯔꯤ ꯗꯣꯛꯇꯔ ꯊꯤꯡꯒ꯭ꯋꯥꯏꯖꯝ ꯁꯨꯔꯖꯀꯨꯃꯥꯔ ꯁꯤꯡ, ꯑꯣꯏꯅꯥꯝ ꯕꯖꯥꯔ, ꯃꯅꯤꯄꯨꯔꯕꯨꯁꯨ ꯁ꯭ꯇꯦꯖꯇ ꯂꯦꯡꯊꯣꯛꯄꯤꯔꯛꯅꯕ ꯅꯣꯂꯨꯛꯅ ꯅꯤꯡꯁꯤꯡꯖꯔꯤ꯫ ꯑꯣꯏꯅꯥꯝ ꯕꯖꯥꯔ, ꯃꯅꯤꯄꯨꯔꯁꯤꯗ ꯃꯅꯥ ꯄꯤꯕꯤꯕ ꯉꯁꯤꯒꯤ ꯒꯦꯁ ꯑꯣꯐ ꯑꯣꯅꯔꯒꯤ ꯈꯣꯡꯖꯪ ꯄꯥꯟꯗꯝ ꯂꯦꯡꯁꯤꯟꯕꯤꯔꯤꯕ ꯗꯣꯛꯇꯔ ꯅꯥꯎꯔꯦꯝ ꯔꯥꯃꯦꯁꯣꯔꯅ, Senior Medical Officer, Health Services ꯃꯅꯤꯄꯨꯔꯕꯨ ꯑꯃꯨꯛ ꯍꯟꯅ ꯅꯤꯡꯁꯤꯡꯖꯔꯤ꯫ ꯗꯣꯛꯇꯔ ꯊꯤꯡꯒ꯭ꯋꯥꯏꯖꯝ ꯁꯨꯔꯖꯀꯨꯃꯥꯔ ꯁꯤꯡ, ꯑꯣꯏꯅꯥꯝ ꯕꯖꯥꯔ, ꯃꯅꯤꯄꯨꯔ꯫ ꯃꯊꯪꯒꯤ ꯃꯅꯥ ꯑꯁꯤꯁꯨ ꯑꯣꯖꯥ ꯗꯣꯛꯇꯔ ꯅꯥꯎꯔꯦꯝ ꯔꯥꯃꯦꯁꯣꯔꯅ ꯑꯃꯨꯛ ꯄꯤꯊꯣꯛꯄꯤꯅꯕ ꯍꯥꯏꯗꯨꯅ ꯅꯣꯂꯨꯛꯅ ꯅꯤꯡꯁꯤꯡꯖꯔꯤ꯫ ꯍꯩꯊꯥꯝ ꯃꯤꯅꯥ ꯗꯦꯕꯤ, ꯋꯥꯡꯈꯩ ꯅꯤꯡꯊꯦꯝ ꯄꯨꯈ꯭ꯔꯤ ꯃꯄꯥꯜ, ꯏꯝꯐꯥꯜ꯫ ꯍꯩꯊꯥꯝ ꯃꯤꯅꯥ ꯗꯦꯕꯤ, ꯋꯥꯡꯈꯩ ꯅꯤꯡꯊꯦꯝ ꯄꯨꯈ꯭ꯔꯤ ꯃꯄꯥꯜ꯫ ꯁꯣꯔꯥꯏꯁꯝ ꯔꯇꯟ ꯃꯩꯇꯩ, ꯄ꯭ꯔꯣꯄꯥꯏꯇꯔ, SKS, ꯁ꯭ꯇꯦꯖꯗ ꯂꯦꯡꯊꯣꯛꯄꯤꯔꯛꯅꯕ ꯅꯣꯂꯨꯛꯅ ꯅꯤꯡꯁꯤꯡꯖꯔꯤ꯫ ꯖꯤꯕꯟ ꯃꯣꯏꯔꯥꯡꯊꯦꯝ, ꯀꯣꯡꯕ ꯎꯆꯦꯛꯀꯣꯟ ꯈꯨꯅꯧ, ꯏꯝꯐꯥꯜ ꯏꯁ, ꯁ꯭ꯇꯦꯖꯗ ꯂꯦꯡꯊꯣꯛꯄꯤꯔꯛꯅꯕ ꯅꯣꯂꯨꯛꯅ ꯅꯤꯡꯁꯤꯡꯖꯔꯤ꯫ ꯖꯤꯕꯟ ꯃꯣꯏꯔꯥꯡꯊꯦꯝ, ꯀꯣꯡꯕ ꯎꯆꯦꯛꯀꯣꯟ ꯈꯨꯅꯧ, ꯏꯝꯐꯥꯜ ꯏꯁ꯫ ꯊꯥꯒꯠꯆꯔꯤ꯫ ꯑꯣꯖꯥ ꯖꯤꯕꯟ ꯃꯣꯏꯔꯥꯡꯊꯦꯝ ꯑꯃꯗꯤ ꯒꯦꯁ ꯑꯣꯐ ꯑꯣꯅꯔꯒꯤ ꯃꯐꯝ ꯂꯥꯛꯄ ꯂꯦꯡꯁꯤꯟꯕꯤꯔꯤꯕ ꯃꯤꯡ ꯑꯣꯏꯅ ꯄꯟꯖꯔꯕꯗ ꯗꯣꯛꯇꯔ ꯅꯥꯎꯔꯦꯝ ꯔꯥꯃꯦꯁꯣꯔ, Senior Medical Officer, Health Services Manipur, ꯑꯃꯨꯛꯀ ꯍꯟꯅ ꯊꯥꯒꯠꯄ ꯐꯣꯡꯗꯣꯛꯆꯔꯤ꯫ ꯊꯧꯔꯝ ꯑꯁꯤꯒꯤ ꯃꯈꯥ ꯆꯠꯊꯖꯔꯛꯄ ꯑꯣꯏꯅ ꯑꯈꯟꯅꯕ ꯂꯦꯡꯕꯤꯔꯛꯄ ꯒꯦꯁ ꯑꯣꯐ ꯑꯣꯅꯔꯒꯤ ꯋꯥꯔꯣꯜ ꯄꯤꯕꯤꯅꯕꯒꯤꯗꯃꯛ ꯑꯩꯈꯣꯏꯒꯤ ꯃꯐꯝ ꯂꯥꯛꯄ ꯂꯦꯡꯁꯤꯟꯕꯤꯔꯤꯕ ꯃꯤꯡ ꯑꯣꯏꯅ ꯄꯟꯖꯔꯕꯗ ꯏꯀꯥꯏ ꯈꯨꯝꯅꯕ ꯎꯠꯆꯔꯕ ꯁ꯭ꯔꯤ ꯍꯩꯀ꯭ꯔꯨꯖꯝ ꯗꯦꯕꯦꯟꯗ꯭ꯔ ꯄ꯭ꯔꯣꯒ꯭ꯔꯥꯝ ꯑꯦꯛꯖꯤꯀ꯭ꯌꯨꯇꯤꯚ ꯑꯣꯗꯤꯇꯔ, ꯏꯝꯐꯥꯜ, ꯉꯁꯤꯒꯤ ꯊꯧꯔꯝ ꯑꯁꯤꯒ ꯃꯔꯤ ꯂꯩꯅꯕ ꯋꯥꯐꯝ ꯈꯔ ꯊꯝꯕꯤꯅꯕ ꯍꯥꯏꯗꯨꯅ ꯁꯤꯟꯖ ꯂꯥꯡꯖꯔꯤꯕ ꯃꯥꯏꯀꯩꯗꯒꯤ ꯅꯤꯡꯁꯤꯡꯖꯔꯤ꯫ ꯑꯍꯥꯟꯕꯃꯛꯇꯗ ꯉꯁꯤꯒꯤ ꯆꯤꯡ ꯂꯦꯝꯂꯕ ꯁꯩꯔꯦꯡꯕꯁꯤꯡꯒꯤ ꯑꯄꯨꯟꯕ ꯂꯨꯞ ꯁꯥꯕꯒꯤ 14ꯁꯨꯕ ꯃꯄꯣꯛ ꯅꯨꯃꯤꯠ ꯊꯧꯔꯝ ꯑꯁꯤꯗ ꯗꯥꯏꯁꯇ ꯂꯦꯡꯁꯤꯟꯕꯤꯔꯤꯕ ꯑꯁꯤꯒꯤ ꯗꯤꯒꯅꯤꯇꯔꯤꯁꯤꯡ, ꯍꯥꯟꯅ ꯃꯅꯤꯄꯨꯔ ꯁꯔꯀꯥꯔꯒꯤ ꯃꯤꯅꯤꯁꯇꯔ ꯑꯣꯏꯅ ꯊꯧ ꯄꯨꯕꯤꯔꯝꯕ, ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯁ꯭ꯔꯤ ꯕꯤꯖꯣꯏ ꯀꯣꯏꯖꯝ, ꯑꯗꯨꯒ ꯉꯁꯤꯒꯤ ꯊꯧꯔꯝ ꯑꯁꯤꯒꯤ ꯄ꯭ꯔꯤꯁꯥꯏꯗ ꯇꯧꯕꯤꯔꯤꯕ ꯁꯥꯒꯤ ꯚꯥꯏꯁ ꯄ꯭ꯔꯁꯤꯗꯦꯟꯠ ꯗꯦꯕꯖꯥꯅꯤ ꯌꯨꯝꯅꯥꯝ, ꯗꯣꯛꯇꯔ ꯅꯥꯎꯔꯦꯝ ꯔꯃꯦꯁꯣꯔ, ꯊꯤꯡꯕꯥꯏꯖꯝ ꯁꯨꯔꯟ ꯀꯨꯃꯥꯔ, ꯑꯗꯨꯒ ꯑꯇꯩ ꯃꯅꯥ ꯐꯪꯕꯤꯔꯕ ꯃꯤꯡ ꯑꯣꯏꯅ ꯑꯃꯃꯝꯇ ꯅꯤꯡꯁꯤꯡꯖꯗ꯭ꯔꯒꯁꯨ ꯄꯨꯝꯅꯃꯛꯄꯨ ꯑꯋꯥꯡꯕ ꯊꯥꯛꯇ ꯏꯀꯥꯏ ꯈꯨꯝꯅꯕ ꯎꯠꯆꯔꯤ꯫ ꯑꯗꯨꯒ ꯃꯥꯡꯗ ꯂꯦꯡꯁꯤꯟꯕꯤꯔꯤꯕ ꯂꯝꯗꯝ ꯑꯁꯤꯒꯤ ꯁꯛꯅꯥꯏꯔꯕ ꯒꯦꯂꯦꯛꯁꯤ ꯑꯣꯐ ꯑꯩꯈꯣꯏꯒꯤ ꯃꯥꯡꯗ ꯂꯦꯡꯁꯤꯟꯕꯤꯔꯤꯕ ꯄꯨꯝꯅꯃꯛꯄꯨ ꯁꯨꯞꯆꯤꯟꯖꯔꯒ ꯏꯀꯥꯏ ꯈꯨꯝꯅꯕ ꯎꯠꯆꯔꯤ, ꯈꯨꯔꯨꯝꯖꯔꯤ꯫ ꯇꯁꯦꯡꯅ ꯁꯩꯔꯦꯡꯕꯁꯤꯡꯒꯤ ꯑꯄꯨꯟꯕ ꯂꯨꯞ ꯍꯥꯏꯗꯅ ꯑꯃ ꯂꯩꯔꯝꯕꯁꯤ ꯑꯩꯈꯣꯏꯒꯤꯗꯃꯛꯇꯗꯤ ꯂꯝ ꯑꯁꯤꯗ ꯊꯕꯛ ꯆꯪꯁꯤꯟꯕꯤꯔꯤꯕꯁꯤꯡꯒꯤ ꯌꯥꯝꯅ ꯐꯕ ꯄ꯭ꯂꯦꯠꯐꯣꯔꯝ ꯑꯃꯅꯤ꯫ ꯑꯗꯨꯒ ꯉꯁꯤꯗꯤ ꯆꯍꯤ 14 ꯂꯨꯞ ꯑꯃꯅ ꯂꯩꯔꯛꯄꯒꯤ ꯈꯣꯡꯆꯠ ꯍꯥꯏꯕꯁꯤ ꯌꯥꯝꯅ ꯃꯄꯨꯡ ꯐꯥꯔꯕ ꯎꯄꯥꯜ ꯄꯥꯃꯦꯜ ꯑꯃꯒꯤ ꯁꯛꯇꯝꯗꯨ ꯂꯩꯔꯕꯅꯤ꯫ ꯑꯗꯨꯅ ꯄꯨꯝꯅꯃꯛꯀꯤ ꯃꯐꯝꯗ ꯉꯁꯤꯒꯤ ꯁꯥꯜꯒꯤ ꯃꯄꯣꯛ ꯀꯨꯝꯑꯣꯟꯁꯤꯒꯤꯁꯨ ꯅꯨꯡꯉꯥꯏꯕ ꯐꯣꯡꯗꯣꯛꯆꯔꯤ꯫ ꯍꯦꯟꯅ ꯍꯦꯟꯅ ꯆꯥꯎꯈꯠꯄ ꯑꯣꯏꯕꯤꯌꯨ ꯉꯁꯤꯒꯤꯁꯤꯗꯒꯤ꯫ ꯊꯣꯏꯗꯣꯛ ꯍꯦꯟꯗꯣꯛꯅ ꯅꯨꯡꯉꯥꯏꯖꯔꯤꯕꯅ ꯁꯩꯔꯦꯡꯕꯁꯤꯡꯒꯤ ꯑꯄꯨꯟꯕ ꯂꯨꯞꯀꯤ ꯉꯁꯥꯏ ꯁꯨꯝ ꯅꯤꯡꯁꯤꯡꯕꯤꯔꯛꯄꯗ ꯃꯤꯌꯥꯝꯒꯤ ꯁꯦꯕꯥ ꯇꯧꯖꯔꯤꯕ ꯑꯣꯜ ꯏꯟꯗꯤꯌꯥ ꯔꯦꯗꯤꯑꯣ ꯑꯀꯥꯁꯕꯥꯅꯤꯕꯨ ꯅꯤꯡꯁꯤꯡꯕꯤꯔꯛꯄ ꯋꯥꯐꯝ ꯊꯝꯕꯤꯔꯤꯕ ꯄꯨꯝꯅꯃꯛꯅ ꯑꯀꯥꯁꯕꯥꯅꯤ ꯏꯝꯐꯥꯜꯒ ꯁꯥꯜꯒ ꯅꯛꯅꯕ ꯃꯔꯤ ꯑꯃ ꯅꯤꯡꯁꯤꯡꯕꯤꯔꯛꯄꯁꯦ ꯃꯁꯤꯅ ꯑꯃꯨꯛꯀ ꯍꯦꯟꯅ ꯊꯃꯣꯏꯗ ꯆꯥꯎꯊꯣꯛꯆꯕ ꯄꯣꯛꯆꯩ꯫ ꯇꯁꯦꯡꯕꯒꯤꯁꯨ ꯑꯀꯥꯁꯕꯥꯅꯤ ꯏꯝꯐꯥꯜ ꯍꯥꯏꯗꯅ ꯃꯌꯥꯝꯅ ꯇꯥꯕꯤꯔꯤꯕꯁꯦ ꯑꯇꯩ ꯀꯔꯤꯁꯨ ꯅꯠꯇꯦ꯫ ꯃꯁꯤꯒꯤ ꯃꯦꯟ ꯄ꯭ꯔꯣꯒ꯭ꯔꯥꯝꯁꯤꯡꯁꯤ ꯑꯃꯨꯛꯇꯪ ꯑꯩꯈꯣꯏꯅ ꯗꯥꯏꯁꯦꯛ ꯇꯧꯔꯒ ꯌꯦꯡꯕ ꯃꯇꯝꯗ ꯑꯩꯈꯣꯏꯒꯤ ꯑꯦꯟꯇꯔꯇꯦꯟꯃꯦꯟꯁꯤꯅ 40%, ꯑꯦꯟꯇꯔꯇꯦꯟꯃꯦꯟꯁꯤ ꯏꯁꯩꯁꯤꯅ ꯃꯄꯨꯡ ꯑꯣꯏꯅ ꯆꯠꯂꯤꯕ ꯄ꯭ꯔꯣꯒ꯭ꯔꯥꯝ ꯃꯌꯥꯝꯁꯤꯒꯤ ꯑꯩꯈꯣꯏꯒꯤ 40%ꯀꯨꯝꯕꯁꯤ ꯑꯦꯟꯇꯔꯇꯦꯟꯃꯦꯟ ꯏꯁꯩꯁꯤꯅ ꯑꯣꯏ꯫ ꯑꯗꯒꯤ ꯃꯊꯪꯗ ꯗ꯭ꯔꯃꯥ ꯂꯥꯛꯏ, ꯑꯗꯒꯤ ꯃꯊꯪꯗ ꯑꯩꯈꯣꯏꯒꯤ ꯁ꯭ꯄꯣꯀꯟ ꯋꯥꯔꯗ ꯍꯥꯏꯗꯅ ꯋꯥꯔꯤ ꯋꯥꯇꯥꯏ, ꯅ꯭ꯌꯨꯁ, ꯑꯗꯒꯤ ꯃꯌꯥꯝ ꯑꯃ ꯗꯦꯜꯂꯤꯗꯒꯤ ꯔꯤꯂꯦ, ꯁꯤ ꯃꯌꯥꯝꯁꯤ ꯂꯥꯛꯏ꯫ ꯑꯗꯨꯅ ꯇꯁꯦꯡꯅ ꯍꯥꯏꯔꯕꯗ ꯔꯦꯗꯤꯑꯣ ꯑꯃꯕꯨ ꯍꯤꯡꯍꯟꯕꯤꯔꯤꯕꯁꯦ, ꯃꯁꯤ ꯃꯥꯡꯗ ꯂꯦꯡꯁꯤꯟꯕꯤꯔꯤꯕ ꯂꯝꯗꯝꯁꯤꯒꯤ ꯁꯛꯅꯥꯏꯔꯕ ꯁꯩꯔꯦꯡꯕꯁꯤꯡ, ꯏꯁꯩ ꯁꯛꯄꯤꯔꯤꯕꯁꯤꯡ, ꯏꯁꯩꯒꯤ ꯂꯝꯗ ꯊꯕꯛ ꯇꯧꯕꯤꯔꯤꯕꯁꯤꯡ, ꯁꯤꯒꯤ ꯃꯄꯥꯟꯅꯅꯤ ꯔꯦꯗꯤꯑꯣ ꯍꯤꯡꯖꯔꯤꯕꯁꯦ꯫ ꯁꯤꯃꯒ ꯑꯩ ꯊꯝꯖꯒꯦ꯫ ꯇꯁꯦꯡꯅ ꯑꯩꯈꯣꯏꯒꯤ ꯏꯁꯩꯁꯤ ꯑꯩ ꯌꯥꯝ ꯈꯪꯖꯕꯗꯤ ꯅꯠꯇꯦ, ꯑꯩꯒꯤ ꯊꯃꯣꯏꯗ ꯐꯥꯎꯖꯕ ꯈꯤꯇꯪ ꯇꯝꯖꯒꯦ꯫ ꯏꯁꯩꯁꯤꯗꯤ ꯑꯩꯈꯣꯏ ꯈꯨꯗꯤꯡꯃꯛꯀꯤ ꯏꯁꯥꯗ ꯍꯦꯛ ꯄꯣꯛꯄꯗꯒꯤ, ꯏꯃꯥ ꯄꯨꯛꯅꯨꯡꯗ ꯂꯩꯔꯤꯉꯩꯗꯒꯤ ꯏꯁꯩꯁꯤꯗꯤ ꯑꯗꯨꯝ ꯌꯥꯎꯔꯛꯑꯕ꯭ꯔꯥ ꯍꯥꯏꯅ ꯑꯩꯗꯤ ꯈꯟꯖꯩ꯫ ꯕꯤꯀꯣꯁ ꯑꯩꯅ ꯍꯣꯜꯂꯤꯕ ꯁꯣꯔ, ꯑꯩꯒꯤ ꯊꯃꯣꯏꯅ ꯆꯣꯡꯉꯤꯕ, ꯑꯩꯒꯤ ꯃꯤꯍꯨꯜ ꯆꯣꯡꯉꯤꯕ ꯈꯨꯗꯤꯡꯃꯛ ꯑꯁꯦ ꯔꯤꯗꯝ ꯑꯃꯒꯤ ꯃꯈꯥꯗ ꯂꯩꯔꯤꯕꯅꯤ꯫ ꯑꯗꯨꯅ ꯏꯁꯩꯁꯤꯗꯤ ꯑꯩꯈꯣꯏ ꯃꯤꯄꯨꯝ ꯈꯨꯗꯤꯡꯃꯛꯀꯤ ꯏꯁꯥꯗ ꯑꯗꯨꯝ ꯂꯣꯏꯅꯔꯒ ꯂꯩꯕ ꯄꯣꯠꯅꯤ꯫ ꯑꯗꯨꯅ ꯏꯁꯩꯁꯤꯗ ꯑꯩꯈꯣꯏꯒꯤ ꯑꯋꯥꯕ, ꯅꯨꯡꯉꯥꯏꯕ, ꯑꯗꯒꯤ ꯁꯥꯎꯅꯤꯡꯕ, ꯑꯗꯒꯤ ꯅꯨꯡꯁꯤꯕ ꯍꯥꯏꯔꯤꯕ ꯃꯤꯑꯣꯏꯕ ꯑꯃꯒꯤ ꯐꯤꯂꯤꯡꯁ, ꯏꯃꯣꯁꯟꯁ ꯃꯌꯥꯝꯁꯦ, ꯃꯁꯤ ꯏꯁꯩꯗꯨꯗꯩꯗ ꯃꯃꯤ ꯇꯥꯍꯜꯂꯛꯑꯀꯥꯟꯗ ꯑꯩꯈꯣꯏꯒꯤ ꯍꯛꯆꯥꯡꯁꯤꯗ ꯌꯥꯎꯔꯤꯕ ꯉꯁꯥꯏꯒꯤ ꯃꯤꯑꯣꯏꯕꯒꯤ ꯁꯦꯟꯁꯦꯁꯟꯁꯤꯡ ꯑꯗꯣ ꯃꯗꯨ ꯌꯥꯀꯥꯏꯍꯟꯕꯒꯤ ꯊꯕꯛꯇꯨ ꯏꯁꯩꯅ ꯇꯧꯕꯤꯕꯅꯤ꯫ ꯑꯗꯨꯒ ꯏꯁꯩꯁꯤ ꯀꯌꯥ ꯌꯥꯝꯅ ꯄꯥꯋꯔꯐꯨꯜ ꯑꯣꯏꯕꯒꯦ ꯍꯥꯏꯕꯁꯤꯒꯤ ꯃꯇꯥꯡꯗ ꯑꯩꯅ ꯈꯪꯖꯕ, ꯑꯩꯒꯤ ꯋꯥꯈꯜꯗ ꯊꯝꯖꯕ ꯈꯤꯇꯪ ꯑꯩ ꯇꯝꯖꯒꯦ꯫ ꯀꯔꯤꯒꯨꯝꯕ ꯑꯩꯅ ꯃꯁꯤꯕꯨ ꯂꯥꯏꯔꯤꯛ ꯏꯕꯁꯤꯡꯗ ꯑꯟꯗꯔ ꯑꯦꯁꯇꯤꯃꯦꯠ ꯇꯧꯖꯕꯒꯤ ꯋꯥꯐꯝꯗꯤ ꯅꯠꯇꯦ꯫ ꯁꯩꯔꯦꯡ ꯌꯥꯝꯅ ꯐꯖꯕ ꯑꯃ ꯏꯔꯒꯗꯤ ꯃꯗꯨ ꯕꯨꯀꯔ ꯄ꯭ꯔꯥꯏꯖ ꯍꯥꯏꯗꯅ ꯅꯣꯕꯦꯜ ꯄ꯭ꯔꯥꯏꯖꯀꯤ ꯏꯀ꯭ꯋꯤꯚꯦꯂꯦꯟ ꯂꯤꯇꯔꯦꯔꯤ ꯁꯔꯀꯜꯗ ꯃꯗꯨ ꯕꯨꯀꯔ ꯄ꯭ꯔꯥꯏꯖ ꯐꯪꯒꯅꯤ꯫ ꯑꯗꯨꯕꯨ ꯍꯥꯏꯔꯤꯕ ꯁꯩꯔꯦꯡꯗꯣ ꯑꯩꯅ ꯏꯝꯐꯥꯜꯗ ꯂꯩꯔꯒ ꯄꯥꯕꯗꯤ ꯃꯤ ꯂꯥꯈ 35 ꯂꯩꯔꯤꯕꯁꯤꯗꯩꯁꯤꯗ ꯄꯥꯔꯝꯒꯗꯧꯕꯗꯤ ꯃꯤꯑꯣꯏ 1000ꯅꯒ ꯄꯥꯔꯝꯒꯗ꯭ꯔꯥ? ꯋꯦꯔꯦꯁ ꯐꯖꯕ ꯏꯁꯩ ꯑꯃ ꯑꯣꯏꯔꯛꯑꯒꯗꯤ ꯃꯗꯨꯒꯤ ꯏꯝꯄꯦꯛꯁꯦ, ꯃꯁꯤꯒꯤ ꯏꯝꯄꯦꯛꯁꯤ ꯃꯤ ꯈꯨꯗꯤꯡꯒꯤ ꯊꯃꯣꯏꯗꯨꯗꯩꯗ ꯃꯁꯤꯒꯤ ꯏꯁꯩꯁꯤꯅ ꯄꯤꯕ ꯉꯝꯃꯦꯕ꯫ ꯑꯗꯨꯅ ꯐꯖꯈ꯭ꯔꯕ ꯏꯁꯩ ꯑꯃꯒꯤ ꯃꯁꯤꯒꯤ ꯏꯝꯄꯦꯛꯁꯦ, ꯃꯁꯤ ꯌꯥꯝꯅ ꯀꯟꯕꯖꯥꯠꯅꯤ, ꯃꯁꯤꯒꯤ ꯄꯥꯋꯔꯁꯤ ꯌꯥꯝꯅ ꯀꯟꯕꯖꯥꯠꯅꯤ꯫ ꯑꯗꯨꯅ ꯑꯩꯗꯤ ꯏꯁꯩꯁꯤꯅꯕꯨ ꯍꯦꯟꯅ ꯑꯩꯈꯣꯏꯒꯤ ꯌꯥꯝꯅ ꯄꯥꯋꯔꯐꯨꯜ ꯑꯣꯏꯕ ꯄꯣꯠ ꯑꯃꯔꯥ? ꯁꯤ ꯍꯥꯏꯗꯅ ꯁꯩꯔꯦꯡ ꯏꯕꯤꯔꯤꯕ, ꯋꯥꯔꯤ ꯃꯆꯥ ꯏꯕꯤꯔꯤꯕꯁꯤꯡ ꯑꯩꯅ ꯀꯩꯅꯣ ꯇꯧꯖꯕꯒꯤ ꯋꯥꯗꯤ ꯅꯠꯇꯦ꯫ ꯑꯗꯨꯕꯨ ꯁꯩꯔꯦꯡꯗꯁꯨ ꯍꯦꯟꯅ ꯃꯒꯨꯟ ꯂꯩꯕ ꯐꯖ ꯐꯖꯕ ꯁꯩꯔꯦꯡ ꯃꯌꯥꯝ ꯑꯃꯁꯨ ꯂꯩ꯫ ꯃꯗꯨꯃꯛꯅ ꯁꯦ ꯑꯦꯛꯖꯥꯝꯄꯜ ꯑꯃ ꯄꯤꯖꯔꯕꯗ, ꯑꯩꯈꯣꯏꯒꯤ ꯚꯥꯔꯠꯁꯦ ꯕ꯭ꯔꯤꯇꯤꯁꯀꯤ ꯃꯈꯥꯗ ꯆꯍꯤ 300-400 ꯍꯦꯟꯅ ꯂꯩꯔꯝꯃꯤꯕꯅꯤ꯫ ꯃꯇꯝꯗꯨꯗ ꯌꯥꯀꯥꯏꯍꯟꯈꯤꯕ ꯕ꯭ꯔꯤꯇꯤꯁꯁꯤꯡꯒꯤ ꯃꯈꯨꯠꯇꯒꯤ ꯑꯩꯈꯣꯏ ꯅꯤꯡꯇꯝꯗꯕ ꯌꯥꯗꯦ ꯀꯥꯏꯅ ꯍꯧꯔꯛꯏꯕꯁꯤ ꯏꯁꯩꯗꯒꯤꯅꯤ꯫ ꯕꯟꯗꯦ ꯃꯥꯇꯔꯝ ꯍꯥꯏꯗꯅ ꯕꯪꯀꯤꯝ ꯆꯟꯗ꯭ꯔ ꯆꯦꯇꯔꯖꯤꯅ ꯏꯔꯤꯕ ꯏꯁꯩꯁꯦ, ꯃꯁꯤꯗꯒꯤ ꯑꯩꯈꯣꯏꯒꯤ ꯚꯥꯔꯠꯕꯥꯁꯤꯁꯤꯡꯁꯤꯗ ꯇꯨꯝꯗꯅ ꯂꯩꯔꯨꯔꯕ ꯕ꯭ꯔꯤꯇꯤꯁꯁꯤꯡꯁꯤꯅ ꯁꯥ ꯁꯟꯗꯧꯅ ꯑꯩꯈꯣꯏꯁꯦ ꯂꯥꯏꯔꯤꯛ ꯐꯥꯎꯕ ꯇꯝꯍꯟꯗꯅ ꯂꯩꯔꯨꯔꯕ ꯃꯇꯝꯗꯨꯗꯩꯗ ꯌꯥꯀꯥꯏꯍꯜꯂꯛꯏꯁꯦ ꯑꯩꯈꯣꯏꯒꯤ ꯃꯁꯤꯒꯤ, ꯀꯩꯅꯣ ꯍꯥꯏꯕ ꯇꯥꯔꯦ, ꯑꯩꯈꯣꯏꯒꯤ ꯕꯟꯗꯦ ꯃꯥꯇꯔꯝ ꯍꯥꯏꯔꯤꯕ ꯏꯁꯩ, ꯕꯪꯀꯤꯝ ꯆꯟꯗ꯭ꯔ ꯆꯦꯇꯔꯖꯤꯒꯤ ꯍꯥꯏꯔꯤꯕ ꯏꯁꯩꯁꯤꯗꯒꯤ ꯑꯩꯈꯣꯏꯁꯦ ꯌꯥꯀꯥꯏꯍꯟꯈꯤꯕꯅꯤ꯫ ꯑꯗꯨꯅ 1870 ꯑꯗꯨꯋꯥꯏꯗ ꯏꯈꯤꯕ ꯏꯁꯩꯁꯤꯅ ꯃꯇꯝꯗꯨꯗꯒꯤꯗꯤ ꯃꯊꯪ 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 ꯊꯣꯔꯛꯇꯅ ꯑꯩꯈꯣꯏꯒꯤ ꯕ꯭ꯔꯤꯇꯤꯁꯁꯦ ꯑꯜꯇꯤꯃꯦꯠꯂꯤ ꯈꯥꯡꯕ ꯉꯝꯗꯗꯅ, ꯍꯥꯏꯕꯗꯤ ꯀꯌꯥ ꯌꯥꯝꯅ ꯏꯁꯩ ꯑꯃꯒꯤ ꯄꯥꯋꯔꯐꯨꯜ ꯑꯣꯏꯒꯦꯅ ꯍꯥꯏꯕꯁꯦ꯫ ꯑꯃꯨꯛ ꯋꯦꯁ ꯂꯣꯝꯗ ꯑꯩꯈꯣꯏꯅ ꯌꯦꯡꯕ ꯌꯥꯏ꯫ ꯕꯣꯕ ꯃꯥꯔꯂꯤ ꯃꯌꯥꯝꯅ ꯂꯣꯏ ꯇꯥꯕꯤꯔꯝꯒꯅꯤ꯫ ꯕꯣꯕ ꯃꯥꯔꯂꯤ ꯍꯥꯏꯔꯤꯕ ꯁꯤꯡꯒꯔꯁꯦ ꯋꯦꯁ, ꯑꯩꯈꯣꯏꯒꯤ ꯑꯉꯧꯕ ꯖꯥꯇꯤꯁꯤꯡꯁꯤꯅ ꯑꯃꯨꯕ ꯖꯥꯇꯤꯁꯤꯡꯁꯤꯕꯨ ꯑꯩꯈꯣꯏꯒꯤ, ꯃꯈꯣꯏꯒꯤ ꯊꯕꯛ ꯁꯨꯕ ꯃꯤꯅꯥꯏ ꯑꯗꯒꯤ ꯃꯣꯏꯒꯤ ꯌꯥꯝꯅ ꯍꯟꯊꯕ ꯀꯩꯅꯣ ꯑꯃꯗ ꯊꯝꯕꯤꯔꯝꯕꯗꯣ, ꯃꯗꯨꯒꯤ ꯏꯍꯧ ꯑꯃꯈꯛ, ꯍꯥꯏꯕꯗꯤ ꯄ꯭ꯔꯤꯊꯤꯕꯤꯒꯤ ꯃꯐꯝ ꯈꯨꯗꯤꯡꯃꯛꯇ ꯃꯁꯤ ꯌꯥꯝꯅ ꯑꯋꯥꯡꯕ ꯀꯥꯛ ꯁꯦꯟ ꯄꯥꯏꯕ ꯁꯤꯒꯤ ꯄꯥꯋꯔꯐꯨꯜ ꯑꯣꯏꯕ ꯀꯥꯡꯕꯨꯁꯤꯡꯁꯤꯅ ꯅꯝꯊꯔꯒ ꯊꯝꯕꯤꯔꯝꯕ ꯃꯌꯥꯝꯗꯣ, ꯃꯗꯨ ꯍꯧꯒꯠꯂꯛꯅꯅꯕꯒꯤ ꯕꯣꯕ ꯃꯥꯔꯂꯤꯒꯤ ꯑꯩꯈꯣꯏꯒꯤ "Get up, stand up, stand up for your right" ꯀ ꯍꯥꯏꯔꯤꯁꯦ, ꯅꯪꯒꯤ ꯏꯁꯥꯒꯤ ꯍꯛꯇꯣ ꯃꯗꯨ ꯈꯪꯖꯧ ꯀꯥꯏꯅ 1973ꯗꯒ ꯕꯣꯕ ꯃꯥꯔꯂꯤꯅ ꯁꯤꯒꯤ ꯏꯁꯩꯒꯁꯦ ꯄꯤꯈꯤꯕ ꯃꯇꯝꯗꯨꯗꯒꯤꯗꯤ ꯑꯩꯈꯣꯏꯒꯤ ꯀ꯭ꯌꯨꯕꯥꯗ ꯑꯗꯒꯤ ꯃꯇꯝꯗꯨꯗꯩꯗ ꯂꯩꯔꯝꯕ ꯃꯌꯥꯝꯗ ꯄꯤꯈꯤꯕ ꯏꯝꯄꯦꯛꯁꯦ, ꯑꯗꯨꯅ ꯏꯁꯩꯁꯤ ꯌꯥꯝꯅ ꯆꯥꯎꯋꯤ ꯃꯥꯒꯤ ꯏꯝꯄꯦꯛꯁꯦ꯫ ꯑꯗꯨꯅ ꯑꯩꯈꯣꯏꯒꯤ ꯃꯅꯤꯄꯨꯔꯗꯁꯨꯅꯤ, ꯈꯔ ꯑꯃꯨꯛ ꯀꯩꯅꯣ, ꯑꯩꯈꯣꯏꯅ ꯑꯉꯥꯡ ꯑꯣꯏꯔꯤꯉꯩꯗ ꯁꯨꯝ ꯋꯥꯔꯤ ꯇꯥꯖꯕꯗ, ꯑꯛꯕꯔꯒꯤ, ꯑꯩꯈꯣꯏꯒꯤ ꯅꯤꯡꯊꯧꯔꯦꯜ ꯑꯛꯕꯔꯒꯤ ꯃꯥꯒꯤ ꯀꯩꯅꯣꯗ ꯇꯥꯟꯁꯦꯟ ꯍꯥꯏꯗꯅ ꯅꯨꯄꯥ ꯑꯃ, ꯏꯁꯩ ꯌꯥꯝ ꯍꯩꯕ ꯅꯨꯄꯥ ꯑꯃ ꯂꯩꯔꯝꯃꯤ꯫ ꯃꯥꯁꯤꯅ ꯁꯛꯄ ꯏꯁꯩꯁꯦ ꯀꯌꯥꯒꯤ ꯃꯇꯤꯛ ꯌꯥꯝꯅ ꯏꯁꯩꯁꯦ ꯁꯥꯊꯤꯒꯦ ꯍꯥꯏꯕꯕꯨ ꯅꯨꯡ ꯐꯥꯎꯕ ꯃꯍꯤ ꯆꯦꯜꯂꯤ ꯍꯥꯏ꯫ ꯑꯗꯨ ꯐꯖꯔꯝꯕꯅꯤ ꯏꯁꯩꯁꯦ꯫ ꯑꯗꯨ ꯇꯥꯟꯁꯦꯟ ꯍꯥꯏꯔꯤꯕ ꯅꯨꯄꯥꯁꯤꯗꯤ ꯇꯁꯦꯡꯅ ꯑꯩꯈꯣꯏꯒꯤ ꯃꯙ꯭ꯌ ꯄ꯭ꯔꯗꯦꯁꯀꯤ ꯔꯦꯋꯥ ꯍꯥꯏꯔꯤꯕ ꯃꯐꯝꯁꯤꯗꯒꯤ ꯍꯤꯟꯗꯨ ꯏꯁꯩ ꯁꯛꯄ ꯑꯃꯈꯛꯅꯤ꯫ ꯑꯗꯣ ꯑꯛꯕꯔꯁꯤꯗꯤ ꯃꯇꯝꯗꯨꯒꯤ ꯅꯤꯡꯊꯧꯔꯦꯜ, ꯆꯥꯎꯈ꯭ꯔꯕ ꯅꯤꯡꯊꯧꯔꯦꯜꯅꯤ꯫ ꯑꯐꯒꯥꯅꯤꯁꯇꯥꯟꯗꯒꯤꯅ ꯚꯥꯔꯠ ꯄꯨꯝꯕꯁꯤ ꯑꯩꯈꯣꯏꯒꯤ ꯃꯨꯒꯜ ꯁꯥꯝꯔꯥꯖ꯭ꯌ, ꯃꯨꯒꯜ ꯑꯦꯝꯄꯥꯌꯔꯁꯤꯒꯤ ꯃꯄꯨꯅꯤ꯫ ꯑꯗꯨꯅ ꯃꯥꯁꯤꯅ ꯑꯩꯈꯣꯏꯒꯤ ꯃꯤꯑꯣꯏꯕꯒꯤ ꯇꯦꯂꯦꯟꯁꯦ ꯀꯨꯞꯁꯤꯜꯂꯒ ꯊꯝꯕ, ꯃꯩꯕꯨ ꯐꯤꯅ ꯀꯨꯞꯇꯨꯅ ꯊꯝꯕ ꯌꯥꯗꯦ ꯍꯥꯏꯅꯕ ꯑꯗꯨꯃꯥꯏꯅ ꯉꯁꯥꯏꯒꯤ ꯇꯥꯟꯁꯦꯟꯁꯦ, ꯃꯁꯤ ꯑꯛꯕꯔꯅ "ꯑꯩꯒꯤ ꯀꯣꯔꯠꯇ ꯅꯪ ꯂꯥꯛꯄꯤꯌꯨ, ꯑꯩꯒꯤ ꯀꯣꯔꯠꯇ ꯂꯩꯕꯤꯌꯨ" ꯍꯥꯏꯗꯅ ꯀꯧꯔꯀꯥꯟꯗ ꯇꯥꯟꯁꯦꯟꯁꯦ ꯑꯛꯕꯔꯒꯤ ꯅꯕꯔꯠꯅ ꯍꯥꯏ, ꯈ꯭ꯋꯥꯏꯗꯒꯤ ꯑꯊꯣꯏꯕ ꯃꯤ, ꯕꯤꯔꯕꯜꯁꯨ ꯌꯥꯎꯏ ꯑꯗꯨꯒꯤ ꯃꯅꯨꯡꯗ, ꯑꯊꯣꯏꯕ ꯃꯤꯁꯤꯡꯒꯤ ꯃꯔꯛꯇ ꯇꯥꯟꯁꯦꯟꯁꯤꯁꯨ ꯑꯃ ꯑꯣꯏꯅ ꯊꯝꯈꯤ꯫ ꯑꯗꯨꯅ ꯇꯥꯟꯁꯦꯟꯁꯤꯒꯤ ꯏꯁꯩ ꯁꯛꯂꯛꯄꯗ ꯅꯨꯡ ꯃꯍꯤ ꯆꯦꯜꯂꯦ ꯍꯥꯏꯕꯁꯦ ꯑꯩꯈꯣꯏꯅ ꯁꯥꯏꯟꯁ ꯂꯣꯝꯗ ꯌꯦꯡꯉꯨꯔꯒꯗꯤ ꯅꯨꯡꯕꯨ ꯀꯃꯥꯏꯅ ꯃꯍꯤ ꯆꯦꯟꯗꯣꯏꯅꯣ ꯍꯥꯏꯔꯝꯕ ꯌꯥꯏ꯫ ꯑꯗꯨꯕꯨ ꯑꯩꯒꯤ ꯑꯟꯗꯔꯁ꯭ꯇꯦꯟꯗꯤꯡꯗꯗꯤ ꯑꯩꯅ ꯃꯁꯤ ꯅꯨꯡꯃꯛꯇꯤ ꯑꯣꯏꯔꯝꯕꯁꯨ ꯌꯥꯏ, ꯑꯣꯏꯔꯝꯗꯕꯁꯨ ꯌꯥꯏ, ꯕꯠ ꯋꯥꯟ ꯃꯍꯤ ꯆꯦꯟꯕꯝꯗꯤ ꯂꯩꯔꯦ꯫ ꯀꯔꯤꯅꯣ ꯍꯥꯏꯁꯦ ꯑꯩꯅ ꯍꯥꯏꯐꯦꯠ ꯁꯨꯝ ꯀꯩꯅꯣ ꯇꯧꯕ ꯃꯇꯝꯗ ꯃꯨꯒꯜ ꯁꯥꯝꯔꯥꯖ꯭ꯌꯒꯤ ꯃꯤ ꯂꯥꯛ ꯂꯥꯛ ꯑꯩꯈꯣꯏꯒꯤ ꯄꯨꯟꯁꯤ ꯂꯣꯝꯍꯟꯈ꯭ꯔꯕ ꯖꯦꯅꯔꯦꯜ ꯃꯌꯥꯝꯗꯣ, ꯃꯗꯨ ꯑꯛꯕꯔꯒꯤ ꯀꯣꯔꯠꯇꯨꯗꯩꯗ ꯇꯥꯟꯁꯦꯟꯅ ꯏꯁꯩ ꯁꯛꯄ ꯃꯇꯝꯗ ꯃꯥꯒꯤ ꯊꯃꯣꯏꯗꯣ, ꯃꯤꯑꯣꯏꯕ ꯍꯥꯏꯕꯁꯦ ꯑꯩ ꯐꯅ ꯌꯥꯝꯅ ꯁꯥꯊꯤꯕ ꯍꯤꯠꯂꯔꯁꯨ ꯑꯣꯏꯁꯅꯨ, ꯑꯗꯒꯤ ꯀꯩꯅꯣ ꯑꯣꯏꯁꯅꯨ, ꯃꯤꯒꯤ ꯊꯃꯣꯏ ꯃꯅꯨꯡꯁꯤꯗꯩꯁꯤꯗ ꯑꯩꯈꯣꯏꯒꯤ ꯃꯤꯅꯨꯡꯁꯤꯒꯤ ꯑꯣꯏꯕ ꯄꯣꯠ ꯑꯃꯗꯤ ꯑꯗꯨꯃꯛ ꯌꯥꯎꯔꯤꯕꯅꯤ꯫ ꯍꯤꯠꯂꯔꯁꯦ ꯑꯣꯜꯋꯦꯁ ꯌꯥꯝ ꯁꯥꯊꯤꯕ ꯃꯤꯅꯦꯅ ꯂꯧꯔꯒꯁꯨ, ꯃꯥꯒꯤ ꯅꯨꯡꯁꯤꯕ ꯀꯔꯤꯅꯣ, ꯑꯗꯩ ꯑꯄꯥꯝꯕ ꯀꯔꯤꯅꯣ, ꯐꯖꯕ ꯀꯔꯤꯅꯣ, ꯃꯁꯤ ꯑꯦꯄ꯭ꯔꯤꯁꯤꯌꯦꯠ ꯇꯧꯕ ꯉꯝꯕꯒꯤ ꯏꯁꯣꯔꯅ ꯃꯤꯄꯨꯝ ꯈꯨꯗꯤꯡꯃꯛꯇ ꯃꯁꯤ ꯌꯥꯎꯍꯜꯂꯦ꯫ ꯑꯗꯨꯅ ꯃꯗꯨꯗꯩꯗ ꯑꯩꯈꯣꯏꯒꯤ ꯃꯥꯒꯤ, ꯑꯩꯈꯣꯏꯒꯤ ꯑꯛꯕꯔꯒꯤ ꯖꯦꯅꯔꯦꯜ ꯃꯌꯥꯝꯗꯨꯒꯤ ꯃꯔꯛꯇꯨꯗꯩꯗ ꯃꯥꯒꯤ ꯇꯥꯟꯁꯦꯟꯒꯤ ꯏꯁꯩꯁꯤꯅ ꯃꯗꯨ ꯑꯩꯅ ꯈꯟꯕꯗ ꯃꯥꯒꯤ ꯖꯣꯏ ꯇꯧꯈꯤꯕ ꯑꯣꯏꯔꯝꯒꯅꯤ ꯊꯃꯣꯏꯁꯤꯡ꯫ ꯑꯗꯨꯅ ꯁꯨꯃꯥꯏꯅ ꯑꯩ ꯏꯁꯩꯒꯤ ꯌꯥꯝ ꯈꯪꯖꯕꯗꯤ ꯅꯠꯇꯦ꯫ ꯑꯗꯒꯤ ꯑꯃꯨꯛ now coming to Manipur, ꯑꯩꯈꯣꯏꯒꯤ ꯁꯤꯗꯁꯨ ꯀꯩꯁꯨ ꯍꯦꯟꯕ ꯅꯠꯇꯦ꯫ ꯑꯩꯈꯣꯏꯒꯤ ꯃꯄꯥꯟꯒꯤꯁꯤꯡꯁꯤꯅ ꯑꯩꯈꯣꯏꯒꯤ ꯁꯤꯗꯁꯨ ꯉꯔꯥꯡ ꯅꯍꯥꯟꯃꯛꯇꯗ ꯑꯩꯈꯣꯏꯒꯤ 13 ꯑꯣꯒꯁ ꯑꯊꯧꯕꯁꯤꯡꯒꯤ ꯅꯨꯃꯤꯠꯇ ꯑꯩꯈꯣꯏꯒꯤ ꯏꯃꯥꯁꯤ ꯑꯦꯝ.ꯀꯦ. ꯕꯤꯅꯣꯗꯤꯅꯤꯅ ꯏꯕꯤꯔꯝꯕ "ꯀꯅꯥꯗ ꯁꯤꯟꯅꯅꯤ ꯐꯤꯔꯥꯜ" ꯑꯁꯦ, ꯃꯁꯤ ꯑꯩꯈꯣꯏꯅ ꯑꯊꯧꯕꯁꯤꯡꯗ ꯀꯠꯆꯕ ꯊꯧꯔꯝ ꯑꯃꯈꯛ ꯑꯀꯥꯁꯕꯥꯅꯤ ꯏꯝꯐꯥꯜꯗ ꯑꯩꯈꯣꯏꯒꯤ ꯂꯥꯏꯚ ꯄꯔꯐꯣꯔꯝ ꯇꯧꯕꯤꯔꯝꯃꯤ ꯔꯨꯞ ꯔꯥꯒꯒꯤ ꯀꯂꯥꯀꯥꯔꯁꯤꯡꯅ꯫ ꯑꯗꯨꯗꯩꯗ ꯃꯗꯨꯒꯤ ꯅꯨꯃꯤꯠꯇꯨꯗꯩꯗ ꯃꯁꯤꯒꯤ "ꯀꯅꯥꯗ ꯁꯤꯟꯅꯅꯤ ꯐꯤꯔꯥꯜ" ꯑꯁꯦ, ꯃꯁꯤꯒꯤꯁꯦ ꯑꯩꯈꯣꯏꯅ ꯑꯞꯂꯣꯗ ꯇꯧꯕ ꯃꯇꯝꯗ ꯃꯌꯥꯝ ꯊꯥꯖꯕꯤꯒꯗ꯭ꯔꯥ ꯊꯥꯖꯕꯤꯔꯣꯏꯗ꯭ꯔꯥ, ꯌꯨꯇ꯭ꯌꯨꯕꯇ ꯃꯁꯤꯒꯤ ꯚ꯭ꯌꯨꯁꯦ ꯂꯥꯈ 4 ꯌꯦꯡꯉꯦꯕ꯫ ꯋꯥꯔꯜ ꯋꯥꯏꯗ ꯑꯇꯩ ꯃꯅꯤꯄꯨꯔꯤ ꯇꯥꯕ ꯑꯇꯩ ꯃꯐꯝꯗꯁꯨ ꯌꯦꯡꯕꯤꯔꯛꯑꯝꯒꯅꯤ꯫ ꯑꯗꯨꯒ ꯍꯧꯖꯤꯛ ꯐꯥꯎꯕꯗ ꯃꯥꯒꯤ ꯒ꯭ꯔꯥꯐꯁꯦ ꯖꯔ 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 ꯀꯥꯞꯄꯤꯑꯕ꯫ ꯗꯦꯠ ꯃꯤꯟꯁ ꯃꯁꯤꯒꯤ ꯏꯁꯩ ꯑꯃꯒꯤ ꯑꯩꯈꯣꯏꯒꯤ ꯃꯌꯦꯛꯇꯨꯒ ꯑꯗꯒꯤ ꯐꯖꯕ ꯁꯨꯔ ꯑꯃꯒ ꯄ꯭ꯔꯖꯦꯟ ꯇꯧꯕꯤꯔꯤꯕ ꯊꯋꯥꯏ ꯍꯥꯞꯄꯤꯔꯤꯕ ꯀꯂꯥꯀꯥꯔꯗꯨꯒ ꯑꯍꯨꯝꯁꯤ ꯄꯨꯟꯈ꯭ꯔꯒꯗꯤꯀꯣ, ꯅꯊꯤꯡ ꯂꯥꯏꯛ ꯏꯠ꯫ ꯑꯗꯨꯅ ꯁꯤꯒꯨꯝꯕ ꯑꯗꯒꯤ ꯐꯖ ꯐꯖꯕ ꯑꯩꯈꯣꯏꯒꯤ ꯁꯤꯗ ꯂꯩꯔꯤ꯫ ꯑꯩꯈꯣꯏꯅ ꯌꯥꯝ ꯄꯤꯛꯏꯉꯩꯗ 13 ꯑꯣꯒꯁꯀꯤ ꯅꯣꯡꯉꯥꯜꯂꯝꯗꯥꯏ ꯄꯨꯡ 3 ꯐꯃꯨꯡꯗ ꯃꯤꯀꯞ ꯊꯣꯛꯄꯣꯏ ꯊꯣꯛꯇꯕꯣꯏ ꯇꯧꯔꯤꯕ ꯃꯇꯝꯁꯤꯗꯩꯁꯤꯗ ꯄꯥꯔꯤ ꯏꯃꯣꯝ ꯁꯥꯃꯨ ꯄꯥꯡꯒꯜꯗ ꯁꯛꯂꯛꯄꯗ ꯄꯨꯛꯅꯤꯡꯗ ꯑꯩꯈꯣꯏꯒꯤ ꯇꯨ ꯆꯨꯡꯉꯦꯕ ꯏꯁꯥꯗ꯫ ꯑꯗꯨꯃꯥꯏꯅ ꯇꯧꯗꯅ ꯑꯩꯈꯣꯏꯒꯤ ꯐꯖ ꯐꯖꯕ ꯏꯁꯩ ꯃꯌꯥꯝ ꯑꯃ ꯍꯧꯖꯤꯛ ꯑꯩꯈꯣꯏꯒꯤ ꯁꯅꯥ ꯂꯩꯕꯥꯛ ꯃꯅꯤꯄꯨꯔ, ꯂꯩꯒꯥ ꯖꯌꯦꯟꯇꯀꯨꯃꯥꯔꯅ ꯏꯕꯤꯔꯝꯕ ꯏꯁꯩ, ꯑꯗꯒꯤ ꯑꯩꯈꯣꯏꯒꯤ ꯈꯨꯔꯥꯏꯖꯝ ꯐꯨꯂꯦꯟꯗ꯭ꯔꯣꯒꯤ ꯑꯅꯧꯕ ꯖꯨꯒꯀꯤ ꯑꯅꯧꯕ ꯑꯁꯥ ꯀ ꯍꯥꯏꯕ, ꯁꯤꯒꯨꯝꯕꯁꯤꯅ ꯑꯩꯈꯣꯏꯒꯤ ꯄꯦꯇ꯭ꯔꯤꯑꯣꯇꯤꯖꯝ, ꯉꯁꯥꯏꯒꯤ ꯕꯣꯕ ꯃꯥꯔꯂꯤꯒꯤꯗꯨꯗ ꯅꯠꯇꯅ, ꯑꯩꯈꯣꯏꯒꯤ ꯕꯟꯗꯦ ꯃꯥꯇꯔꯝꯗ ꯅꯠꯇꯅ ꯑꯩꯈꯣꯏꯒꯤꯁꯨ ꯌꯥꯀꯥꯏꯍꯟꯕ ꯏꯁꯩ ꯃꯌꯥꯝ ꯑꯃ ꯇꯧꯕꯤꯔꯝꯃꯦ꯫ ꯑꯗꯒꯤ ꯑꯃꯨꯛ ꯏꯁꯩꯁꯤꯅ ꯑꯩꯈꯣꯏꯒꯤ ꯀꯩꯅꯣꯒꯤ, ꯑꯩꯈꯣꯏꯒꯤ ꯂꯩꯕꯥꯛ ꯅꯤꯡꯕꯒꯤꯗ ꯅꯠꯇꯅ ꯏꯁꯩꯁꯤꯗꯤ ꯃꯈꯜ ꯁꯨꯔꯦ꯫ ꯉꯁꯥꯏ ꯍꯥꯏꯖꯔꯤꯗꯣ, ꯃꯤꯑꯣꯏꯕ ꯑꯃꯒꯤ ꯑꯩꯈꯣꯏ ꯏꯁꯥꯗ ꯌꯥꯎꯔꯤꯕꯁꯤ ꯑꯄꯥꯝꯕ, ꯅꯨꯡꯁꯤꯕ, ꯀꯜꯂꯛꯄ, ꯌꯦꯡꯊꯤꯕ, ꯑꯗꯩ ꯑꯃꯅ ꯑꯃꯒꯤ ꯃꯤꯅꯨꯡꯁꯤ ꯂꯣꯏꯅꯃꯛ ꯌꯥꯎꯔꯕꯅꯤꯅ ꯑꯩꯈꯣꯏꯒꯤ ꯃꯤꯑꯣꯏꯕ ꯍꯥꯏꯕꯁꯦ ꯑꯩꯈꯣꯏꯒꯤ ꯑꯜꯇꯤꯃꯦꯠꯂꯤ ꯑꯩꯅ ꯆꯠꯂꯤꯕ ꯑꯩꯒꯤ ꯈꯣꯡꯆꯠꯁꯦ ꯑꯩꯒꯤ ꯃꯥꯏꯟꯁꯤꯅ ꯄꯨꯔꯒ ꯆꯠꯂꯤ ꯍꯥꯏ꯫ ꯑꯗꯨꯅ ꯃꯥꯏꯟꯁꯦ ꯅꯣꯡꯃꯗ 30,000ꯗꯒꯤꯅ 60,000 ꯊꯣꯠꯁ ꯆꯪꯁꯤꯜꯂꯛꯏ ꯍꯥꯏ꯫ ꯑꯌꯥꯝꯕꯅ ꯐꯠꯇꯕ ꯉꯥꯛꯇꯅꯤ ꯍꯥꯏꯌꯦ꯫ ꯑꯁ, ꯃꯥꯅ ꯑꯩꯉꯣꯟꯗ ꯌꯦꯡꯉꯛꯏꯁꯦ, ꯃꯥꯅ ꯑꯩ ꯅꯨꯡꯁꯤꯔꯝꯃꯣꯏ, ꯑꯗꯒꯤ ꯁꯤꯒꯤ ꯗꯨꯀꯥꯟꯁꯤꯅ ꯌꯣꯜꯂꯤꯕ ꯄꯣꯠꯁꯦ ꯌꯥꯟꯁꯤꯜꯂꯝꯒꯅꯤ, ꯁꯤꯒꯨꯝꯕ ꯃꯌꯥꯝꯁꯤꯒ, ꯑꯗꯒꯤ ꯑꯐꯕꯁꯨ ꯈꯔ ꯌꯥꯎꯏ ꯍꯥꯏ꯫ ꯑꯗꯨꯅ ꯑꯐꯕ ꯀꯩꯅꯣꯒꯤ ꯑꯩꯒꯤ ꯊꯣꯠꯁꯤꯡꯗꯣ, ꯑꯗꯨꯅ ꯑꯩꯁꯦ ꯄꯨꯕꯤꯔꯒꯗꯤ ꯑꯐꯕ ꯃꯥꯏꯀꯩꯗ ꯆꯠꯂꯤ ꯍꯥꯏ꯫ ꯑꯗꯨꯅ ꯁꯝꯇꯥꯏꯝꯁ ꯑꯩꯈꯣꯏꯅ ꯁ꯭ꯋꯥꯏꯁꯤꯗꯩꯁꯤꯗ ꯏꯁꯩꯗ ꯑꯩꯅ ꯁꯨꯝ ꯊꯦꯡꯅꯖꯕ ꯈꯔ, ꯑꯩꯈꯣꯏꯒꯤ ꯉꯁꯤꯗꯤ ꯂꯥꯏ ꯑꯣꯏꯈ꯭ꯔꯕ, ꯍꯧꯖꯤꯛ ꯍꯧꯖꯤꯛ ꯑꯩꯈꯣꯏꯒꯤ ꯃꯤꯌꯥꯝꯒꯤ ꯊꯧꯒꯜ ꯇꯧꯕꯤꯔꯤꯕ ꯑꯣꯖꯥ ꯂꯥꯡꯄꯇꯤꯒꯤꯗꯤ ꯒꯨꯔꯨꯅꯤ, ꯒꯨꯔꯨꯗꯦꯕ, ꯑꯩꯈꯣꯏꯒꯤ ꯈꯥꯉꯦꯝꯕꯝ ꯒꯨꯂꯥꯄꯤ, ꯈꯥꯉꯦꯝꯕꯝ ꯒꯨꯂꯥꯄꯤꯒꯤ ꯃꯥꯒꯤ ꯏꯁꯩꯁꯦ, ꯃꯇꯝꯗꯨꯗꯩꯗ ꯅꯣꯠ ꯁꯪꯀꯤꯔꯇꯣꯟꯒꯤ ꯁ꯭ꯇꯥꯏꯜꯃꯛꯇꯤ ꯅꯠꯇꯅ, "ꯄꯪꯂꯒꯅꯣ ꯊꯃꯣꯏ, ꯍꯧꯈ꯭ꯔꯦ ꯃꯇꯝ", ꯁꯤ ꯌꯦꯡꯕꯤꯌꯣꯕ꯫ ꯃꯇꯝꯗꯨꯗ ꯑꯍꯟꯁꯤꯡꯗꯨꯅ ꯃꯣꯟ ꯁꯤꯛꯁꯥ ꯀꯥꯏ ꯍꯥꯏ꯫ ꯃꯣꯟ ꯁꯤꯛꯁꯥ ꯍꯥꯏꯁꯦ ꯑꯇꯩ ꯀꯩꯁꯨ ꯅꯠꯇꯦ, ꯑꯩꯒꯤ ꯃꯥꯏꯟꯁꯦ ꯁꯦꯡꯗꯣꯛꯄ, ꯑꯩꯒꯤ ꯄꯨꯟꯁꯤꯗ ꯍꯤꯡꯉꯤꯕꯁꯤꯒꯤ ꯃꯔꯝꯁꯤ ꯀꯔꯤꯅꯣ ꯀ ꯍꯥꯏꯕꯗꯨꯒꯤ ꯑꯗꯨꯃꯥꯏꯅꯀꯣ, ꯑꯩꯈꯣꯏꯒꯤ ꯃꯁꯤꯒꯤ ꯏꯁꯩꯁꯦ ꯇꯥꯔꯨꯔꯒ ꯃꯗꯨ ꯃꯌꯦꯛꯇꯨꯗ ꯃꯇꯝꯗꯨꯒꯤ ꯂꯥꯏꯔꯤꯛ ꯂꯥꯏꯁꯨ ꯐꯥꯎꯕ ꯃꯌꯦꯛ ꯍꯧꯖꯤꯛꯀꯤ PhD ꯐꯪꯕ, MA ꯐꯪꯕꯁꯤꯡꯁꯤꯒꯤ ꯀꯩꯅꯣ ꯅꯠꯇꯕ ꯑꯣꯖꯥꯁꯤꯡꯗꯨꯅꯒ ꯊꯝꯕꯤꯔꯝꯕ ꯃꯌꯦꯛꯇꯒ ꯌꯥꯎꯔꯤꯁꯦ, ꯃꯁꯤ ꯑꯉꯛꯄꯅꯦꯕ꯫ ꯃꯁꯤ ꯄꯨꯔꯥ ꯑꯆꯧꯕ ꯑꯩꯈꯣꯏꯒꯤ ꯃꯦꯖꯤꯛꯅꯤ꯫ ꯑꯗꯒꯤ ꯑꯩꯈꯣꯏꯒꯤ ꯅꯤꯅꯤꯒꯤ ꯆꯦꯡꯖꯦꯜ ꯄꯨꯗꯨꯅ ꯂꯥꯛꯂꯦ, ꯍꯧꯈꯤꯕ ꯈꯪꯍꯧꯗꯦ꯫ ꯃꯁꯤ ꯑꯩꯈꯣꯏꯒꯤ ꯈꯨꯃꯟꯊꯦꯝ ꯄ꯭ꯔꯀꯥꯁꯀꯤ ꯃꯌꯦꯛꯅꯤ, ꯌꯦꯟꯁꯦꯟꯕꯝ ꯕꯤꯂꯥꯁꯤꯅꯤꯅ ꯁꯛꯄꯤꯕꯅꯤ꯫ ꯑꯗꯨ ꯁꯤꯒꯨꯝꯕ ꯏꯁꯩꯒꯁꯤꯡꯁꯤꯅ ꯑꯩꯈꯣꯏꯗ ꯑꯩꯈꯣꯏꯒꯤ ꯀꯔꯤ ꯍꯥꯏꯇꯥꯔꯦ, ꯑꯩꯅ ꯍꯤꯡꯉꯤꯕ ꯄꯨꯟꯁꯤꯁꯤꯕꯨ ꯀꯔꯤꯅꯣ, ꯑꯩꯁꯤꯕꯨ ꯀꯗꯣꯝꯗ ꯆꯠꯂꯤꯕꯅꯣ ꯀ ꯍꯥꯏꯕꯀꯣ, ꯌꯥꯝ ꯇꯦꯟꯈ꯭ꯔꯕ ꯄꯨꯟꯁꯤꯅꯤ꯫ ꯅꯤꯅꯤꯒꯤ ꯆꯦꯡꯖꯦꯜ, ꯅꯨꯃꯤꯠ ꯅꯤꯅꯤ ꯈꯛꯀꯤ ꯑꯩꯅ ꯄꯨꯟꯁꯤꯒꯤ ꯀꯩꯅꯣꯁꯤꯗꯩꯁꯤꯗ ꯑꯩꯁꯦ ꯁꯤꯕ ꯅꯥꯏꯔꯔꯣꯏꯗꯕ ꯑꯃꯒꯨꯝꯅ ꯑꯩꯁꯦ ꯉꯁꯤꯗꯤ ꯍꯤꯡꯉꯤꯀꯣ ꯀ ꯍꯥꯏꯕꯒꯤ ꯄꯨꯀꯥ ꯀꯥꯎꯊꯣꯛꯎꯔꯒ ꯁꯤꯒꯤ ꯏꯁꯩꯁꯤꯅ ꯑꯩꯉꯣꯟꯗ ꯃꯥꯏꯟꯁꯤꯗꯩꯁꯤꯗ, "ꯑꯣ, ꯅꯪꯁꯤ ꯌꯥꯝ ꯇꯦꯟꯕ ꯄꯤꯔꯤꯌꯗ ꯑꯃꯈꯛꯀꯤ ꯅꯪ ꯄ꯭ꯔꯤꯊꯤꯕꯤꯁꯤꯗꯩꯁꯤꯗ ꯃꯥꯂꯦꯝꯁꯤꯗ ꯂꯥꯛꯄꯅꯤ"꯫ ꯑꯗꯨꯅ ꯁꯨꯃꯥꯏꯅꯒ ꯏꯕꯤꯔꯝꯃꯤꯕ ꯑꯩꯈꯣꯏꯒꯤ ꯈꯨꯃꯟꯊꯦꯝ ꯄ꯭ꯔꯀꯥꯁꯅꯒ ꯊꯝꯕꯤꯔꯝꯃꯤꯕ, ꯑꯗꯒꯤ ꯄꯨꯟꯁꯤ ꯏꯁꯩ ꯁꯛꯅ ꯁꯛꯅ ꯑꯩꯅ ꯐꯝꯂꯤ ꯇꯣꯔꯕꯥꯟꯁꯤꯗ ꯀ ꯍꯥꯏꯕ ꯑꯩꯈꯣꯏꯒꯤ ꯕꯤ ꯖꯌꯟꯇꯀꯨꯃꯥꯔ ꯁꯔꯃ ꯂꯩꯈꯤꯗ꯭ꯔꯕ ꯑꯪꯀꯥꯅ ꯏꯕꯤꯔꯝꯕ, ꯑꯗꯨꯒ ꯑꯔꯤꯕꯝ ꯇꯣꯝꯕꯤꯁꯅꯥ ꯁꯔꯃꯅ ꯁꯛꯄ ꯏꯁꯩꯁꯤꯡꯁꯤ ꯃꯨꯟꯅ ꯇꯥꯕꯤꯌꯣꯕ꯫ ꯑꯩ ꯌꯥꯝ ꯈꯪꯖꯕꯗꯤ ꯅꯠꯆꯗꯦꯀꯣ, ꯃꯌꯥꯝ ꯉꯥꯛꯄꯤꯒꯅꯤ꯫ ꯑꯗꯣ ꯁꯤꯒꯤ ꯏꯁꯩꯁꯤꯡꯁꯤꯗ ꯌꯥꯎꯔꯤꯕ ꯄꯨꯟꯁꯤꯁꯤꯒꯤ ꯑꯩꯈꯣꯏꯅ ꯀꯔꯤꯒꯤꯗꯃꯛꯇ ꯃꯥꯂꯦꯝꯁꯤꯗ ꯑꯩꯈꯣꯏꯅ ꯄꯨꯟꯁꯤꯁꯤꯒ ꯑꯩꯒ ꯀꯔꯤ ꯃꯔꯤ ꯂꯩꯅꯒꯦ, ꯑꯩꯒꯤ ꯗ꯭ꯌꯨꯇꯤꯁꯤ ꯃꯥꯂꯦꯝꯁꯤꯗ ꯀꯔꯤꯅꯣ ꯀꯥꯏꯕꯁꯦ, ꯑꯗꯒꯤ ꯌꯥꯝꯅ ꯅꯧꯔꯤꯕ ꯀꯩꯅꯣꯁꯤꯡꯒꯤ ꯃꯔꯛꯇꯒꯤ ꯑꯩꯈꯣꯏꯒꯤ ꯃꯅꯦꯝ ꯑꯃꯅ ꯃꯃꯧ ꯑꯃꯗ "ꯂꯥꯛꯑꯣ, ꯂꯥꯛꯑꯣ, ꯐꯝꯂꯣ, ꯂꯥꯛꯑꯣ" ꯇꯧꯕ ꯏꯁꯩ ꯑꯃ ꯂꯩꯕꯅꯦꯕꯀꯣ, ꯆꯟꯗ꯭ꯔ ꯁꯈꯤꯒ ꯄꯨꯁꯄꯔꯥꯅꯤꯒꯅ ꯁꯛꯃꯤꯟꯅꯕ꯫ ꯋꯥꯔꯤ ꯂꯤꯒꯦ ꯃꯨꯟꯅ ꯇꯥꯎ꯫ ꯑꯗꯨꯅ ꯑꯩꯈꯣꯏꯒꯤ ꯃꯥꯡꯈꯤꯒꯗꯧꯔꯤꯕ ꯃꯧ ꯑꯃꯗ ꯃꯅꯦꯝꯕꯣꯛ ꯑꯃꯅ ꯅꯪꯒꯤ ꯁꯇꯤ ꯑꯣꯏꯕꯤꯒꯤ ꯅꯠꯇ꯭ꯔ ꯌꯨꯝꯁꯤꯒꯤ ꯅꯪꯅ ꯂꯛꯁꯃꯤꯒꯤ ꯒꯨꯟꯗꯣ ꯀꯝꯗꯧꯅ ꯀꯔꯤ ꯇꯧꯒꯗꯒꯦ ꯀꯥꯏꯁꯦ, ꯃꯧ ꯑꯣꯏꯔꯛꯏꯕ ꯅꯨꯄꯤ ꯃꯆꯥ ꯑꯃꯗ, ꯃꯧ ꯅꯍꯥ ꯑꯃꯗ ꯇꯝꯕꯤꯅꯕꯒꯤ ꯏꯁꯩ ꯑꯃꯅꯦꯕ꯫ ꯑꯗꯨꯅ ꯃꯁꯤꯁꯨ ꯑꯩꯈꯣꯏꯒꯤ ꯌꯥꯝꯅ ꯀꯔꯤ ꯍꯥꯏꯇꯥꯔꯦ, ꯄꯨꯟꯁꯤꯁꯤꯗ ꯌꯥꯝꯅ ꯀꯩꯅꯣ ꯇꯧꯕ꯫ ꯑꯗꯨꯒ ꯀꯩꯅꯣꯒꯤꯗꯤ ꯌꯥꯝꯅ ꯃꯈꯜ ꯃꯊꯦꯜ ꯂꯩꯈ꯭ꯔꯦ꯫ ꯑꯩꯈꯣꯏꯒꯤ ꯊꯃꯣꯏꯗ ꯑꯩꯈꯣꯏ ꯇꯛ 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 ꯄꯥꯟꯕ, ꯊꯃꯣꯏ ꯏꯊꯛ ꯐꯥꯎꯍꯟꯕ ꯍꯥꯏꯕ ꯇꯥꯏ꯫ ꯃꯁꯤꯒꯤ ꯅꯨꯡꯁꯤ ꯅꯨꯡꯉꯣꯜꯒꯤ ꯑꯅ ꯑꯌꯥꯝꯕ ꯂꯣꯏꯅ ꯇꯧꯏ꯫ ꯂꯩꯔꯥꯡ ꯈꯣꯏꯃꯨꯗ ꯃꯇꯝꯗꯨꯒꯤ ꯑꯍꯜ ꯂꯃꯟꯁꯤꯡꯅ ꯁꯩꯊꯥꯕꯤꯔꯝꯃꯤ꯫ ꯑꯗꯨꯒ ꯑꯩꯈꯣꯏꯒꯤ ꯑꯩꯅ ꯌꯥꯝꯅ ꯄꯥꯝꯖꯕ ꯏꯁꯩ ꯑꯃ, ꯅꯪꯒꯤ ꯅꯥꯄꯜꯒꯤ ꯊꯧꯔꯕ ꯇꯤꯡꯈꯪꯅ, ꯁꯤꯒꯤ ꯊꯥꯡꯖꯝ ꯀꯣꯔꯥꯒꯤ ꯃꯌꯦꯛ, ꯄꯍꯥꯔꯤꯅ, ꯀꯔꯤꯒꯤ ꯑꯃꯨꯛ ꯁꯣꯛꯂꯔꯤ? ꯑꯩ ꯍꯨ ꯇꯩꯔꯕ ꯅꯈꯨꯠꯇꯨꯅ ꯑꯩꯒꯤ ꯊꯃꯣꯏꯁꯤꯗꯩꯁꯤꯗ꯫ ꯑꯗꯨꯒ ꯅꯪꯅ ꯀꯔꯤꯒꯤꯅꯣ ꯑꯩꯒꯤ ꯊꯣꯡꯖꯤꯟꯗ ꯉꯁꯤ ꯂꯦꯞꯂꯔꯤꯕ? ꯑꯩꯗꯤ ꯅꯤꯕ ꯇꯣꯛꯂꯕ ꯆꯠꯅꯤꯕ ꯑꯩꯉꯣꯟꯗ ꯀꯥꯏꯕ꯫ ꯂꯣꯏꯔꯦ, ꯁꯤꯒꯤ ꯃꯌꯦꯛꯁꯤꯗꯤ ꯑꯉꯛꯄꯅꯦꯕꯀꯣ꯫ ꯑꯗꯨꯅ ꯁꯤꯒꯨꯝꯕ, ꯑꯗꯒꯤ ꯀꯩꯅꯣꯅ, ꯑꯩꯈꯣꯏꯒꯤ ꯑꯔꯥꯝꯕꯝ ꯖꯃꯨꯅꯥꯅ ꯁꯛꯄꯤꯈꯤꯕ, "ꯄꯣꯂꯥꯡꯊꯥꯒꯤ ꯁꯥꯔꯕ ꯅꯨꯡꯁꯥꯗꯣ" ꯀꯥꯏꯅ ꯁꯛꯄꯁꯦ, ꯃꯁꯤ ꯑꯉꯛꯄꯅꯦꯕ꯫ ꯑꯩꯈꯣꯏꯁꯨ ꯄꯥꯈꯪ ꯑꯣꯏꯖꯔꯛꯄꯅꯤꯅ ꯈꯪꯉꯦꯕꯀꯣ, ꯑꯩꯅ ꯅꯨꯡꯁꯤꯖꯕ, ꯑꯩꯅ ꯄꯥꯝꯖꯕ ꯀꯩꯅꯣꯝ ꯑꯣꯏꯔꯒꯗꯤ ꯄꯣꯂꯥꯡꯊꯥꯒꯤ ꯅꯨꯡꯁꯥ ꯆꯪ ꯄꯣꯟꯇꯦꯕ꯫ ꯑꯗꯨꯗꯗꯤ ꯃꯥꯒ ꯋꯥꯔꯤꯒ ꯁꯥꯖꯔꯒ, ꯑꯗꯒꯤ ꯀꯩꯅꯣꯒ ꯇꯧꯖꯔꯒ, ꯃꯦꯡꯂꯕ ꯁꯔꯠꯀꯤ ꯑꯩꯈꯣꯏꯒꯤ ꯃꯦꯔꯥꯒꯤ ꯊꯥꯕꯜ ꯑꯗꯨꯃꯥꯏꯅ ꯑꯩꯗꯤ ꯂꯧꯖꯔꯤꯅꯦ꯫ ꯃꯌꯥꯝꯅꯁꯨ ꯑꯗꯨꯝ ꯃꯁꯤ ꯐꯥꯎꯕꯤꯔꯝꯒꯅꯦꯕ꯫ ꯑꯗꯨꯅ ꯁꯤꯒꯨꯝꯕ ꯏꯁꯩꯁꯤꯅꯒ ꯄꯤꯕ, ꯑꯗꯒꯤ ꯗꯨꯋꯦꯠ, ꯍꯧꯖꯤꯛꯀꯥꯟꯁꯤ ꯗꯨꯋꯦꯠꯁꯨ ꯈꯤꯇꯪ ꯃꯌꯦꯛ, ꯉꯁꯤꯒꯤ ꯇꯥꯟꯖꯥꯁꯤ ꯂꯧꯖꯔꯒ ꯏꯁꯩ ꯃꯌꯦꯛ ꯏꯕꯤꯔꯤꯕꯁꯤꯡꯗꯅꯦ, ꯗꯨꯋꯦꯠ ꯐꯖ ꯐꯖꯕ ꯈꯤꯇ ꯑꯩꯈꯣꯏꯗ ꯁꯕꯃꯤꯠ ꯇꯧꯕꯤꯔꯛꯑꯣ꯫ ꯗꯨꯋꯦꯠꯁꯦ, ꯅꯨꯄꯥ ꯅꯨꯄꯤ ꯁꯛꯃꯤꯟꯅꯕꯁꯦ, ꯃꯁꯤ ꯇꯥꯡꯉꯦ꯫ ꯃꯇꯝ ꯑꯃꯗ ꯑꯩꯈꯣꯏ ꯌꯥꯝ ꯇꯥꯔꯝꯃꯦꯕ꯫ ꯑꯗꯣ ꯍꯧꯖꯤꯛꯁꯦ ꯗꯨꯋꯦꯠꯀꯤ ꯏꯁꯩꯁꯦ ꯌꯥꯝ ꯂꯤꯛꯑꯦ ꯑꯩꯈꯣꯏꯗ ꯂꯥꯛꯄꯁꯦ꯫ ꯑꯗꯨ ꯈꯤꯇꯪ ꯁꯕꯃꯤꯠ ꯇꯧꯕꯤꯔꯛꯑꯣ꯫ ꯏꯁꯩ 10 ꯁꯕꯃꯤꯠ ꯇꯧꯕꯗ ꯑꯃꯈꯛꯇꯪꯗꯤ ꯗꯨꯋꯦꯠ ꯌꯥꯎꯍꯟꯕꯤꯔꯛꯑꯣ꯫ ꯃꯒꯨꯟ ꯂꯩꯕ ꯗꯨꯋꯦꯠ ꯑꯩꯈꯣꯏ ꯁꯣꯏꯗꯅ ꯔꯦꯀꯣꯔꯠ ꯇꯧꯅꯕ ꯍꯣꯠꯅꯖꯩ꯫ ꯗꯨꯋꯦꯠꯇꯒ ꯌꯥꯝ ꯐꯖꯕꯁꯦ ꯑꯩꯈꯣꯏꯒꯤ ꯑꯍꯩꯕꯝ ꯁ꯭ꯌꯥꯝꯒ ꯑꯗꯒꯤ ꯑꯔꯥꯝꯕꯝ ꯖꯃꯨꯅꯥꯒ ꯁꯛꯄ "ꯀꯔꯤꯒꯤ ꯁꯥꯎꯈꯤꯕꯅꯣ ꯑꯗꯨꯉꯩ ꯃꯦꯔꯥꯒꯤ ꯊꯥꯕꯜꯗ"꯫ ꯁꯤꯒꯤ ꯏꯁꯩꯁꯤꯁꯨꯀꯣ ꯑꯉꯛꯄꯅꯦꯕ꯫ ꯑꯗ ꯑꯩꯈꯣꯏꯒꯤ ꯑꯔꯥꯝꯕꯝ ꯖꯃꯨꯅꯥꯅꯒ ꯈꯨꯝꯃꯛꯄ ꯁꯤꯗꯩꯁꯤꯗ ꯑꯩꯈꯣꯏꯒꯤ ꯌꯥꯝ ꯂꯩꯈ꯭ꯔꯦ꯫ ꯑꯗꯒꯤ ꯑꯃꯨꯛ ꯃꯇꯝꯗꯨꯗꯩꯗ ꯒ꯭ꯔꯨꯞ ꯔꯥꯒꯒꯤ ꯀꯩꯅꯣꯅꯤ, ꯑꯗꯨꯗ ꯑꯩꯈꯣꯏꯒꯤ ꯈꯨꯟ ꯖꯣꯏꯀꯨꯃꯥꯔꯅ ꯂꯤꯗ ꯀꯩꯅꯣꯗꯨ ꯁꯛꯄꯤꯈꯤ꯫ ꯑꯗꯨꯕꯨ ꯃꯁꯤ ꯒ꯭ꯔꯨꯞ ꯔꯥꯒꯗ ꯀ꯭ꯔꯦꯗꯤꯠ ꯑꯗꯨꯃꯛ ꯂꯩ꯫ "ꯂꯨꯞꯂꯁꯤꯅꯦ ꯏꯄꯥꯛꯁꯤꯗ" ꯍꯥꯏꯗꯅ, ꯅꯨꯡꯁꯤ ꯂꯥꯏꯖ ꯏꯔꯣꯟꯅꯨꯡꯗ ꯇꯣꯔꯕꯥꯟ ꯂꯥꯛꯂꯛꯂꯦ, ꯄꯣꯏꯔꯩ ꯇꯥꯡꯂꯛꯂꯦ ꯀꯥꯏ ꯍꯥꯏꯕꯀꯣ꯫ ꯑꯗꯣ ꯁꯤꯒꯨꯝꯕ ꯏꯁꯩꯁꯤꯅ ꯑꯣꯟꯊꯣꯛꯅ ꯑꯩꯈꯣꯏꯒꯤ ꯊꯃꯣꯏꯁꯤꯗ ꯑꯩꯈꯣꯏꯒꯤ ꯍꯥꯏꯔꯤꯁꯤꯗꯤ ꯃꯤꯑꯣꯏꯕ ꯑꯃꯒꯤ ꯑꯩꯒꯤ ꯏꯁꯥ ꯃꯅꯨꯡꯗ ꯌꯥꯎꯔꯤꯕ ꯄꯣꯠ ꯃꯌꯥꯝꯗꯣ ꯌꯥꯀꯥꯏꯍꯜꯂꯛꯄ꯫ ꯏꯁꯩ ꯑꯁꯤ ꯇꯁꯦꯡꯅ ꯃꯌꯥꯝꯅꯁꯨ ꯈꯪꯕꯤꯔꯤꯗꯨꯅꯤ, ꯏꯁꯩ ꯁꯛꯇ꯭ꯔꯕ, ꯏꯁꯩ ꯉꯪꯗ꯭ꯔꯕ, ꯑꯗꯒꯤ ꯏꯁꯩꯁꯤ ꯀꯩꯅꯣ ꯇꯥꯗ꯭ꯔꯕ ꯃꯤꯑꯣꯏꯗꯨꯗꯤ ꯀꯩꯅꯣꯅꯤ, ꯀꯝꯄ꯭ꯂꯤꯠ ꯑꯣꯏꯗꯦ ꯀꯥꯏꯅꯒꯁꯨ ꯍꯥꯏꯅꯔꯤꯁꯦ꯫ ꯑꯗꯣ ꯑꯩ ꯉꯁꯥꯏꯗꯒꯤ ꯉꯥꯡꯖꯔꯤꯁꯦ, ꯑꯣꯜ ꯏꯟꯗꯤꯌꯥ ꯔꯦꯗꯤꯑꯣꯒꯤꯅꯦ, 1963ꯒꯤ ꯑꯣꯒꯁꯀꯤ ꯇꯥꯔꯤꯛ 15ꯗ ꯑꯀꯥꯁꯕꯥꯅꯤ ꯏꯝꯐꯥꯜꯁꯦ ꯂꯤꯡꯈꯠꯈꯤꯕꯅꯤ꯫ ꯃꯇꯝꯗꯨꯗꯩꯗ ꯑꯩ ꯑꯃꯨꯛꯇꯪ ꯑꯩ ꯁꯛ ꯇꯥꯛꯆꯒꯦ꯫ ꯑꯩꯅꯗꯤ ꯏꯆꯦꯝꯃ ꯀꯧꯖꯩ, ꯏꯆꯦꯝꯃ ꯑꯌꯨꯡ ꯔꯩꯈꯥꯟ꯫ ꯏꯆꯦꯝꯃ ꯑꯃꯨꯛꯇꯪ ꯀꯥꯏꯟꯂꯤ ꯑꯃꯨꯛꯇꯪ ꯑꯩ ꯁꯛ ꯇꯥꯛꯆꯒꯦ꯫ ꯏꯆꯦꯝꯃꯁꯦ ꯔꯦꯗꯤꯑꯣꯒꯤ ꯏꯍꯥꯟ ꯍꯥꯟꯕ ꯑꯦꯅꯥꯎꯟꯁꯔꯅꯤ꯫ ꯑꯧ꯫ ꯏꯆꯦꯝꯃ ꯂꯦꯡꯁꯤꯟꯕꯤꯔꯣ꯫ Thank you, ꯊꯥꯒꯠꯆꯔꯤ꯫ ꯑꯩꯈꯣꯏꯒꯤ ꯏꯆꯦꯝꯃ ꯌꯦꯡꯈꯣꯝ ꯖꯨꯒꯦꯁꯣꯔꯤꯅ ꯃꯅꯤꯄꯨꯔꯤꯒꯤ ꯏꯍꯥꯟ ꯍꯥꯟꯕ ꯑꯦꯅꯥꯎꯟꯁꯔ, ꯑꯗꯨꯒ ꯑꯩꯈꯣꯏꯒꯤ ꯃꯥꯡꯗ ꯂꯦꯡꯁꯤꯟꯕꯤꯔꯤꯕ ꯏꯆꯦꯝꯃ ꯁ꯭ꯔꯤꯃꯇꯤ ꯑꯌꯨꯡ ꯔꯥꯏꯈꯥꯟ, ꯇꯥꯡꯈꯨꯜ ꯂꯣꯟꯒꯤ 1963ꯗ ꯇꯥꯕꯤꯔꯤꯕꯁꯤ ꯑꯀꯥꯁꯕꯥꯅꯤ ꯏꯝꯐꯥꯜꯅꯦꯅ ꯍꯥꯏꯕꯤꯈꯤꯕ ꯑꯩꯈꯣꯏꯒꯤ ꯁ꯭ꯇꯥꯐꯇꯨ ꯎꯕꯤꯔꯦ, ꯉꯁꯥꯏ ꯎꯖꯔꯦ꯫ ꯑꯗ ꯏꯆꯦꯝꯃ ꯌꯥꯝꯅ ꯍꯛꯆꯥꯡꯁꯨ ꯀꯟꯅ ꯉꯁꯤ ꯂꯦꯡꯕꯤꯔꯛꯄ ꯌꯥꯝ ꯅꯨꯡꯉꯥꯏꯖꯩ꯫ ꯑꯗꯒꯤ ꯉꯁꯤ ꯗꯥꯏꯁꯇ ꯂꯦꯡꯁꯤꯟꯕꯤꯔꯤꯕ ꯏꯆꯦꯝꯃ ꯌꯥꯡꯅꯨ ꯒꯣꯜꯃꯩ ꯂꯣꯏꯔꯦ꯫ ꯃꯇꯝꯗꯨꯗꯩꯗꯤ ꯑꯩꯈꯣꯏꯅ ꯏꯆꯦꯝꯃꯒꯤ ꯀꯩꯅꯣ, ꯅꯨꯡꯁꯤꯗꯔꯥ ꯌꯦꯡꯉꯨ ꯎꯆꯥꯒꯤ ꯃꯩꯔꯥꯁꯦ ꯏꯆꯦꯝꯃ ꯑꯁ ꯂꯣꯏꯔꯦ꯫ ꯁꯔꯠ ꯑꯔꯥꯝꯕꯝꯒꯤ ꯃꯌꯦꯛꯇꯨꯒ ꯏꯆꯦꯝꯃꯒꯤ ꯄ꯭ꯔꯖꯦꯟꯇꯦꯁꯟꯗꯨꯒ ꯁꯤꯗꯤ ꯑꯉꯛꯄꯅꯦ꯫ ꯑꯉꯛꯄ ꯀꯩꯅꯣꯅꯦ꯫ ꯑꯗꯨꯅ ꯁ꯭ꯋꯥꯏꯁꯤꯗꯩꯁꯤꯗꯅꯦ ꯑꯩꯈꯣꯏꯒꯤ ꯏꯟꯇꯤꯒ꯭ꯔꯤꯇꯤꯒꯤ ꯄꯣꯠ ꯈꯔꯁꯨ ꯁꯤꯗꯩꯁꯤꯗ ꯌꯥꯎꯏ꯫ ꯏꯆꯦꯝꯃꯒꯤ ꯈꯣꯟꯖꯦꯜꯗꯨꯅꯦ, ꯑꯗꯒꯤ ꯃꯌꯦꯛꯇꯨꯅꯦ, ꯑꯩꯈꯣꯏꯒꯤ ꯃꯅꯤꯄꯨꯔꯗ ꯑꯩꯈꯣꯏꯅ ꯆꯨꯝꯅꯒꯤ ꯄꯥꯈꯪ ꯂꯩꯁꯥꯕꯤꯒꯤ ꯂꯩꯔꯥꯡ ꯈꯣꯏꯃꯨꯒꯤ ꯁꯤ ꯅꯠꯇꯕ ꯏꯟꯇꯤꯒ꯭ꯔꯤꯇꯤꯒꯤꯗꯁꯨ ꯈꯤꯇꯪ ꯈꯨꯠ ꯊꯥꯕꯤꯌꯨ꯫ ꯑꯩꯅ ꯍꯥꯏꯖꯔꯤꯁꯤ, ꯁꯤ ꯍꯥꯏ ꯍꯥꯏꯗꯅ ꯏꯟꯇꯤꯒ꯭ꯔꯤꯇꯤ ꯉꯥꯛꯇ ꯏꯕꯤꯌꯨ ꯍꯥꯏꯖꯕ ꯅꯠꯇꯦꯀꯣ꯫ ꯈꯤꯇꯪ ꯃꯔꯛ ꯃꯔꯛ ꯊꯦꯠꯄꯁꯤꯅꯅꯦ, ꯏꯆꯦꯝꯃꯒꯤ ꯁꯤꯒꯤ ꯏꯁꯩꯁꯦ, ꯁꯔꯠ ꯑꯔꯥꯝꯕꯝꯒꯤ ꯏꯁꯩꯁꯦ, ꯁꯤꯅ ꯄꯤꯕ ꯀꯩꯅꯣꯁꯤ, ꯊꯃꯣꯏꯗ ꯄꯤꯕꯁꯤ ꯖꯥꯠ ꯑꯃꯅꯦꯕ꯫ ꯑꯗꯒꯤ ꯑꯅꯧꯕꯗ ꯍꯥꯏꯔꯒ ꯎꯈ꯭ꯔꯨꯜꯗ ꯑꯩꯒꯤ ꯊꯋꯥꯏ ꯂꯩꯍꯧꯔꯦꯁꯦ, ꯍꯟꯖꯟ ꯍꯟꯖꯟꯅ ꯇꯥꯔꯁꯨ ꯍꯟꯖꯟ ꯍꯟꯖꯟꯅ ꯅꯨꯡꯉꯥꯏꯅꯦꯕ꯫ ꯗꯁꯦꯟꯗ꯭ꯔ ꯑꯣꯏꯅꯥꯝꯒꯤ ꯃꯌꯦꯛꯅꯤ꯫ ꯑꯗꯨꯅ ꯃꯁꯤꯅ ꯑꯩꯈꯣꯏꯒꯤ ꯏꯟꯇꯤꯒ꯭ꯔꯦꯁꯟꯗ, ꯏꯟꯇꯤꯒ꯭ꯔꯦꯁꯟꯁꯦ ꯑꯇꯩ ꯀꯩꯁꯨ ꯅꯠꯇꯦ, ꯄꯤꯛꯈ꯭ꯔꯕ ꯃꯅꯤꯄꯨꯔꯁꯤꯗꯩꯁꯤꯗ ꯑꯩꯈꯣꯏ ꯂꯩꯃꯤꯟꯅꯔꯤꯕ ꯃꯌꯥꯝꯁꯦ ꯅꯨꯡꯁꯤꯅ ꯂꯩꯃꯤꯟꯅꯅꯕꯒꯤ ꯍꯥꯏꯔꯤꯕ ꯏꯁꯩꯁꯤꯡꯁꯤꯒꯤ ꯀꯩꯅꯣꯁꯦ, ꯏꯝꯄꯦꯛꯁꯦ ꯌꯥꯝ ꯀꯜꯂꯦꯕ꯫ ꯑꯗꯨꯅ ꯃꯁꯤ ꯎꯈ꯭ꯔꯨꯜꯗꯁꯨ ꯑꯗꯨꯝ ꯄꯥꯝꯒꯅꯤ, ꯎꯈ꯭ꯔꯨꯜꯒꯤ ꯀꯩꯅꯣꯁꯤꯡꯁꯤꯅ, ꯄꯥꯈꯪ ꯂꯩꯁꯥꯕꯤꯁꯤꯡꯁꯤꯅ ꯁꯛꯏꯅꯤ ꯀꯩꯅꯣ ꯁꯤꯒꯤꯁꯦ꯫ ꯑꯗꯒꯤ ꯇꯝꯄꯥꯛꯇꯁꯨ ꯑꯗꯨꯝ ꯄꯥꯝꯃꯤꯁꯤꯅꯦ꯫ ꯑꯗꯨꯅ ꯃꯁꯤꯒꯤ ꯏꯁꯩꯁꯤꯒꯤ ꯃꯌꯦꯛꯇ ꯅꯠꯇꯅ ꯏꯁꯩꯁꯤꯒꯤ ꯀꯩꯅꯣꯁꯦ ꯉꯁꯤꯗꯤ ꯌꯥꯝꯅ ꯀꯩꯅꯣ ꯑꯣꯏꯕ ꯄꯣꯠ ꯑꯃ ꯑꯣꯏꯔꯦ꯫ ꯑꯗꯨꯅ ꯁꯤꯒꯨꯝꯕ ꯏꯟꯇꯤꯒ꯭ꯔꯤꯇꯤꯒꯤ ꯃꯇꯥꯡꯗꯁꯨ ꯈꯤꯇꯪ ꯃꯌꯥꯝꯗ ꯑꯩꯅ ꯉꯁꯤꯒꯤ ꯀꯩꯅꯣ ꯃꯌꯥꯝ ꯑꯃꯨꯛꯇꯗ ꯁꯨꯃꯥꯏꯅ ꯁꯩꯔꯦꯡꯗꯣ ꯃꯌꯥꯝ ꯑꯃ ꯄꯨꯟꯕꯒꯤ ꯀꯩꯅꯣꯁꯦ, ꯒꯦꯗꯔꯤꯡꯁꯤꯗꯤ ꯌꯥꯝ ꯇꯥꯡꯕꯅꯤꯅ ꯑꯩꯅ ꯃꯁꯤꯒꯤ ꯈꯨꯗꯣꯡꯆꯥꯕꯁꯤ ꯂꯧꯖꯕꯅꯤ꯫ ꯑꯗꯨꯒ ꯑꯇꯩ ꯉꯥꯡꯕꯤꯒꯗꯕꯁꯨ ꯃꯌꯥꯝ ꯂꯩꯕꯅꯤꯅ ꯑꯩꯅ ꯌꯥꯝ ꯈꯪꯕꯁꯨ ꯅꯠꯆꯗꯦ꯫ ꯑꯩꯒꯤ ꯊꯃꯣꯏꯗ ꯐꯥꯎ ꯈꯤꯇꯪ ꯊꯝꯖꯅꯕꯒꯤ ꯇꯥꯟꯖꯥ ꯑꯃꯈꯛ ꯁꯥꯔꯅ ꯉꯁꯤ ꯄꯤꯕꯤꯕ ꯌꯥꯝꯅ ꯅꯨꯡꯉꯥꯏꯖꯩ꯫ ꯍꯦꯟꯅ ꯍꯦꯟꯅ ꯆꯥꯎꯈꯠꯄ ꯀꯩꯅꯣ ꯑꯃ ꯑꯣꯏꯕꯤꯌꯨ꯫ ꯑꯩꯈꯣꯏꯁꯨ ꯑꯀꯥꯁꯕꯥꯅꯤ ꯏꯝꯐꯥꯜ ꯁꯥꯔꯒ ꯑꯗꯨꯃꯛ ꯑꯩꯈꯣꯏꯒꯤ ꯆꯠꯃꯤꯟꯅꯕ ꯉꯝꯅꯅꯕ ꯍꯦꯛꯇ ꯆꯠꯃꯤꯟꯅꯖꯒꯅꯤ꯫ ꯑꯗꯨꯒ ꯉꯁꯥꯏ ꯑꯩꯈꯣꯏꯒꯤ ꯚꯥꯏꯁ ꯄ꯭ꯔꯁꯤꯗꯦꯟꯠ, ꯑꯩꯈꯣꯏꯒꯤ ꯑꯣꯖꯥ ꯖꯤꯕꯟ ꯃꯣꯏꯔꯥꯡꯊꯦꯝꯅ ꯇꯥꯛꯄꯤꯔꯝꯕ ꯁꯥꯔꯒꯤ ꯑꯦꯅꯤ ꯑꯩꯈꯣꯏꯒꯤ ꯄꯕ꯭ꯂꯤꯀꯦꯁꯟꯁ ꯑꯣꯔ ꯋꯥꯠꯑꯦꯚꯔ ꯂꯩꯕꯁꯤꯡꯗꯣ ꯑꯩꯈꯣꯏ ꯔꯦꯗꯤꯑꯣꯗ ꯁꯕꯃꯤꯠ ꯇꯧꯕꯤꯔꯛꯑꯣ꯫ ꯑꯗꯨꯒ ꯑꯩꯈꯣꯏꯅ ꯗꯔꯀꯥꯔ ꯂꯩꯔꯒꯗꯤ ꯂꯩꯕ, ꯗꯔꯀꯥꯔ ꯂꯩꯔꯒꯁꯨ ꯑꯩꯈꯣꯏ ꯑꯗꯨꯝ ꯂꯩꯖꯒꯦ꯫ ꯑꯗꯨꯒ ꯔꯦꯗꯤꯑꯣꯒꯤ ꯂꯥꯏꯕ꯭ꯔꯦꯔꯤꯗ ꯁꯤ ꯍꯥꯏ ꯍꯥꯏꯅ ꯑꯩꯈꯣꯏꯒꯤ ꯂꯦꯡꯁꯤꯟꯕꯤꯔꯤꯕ ꯄꯨꯝꯅꯃꯛꯄꯨ ꯑꯃꯨꯛꯀ ꯍꯟꯅ ꯊꯥꯒꯠꯆꯔꯤ꯫ Thank you very much. ꯊꯥꯒꯠꯆꯔꯤ꯫ ꯉꯁꯤꯒꯤ ꯒꯦꯁ ꯑꯣꯐ ꯑꯣꯅꯔꯒꯤ ꯃꯇꯥꯡꯗ ꯂꯦꯡꯁꯤꯟꯕꯤꯔꯤꯕ ꯑꯩꯈꯣꯏꯒꯤ ꯇꯥꯃꯣ ꯍꯩꯀ꯭ꯔꯨꯖꯝ ꯗꯦꯕꯦꯟꯗ꯭ꯔ, ꯄ꯭ꯔꯣꯒ꯭ꯔꯥꯝ ꯑꯦꯛꯖꯤꯀ꯭ꯌꯨꯇꯤꯚ ꯀꯣꯑꯣꯔꯗꯤꯅꯦꯇꯔ, ꯔꯦꯗꯤꯑꯣ ꯕꯣꯔꯗ, ꯑꯃꯨꯛ ꯍꯟꯅ ꯊꯥꯒꯠꯆꯔꯤ꯫ ꯇꯥꯃꯣꯅ ꯏꯁꯩꯒꯤ ꯃꯔꯝꯗ ꯃꯌꯦꯛ ꯆꯨꯝꯕ ꯋꯥꯐꯝ ꯀꯌꯥ ꯑꯃ ꯊꯝꯕꯤꯔꯝꯃꯤ꯫ ꯏꯁꯩꯒꯤ ꯃꯇꯥꯡꯗꯗꯤ ꯉꯁꯤ ꯂꯦꯡꯕꯤꯔꯛꯂꯤꯕ ꯈ꯭ꯋꯥꯏ ꯄꯨꯝꯅꯃꯛꯅ ꯍꯦꯟꯅ ꯈꯪꯕꯤꯔꯝꯒꯅꯤ꯫ ꯉꯁꯤꯒꯤ ꯏꯁꯩ ꯁꯛꯄꯤꯔꯤꯕ, ꯏꯁꯩ ꯁꯩꯔꯦꯡꯕ ꯑꯃꯗꯤ ꯁꯩꯕꯥꯟꯕ ꯃꯤꯑꯣꯏꯁꯤꯡꯁꯤꯅ ꯇꯥꯔꯤꯕ ꯃꯤꯑꯣꯏꯗꯨꯒꯤ ꯊꯃꯣꯏꯗ ꯌꯧꯍꯟꯕ ꯉꯝꯕ, ꯀꯞꯅꯤꯡꯕ, ꯅꯨꯡꯉꯥꯏꯕ, ꯑꯋꯥꯕ, ꯑꯌꯨꯛꯀꯤ ꯑꯉꯟꯕ ꯃꯇꯝꯗ ꯑꯩꯈꯣꯏꯒꯤ ꯌꯥꯀꯥꯏꯔꯣꯜ ꯁꯛꯇꯣꯛꯑꯒ ꯂꯩꯕꯥꯛ ꯅꯤꯡꯕ ꯏꯁꯩ ꯇꯥꯕ, ꯂꯥꯏꯁꯣꯟ ꯏꯁꯩ ꯇꯥꯕ ꯍꯥꯏꯕꯁꯤꯗ ꯑꯩꯈꯣꯏꯒꯤ ꯄꯨꯛꯅꯤꯡꯁꯦ ꯃꯈꯜ ꯃꯈꯜ ꯑꯣꯟꯕ ꯉꯝꯍꯟꯕꯁꯦ, ꯉꯁꯤꯒꯤ ꯁꯩꯔꯦꯡꯕ, ꯁꯩꯕꯥꯟꯕ ꯑꯃꯗꯤ ꯇꯥꯕꯤꯔꯤꯕ ꯄꯨꯝꯅꯃꯛꯁꯦ ꯑꯃꯒ ꯑꯃꯒ ꯃꯔꯤ ꯂꯩ ꯍꯥꯏꯕ ꯋꯥꯐꯝꯁꯦ ꯊꯝꯖꯒꯦ꯫ ꯑꯗꯨꯒ ꯉꯁꯤꯒꯤ ꯊꯧꯔꯝ ꯑꯁꯤꯒꯤ ꯃꯈꯥ ꯆꯠꯊꯖꯔꯛꯄ ꯑꯣꯏꯅ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯕꯗ ꯄꯨꯖꯔꯕ ꯃꯤꯡ ꯑꯣꯏꯅ ꯄꯟꯖꯔꯕ ꯗꯣꯛꯇꯔ ꯅꯥꯎꯔꯦꯝ ꯔꯥꯃꯦꯁꯣꯔ, Senior Medical Officer, Health and Services, ꯉꯁꯤꯒꯤ ꯊꯧꯔꯝ ꯑꯁꯤꯒ ꯃꯔꯤ ꯂꯩꯅꯕ ꯋꯥꯐꯝ ꯈꯔ ꯊꯝꯕꯤꯅꯕ꯫ ꯃꯛꯇꯗ ꯑꯩꯈꯣꯏꯒꯤ ꯑꯣꯖꯥ ꯗꯦꯕꯦꯟꯗ꯭ꯔꯕꯨ ꯑꯩꯅ ꯏꯀꯥꯏ ꯈꯨꯝꯅꯕ ꯎꯠꯆꯔꯤ꯫ ꯑꯗꯨꯒ ꯉꯁꯤꯒꯤ ꯑꯩꯈꯣꯏ ꯗꯥꯏꯁꯇ ꯂꯦꯡꯁꯤꯟꯕꯤꯔꯤꯕ ꯏꯀꯥꯏ ꯈꯨꯝꯅꯔꯕ ꯑꯍꯜ ꯂꯃꯟ ꯑꯃꯗꯤ ꯑꯦꯛꯁ ꯃꯤꯅꯤꯁꯇꯔ ꯑꯣꯏꯅ ꯄꯟꯖꯗ꯭ꯔꯒꯁꯨ ꯑꯩꯈꯣꯏꯒꯤ ꯂꯦꯡꯁꯤꯟꯕꯤꯔꯤꯕ ꯗꯥꯏꯁꯇ ꯑꯩꯒꯤ ꯀꯂꯤꯛ, ꯑꯩꯈꯣꯏꯒꯤ ꯉꯁꯤꯒꯤ ꯁꯩꯔꯦꯡꯕꯤ ꯑꯃꯗꯤ ꯁꯩꯔꯥꯡꯕꯁꯤꯡ ꯀꯣꯛ ꯂꯣꯟꯗꯨꯅ ꯈꯨꯔꯨꯝꯖꯔꯤ꯫ ꯉꯁꯤ 14ꯁꯨꯕ ꯁꯥꯜꯒꯤ ꯊꯧꯔꯝ ꯄꯥꯡꯊꯣꯛꯄꯗ ꯑꯩꯕꯨ ꯗꯣꯅꯔ ꯑꯣꯏꯅ ꯀꯧꯕꯤꯔꯛꯄꯒꯤꯗꯃꯛꯇꯁꯨ ꯁꯥꯜꯒꯤ ꯃꯥꯏꯀꯩꯗ ꯑꯩꯅ ꯀꯣꯛ ꯂꯣꯟꯗꯨꯅ ꯈꯨꯔꯨꯝꯖꯔꯤ꯫ ꯊꯣꯏꯗꯣꯛꯅ ꯑꯩꯅ ꯍꯥꯏꯅꯤꯡꯉꯥꯏꯗꯤ ꯂꯩꯔꯝꯗꯧ ꯃꯥꯟꯗ꯭ꯔꯦ꯫ ꯀꯔꯤꯒꯤꯅꯣ, ꯑꯣꯖꯥ ꯗꯦꯕꯦꯟꯗ꯭ꯔꯅ ꯐꯖꯅ ꯃꯔꯤꯛ ꯆꯨꯝꯅ ꯉꯁꯥꯏꯒꯤ ꯑꯩꯈꯣꯏꯒꯤ 14ꯁꯨꯕ ꯃꯄꯣꯛ ꯅꯨꯃꯤꯠ ꯄꯥꯡꯊꯣꯛꯄꯒꯤ ꯊꯧꯔꯝꯒꯤꯗ ꯌꯥꯝꯅ ꯗꯤꯇꯦꯜ ꯑꯣꯏꯅ ꯑꯩꯈꯣꯏꯅ ꯐꯣꯡꯗꯣꯛꯄ ꯉꯝꯃꯔꯣꯏꯗꯕ, ꯑꯩꯈꯣꯏꯅ ꯗꯥꯛꯇꯔꯅꯤꯅ ꯉꯁꯥꯏꯒꯤ ꯐꯣꯡꯗꯣꯛꯄꯗꯁꯨ ꯌꯧꯕ ꯉꯝꯃꯔꯣꯏꯗꯕ, ꯃꯤꯒꯤ ꯊꯃꯣꯏꯗꯨ ꯌꯧꯕ ꯉꯝꯗꯕ꯫ ꯑꯗꯨꯕꯨ ꯑꯩꯒꯤ ꯏꯄꯥ ꯏꯄꯨꯗꯒꯤ ꯁꯨꯝ ꯏꯁꯩꯁꯤ ꯁꯨꯝ ꯄꯥꯝꯃꯛꯄ, ꯁꯩꯔꯦꯡ ꯄꯥꯝꯃꯛꯄ, ꯂꯥꯏꯔꯤꯛ ꯄꯥꯝꯃꯛꯄ, ꯑꯗꯨꯅ ꯑꯩꯁꯨ ꯃꯁꯤꯗꯤ ꯏꯄꯥ ꯏꯃꯥꯒꯤ ꯃꯤꯡꯗ ꯗꯣꯅꯔ ꯑꯣꯏꯒꯦ ꯍꯥꯏꯗꯅ ꯁꯨꯝ ꯂꯦꯡꯄꯗꯒꯤ ꯁꯨꯝ ꯆꯍꯤ ꯈꯨꯗꯤꯡꯒꯤ ꯇꯧꯕ ꯉꯝꯖꯔꯤ꯫ ꯑꯗꯨꯅ ꯃꯇꯨꯡꯗꯁꯨ ꯆꯥꯎꯅ ꯗꯣꯅꯔ ꯑꯃ ꯑꯣꯏꯕ ꯉꯝꯍꯟꯕ ꯍꯥꯏꯗꯅ ꯏꯁꯣꯔꯗ ꯈꯨꯔꯨꯝꯖꯔꯤ꯫ ꯃꯁꯤ ꯍꯥꯏꯔꯒ ꯃꯌꯥꯝꯒꯤ ꯉꯁꯤꯒꯤ ꯊꯧꯔꯝ ꯑꯁꯤꯒꯤ ꯃꯔꯝ ꯑꯣꯏꯖꯔꯤꯕ ꯉꯁꯤ ꯑꯣꯗꯤꯑꯣ ꯚꯤꯖꯨꯋꯦꯜ ꯀꯦꯁꯦꯠ ꯐꯣꯡꯕ ꯁꯩꯁꯛꯈꯤꯕ ꯑꯃꯗꯤ ꯃ꯭ꯌꯨꯖꯤꯛ ꯀꯝꯄꯣꯖꯔ ꯑꯣꯏꯕꯤꯈꯤꯕꯁꯤꯡꯗ ꯂꯦꯡꯌꯥꯟ ꯐꯤ ꯑꯃꯃꯝ ꯈꯨꯗꯣꯜ ꯇꯝꯕꯤꯅꯕ ꯅꯤꯡꯁꯤꯡꯖꯔꯤ꯫ ꯈꯨꯗꯣꯜꯁꯤꯕꯨ ꯂꯧꯕꯤꯒꯗꯧꯔꯤꯕꯁꯤꯡꯅ ꯁꯩꯁꯛꯄꯗ ꯋꯥꯔꯦꯝ ꯀꯨꯃꯥꯔ ꯈꯨꯃꯟꯁꯥ ꯑꯃꯗꯤ ꯃ꯭ꯌꯨꯖꯤꯛ ꯀꯝꯄꯣꯖꯔꯗ ꯄꯤ.ꯇꯤ. ꯀ꯭ꯔꯤꯁꯅꯥ꯫ ꯉꯁꯤꯒꯤ ꯁꯩꯁꯛꯄ ꯋꯥꯔꯦꯝ ꯀꯨꯃꯥꯔ ꯈꯨꯃꯟꯁꯥ, ꯃ꯭ꯌꯨꯖꯤꯛ ꯀꯝꯄꯣꯖꯔ ꯄꯤ.ꯇꯤ. ꯀ꯭ꯔꯤꯁꯅꯥ ꯑꯃꯗꯤ ꯏꯗꯤꯇꯔ ꯁꯟꯖꯤꯠ ꯀꯨꯀꯤ ꯉꯁꯤꯒꯤ ꯃꯅꯥ ꯑꯁꯤ ꯄꯤꯕꯤꯅꯕꯒꯤꯗꯃꯛ ꯂꯩꯀꯥꯏ ꯈꯨꯟꯅꯕ ꯃꯅꯤꯄꯨꯔ ꯖꯤꯕꯟꯂꯇꯥ ꯆꯣꯡꯊꯥꯝꯕꯨ ꯁ꯭ꯇꯦꯖꯇ ꯅꯤꯡꯁꯤꯡꯖꯔꯤ꯫ ꯉꯁꯤ ꯁ꯭ꯇꯦꯖꯁꯤꯒꯤ ꯄ꯭ꯔꯣꯗ꯭ꯌꯨꯁꯔ ꯑꯣꯏꯕꯤꯔꯤꯕ ꯖꯤꯕꯟꯂꯇꯥ ꯆꯣꯡꯊꯥꯝꯅ ꯄꯤꯕꯤꯕ ꯑꯁꯤꯗ ꯑꯍꯧꯕ ꯈꯨꯗꯥꯡ ꯑꯃꯨꯛ ꯍꯟꯅ ꯄ꯭ꯔꯣꯗ꯭ꯌꯨꯁꯔ ꯃꯤꯡ ꯑꯣꯏꯅ ꯄꯟꯖꯔꯕꯗ ꯏꯀꯥꯏ ꯈꯨꯝꯅꯕ ꯄꯨꯖꯥꯔꯤ ꯑꯣꯖꯥ ꯖꯤꯕꯟꯂꯇꯥ ꯆꯣꯡꯊꯥꯝꯕꯨ ꯑꯃꯨꯛꯀ ꯍꯟꯅ ꯈꯪꯍꯟꯖꯔꯤ꯫ ꯑꯁꯤꯒꯤ ꯊꯧꯔꯝ ꯑꯁꯤꯒꯤ ꯃꯈꯥ ꯆꯠꯊꯖꯔꯛꯄ ꯑꯣꯏꯅ ꯒꯦꯁ ꯑꯣꯐ ꯑꯣꯅꯔꯒꯤ ꯐꯝ ꯃꯇꯥꯡꯗ ꯂꯦꯡꯁꯤꯟꯕꯤꯔꯤꯕ ꯃꯤꯡ ꯑꯣꯏꯅ ꯄꯟꯖꯔꯕꯗ ꯏꯀꯥꯏ ꯈꯨꯝꯅꯕ ꯄꯨꯖꯥꯔꯕ ꯗꯣꯛꯇꯔ ꯈꯣꯡꯒ꯭ꯔꯥꯏꯖꯝ ꯁꯨꯔꯖꯀꯨꯃꯥꯔ ꯁꯤꯡ, ꯁꯣꯁꯤꯌꯦꯜ ꯋꯥꯔꯀꯔ, ꯂꯤꯔꯤꯁꯤꯁ, ꯑꯣꯜ ꯏꯟꯗꯤꯌꯥ ꯔꯦꯗꯤꯑꯣ ꯏꯝꯐꯥꯜ, ꯊꯧꯔꯝ ꯑꯁꯤꯒ ꯃꯔꯤ ꯂꯩꯅꯕ ꯑꯍꯥꯟꯕꯃꯛꯇꯗ ꯏꯔꯝꯗꯝ ꯑꯁꯤꯕꯨ ꯀꯣꯟꯕꯤꯔꯤꯕ ꯑꯩꯈꯣꯏ ꯅꯣꯕꯦꯜ ꯅꯧꯕ ꯐꯣꯡꯅ ꯈꯨꯔꯨꯝꯖꯔꯤ꯫ ꯉꯁꯤꯒꯤ ꯑꯁꯤꯒꯨꯝꯕ ꯌꯥꯝ ꯅꯨꯡꯉꯥꯏꯔꯕ ꯁꯩꯔꯦꯡꯕ ꯑꯃ ꯑꯣꯏꯅ ꯁꯩꯔꯦꯡꯕꯁꯤꯡꯒꯤ ꯅꯨꯃꯤꯠ ꯍꯥꯏꯗꯅ 14ꯔꯛ ꯁꯨꯕ ꯄꯥꯡꯊꯣꯛꯆꯔꯤꯕ ꯁꯥꯜꯒꯤ ꯅꯨꯡꯉꯥꯏꯔꯕ ꯊꯧꯔꯝ ꯑꯁꯤꯒꯤ ꯆꯤꯐ ꯒꯦꯁ ꯑꯣꯏꯕꯤꯔꯤꯕ ꯏꯀꯥꯏ ꯈꯨꯝꯅꯖꯔꯤꯕ ꯍꯥꯟꯅꯒꯤ ꯃꯤꯅꯤꯁꯇꯔ ꯇꯥꯃꯣ ꯕꯤꯖꯣꯏ ꯀꯣꯏꯖꯝ ꯏꯀꯥꯏ ꯈꯨꯝꯅꯖꯔꯤ꯫ ꯑꯗꯨꯒ ꯂꯨꯞꯀꯤ ꯑꯣꯏꯅ ꯄ꯭ꯔꯤꯁꯥꯏꯗ ꯇꯧꯕꯤꯔꯤꯕ ꯑꯩꯒꯤ ꯏꯆꯦꯃ ꯗꯦꯕꯖꯥꯅꯤ ꯌꯨꯝꯅꯥꯝ, ꯚꯥꯏꯁ ꯄ꯭ꯔꯁꯤꯗꯦꯟ ꯁꯥꯔ ꯏꯀꯥꯏ ꯈꯨꯝꯅꯖꯔꯤ꯫ ꯑꯗꯨꯒ ꯊꯣꯏꯗꯣꯛꯅ ꯑꯩꯈꯣꯏꯒꯤ ꯌꯥꯝꯅ ꯃꯇꯤꯛ ꯆꯨꯝꯕ ꯋꯥꯔꯣꯜ ꯊꯝꯕꯤꯔꯝꯕ ꯑꯀꯥꯁꯕꯥꯅꯤ ꯏꯝꯐꯥꯜꯒꯤ ꯄ꯭ꯔꯣꯒ꯭ꯔꯥꯝ ꯑꯦꯛꯖꯤꯀ꯭ꯌꯨꯇꯤꯚ ꯑꯣꯐꯤꯁꯥꯔ ꯑꯣꯏꯅ ꯂꯩꯕꯤꯔꯤꯕ ꯁꯥꯔ ꯇꯨꯡꯖꯝ ꯗꯦꯕꯦꯟꯗ꯭ꯔꯣ ꯏꯀꯥꯏ ꯈꯨꯝꯅꯖꯔꯤ꯫ ꯑꯗꯨꯒ ꯍꯧꯖꯤꯛ ꯍꯧꯖꯤꯛ ꯗꯣꯅꯔ ꯑꯃ ꯑꯣꯏꯅ ꯂꯥꯏꯐ ꯂꯦꯡꯁꯤꯟꯕꯤꯔꯒ ꯋꯥ ꯉꯥꯡꯕꯤꯔꯝꯕ ꯑꯩꯒꯤ ꯃꯔꯨꯞ ꯗꯥꯛꯇꯔ ꯅꯥꯎꯔꯦꯝ ꯔꯥꯃꯦꯁꯣꯔ, ꯑꯗꯨꯒ ꯃꯥꯡꯗ ꯂꯦꯡꯁꯤꯟꯕꯤꯔꯤꯕ ꯉꯁꯤꯒꯤ 2023 ꯑꯃꯗꯤ 24ꯒꯤ ꯁꯩꯔꯦꯡꯕ, ꯁꯩꯄꯥꯟꯕ, ꯁꯩꯁꯛꯄꯒꯤ ꯃꯌꯥꯝꯅ ꯏꯀꯥꯏ ꯈꯨꯝꯅꯕ ꯎꯠꯄꯤꯈ꯭ꯔꯕ ꯑꯣꯖꯥꯁꯤꯡ ꯏꯀꯥꯏ ꯈꯨꯝꯅꯖꯔꯤ꯫ ꯃꯥꯡꯗ ꯂꯦꯡꯁꯤꯟꯕꯤꯔꯤꯕ ꯌꯥꯝꯅ ꯃꯇꯤꯛ ꯆꯥꯔꯕ, ꯑꯩꯈꯣꯏꯕꯨ ꯆꯥꯝꯃꯗ ꯇꯥꯛꯄꯤ ꯇꯝꯕꯤꯕ ꯉꯝꯃꯕ ꯑꯗꯨꯒꯨꯝꯕ ꯑꯣꯖꯥꯁꯤꯡ, ꯑꯩ ꯃꯤꯡ ꯑꯃꯃꯝꯇ ꯄꯟꯖꯔꯔꯣꯏ, ꯑꯣꯖꯥꯁꯤꯡ ꯈꯨꯔꯨꯝꯖꯔꯤ꯫ ꯌꯥꯝ ꯊꯥꯖꯗꯕ ꯑꯣꯖꯥ ꯃꯌꯥꯝ ꯌꯥꯎꯕꯤꯔꯝꯃꯤ, ꯃꯔꯨꯞ ꯃꯄꯥꯡꯁꯤꯡ ꯏꯀꯥꯏ ꯈꯨꯝꯅꯖꯔꯤ꯫ ꯉꯁꯤ ꯑꯁꯤ ꯇꯁꯦꯡꯃꯛꯀꯤꯗꯤ ꯑꯩꯈꯣꯏꯒꯤꯗꯤ ꯌꯥꯝꯅ ꯅꯨꯡꯉꯥꯏꯕ, ꯍꯣꯔꯦꯟ ꯅꯨꯃꯤꯗꯥꯡ ꯄꯨꯡ 12 ꯐꯥꯎ ꯑꯗꯨꯝ ꯐꯝꯕꯁꯨ ꯌꯥꯕ ꯅꯨꯃꯤꯠꯅꯤ꯫ ꯃꯔꯝꯗꯤ ꯀꯔꯤꯒꯤꯅꯣ ꯍꯥꯏꯕ ꯃꯇꯝꯗ ꯁꯩꯔꯦꯡꯕꯁꯤꯡꯒꯤ ꯅꯨꯃꯤꯠ꯫ ꯃꯔꯝꯗꯤ ꯀꯔꯤꯅꯣ? ꯑꯩꯈꯣꯏꯒꯤ ꯗꯣꯛꯇꯔꯁ ꯗꯦ ꯂꯩꯔꯤ, ꯋꯥꯔꯜ ꯏꯟꯚꯥꯏꯔꯟꯃꯦꯟ ꯗꯦ ꯂꯩꯔꯤ, ꯇꯤꯆꯔꯁ ꯗꯦ ꯂꯩꯔꯤ, ꯃꯌꯥꯝ ꯂꯩꯔꯤꯕ ꯑꯩꯈꯣꯏ ꯁꯩꯔꯦꯡꯕꯁꯤꯡꯒꯤꯗꯃꯛꯇꯗꯤ ꯑꯩꯈꯣꯏꯁꯤ ꯉꯁꯤ ꯌꯥꯝ ꯅꯨꯡꯉꯥꯏꯕ, ꯇꯉꯥꯏ ꯐꯗ꯭ꯔꯕꯗꯤ ꯗꯤꯟꯅꯔ ꯑꯃꯐꯥꯎ ꯌꯥꯎꯔꯛꯄ ꯌꯥꯕꯖꯥꯠꯅꯤ꯫ ꯏꯔꯥꯡꯁꯤ ꯂꯩꯔꯝꯗꯅ ꯑꯩꯈꯣꯏ ꯗꯤꯟꯅꯔ ꯈꯛꯇ ꯑꯩꯈꯣꯏ ꯍꯥꯞꯆꯔꯝꯗꯕꯅꯤ꯫ ꯑꯗꯨꯒ ꯁꯥꯔꯒꯤ ꯃꯤꯇꯤꯡ ꯇꯧꯕ ꯃꯇꯝꯗ ꯑꯩꯈꯣꯏ ꯇꯥꯃꯣ ꯗꯣꯅꯦꯁꯣꯔꯅ ꯃꯅꯤꯡꯗꯒꯤ ꯗꯥꯏꯔꯦꯛꯇꯔ ꯑꯣꯏꯅ ꯌꯥꯝ ꯆꯦꯛꯁꯤꯟꯅ ꯉꯥꯛꯄꯤ ꯁꯦꯟꯕꯤꯕ꯫ ꯑꯗꯣ ꯑꯩꯈꯣꯏꯁꯦ, ꯑꯩꯁꯤ ꯁꯥꯔꯒꯤꯁꯦ ꯍꯦꯛ ꯌꯥꯎꯖꯔꯛꯄꯗꯒꯤ ꯉꯁꯤꯒꯤꯁꯤꯅꯅꯦ ꯑꯩꯉꯣꯟꯗ ꯊꯃꯣꯏꯗ ꯊꯨꯛ ꯂꯥꯎꯅ ꯐꯥꯎꯕ ꯑꯃꯗꯤ ꯑꯣꯏ꯫ ꯃꯔꯝꯗꯤ ꯀꯩꯒꯤꯅꯣ ꯍꯥꯏꯕ ꯃꯇꯝꯗ ꯍꯣꯜꯁꯦ ꯄꯤꯛꯄꯅꯔ ꯈꯪꯗꯦ, ꯃꯤꯁꯦ ꯄꯤꯛ ꯊꯟꯕ, ꯑꯗꯨꯒ ꯑꯃꯨꯛ ꯆꯧꯀꯤꯁꯨ ꯑꯃꯨꯛ ꯄꯨꯁꯜꯂꯛꯄ꯫ ꯊꯥꯏꯅ ꯃꯃꯥꯡ ꯑꯆꯧ ꯑꯆꯧꯕ ꯖꯒꯥꯁꯤꯡ ꯇꯧꯕ ꯃꯇꯝꯗꯗꯤ ꯆꯧꯀꯤꯁꯤ ꯑꯩꯈꯣꯏꯒꯤ ꯍꯥꯡꯉꯗꯅ ꯌꯥꯝꯅ ꯑꯩꯈꯣꯏ ꯅꯨꯡꯉꯥꯏꯖꯗꯕ ꯂꯩꯈꯤꯕꯅꯦ ꯉꯁꯤꯗꯤ꯫ ꯑꯗꯨ ꯌꯥꯝ ꯅꯨꯡꯉꯥꯏꯕ ꯑꯃꯅ ꯆꯍꯤ 2 ꯄꯨꯟꯁꯤꯜꯂꯒ, ꯑꯗꯒꯤ ꯑꯃꯨꯛ ꯁꯩꯔꯦꯡꯕꯁꯨ, ꯁꯩꯕꯥꯟꯕꯁꯨ, ꯁꯩꯁꯛꯄꯁꯨ ꯑꯩꯈꯣꯏꯅ ꯑꯅꯤ ꯑꯅꯤ ꯑꯣꯅꯔ ꯇꯧꯖꯕꯁꯤ, ꯃꯁꯤꯗ ꯍꯦꯟꯅ ꯊꯃꯣꯏꯁꯤ ꯄꯦꯟꯖꯈꯤꯕ ꯍꯥꯏꯇꯥꯔꯦ꯫ ꯃꯔꯝꯗꯤ ꯀꯔꯤꯒꯤꯅꯣ ꯍꯥꯏꯕ ꯃꯇꯝꯗ, ꯑꯩꯈꯣꯏꯅ ꯃꯤꯡ ꯑꯣꯏꯅꯗꯤ ꯁꯨꯝ ꯇꯥꯖꯕ, ꯉꯁꯥꯏ ꯕꯥꯏꯑꯣꯗꯥꯇꯥ ꯄꯥꯊꯣꯔꯛꯄ ꯃꯇꯝꯗ ꯉꯁꯤꯒꯤ ꯑꯣꯖꯥꯁꯤꯡꯅ ꯁꯨꯔ ꯄꯥꯟꯕꯤꯈꯤꯕ, ꯑꯣꯖꯥꯁꯤꯡꯅ ꯁꯛꯄꯤꯈꯤꯕ ꯏꯁꯩꯁꯤꯡ ꯑꯗꯣ ꯑꯉꯛꯄ ꯉꯥꯛꯇꯅꯤ꯫ ꯑꯩꯈꯣꯏꯅ ꯅꯍꯥ ꯑꯣꯏꯔꯤꯉꯩꯗ ꯌꯥꯝ ꯄꯦꯟꯖꯈꯤꯕ꯫ ꯉꯁꯥꯏꯒꯤ ꯑꯩꯈꯣꯏ ꯁꯥꯔ ꯗꯦꯕꯦꯟꯗ꯭ꯔꯣꯅꯗꯤ ꯀꯩꯅꯣ ꯃꯌꯥꯝ ꯑꯃ ꯄꯟꯕꯤꯔꯦ, ꯑꯗꯨꯗꯁꯨ ꯑꯃꯨꯛ ꯈꯔ ꯆꯤꯊꯕ ꯅꯥꯟꯊꯕ ꯌꯥꯎꯍꯧꯔꯤꯕꯗꯣ꯫ ꯃꯥꯡꯗ ꯂꯦꯡꯁꯤꯟꯕꯤꯔꯤꯕ ꯑꯣꯖꯥꯁꯤꯡꯁꯤꯁꯨ ꯍꯧꯖꯤꯛ ꯑꯩꯅ ꯄꯟꯕꯗꯗꯤ ꯍꯣꯔꯦꯟ ꯄꯨꯡ 12 ꯐꯥꯎ ꯑꯃꯨꯛ ꯄꯟꯕ ꯌꯥꯅꯤ꯫ ꯑꯐꯥꯎ ꯑꯐꯥꯎꯕ ꯃꯌꯥꯝ ꯑꯃ ꯌꯥꯎꯕ ꯍꯥꯏꯇꯥꯔꯦ꯫ ꯌꯥꯝ ꯅꯨꯡꯉꯥꯏꯖꯕ꯫ ꯑꯗꯨꯅ ꯃꯊꯪꯒꯤ ꯆꯍꯤꯗꯁꯨ ꯑꯩꯈꯣꯏꯒꯤ ꯑꯣꯔꯒꯅꯥꯏꯖꯔꯁꯤꯡꯗ, ꯑꯩꯈꯣꯏꯒꯤ ꯁꯥꯔꯒꯤ ꯀꯥꯡꯕꯨꯗ ꯑꯩꯅ ꯊꯝꯖꯅꯤꯡꯕꯁꯦ, ꯌꯥꯔꯒꯗꯤ ꯁꯤꯒꯨꯝꯕ ꯑꯩꯈꯣꯏꯅ ꯀꯥꯆꯤꯟ ꯀꯣꯌꯥꯗ ꯑꯩꯈꯣꯏꯅ ꯍꯥꯏꯗꯤ ꯑꯍꯜ ꯂꯃꯟꯁꯤꯡ ꯍꯥꯏꯇꯥꯔꯦꯀꯣ, ꯑꯩꯈꯣꯏꯅ ꯁꯨꯝ ꯅꯤꯡꯁꯤꯡꯕꯗ ꯋꯥꯠꯂꯕꯁꯤꯡꯁꯦ ꯌꯥꯔꯒꯗꯤ ꯈꯔ ꯈꯔ ꯌꯥꯝꯅ ꯄꯨꯊꯣꯛꯑꯒ ꯑꯩꯈꯣꯏ ꯂꯩꯕꯥꯛ ꯃꯤꯌꯥꯝ ꯃꯥꯡꯗ ꯁꯛ ꯇꯥꯛꯁꯤ ꯍꯥꯏꯕꯁꯦ ꯑꯩꯒꯤ ꯃꯣꯠꯇ ꯑꯩ ꯁꯖꯦꯁꯟ ꯑꯣꯏꯅ ꯊꯝꯖꯅꯤꯡꯉꯤ꯫ ꯑꯗꯨꯒ ꯑꯃꯨꯛ ꯃꯔꯛ ꯃꯔꯛꯇ ꯑꯩꯈꯣꯏꯒꯤ ꯏꯁꯩꯁꯤ ꯀꯃꯥꯏꯅ ꯇꯧ ꯏꯒꯅꯤ, ꯀꯔꯝꯕ ꯏꯆꯦꯜꯗ ꯆꯦꯜꯂꯤ ꯀꯥꯏ ꯍꯥꯏꯁꯦ, ꯁꯥꯔꯒꯤ ꯁꯤꯒꯨꯝꯕ ꯑꯩꯈꯣꯏꯒꯤ ꯑꯥꯒꯁꯀꯤ ꯇꯥꯡ 23ꯁꯤꯒꯤ ꯃꯊꯛꯇ ꯑꯃꯨꯛ ꯁꯩꯔꯦꯡ ꯆꯦꯟꯁꯤꯟꯅꯕ ꯂꯩꯔꯦ꯫ ꯑꯁꯤ ꯅꯠꯇꯕ ꯑꯩꯈꯣꯏꯒꯤ ꯑꯣꯖꯥꯁꯤꯡ ꯑꯁꯤꯒꯨꯝꯕ ꯏꯟꯇꯦꯂꯦꯛꯆꯨꯋꯦꯜꯁꯤꯡꯒꯤ ꯃꯔꯛꯇꯒꯤ ꯋꯥꯔꯜꯒꯤ ꯂꯦꯚꯦꯜꯗ ꯂꯩꯔꯤꯕ ꯏꯁꯩ ꯃꯌꯦꯛꯀꯤ ꯃꯇꯥꯡꯗ ꯍꯧꯖꯤꯛꯁꯦ ꯑꯩꯈꯣꯏꯅ ꯀꯟꯇ꯭ꯔꯣꯜ ꯇꯧꯗꯗꯅ ꯏꯁꯩ ꯃꯌꯦꯛꯁꯨ ꯁꯥꯊꯤ ꯁꯥꯊꯤꯕ ꯃꯌꯥꯝ ꯑꯩꯈꯣꯏ ꯃꯥꯔꯀꯦꯠꯇ ꯎꯔꯦ꯫ ꯑꯗꯨꯅ ꯁꯤꯒꯨꯝꯕ ꯃꯌꯥꯝꯁꯤꯒꯤ ꯃꯇꯥꯡꯗ ꯁꯤꯝꯄꯣꯖꯤꯌꯝ, ꯁꯦꯃꯤꯅꯥꯔ ꯃꯌꯥꯝ ꯑꯃ ꯄꯥꯡꯊꯣꯛꯑꯒ, ꯑꯗꯒꯤ ꯅꯧꯅ ꯑꯩꯈꯣꯏꯒꯤ ꯁꯩꯁꯛꯄꯁꯨ ꯑꯣꯏꯁꯅꯨ, ꯁꯩꯔꯦꯡꯕ, ꯁꯩꯕꯥꯟꯕꯁꯤꯡꯁꯦ ꯑꯩꯈꯣꯏ ꯄꯨꯟꯅ ꯃꯤ ꯁꯤꯠ ꯀꯦꯄꯥꯁꯤꯇꯤꯁꯦ 500, ꯑꯗꯒꯤ ꯍꯦꯜꯂꯁꯨ ꯌꯥꯏ, ꯑꯆꯧ ꯑꯆꯧꯕ ꯃꯌꯥꯝ ꯖꯒꯥ ꯂꯩ꯫ ꯁꯤꯗꯩꯗ ꯑꯩꯈꯣꯏ ꯆꯍꯤ ꯊꯥ ꯑꯃꯅꯤꯒꯤ ꯃꯃꯥꯡꯗ ꯑꯩꯈꯣꯏ ꯀꯩꯅꯣꯒꯁꯤ ꯑꯗꯨꯒꯨꯝꯕ ꯖꯒꯥꯁꯤꯗ ꯑꯩꯈꯣꯏ ꯁꯨꯝ ꯀ꯭ꯂꯥꯁ ꯇꯧꯒꯅꯤ, ꯏꯁꯩ ꯃꯌꯦꯛꯀꯤ, ꯑꯗꯒꯤ ꯁꯨꯔꯒꯤ ꯃꯇꯥꯡꯗ ꯑꯁꯤ ꯑꯩꯈꯣꯏ ꯇꯤꯀꯦꯠꯀꯥꯁꯦ ꯊꯥꯔꯒ ꯑꯩꯈꯣꯏ ꯐꯣꯝꯒꯁꯦ ꯂꯧꯔꯒ ꯉꯁꯥꯏꯒꯤ ꯑꯁꯤꯒꯨꯝꯕ ꯑꯀꯥꯁꯕꯥꯅꯤ ꯏꯝꯐꯥꯜꯗ ꯂꯩꯕꯤꯔꯤꯕ ꯑꯩꯈꯣꯏ ꯁꯥꯔ ꯗꯦꯕꯦꯟꯗ꯭ꯔꯒꯨꯝꯕ, DDKꯒꯤꯗ ꯂꯩꯔꯤꯕ ꯃ꯭ꯌꯨꯖꯤꯛ ꯀꯣꯂꯦꯖꯀꯤꯗ ꯑꯣꯖꯥ ꯑꯣꯏꯔꯤꯕ ꯃꯌꯥꯝ ꯑꯃ, ꯑꯇꯣꯞ ꯑꯇꯣꯞꯄ ꯁꯤꯟꯐꯝꯗ ꯔꯤꯇꯥꯌꯔ ꯄꯥꯔꯁꯟ ꯃꯌꯥꯝ ꯑꯃ ꯃꯈꯣꯏꯒꯤ ꯀꯃꯦꯟꯁꯦ ꯂꯧꯔꯒ ꯁꯃꯥꯖꯁꯦ ꯑꯩꯈꯣꯏ ꯁꯨꯃꯥꯏꯅ ꯇꯧꯅꯤ, ꯅꯣꯏꯅ ꯁꯨꯝꯕ ꯏꯁꯩ ꯃꯌꯦꯛꯁꯦ ꯉꯁꯥꯏꯒꯤ ꯅꯦꯁꯅꯦꯂꯤꯖꯝꯒꯤ ꯏꯟꯇꯦꯟꯁꯟ ꯊꯝꯕꯤꯔꯝꯕ ꯑꯗꯨꯃꯥꯏꯅ ꯃꯥꯏꯌꯣꯟꯗ ꯄꯨꯔꯛꯅꯕꯒꯤꯗꯃꯛꯇ ꯑꯩꯈꯣꯏꯗ ꯑꯏꯕ ꯑꯩꯈꯣꯏꯗꯤ ꯍꯥꯏꯇꯥꯔꯦ, ꯁꯤ ꯁꯖꯦꯁꯟꯒꯨꯝꯕ ꯒꯥꯏꯗꯂꯥꯏꯟ ꯁꯨꯝ ꯄꯤꯔꯒꯗꯤ ꯑꯗꯨꯒꯤ ꯁꯤꯝꯄꯣꯖꯤꯌꯝꯗꯨꯗ ꯇꯣꯄꯤꯛ ꯃꯈꯜ ꯃꯈꯜꯒꯤ ꯃꯇꯥꯡꯗ ꯁꯤ ꯑꯀꯥꯁꯕꯥꯅꯤ ꯏꯝꯐꯥꯜꯒꯤ ꯑꯩꯈꯣꯏꯒꯤ ꯃꯦꯗꯥꯝꯀꯣ ꯍꯥꯟꯅ ꯑꯦꯅꯥꯎꯟꯁꯔ ꯑꯣꯏꯕꯤꯔꯝꯕ ꯁꯤ ꯂꯩꯔꯦ꯫ ꯁꯤꯒꯨꯝꯕ ꯃꯌꯥꯝꯁꯤꯅ ꯊꯦꯡꯅꯔꯝꯕ ꯊꯥꯏꯅꯒꯤ ꯃꯇꯝꯗꯨꯗ ꯔꯦꯗꯤꯑꯣꯗꯨꯗ ꯃꯅꯤ ꯃꯂꯥꯗ ꯇꯥꯈꯤꯕ ꯃꯌꯦꯛ, ꯁꯨꯔ ꯃꯂꯥꯗ ꯇꯥꯈꯤꯕ ꯃꯌꯦꯛ, ꯍꯧꯖꯤꯛ ꯍꯧꯖꯤꯛ ꯂꯥꯛꯏꯕ ꯁꯨꯔ ꯃꯂꯥꯒꯤ, ꯃꯔꯤ ꯃꯂꯥꯒꯤ, ꯍꯧꯖꯤꯛ ꯍꯧꯖꯤꯛ ꯆꯤꯊꯤ ꯄꯥꯎꯈꯨꯝꯒꯤ ꯏꯁꯩ ꯃꯌꯦꯛ, ꯁꯤꯒꯨꯝꯕ ꯇ꯭ꯔꯦꯟꯁꯤꯒꯤ ꯃꯇꯥꯡꯁꯤꯗ ꯑꯩꯈꯣꯏꯗ ꯁꯨꯝꯕ ꯑꯞꯗꯦꯠꯀ ꯇꯧꯕ ꯃꯌꯥꯝ ꯑꯃ ꯁꯦꯃꯤꯅꯥꯔ ꯁꯤꯝꯄꯣꯖꯤꯌꯝ ꯇꯧ ꯇꯥꯔꯒꯗꯤ ꯑꯩꯈꯣꯏꯁꯦ ꯌꯥꯝ ꯑꯏꯕꯁꯤꯡꯗ ꯌꯥꯝ ꯅꯨꯡꯉꯥꯏꯕ ꯄꯨꯛꯅꯤꯡ ꯂꯧꯁꯤꯡ ꯑꯣꯏꯒꯗ꯭ꯔꯥꯅ ꯈꯟꯖꯩ꯫ ꯃꯁꯤ ꯁꯥꯔꯒꯤ ꯃꯥꯏꯀꯩꯗꯒꯤ ꯍꯟꯗꯛꯀꯤ 2025ꯀꯤ ꯍꯥꯏꯇꯥꯔꯦ, 24, 25ꯀꯤ ꯀꯦꯂꯦꯟꯗꯔ ꯏꯌꯥꯔꯗꯗꯤ ꯁꯤꯒꯨꯝꯕ ꯑꯩꯈꯣꯏꯒꯤ ꯄ꯭ꯔꯣꯒ꯭ꯔꯥꯝ ꯑꯃ, ꯁꯦꯃꯤꯅꯥꯔꯒꯨꯝꯕ, ꯁꯤꯝꯄꯣꯖꯤꯌꯝ ꯍꯥꯏꯇꯥꯔꯦ, ꯀꯣ, ꯃꯦꯗꯥꯝ ꯀꯣ, ꯑꯗꯨꯅ ꯑꯩꯈꯣꯏ ꯁꯤ ꯊꯝꯖꯁꯤ, ꯊꯝꯃꯤꯟꯅꯁꯤ ꯍꯥꯏꯕꯁꯦ ꯉꯁꯤ ꯁꯚꯥꯒꯤ ꯃꯥꯡꯗ ꯑꯩꯍꯥꯛ ꯑꯃꯨꯛꯇꯪ ꯁꯖꯦꯁꯟ ꯑꯣꯏꯅ ꯊꯝꯖꯒꯦ꯫ ꯑꯗꯨꯒ ꯃꯌꯦꯛꯀꯤꯗꯤ ꯉꯁꯥꯏꯒꯤ ꯑꯩꯈꯣꯏꯒꯤ ꯒꯦꯁ ꯑꯣꯐ ꯑꯣꯅꯔ ꯑꯩꯈꯣꯏꯒꯨꯝꯕ ꯃꯌꯥꯝꯅ ꯉꯥꯡꯗ꯭ꯔꯤꯉꯩꯗ ꯉꯁꯤꯒꯤ ꯑꯦꯋꯥꯔꯗꯤꯁꯤꯡꯁꯤꯅ ꯋꯥꯍꯩ ꯑꯃꯃꯝꯇ ꯉꯥꯡꯕꯤꯔꯝꯃꯗꯤ ꯑꯩꯈꯣꯏ ꯌꯥꯝ ꯅꯨꯡꯉꯥꯏꯗꯧꯅꯤ꯫ ꯑꯗꯨꯕꯨ ꯑꯩ ꯍꯦꯛ ꯂꯣꯏꯕꯒꯅꯦ, ꯃꯌꯥꯝ ꯉꯁꯤꯗꯤ ꯋꯥꯔꯁꯨ ꯋꯥꯅꯅꯦ, ꯑꯦꯋꯥꯔꯗꯤ ꯃꯌꯥꯝꯁꯤꯒꯤ ꯇꯨ ꯂꯥꯏꯟ, ꯊ꯭ꯔꯤ ꯂꯥꯏꯟ ꯃꯈꯣꯏꯒꯤ ꯀꯃꯦꯟ, ꯃꯈꯣꯏꯗ ꯐꯥꯎꯔꯛꯄꯁꯤꯡꯗꯣ, ꯅꯁꯤꯕꯀꯣ, ꯃꯗꯨ ꯑꯩꯈꯣꯏ ꯍꯦꯛ ꯀꯧꯈꯠꯂꯒ ꯁꯥꯏꯇꯦꯁꯟ ꯑꯃꯒ ꯑꯗꯒꯤ ꯀꯦꯁ ꯀꯩꯅꯣ ꯑꯃ ꯄꯤꯔꯒ ꯃꯌꯨꯝꯗ ꯍꯜꯍꯟꯕꯁꯦ, ꯑꯁꯤꯕꯨꯗꯤ ꯁꯤꯒꯨꯝꯕ ꯃꯈꯣꯏꯒꯤ ꯃꯐꯝꯗꯒꯤ ꯀꯔꯤꯒꯨꯝꯕ ꯁꯖꯦꯁꯟ ꯈꯪꯗꯦ, ꯊꯃꯣꯏꯗ ꯂꯩꯕ ꯋꯥꯍꯩ ꯑꯃꯃꯝꯇꯪ ꯊꯝꯕꯤꯔꯝ ꯇꯥꯔꯒꯗꯤ ꯍꯦꯟꯅ ꯑꯩꯈꯣꯏꯗꯁꯨ ꯅꯨꯡꯉꯥꯏꯖꯒꯅꯤ ꯍꯥꯏꯕꯁꯤꯒꯤ ꯇꯥꯟꯖꯥꯁꯤ ꯂꯧꯖꯒꯦ꯫ ꯑꯗꯨꯒ ꯑꯩꯈꯣꯏꯒꯤ ꯀꯩꯅꯣꯁꯦ, ꯉꯁꯥꯏꯒꯤ ꯁꯥꯜꯒꯤ ꯗꯣꯅꯔꯁꯦ, ꯁꯥꯜꯒꯤ ꯗꯣꯅꯔꯁꯦ ꯏꯇꯥꯎ ꯔꯥꯃꯦꯁꯣꯔꯁꯤ ꯃꯥ ꯏꯁꯩꯗꯤ ꯌꯥꯝ ꯉꯥꯎꯖꯕ, ꯑꯗꯨꯒ ꯑꯩꯁꯨ ꯏꯁꯩꯗ ꯉꯥꯎꯖꯕ, ꯏꯕꯥꯅꯤꯗꯤ ꯊꯥꯏꯅ ꯀꯣꯂꯦꯖꯁꯨ ꯄꯨꯜꯂꯛꯄ, ꯑꯗꯩꯗ ꯑꯩꯅ ꯏꯇꯥꯎꯁꯨ ꯗꯣꯅꯔ ꯑꯣꯏꯕꯤꯌꯨ ꯍꯥꯏꯅ ꯇꯧꯖꯕꯅꯤ꯫ ꯑꯗꯣ ꯑꯩꯈꯣꯏ ꯁꯥꯔ ꯗꯦꯕꯦꯟꯗ꯭ꯔꯣꯁꯨ ꯑꯩꯉꯣꯟꯗ ꯃꯨꯔꯨꯝ ꯃꯨꯔꯨꯝ ꯁꯣꯜꯂꯦ꯫ ꯁꯤꯒꯤ ꯗꯣꯅꯔꯁꯦ ꯆꯍꯤ ꯈꯨꯗꯤꯡ ꯇꯧꯕ ꯑꯩꯈꯣꯏ ꯁꯥꯔꯁꯦ ꯃꯥ ꯗꯣꯅꯔ ꯁꯣꯏ ꯑꯣꯏꯅꯤꯡꯉꯦ ꯑꯩ ꯈꯪꯉꯦ꯫ ꯃꯥ ꯀꯃꯤꯡ ꯏꯌꯥꯔꯗꯒꯤꯗꯤ ꯃꯥ ꯗꯣꯅꯔꯁꯦ, ꯑꯗꯩ ꯗꯣꯅꯔꯁꯦ ꯀꯔꯝꯕ ꯃꯤꯑꯣꯏꯗ ꯑꯣꯏꯍꯟꯒꯗꯒꯦ ꯀꯥꯁꯦ ꯑꯩꯈꯣꯏꯅ ꯈꯔ ꯁꯟꯗꯣꯛꯄ ꯑꯃ ꯆꯪꯕ꯫ ꯃꯔꯝꯗꯤ ꯑꯩꯒꯤ ꯏꯄꯥꯒꯤ ꯃꯤꯡꯗ, ꯑꯩꯕꯨ ꯄꯣꯛꯄꯤꯔꯝꯕ ꯑꯩꯒꯤ ꯕꯕꯥꯒꯤ ꯃꯤꯡꯗꯒ ꯑꯩꯈꯣꯏꯅꯒ ꯁꯨꯃꯥꯏꯅ ꯗꯣꯅꯔ ꯑꯣꯏꯖꯗꯅ, ꯑꯗꯩ ꯃꯤꯌꯥꯝ ꯃꯥꯡꯗꯒ ꯍꯥꯏꯐꯦꯠ ꯂꯥꯎꯊꯣꯛꯆꯕꯒꯁꯦ ꯑꯩꯈꯣꯏ ꯏꯄꯥꯗ ꯑꯩꯈꯣꯏ ꯄꯣꯛꯄꯤꯔꯝꯕꯒꯤ, ꯏꯃꯥꯗ ꯑꯩꯈꯣꯏ ꯄꯣꯛꯄꯤꯔꯝꯕꯒꯤ ꯃꯥꯒꯤ ꯃꯥꯒꯤ ꯄꯥꯝꯖꯔꯤꯅꯦꯕ꯫ ꯀꯅꯥ ꯀꯅꯥꯒꯨꯝꯕꯁꯤꯡ ꯇꯔꯄꯣꯟ ꯆꯥꯎ ꯆꯥꯎꯅ ꯎꯁꯣꯞ ꯃꯦꯂꯥ ꯌꯥꯝ ꯃꯤ ꯌꯥꯝ ꯄꯤꯖꯔꯒ ꯀꯠꯂꯒ ꯅꯨꯡꯉꯥꯏꯖꯕꯁꯨ ꯂꯩ꯫ ꯑꯩꯈꯣꯏꯒꯤꯗꯤ ꯁꯨꯃꯥꯏꯅꯒꯤ ꯑꯦꯋꯥꯔꯗ ꯑꯃꯒ ꯕꯕꯥꯒꯤ ꯃꯤꯡꯗꯒ ꯀꯠꯆꯕꯁꯦ ꯃꯁꯤꯅ ꯇꯔꯄꯣꯟ ꯂꯤꯁꯤꯡꯂꯛ ꯁꯣꯜꯂꯕꯅꯤ ꯍꯥꯏꯅ ꯑꯩꯈꯣꯏ ꯂꯧꯖꯔꯤ꯫ ꯑꯗꯨꯅ ꯁꯨꯃꯥꯏꯅ ꯇꯧꯗꯅ ꯑꯩꯈꯣꯏꯒꯤ ꯑꯔꯤꯕ ꯉꯁꯥꯏꯒꯤ ꯏꯁꯩꯁꯦ ꯍꯧꯖꯤꯛꯁꯦ ꯑꯩꯁꯦ ꯌꯥꯝ ꯅꯨꯡꯉꯥꯏꯇꯕ ꯑꯃꯅꯦ꯫ ꯑꯩꯗꯤ ꯁꯤꯟꯐꯝ ꯍꯥꯏꯐꯦꯠ ꯌꯥꯝ ꯑꯣꯜ ꯔꯥꯎꯟꯗꯔꯅꯤ, Jack of all trade, master of none ꯑꯗꯣ ꯑꯩꯁꯨ ꯑꯗꯨꯝ ꯑꯣꯏꯖꯩ꯫ ꯃꯔꯝꯗꯤ ꯑꯩꯅ ꯍꯦꯛ ꯑꯉꯥꯡ ꯑꯣꯏꯔꯤꯉꯩꯗꯒꯤ ꯄꯥꯝꯖꯕ ꯏꯁꯩ ꯏꯕ ꯍꯥꯏꯕꯁꯦ, ꯃꯁꯤ ꯀꯅꯥꯒꯨꯝꯕ ꯃꯔꯨꯞ ꯃꯄꯥꯡ ꯑꯍꯜ ꯂꯃꯟꯁꯤꯡ ꯄꯨꯜꯂ ꯃꯇꯝꯗ ꯑꯩꯁꯦ ꯏꯟꯇ꯭ꯔꯣ ꯇꯧꯕ ꯃꯇꯝꯗꯅꯦ, ꯁꯩꯔꯦꯡꯕ ꯔꯥꯁꯄꯥꯅꯤ ꯍꯥꯏ꯫ ꯑꯩ ꯏꯁꯥ ꯑꯣꯖꯥ ꯑꯣꯏꯖꯔꯝꯃꯤ, NCCꯒꯤ ANO ꯑꯣꯏꯖꯔꯝꯃꯤ, ꯂꯥꯏꯑꯣꯟꯁ ꯀ꯭ꯂꯕꯀꯤ ꯄ꯭ꯔꯁꯤꯗꯦꯟ ꯑꯣꯏꯖꯔꯤ, ꯑꯗꯒꯤ ꯔꯦꯗ ꯀ꯭ꯔꯣꯁꯀꯤ ꯃꯈꯜ ꯃꯈꯜ ꯀ꯭ꯂꯕꯀꯤ ꯃꯌꯥꯝ ꯑꯃ ꯑꯣꯏꯖꯔꯤꯕ꯫ ꯍꯥꯏꯔꯤꯁꯤꯡꯁꯦ ꯃꯥꯁꯦ ꯑꯗꯨꯅꯦꯅ ꯁꯨꯡꯍꯥꯏ ꯍꯥꯏꯗꯦ꯫ ꯑꯁ, ꯏꯁꯩ ꯏꯕꯗꯨꯅꯤ, ꯏꯁꯩ ꯏꯕꯗꯨꯅꯤ꯫ ꯁꯤꯁꯤꯡꯁꯤ ꯏꯁꯩꯁꯤꯡꯁꯦ ꯁꯤꯗꯩꯁꯤꯗꯅꯦꯕ, ꯁꯤꯗꯅꯦ ꯑꯩꯈꯣꯏꯅ ꯍꯔꯥꯎꯖꯔꯤꯁꯦ, ꯁꯛ ꯇꯥꯛꯄꯁꯦ ꯏꯁꯩ ꯌꯦꯡꯁꯤꯅꯦ ꯍꯥꯏ꯫ ꯑꯩꯈꯣꯏ ꯁꯥꯔ ꯑꯦꯗꯚꯣꯀꯦꯠꯁꯨ ꯌꯥꯎꯕꯤꯔꯤ ꯁꯥꯔꯀꯣ꯫ ꯑꯗ ꯅꯨꯡꯉꯥꯏꯖꯩ ꯁꯥꯔ ꯍꯣꯏ ꯇꯨꯃꯤꯟꯅꯒ ꯐꯝꯃ ꯇꯥ ꯂꯩꯕꯤꯔꯝꯕꯁꯦ꯫ ꯑꯗꯨꯅ ꯑꯥꯏꯟꯒꯤ ꯍꯧꯖꯤꯛ ꯀꯩꯅꯣꯁꯤꯗ ꯑꯩꯈꯣꯏꯒꯤ ꯂꯩꯌꯦ ꯂꯣꯟꯌꯥꯟꯒꯁꯦ, ꯂꯣꯟꯌꯥꯟꯁꯤ ꯍꯥꯞꯄ ꯌꯥꯕ ꯌꯥꯗꯕꯒꯤ ꯃꯇꯥꯡꯗ ꯁꯩꯔꯦꯡ ꯑꯩꯈꯣꯏ ꯌꯥꯝ ꯉꯥꯎꯖꯔꯤ ꯄꯣꯠꯅꯤ꯫ ꯁꯤꯒꯤ ꯂꯣꯟꯁꯤ ꯍꯦꯛ ꯁꯨꯔ ꯄꯥꯜꯂꯛꯄ ꯃꯇꯝꯗ ꯂꯣꯟꯌꯥꯟ ꯑꯃꯨꯛꯀꯣ, ꯂꯣꯟꯌꯥꯟ ꯍꯦꯛ ꯁꯤꯖꯤꯟꯅꯔꯨꯕꯒꯤ꯫ ꯑꯗꯨꯅ ꯂꯣꯟꯒꯤ ꯃꯇꯥꯡꯗꯁꯨ ꯉꯔꯥꯡ ꯅꯍꯥꯟ ꯗꯤꯛꯁꯅꯥꯔꯤ ꯑꯃ ꯃꯅꯤꯄꯨꯔꯤꯒꯤ ꯐꯣꯡꯕꯤꯈ꯭ꯔꯦ꯫ ꯑꯗꯨꯅ ꯁꯩꯔꯦꯡꯕꯁꯤꯡ ꯁꯥꯔꯒꯤ ꯃꯥꯏꯀꯩꯗꯒꯤꯁꯨ ꯁꯤꯒꯨꯝꯕ ꯆꯍꯤꯁꯤ ꯑꯩꯈꯣꯏꯒꯤ ꯁꯤꯒꯨꯝꯕ ꯁꯩꯔꯦꯡꯕꯁꯤꯡꯒꯤ ꯅꯨꯃꯤꯠꯁꯤ ꯆꯍꯤ ꯈꯨꯗꯤꯡꯒꯤ ꯇꯦꯛꯇ ꯀꯥꯏꯗꯅ ꯁꯨꯝ ꯄꯥꯡꯊꯣꯛꯄꯤꯕ, ꯑꯗꯒꯤ ꯑꯩꯈꯣꯏ ꯗꯣꯅꯔ ꯑꯩꯈꯣꯏꯁꯨ ꯑꯗꯨꯝ ꯌꯥꯝ ꯃꯇꯝ ꯁꯥꯡꯅ ꯑꯣꯏꯕ ꯉꯝꯖꯕ, ꯑꯗꯨꯒ ꯑꯅꯧ ꯑꯅꯧꯕ ꯗꯣꯅꯔꯁꯤꯡꯁꯨ ꯑꯗꯨꯝ ꯂꯦꯡꯁꯤꯟꯕꯤꯔꯛꯄ, ꯑꯗꯨꯒ ꯃꯅꯤꯄꯨꯔꯒꯤ ꯀꯥꯆꯤꯟ ꯀꯣꯌꯥꯗ ꯑꯩꯈꯣꯏꯅ ꯍꯥꯟꯅ ꯊꯦꯡꯅꯍꯧꯖꯗ꯭ꯔꯕ ꯏꯁꯩ ꯏꯔꯝꯕ, ꯉꯁꯤ ꯑꯩꯈꯣꯏꯒꯤ ꯑꯣꯖꯥ ꯃꯌꯥꯝ ꯃꯃꯥꯡꯗ, ꯑꯗꯒꯤ ꯏꯁꯩ ꯁꯛꯄꯤꯔꯝꯕ ꯑꯣꯖꯥ ꯑꯍꯟ ꯑꯣꯏꯕꯁꯨ, ꯅꯍꯥ ꯑꯣꯏꯕꯁꯨ, ꯑꯗꯒꯤ ꯑꯩꯈꯣꯏꯅ ꯑꯍꯟ ꯇꯧꯕꯤꯔꯒ ꯑꯩꯈꯣꯏꯒꯤ ꯁꯨꯃꯥꯏꯅꯒ ꯑꯣꯅꯔ ꯇꯧꯔꯒ ꯃꯈꯣꯏ ꯃꯌꯥꯝꯁꯤꯒꯤ ꯐꯣꯇꯣꯁꯦ ꯑꯩꯈꯣꯏꯒꯤ ꯁꯥꯔꯒꯤ ꯑꯣꯐꯤꯁꯇ ꯁꯤꯒꯨꯝꯕ ꯆꯍꯤꯗ ꯁꯤꯒꯨꯝꯕ ꯑꯣꯖꯥꯁꯤꯡꯁꯦ ꯑꯩꯈꯣꯏꯅ ꯑꯣꯅꯔ ꯇꯧꯈꯤ, ꯁꯤꯒꯨꯝꯕ ꯆꯍꯤꯗ ꯁꯤꯒꯨꯝꯕ ꯁꯤ ꯑꯣꯖꯥꯁꯤꯡꯅ ꯑꯩꯈꯣꯏꯅ ꯁꯛꯈꯪꯈꯤ ꯍꯥꯏꯁꯦ ꯑꯩꯈꯣꯏ ꯁꯣꯚꯦꯅꯤꯌꯔꯒ ꯁꯤ 14ꯔꯛ ꯁꯨꯔꯦ, 15ꯔꯛ ꯁꯨꯕꯗꯗꯤ ꯑꯩꯈꯣꯏ ꯁꯤꯜꯚꯔ ꯖꯨꯕꯤꯂꯤ ꯍꯥꯏꯕ꯭ꯔꯥ? 15ꯗꯤ ꯁꯤꯜꯚꯔ ꯖꯨꯕꯤꯂꯤꯀꯣ? ꯁꯤꯜꯚꯔ ꯖꯨꯕꯤꯂꯤ ꯍꯥꯏꯕ ꯅꯠꯇ꯭ꯔꯣ? 25ꯇ, ꯍꯥꯏꯗꯤ 25ꯇꯅꯦꯕ ꯁꯤꯜꯚꯔ ꯖꯨꯕꯤꯂꯤ ꯇꯧꯗꯣꯏꯁꯦ꯫ ꯑꯗꯨꯒꯨꯝꯕ 25ꯀꯤ ꯁꯨꯔꯛꯄꯗꯨꯗ ꯁꯤꯜꯚꯔ ꯖꯨꯕꯤꯂꯤ ꯑꯩꯈꯣꯏꯒꯤ ꯁꯣꯚꯦꯅꯤꯌꯔꯒ ꯐꯣꯡꯉꯒ ꯆꯍꯤ 25ꯗꯨꯗ ꯑꯩꯈꯣꯏꯅ ꯄꯤꯈ꯭ꯔꯤꯕ ꯀꯩꯅꯣ ꯃꯌꯥꯝꯁꯦ, ꯑꯦꯋꯥꯔꯗꯤ ꯃꯌꯥꯝꯁꯦ, ꯁꯤꯁꯤꯒꯤ ꯃꯦꯃꯣꯔꯤꯒꯁꯦ, ꯐꯣꯇꯣꯒꯁꯦ ꯐꯣꯡꯕꯤꯗꯅ ꯊꯝꯃꯒꯗꯤ ꯌꯥꯝꯅ ꯅꯨꯡꯉꯥꯏꯕ, ꯁꯥꯔꯒꯤ ꯀꯩꯅꯣꯗ, ꯑꯩꯈꯣꯏꯒꯤ ꯍꯤꯁꯇ꯭ꯔꯤꯗ ꯂꯩꯒꯅꯤ ꯍꯥꯏꯕ ꯋꯥꯈꯜꯂꯣꯟꯁꯨ ꯊꯝꯖꯒꯦ꯫ ꯑꯗꯨꯅ ꯌꯥꯝ ꯁꯥꯡꯅꯁꯨ ꯉꯥꯡꯖꯔꯔꯣꯏ꯫ ꯃꯈꯥ ꯇꯥꯕ ꯁꯤꯗꯤ ꯑꯩꯈꯣꯏꯒꯤ ꯑꯦꯋꯥꯔꯗꯤꯁꯤꯡꯁꯤꯁꯨ ꯃꯤꯅꯤꯠ 1-2 ꯃꯇꯝ ꯄꯤꯕꯤꯕ, ꯑꯗꯨꯒ ꯆꯤꯐ ꯒꯦꯁꯀꯤꯁꯨ ꯑꯩꯈꯣꯏ ꯇꯥꯃꯣꯒꯤꯁꯨ ꯍꯣꯔꯦꯟ ꯋꯥ ꯉꯥꯡꯕ ꯃꯇꯝꯗ ꯏꯁꯩ ꯃꯇꯦꯛ ꯑꯃ ꯉꯪꯕꯤꯔꯝꯃꯣ꯫ ꯃꯔꯝꯗꯤ ꯑꯩꯈꯣꯏꯗꯤ ꯉꯝꯗꯅ ꯂꯩ꯫ ꯉꯁꯥꯏ ꯑꯩꯈꯣꯏꯒꯤ ꯁꯥꯔ ꯗꯦꯕꯦꯟꯗ꯭ꯔꯣꯅꯁꯨ ꯉꯪꯕꯤꯔꯝꯕꯅꯤꯅꯀꯣ, ꯑꯩꯈꯣꯏ ꯇꯥꯃꯣꯁꯨ ꯄꯣꯂꯤꯇꯤꯁꯤꯌꯥꯟ, ꯏꯁꯩ ꯉꯝꯕ꯭ꯔꯥ ꯍꯥꯏꯕꯗꯨ ꯃꯌꯥꯝꯗ ꯊꯝꯕꯤꯔꯝꯃꯣ꯫ ꯑꯗꯨꯒ ꯑꯇꯩ ꯑꯣꯖꯥꯁꯤꯡꯒꯤꯁꯨ ꯏꯁꯩ ꯃꯇꯦꯛ ꯃꯇꯦꯛ ꯉꯪꯕꯤꯔꯝꯃꯒ ꯌꯥꯝꯅ ꯅꯨꯡꯉꯥꯏꯕ today is the day of our lyricist ꯀꯣ, ꯑꯩꯈꯣꯏ ꯁꯥꯔꯒꯤ ꯍꯣꯔꯦꯟ ꯂꯣꯏꯔꯛꯄꯗ ꯉꯁꯥꯏꯒꯤ ꯁꯤꯗꯩꯁꯤꯗ ꯊꯝꯃꯤꯕ ꯑꯆꯥꯄꯣꯠꯁꯦ ꯄꯦꯟꯐꯥꯠꯇꯦ꯫ ꯍꯣꯔꯦꯟ ꯃꯄꯥꯟ ꯊꯣꯛꯄ ꯃꯇꯝꯗ ꯈꯔ ꯍꯦꯚꯤ ꯑꯣꯏꯕ ꯀꯩꯅꯣ ꯈꯔ ꯔꯤꯐ꯭ꯔꯦꯁꯃꯦꯟ ꯁꯤꯟꯕꯤꯔꯝꯒꯅꯤ ꯊꯥꯖꯩ꯫ ꯍꯣꯔꯦꯟ ꯃꯄꯥꯟꯗ ꯑꯩꯈꯣꯏꯒꯤ ꯀꯩ ꯍꯥꯏꯇꯥꯔꯦ, ꯄ꯭ꯔꯦꯁ ꯀ꯭ꯂꯕꯁꯦ, ꯌꯥꯝ ꯅꯨꯡꯉꯥꯏꯇꯕ ꯄ꯭ꯔꯦꯁ ꯀ꯭ꯂꯕꯁꯦ, ꯁꯤ ꯃꯅꯨꯡꯗꯕꯨ ꯑꯦꯂꯥꯎ ꯇꯧꯗꯕꯁꯦ꯫ ꯉꯁꯤꯗꯤ ꯑꯩꯈꯣꯏ ꯑꯥꯏꯟ ꯊꯨꯒꯥꯏꯕꯗꯤ ꯌꯥꯗꯦꯀꯣ꯫ ꯑꯩꯈꯣꯏꯁꯨ ꯅꯨꯡꯉꯥꯏꯖꯗꯦꯕ꯫ ꯁꯤꯗꯩꯗ ꯑꯩꯈꯣꯏꯅ ꯀꯩꯅꯣ ꯄꯣꯔꯛꯑꯦ, ꯔꯤꯐ꯭ꯔꯦꯁꯃꯦꯟ ꯄꯣꯔꯛꯑꯦ, ꯃꯌꯥꯝ ꯑꯩꯈꯣꯏ ꯊꯛꯄ ꯉꯝꯗ꯭ꯔꯦꯕꯀꯣ꯫ ꯍꯣꯔꯦꯟ ꯃꯄꯥꯟꯗ ꯄꯨꯂꯞ ꯐꯝꯃꯤꯟꯅꯔꯒ ꯁꯦꯝ ꯇꯥꯏꯝ ꯑꯩꯈꯣꯏ ꯑꯗꯨꯒꯨꯝꯕ ꯔꯤꯐ꯭ꯔꯦꯁꯃꯦꯟꯗꯣ ꯁꯔꯨꯛ ꯌꯥꯃꯤꯟꯅꯔꯒ ꯉꯁꯤ ꯁꯩꯔꯦꯡꯕꯁꯤꯡꯒꯤ ꯅꯨꯃꯤꯠꯁꯦ ꯑꯆꯧꯕ ꯃꯥꯏ ꯄꯥꯛꯄ ꯑꯃ ꯑꯣꯏꯍꯟꯁꯤ ꯍꯥꯏꯕ ꯋꯥꯐꯝ ꯊꯝꯖꯔꯒ ꯄꯨꯝꯅꯃꯛꯀꯤ ꯃꯐꯝꯗꯒꯤ ꯑꯩꯍꯥꯛꯀꯤ ꯋꯥꯐꯝ ꯈꯤꯇꯪ ꯄꯤꯖꯖꯔꯤ꯫ Thank you. ꯑꯣꯖꯥ ꯊꯤꯡꯕꯩꯖꯝ ꯁꯨꯔꯦꯟꯀꯨꯃꯥꯔ ꯁꯤꯡ, ꯁꯣꯁꯤꯌꯦꯜ ꯋꯥꯔꯀꯔ, ꯂꯤꯔꯤꯁꯤꯁ, ꯑꯣꯜ ꯏꯝꯐꯥꯜꯅ ꯃꯃꯜ ꯌꯥꯝꯂꯕ ꯋꯥꯐꯝ ꯀꯌꯥ ꯑꯃ ꯊꯝꯕꯤꯔꯝꯕ ꯑꯃꯨꯛꯀ ꯍꯟꯅ ꯊꯥꯒꯠꯆꯔꯤ꯫ ꯉꯁꯤꯒꯤ ꯊꯧꯔꯝ ꯑꯁꯤꯒꯤ ꯃꯈꯥ ꯆꯠꯊꯖꯔꯛꯄ ꯑꯣꯏꯅ ꯆꯤꯐ ꯒꯦꯁꯀꯤ ꯐꯝ ꯃꯈꯥꯗ ꯂꯦꯞꯁꯤꯟꯕꯤꯔꯤꯕ ꯃꯤꯡ ꯑꯣꯏꯅ ꯄꯟꯖꯔꯕꯗ ꯏꯀꯥꯏ ꯈꯨꯝꯅꯕ ꯎꯠꯆꯔꯕ ꯁ꯭ꯔꯤ ꯕꯤꯖꯣꯏ ꯀꯣꯏꯖꯝ, ꯐꯣꯔꯃꯔ ꯃꯤꯅꯤꯁꯇꯔ, ꯊꯧꯔꯝ ꯑꯁꯤꯒ ꯃꯔꯤ ꯂꯩꯅꯕ ꯋꯥꯐꯝ ꯈꯔ ꯊꯝꯕꯤꯅꯕ ꯅꯤꯡꯁꯤꯡꯖꯔꯤ꯫ ꯀꯥꯕꯛ ꯀꯥꯕꯛ ꯁꯛꯑꯝꯃꯤ, ꯑꯗꯣ ꯃꯇꯨꯡ ꯃꯅꯥꯎ ꯁꯤꯟꯕꯗꯗꯤ ꯀꯔꯤꯒꯨꯝꯕ ꯏꯔꯥꯡ ꯐꯔꯒꯗꯤ ꯑꯩꯈꯣꯏꯒꯤ ꯃ꯭ꯌꯨꯖꯤꯛ ꯑꯣꯔꯀꯦꯁꯇ꯭ꯔꯥ ꯀꯥꯡꯕꯨ ꯑꯃ ꯍꯥꯞꯄ ꯀꯥꯟꯗ ꯑꯁꯤꯒꯨꯝꯕ ꯁꯩꯔꯦꯡ ꯂꯩꯔꯤꯕꯁꯦ ꯇꯧꯁꯤ꯫ ꯃꯔꯛ ꯃꯔꯛꯇ ꯏꯁꯩꯁꯨ ꯈꯔ ꯈꯔ ꯁꯛꯄ ꯌꯥꯅꯕ ꯀꯔꯤꯒꯨꯝꯕ ꯇꯥꯟꯖꯥ ꯐꯪꯉꯗꯤ ꯑꯩꯈꯣꯏꯁꯨ ꯏꯁꯩꯁꯦ ꯃꯔꯛ ꯃꯔꯛꯇ ꯕꯥꯠꯔꯨꯝꯗ ꯉꯪꯕꯗꯣ ꯃꯄꯥꯟ ꯊꯣꯛꯅ ꯉꯪꯕꯁꯨ ꯌꯥꯏ ꯍꯥꯏꯕꯗꯨ ꯑꯩ ꯊꯝꯖꯒꯦ꯫ ꯃꯤꯅꯤꯁꯇꯔ ꯑꯃ ꯑꯣꯏꯔꯤꯉꯩꯗ ꯑꯩꯈꯣꯏ ꯌꯥꯝꯅ ꯉꯥꯎꯁꯤꯟꯅꯩ ꯍꯥꯏꯕ ꯇꯥꯔꯦ꯫ ꯍꯥꯏꯕꯗꯤ ꯌꯥꯝꯅ ꯆꯨꯝꯅ ꯊꯕꯛꯁꯨ ꯇꯧꯏ꯫ ꯑꯗꯨ ꯑꯣꯅꯔꯦꯕꯜ ꯏꯕꯣꯕꯤꯅ ꯑꯩꯈꯣꯏꯁꯦ ꯔꯟꯖꯤꯠꯀꯤ ꯏꯕꯥꯅꯤꯁꯦ ꯃꯥꯔꯛ ꯇꯧꯔ ꯂꯩ꯫ ꯑꯦꯅꯤ ꯖꯒꯥꯗ ꯏꯁꯩ ꯍꯦꯛꯇ ꯁꯛꯑꯦ꯫ ꯏꯁꯩ ꯍꯦꯛꯇ ꯁꯛꯄ, ꯄꯩꯁꯥꯁꯨ ꯍꯦꯛꯇ ꯊꯥꯔꯝꯕ꯫ ꯑꯗꯣ ꯑꯩꯈꯣꯏ ꯌꯥꯝꯅ ꯉꯥꯎꯁꯤꯟꯅꯕꯅꯦ ꯂꯧꯋꯦꯕ꯫ ꯉꯥꯎꯁꯤꯟꯅꯕꯗꯨꯅ ꯃꯤꯒꯤ ꯀꯥꯏꯅꯕ ꯇꯧꯕꯗꯤ ꯅꯠꯇꯦꯀꯣ꯫ ꯑꯣꯗꯤꯌꯦꯟꯁ ꯃꯌꯥꯝꯗꯣ ꯃꯗꯨ ꯄꯦꯜꯍꯟꯕ, ꯅꯨꯡꯉꯥꯏꯍꯟꯕ, ꯄ꯭ꯔꯖꯥ ꯅꯨꯡꯉꯥꯏꯍꯟꯕꯗꯨꯗ ꯑꯩꯈꯣꯏ ꯋꯥꯈꯜꯗ ꯌꯥꯎꯔꯤꯕ ꯄꯣꯠꯇꯣ ꯐꯥꯊꯍꯧꯕ ꯉꯝꯗꯗꯅ ꯑꯈꯪꯕ, ꯑꯩꯈꯣꯏꯒꯤ ꯑꯍꯩꯕ ꯏꯁꯩꯗꯣ ꯇꯥꯟ ꯀꯥꯏꯕ ꯀꯥꯏꯗꯕ ꯁꯛꯆꯜꯂꯨꯕ꯫ ꯃꯟꯇ꯭ꯔꯤꯅ, MLAꯅ ꯏꯁꯩ ꯁꯛꯑꯦꯅ, ꯑꯁ, ꯌꯥꯝ ꯅꯨꯡꯉꯥꯏꯅꯦ ꯍꯥꯏꯗꯅ ꯃꯗꯨ ꯋꯥꯈꯜꯂꯣꯟꯗꯣ ꯃꯗꯨꯗ ꯑꯩꯈꯣꯏ ꯁꯣꯛꯎꯕꯅꯤ꯫ ꯑꯗꯣ ꯍꯧꯖꯤꯛꯇꯤ ꯑꯩꯅ ꯈꯪꯉꯤ ꯃꯗꯨꯗꯤ ꯏꯁꯩ ꯍꯥꯏꯕꯁꯦ ꯑꯩꯈꯣꯏ ꯄꯨꯟꯁꯤꯗ ꯃꯤꯑꯣꯏꯕꯅ ꯍꯤꯡꯕꯗ ꯇꯉꯥꯏ ꯐꯗꯅ ꯆꯪꯗꯕ ꯌꯥꯗꯕ ꯑꯗꯨꯒꯨꯝꯕ ꯑꯩꯈꯣꯏꯒꯤ ꯁꯕꯖꯦꯛ ꯑꯃꯅꯤ ꯍꯥꯏꯗꯅ ꯑꯩ ꯊꯝꯖꯅꯤꯡꯉꯤ꯫ ꯃꯔꯝ ꯑꯗꯨꯅ ꯍꯦꯟꯅ ꯄꯨꯛꯅꯤꯡ ꯂꯧꯁꯤꯡ ꯑꯣꯏꯕ ꯌꯥꯕ, ꯅꯨꯡꯁꯤ ꯅꯨꯡꯉꯣꯟꯗꯤ ꯃꯁꯥꯅ ꯂꯥꯛꯆꯔꯅꯤ꯫ ꯏꯁꯩ ꯐꯥꯎꯕꯅ ꯐꯥꯎꯔꯁꯤ, ꯑꯩꯈꯣꯏ ꯀꯥꯏꯅꯕꯒꯤ ꯏꯁꯩꯁꯦ ꯃꯁꯤꯅ ꯍꯦꯟꯅ ꯐꯥꯎꯏꯀꯣ꯫ ꯅꯨꯡꯉꯥꯏꯕ ꯏꯁꯩꯗꯤ ꯀꯌꯥ ꯐꯥꯎꯒꯟꯗꯦ, ꯇꯔꯥ ꯑꯃꯈꯛꯇꯅꯤ꯫ ꯑꯗꯨꯒ ꯀꯥꯏꯅꯕꯒꯤ ꯏꯁꯩꯁꯦ ꯃꯁꯤꯗꯤ ꯍꯦꯛ ꯁꯛꯄꯗ ꯂꯣꯏ ꯑꯗꯨꯝ ꯍꯦꯛꯇ ꯐꯥꯎꯔꯦ꯫ ꯀꯅꯥꯅꯣ ꯄꯥꯜꯂꯝꯕ꯭ꯔꯥ ꯈꯪꯗꯦ, ꯑꯗꯨ ꯍꯦꯛꯇ ꯉꯪꯉꯤꯗ ꯂꯩꯔꯝꯃꯦ꯫ ꯑꯗꯨꯅ ꯁꯨꯝꯕ ꯃꯌꯥꯝ ꯑꯃ ꯂꯩ, ꯑꯗꯒꯤ ꯐꯣꯡꯗꯣꯛꯄ ꯉꯝꯗꯕꯗꯨ ꯏꯁꯩꯗ ꯐꯣꯡꯗꯣꯛꯄ, ꯍꯥꯏꯕ ꯉꯝꯗꯕꯗꯨ ꯏꯁꯩꯗ ꯍꯥꯏꯕ, ꯑꯗꯨꯒ ꯁꯃꯥꯖ ꯁꯪꯁꯀꯥꯔ ꯇꯧꯕꯗꯁꯨ ꯏꯁꯩꯅ ꯍꯦꯛ ꯍꯦꯛ ꯐꯣꯡꯗꯣꯛꯄ, ꯃꯁꯤ ꯑꯩꯈꯣꯏ ꯇꯉꯥꯏ ꯐꯗꯕ ꯂꯩ ꯍꯥꯏꯅ ꯊꯝꯖꯔꯀꯥꯟꯗ, ꯏꯕꯤꯔꯤꯕꯁꯤꯡꯅ ꯃꯇꯝ ꯃꯇꯝꯒꯤ ꯃꯇꯨꯡ ꯏꯟꯅ ꯄꯨꯟꯅ ꯇꯥꯃꯤꯟꯅꯕ ꯌꯥꯕ, ꯂꯩꯕꯥꯛ ꯅꯤꯡꯕ ꯌꯥꯕ, ꯂꯩꯕꯥꯛ ꯅꯤꯡꯕꯒꯤ ꯋꯥꯈꯜꯂꯣꯟ ꯄꯣꯔꯛꯄ ꯌꯥꯕ ꯑꯗꯨꯒꯨꯝꯕ ꯏꯁꯩꯁꯤꯡ, ꯆꯥꯎꯈꯠꯄ ꯌꯥꯕ ꯏꯁꯩꯁꯤꯡ ꯀꯌꯥ ꯏꯕꯤꯗꯅ ꯃꯅꯤꯄꯨꯔꯒꯤ ꯑꯁꯤꯒꯨꯝꯕ ꯑꯩꯈꯣꯏꯒꯤ ꯍꯥꯡꯉꯤꯕ, ꯊꯟꯕ ꯋꯥꯠꯂꯤꯕ ꯑꯩꯈꯣꯏꯒꯤ ꯀꯂꯥꯒꯤ ꯑꯗꯨꯒꯨꯝꯕ ꯄꯥꯇ꯭ꯔ ꯑꯁꯦ ꯊꯜꯍꯟꯅꯕ ꯍꯣꯠꯅꯕꯗ ꯉꯁꯤꯒꯤ ꯑꯁꯤꯒꯨꯝꯕ ꯑꯩꯈꯣꯏꯒꯤ ꯁꯥꯜꯅ ꯑꯆꯧꯕ ꯊꯧꯗꯥꯡ ꯂꯧꯕꯤꯌꯨ ꯍꯥꯏꯗꯅ ꯋꯥꯐꯝꯁꯤ ꯊꯝꯖꯔꯒ, ꯑꯩꯒꯤ ꯃꯥꯏꯀꯩꯗꯒꯤ ꯁꯤꯜꯂꯤ ꯂꯥꯡꯂꯤꯕꯁꯤꯗ ꯂꯨꯄꯥ 10,000 ꯈꯛꯇꯪ ꯑꯩꯍꯥꯛ ꯗꯥꯟ ꯇꯧꯖꯒꯦ꯫ ꯂꯣꯏꯅꯅ ꯃꯊꯪ ꯆꯍꯤꯗꯒꯤ ꯍꯧꯅ ꯑꯩꯍꯥꯛ ꯁ꯭ꯄꯣꯟꯁꯔ ꯑꯩ 10,000 ꯑꯦꯕ꯭ꯔꯤ ꯏꯌꯥꯔ ꯈꯨꯗꯤꯡꯒꯤ ꯑꯩ 10,000 ꯄꯤꯖꯒꯅꯤ꯫ ꯃꯁꯤꯗ ꯁꯥꯜꯅ ꯁꯤꯟꯕꯤꯔꯒ ꯀꯅꯥꯗ ꯄꯤꯒꯗꯒꯦ, ꯀꯔꯝꯅ ꯄꯤꯒꯗꯒꯦ ꯍꯥꯏꯕꯗꯨꯗꯤ ꯀꯃꯤꯇꯤꯗ ꯁꯤꯟꯕꯤꯔꯣ ꯍꯥꯏꯗꯅ ꯋꯥꯐꯝꯁꯤ ꯊꯝꯖꯔꯒ ꯇꯦꯟꯁꯤꯟꯖꯒꯦ꯫ Thank you. ꯊꯥꯒꯠꯆꯔꯤ꯫ ꯉꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯄꯟꯖꯔꯕꯗ ꯁ꯭ꯔꯤ ꯕꯤꯖꯣꯏ ꯀꯣꯏꯖꯝ, ꯐꯣꯔꯃꯔ ꯃꯤꯅꯤꯁꯇꯔꯅ ꯃꯃꯜ ꯌꯥꯝꯂꯕ ꯋꯥꯐꯝ ꯀꯌꯥ ꯑꯃ ꯊꯝꯕꯤꯔꯝꯕ, ꯑꯗꯨꯒ ꯏꯁꯩꯕꯨ ꯍꯦꯟꯅ ꯊꯋꯥꯏ ꯌꯥꯎꯅ ꯏꯁꯩ ꯄꯥꯝꯕꯤꯔꯤꯕ ꯃꯤꯑꯣꯏꯁꯤꯡꯗ ꯄꯨꯛꯅꯤꯡ ꯊꯧꯒꯠꯄꯤꯅꯕꯒꯤꯗꯃꯛ ꯇꯥꯃꯣꯕꯨ ꯑꯃꯨꯛꯀ ꯍꯟꯅ ꯊꯥꯒꯠꯆꯔꯤ꯫ ꯉꯁꯤꯒꯤ ꯊꯧꯔꯝ ꯑꯁꯤꯒꯤ ꯂꯣꯏꯁꯤꯟꯗ꯭ꯔꯤꯉꯩ ꯉꯁꯤꯒꯤ ꯑꯦꯋꯥꯔꯗ ꯐꯪꯕꯁꯤꯡ ꯂꯛꯇꯒꯤ ꯑꯃꯇꯪ ꯀꯧꯁꯤꯟꯖꯔꯒ ꯉꯁꯤꯒꯤ ꯑꯦꯋꯥꯔꯗꯁꯤꯒꯤ ꯃꯇꯥꯡꯗ, ꯑꯗꯨꯒ ꯁꯩꯔꯦꯡꯕ ꯁꯩꯔꯥꯡꯕꯁꯤꯒꯤ ꯃꯇꯥꯡꯗ ꯋꯥꯐꯝ ꯈꯔꯗꯪ ꯇꯦꯟꯇꯛꯅ ꯊꯝꯕꯤꯅꯕ ꯑꯩꯈꯣꯏꯒꯤ ꯑꯣꯖꯥ ꯁꯨꯔꯦꯟꯕꯨ ꯑꯩꯈꯣꯏꯒꯤ ꯁꯤꯟꯖ ꯂꯥꯡꯖꯔꯤꯕ ꯃꯥꯏꯀꯩꯗꯒꯤ ꯅꯣꯂꯨꯛꯅ ꯅꯤꯡꯁꯤꯡꯖꯔꯤ꯫ ꯋꯥꯐꯝ ꯈꯔ ꯊꯝꯕꯤꯅꯕ꯫ ꯏꯃꯥ ꯏꯄꯥ, ꯑꯩꯈꯣꯏ ꯃꯌꯥꯝ ꯍꯥꯏꯕꯗꯤ ꯑꯦꯋꯥꯔꯗꯤ ꯃꯌꯥꯝꯁꯤꯡꯒꯤ ꯃꯍꯨꯠ ꯁꯤꯟꯕ ꯍꯥꯏꯇꯥꯔꯦ꯫ ꯌꯥꯝꯅ ꯋꯥꯔꯤ ꯈꯔ ꯐꯣꯡꯗꯣꯛꯆꯕ ꯃꯌꯥꯝ ꯂꯥꯛꯄꯤꯔꯤꯕ ꯗꯥꯏꯁꯤꯗ ꯉꯥꯟꯊꯣꯏꯕꯤꯔꯤꯕ ꯑꯃꯗꯤ ꯉꯁꯤꯒꯤ ꯂꯦꯡꯁꯤꯟꯕꯤꯔꯤꯕ ꯄꯨꯝꯅꯃꯛꯄꯨ ꯑꯃꯠꯇꯗ ꯑꯩꯅ ꯏꯀꯥꯏ ꯈꯨꯝꯅꯕ ꯎꯠꯆꯕ ꯂꯣꯏꯅꯅ ꯈꯨꯔꯨꯝꯖꯔꯤ꯫ ꯌꯥꯝꯅ ꯇꯦꯟꯅ ꯍꯥꯏꯖꯔꯕꯗ ꯉꯁꯥꯏꯁꯨ ꯇꯥꯛꯄꯤꯔꯦ꯫ ꯁꯥꯎꯟ ꯀꯃꯥꯟꯅꯁꯨ ꯄꯨꯝꯅꯃꯛ ꯍꯥꯏꯕꯤꯈꯤ꯫ ꯃꯔꯝꯗꯤ ꯏꯁꯩꯒ ꯃꯤꯑꯣꯏꯕꯒ ꯑꯅꯤ ꯑꯁꯤ ꯍꯥꯏꯗꯤ ꯑꯗꯨꯝ ꯏꯁꯩꯁꯦ ꯃꯤꯑꯣꯏꯕꯅ ꯂꯣꯏꯅꯗꯨꯅ ꯑꯗꯨꯝ ꯂꯥꯛꯄꯅꯤ ꯁꯤ꯫ ꯑꯗꯨꯅ ꯑꯩꯒꯤ ꯋꯥꯈꯜꯂꯣꯟꯗ ꯊꯝꯖꯕ ꯑꯃꯇꯪ ꯂꯩꯖꯩ꯫ ꯃꯔꯝꯗꯤ ꯀꯩꯅꯣꯗ ꯑꯩꯈꯣꯏꯒꯤ ꯑꯍꯜ ꯂꯃꯟꯁꯤꯡꯅ ꯂꯣꯟ ꯍꯥꯏꯕꯁꯤ ꯂꯩꯔꯛꯄ ꯃꯇꯝꯁꯤꯗ ꯃꯥꯅ ꯏꯁꯩ ꯍꯥꯏꯕ ꯄꯣꯠ ꯑꯃ ꯊꯝꯂꯝꯃꯤꯁꯦ ꯌꯥꯝꯅ ꯐꯖꯕ ꯅꯨꯡꯒꯤ ꯑꯣꯏꯕ ꯋꯥꯍꯟꯊꯣꯛꯁꯤ, ꯌꯥꯝꯅ ꯐꯖꯕ ꯋꯥꯍꯟꯊꯣꯛꯅꯤ ꯑꯩꯅ ꯂꯧꯖꯩ꯫ ꯃꯗꯨꯒꯤ ꯀꯔꯤꯒꯤꯅꯣꯗ ꯏꯁꯩ ꯍꯥꯏꯕꯁꯤ ꯏꯁꯥꯅꯨꯡꯗ ꯐꯥꯎꯔꯛꯄ ꯊꯃꯣꯏꯒꯤ ꯏꯊꯤꯜꯕꯨ ꯁꯩꯊꯥ ꯍꯥꯏꯗꯤ ꯈꯣꯟꯖꯦꯜꯒꯤ ꯑꯋꯥꯡ ꯑꯅꯦꯝꯒ ꯑꯅꯦꯝꯅ ꯁꯤꯖꯤꯟꯅꯔꯒ ꯑꯗꯨꯒ ꯁꯩꯊꯥꯗꯨꯅ ꯁꯛꯄꯗꯨ꯫ ꯑꯗꯨꯅ ꯂꯣꯟ ꯂꯩꯔꯛꯑꯀꯥꯟꯗꯨꯗ ꯑꯗꯨꯅ ꯑꯩꯈꯣꯏꯒꯤ ꯏꯁꯩ ꯍꯥꯏꯕꯁꯤ ꯑꯍꯜ ꯂꯃꯟꯁꯤꯡꯅ ꯌꯥꯝꯅ ꯀꯨꯞꯅ ꯈꯟꯊꯔꯒ ꯊꯝꯂꯝꯕ꯭ꯔꯥ ꯍꯥꯏꯕꯁꯤ ꯑꯩꯒꯤ ꯋꯥꯈꯜꯂꯣꯟꯗ ꯂꯩꯖꯩ꯫ ꯑꯗꯨꯒ ꯃꯤꯑꯣꯏꯕꯅ ꯏꯁꯩ ꯅꯣꯡꯃꯥꯏ ꯍꯥꯏꯕꯁꯤꯒ ꯑꯗꯨꯃꯛ ꯂꯣꯏꯅꯗꯅ ꯂꯥꯛꯏ ꯍꯥꯏꯕꯁꯤꯗꯤ, ꯃꯤꯑꯣꯏꯕꯁꯤꯗꯤ ꯋꯥ ꯉꯥꯡꯕ ꯉꯝꯗꯦ ꯍꯥꯏꯕ ꯋꯥꯐꯝꯁꯨ ꯑꯗꯨꯃꯛ ꯑꯍꯥꯟꯕꯗꯗꯤ ꯀꯣꯟꯅ ꯂꯣꯟ ꯂꯥꯛꯄꯅꯤ ꯍꯥꯏꯕ ꯋꯥꯐꯝꯁꯨ ꯑꯗꯨꯃꯛ ꯂꯩ꯫ ꯑꯗꯨꯅ ꯃꯃꯥꯡꯁꯤꯗ ꯑꯩꯈꯣꯏꯅ ꯏꯃꯥꯒꯤ ꯄꯨꯕꯨꯛꯅꯨꯡꯗ ꯊꯥ 10 ꯅꯥꯎ ꯄꯨꯗꯨꯅ ꯂꯩꯔꯤꯉꯩ ꯃꯇꯝꯁꯤꯗ, ꯃꯤꯇꯝꯂꯛꯑꯕ ꯃꯇꯝ ꯑꯁꯤꯗ ꯑꯩꯈꯣꯏꯒꯤ ꯃꯤꯍꯨꯟ ꯍꯥꯏꯗꯅ ꯑꯃ ꯂꯥꯛꯏꯁꯦ, ꯃꯤꯍꯨꯟꯁꯤꯗꯒꯤ ꯇꯥꯜ ꯍꯥꯏꯕ ꯄꯣꯠꯁꯤ ꯂꯥꯛꯏꯅꯦꯅ ꯃꯤꯍꯨꯟꯁꯤꯅ ꯇꯪ, ꯇꯪ, ꯇꯪ ꯍꯥꯏꯅ ꯁꯨꯝ ꯍꯨꯜꯂꯛꯄꯁꯦ, ꯇꯁꯦꯡꯅ ꯍꯥꯏꯔꯕꯗ꯫ ꯑꯗꯨꯅ ꯃꯅꯤꯄꯨꯔꯤ ꯅꯇ ꯁꯪꯀꯤꯔꯇꯟꯗ ꯏꯁꯩꯅ, ꯏꯁꯩ ꯇꯥꯜꯅ ꯃꯥꯡ ꯊꯥꯏ ꯀꯥꯏꯅ ꯍꯥꯏꯅꯔꯛꯄꯁꯤꯗ ꯑꯩꯒꯤ ꯑꯣꯏꯕ ꯇꯣꯈꯥꯏꯕ ꯍꯥꯏꯗꯤ ꯋꯥꯈꯜꯂꯣꯟ ꯑꯃ ꯄꯨꯊꯣꯛꯆꯩ꯫ ꯃꯗꯨꯗꯤ ꯀꯩꯒꯤꯅꯣꯗ ꯉꯁꯥꯏꯒꯤ ꯃꯥꯅ ꯄꯤꯕꯨꯛꯅꯨꯡꯁꯤꯗꯒꯤ, ꯏꯃꯥꯒꯤ ꯄꯤꯕꯨꯛꯅꯨꯡꯁꯤꯗꯒꯤ ꯃꯥꯁꯤ ꯇꯥꯏꯕꯪꯗ ꯍꯦꯛ ꯈꯣꯡꯗꯥꯔꯛꯄ ꯃꯇꯝꯁꯤꯗ ꯃꯥꯒꯤ ꯃꯤꯍꯨꯜꯁꯤꯗꯤ ꯑꯗꯨꯝ ꯂꯩꯒꯅꯤ꯫ ꯑꯗꯨꯅ ꯑꯩꯈꯣꯏ ꯃꯁꯤ ꯂꯣꯏꯅꯅ ꯂꯥꯛꯑꯝꯃꯤ꯫ ꯑꯗꯨ ꯏꯁꯩ ꯍꯥꯏꯕꯁꯤꯅ ꯑꯃꯨꯛ ꯍꯥꯏꯗꯤ ꯀꯣꯟꯅ ꯑꯃꯨꯛ ꯂꯥꯛꯑꯦ꯫ ꯃꯔꯝꯗꯤ ꯃꯥꯅ ꯑꯉꯥꯡꯗꯨꯅ ꯀꯞꯄꯛꯏꯁꯦ, ꯑꯉꯥꯡ ꯀꯥꯏ ꯀꯞꯄꯛꯏꯁꯦ ꯀꯔꯤꯒꯨꯝꯕ ꯑꯃꯒꯤ ꯁꯥꯐꯨ ꯑꯃ ꯐꯪꯗꯅ, ꯍꯥꯏꯕꯗꯤ ꯅꯥꯗꯨꯅ ꯑꯣꯏꯔꯝꯕ ꯌꯥꯏ, ꯑꯗꯨꯒ ꯅꯨꯡꯁꯤꯠꯀꯤ ꯀꯩꯅꯣ ꯑꯣꯏꯔꯝꯕ ꯌꯥꯏ, ꯏꯪꯕ ꯑꯣꯏꯔꯝꯕ ꯌꯥꯏ, ꯁꯥꯐꯨ ꯑꯃ ꯐꯪꯉꯦꯒ ꯃꯉꯣꯟꯗ ꯐꯥꯎꯔꯛꯏꯁꯦ, ꯃꯁꯤꯃꯛ ꯑꯩꯅ ꯉꯁꯥꯏꯒꯤ ꯏꯁꯩꯗꯨꯅꯤ ꯑꯗꯨꯅ ꯑꯩꯈꯣꯏꯅ ꯂꯧꯋꯦ꯫ ꯑꯗꯨꯅ ꯇꯦꯟꯇꯛꯅ ꯍꯥꯏꯖꯔꯕꯗ, ꯍꯧꯖꯤꯛꯀꯤ ꯃꯇꯝꯁꯤꯗ, ꯂꯥꯟꯒꯤ ꯃꯇꯝꯁꯤꯗ, ꯑꯩꯈꯣꯏꯒꯤ ꯏꯔꯝꯗꯝ ꯑꯁꯤꯗ ꯑꯋꯥꯕ ꯀꯌꯥ ꯑꯃ ꯈꯥꯡꯗꯨꯅ ꯂꯩꯕ ꯃꯇꯝꯁꯤꯗ, ꯑꯩꯈꯣꯏꯅ ꯈ꯭ꯋꯥꯏꯗꯒꯤ ꯍꯦꯟꯅ ꯃꯔꯨꯑꯣꯏꯅ ꯑꯩꯅꯁꯨ ꯏꯖꯕꯗꯤ ꯌꯥꯎꯖꯗ꯭ꯔꯦ, ꯂꯩꯕꯥꯛꯅꯤꯡꯕ ꯏꯁꯩ ꯑꯗꯨ ꯍꯥꯏꯔꯤꯕ ꯂꯩꯕꯥꯛꯅꯤꯡꯕ ꯏꯁꯩꯁꯦ ꯑꯩꯈꯣꯏꯅ ꯌꯥꯝꯅ ꯇꯣꯏꯅ ꯁꯛꯄ, ꯌꯥꯝꯅ ꯇꯣꯏꯅ ꯅꯥꯀꯣꯡꯗ ꯇꯥꯍꯟꯕꯁꯦ ꯍꯥꯏꯕ ꯃꯇꯝꯗ ꯃꯊꯧ ꯌꯥꯝꯅ ꯇꯥꯏ꯫ ꯑꯗꯨꯅ ꯋꯥꯔꯜꯗ ꯂꯩꯔꯤꯕ ꯍꯥꯏꯇꯥꯔꯦꯀꯣ, ꯍꯥꯏꯗꯤ ꯃꯥꯂꯦꯝꯁꯤꯗ ꯂꯩꯔꯤꯕ ꯏꯁꯩ ꯃꯌꯥꯝꯁꯤꯒꯤ ꯃꯅꯨꯡꯗ ꯈ꯭ꯋꯥꯏꯗꯒꯤ ꯍꯦꯟꯅ ꯑꯐꯕ ꯏꯁꯩꯁꯤ ꯀꯔꯤꯅꯣ ꯍꯥꯏꯕ ꯇꯥꯔꯒꯗꯤ, ꯃꯌꯥꯝꯁꯤ ꯂꯣꯏꯅꯔꯁꯨ ꯅꯦꯁꯅꯦꯜ ꯑꯦꯟꯊꯦꯝꯒꯨꯝꯕ, ꯑꯗꯒꯤ ꯅꯦꯁꯅꯦꯜ ꯁꯣꯡꯒꯨꯝꯕꯁꯤ, ꯑꯗꯒꯤ ꯑꯩꯈꯣꯏꯔꯣꯝꯗ ꯍꯥꯏꯔꯒꯁꯨ ꯑꯩꯈꯣꯏꯒꯤꯅ ꯁ꯭ꯇꯦꯠ ꯁꯣꯡꯗ ꯂꯩꯔꯤꯕ ꯁꯅꯥ ꯂꯩꯕꯥꯛ ꯅꯣꯡꯊꯣꯡ ꯍꯥꯏꯁꯤ ꯌꯥꯝꯅ ꯈ꯭ꯋꯥꯏꯗꯒꯤ ꯍꯦꯟꯅ ꯐꯔꯕ ꯏꯁꯩꯅꯤ ꯍꯥꯏꯗꯅ ꯂꯧꯅꯩ꯫ ꯑꯗꯨꯅ ꯅꯦꯁꯅꯦꯜ ꯑꯦꯟꯊꯦꯝꯁꯤ ꯍꯥꯏꯗꯤ ꯂꯩꯕꯥꯛ ꯈꯨꯗꯤꯡꯃꯛꯀꯤ ꯂꯣꯏꯅ ꯂꯩ, ꯃꯅꯤꯡ ꯇꯝꯕ ꯂꯩꯕꯥꯛ ꯈꯨꯗꯤꯡꯃꯛꯀꯤ꯫ ꯑꯗꯨꯅ ꯃꯈꯣꯏꯅ ꯏꯁꯩ ꯁꯛꯂꯛꯄ ꯃꯇꯝꯗ ꯍꯥꯏꯗꯤ ꯅꯦꯁꯅꯦꯜ ꯑꯦꯟꯊꯦꯝꯁꯤ ꯁꯛꯄꯗ ꯑꯩꯈꯣꯏꯒꯤ ꯆꯠꯅꯕꯤ ꯑꯃ ꯂꯩꯕ ꯑꯣꯏꯅ ꯑꯩꯈꯣꯏ ꯐꯝꯐꯝꯗꯒꯤ ꯍꯧꯒꯠꯂꯛꯄ ꯇꯥꯏ, ꯋꯥꯔꯤꯕꯨꯀꯣ꯫ ꯑꯗꯨꯃꯥꯏꯅ ꯃꯌꯥꯝ ꯑꯃꯈꯛ ꯂꯩꯗꯨꯅ ꯂꯩꯕꯅꯤ꯫ ꯃꯁꯤꯅ ꯈ꯭ꯋꯥꯏꯗꯒꯤ ꯍꯦꯟꯅ ꯑꯊꯣꯏꯕ ꯏꯁꯩꯅꯤ ꯍꯥꯏꯗꯅ ꯅꯦꯁꯅꯦꯜ ꯑꯦꯟꯊꯦꯝꯁꯤꯡꯁꯤ ꯂꯩꯕꯥꯛ ꯑꯃꯅꯤ ꯂꯩꯇꯕ ꯅꯠꯇꯅ ꯑꯇꯩꯁꯤ ꯂꯣꯏꯅꯃꯛ ꯂꯩꯕ ꯉꯥꯛꯇꯅꯤ ꯍꯥꯏꯕ ꯋꯥꯐꯝꯁꯦ ꯑꯩꯅ ꯊꯝꯖꯒꯦ꯫ ꯑꯗꯨꯒ ꯍꯧꯖꯤꯛꯀꯤ ꯂꯩꯔꯤꯕ ꯐꯤꯕꯝꯁꯤꯗ ꯑꯩꯈꯣꯏꯒꯤ ꯂꯣꯟꯁꯤ ꯀꯟꯅ ꯌꯣꯛꯈꯠꯄ ꯃꯊꯧ ꯇꯥꯔꯛꯄ ꯑꯣꯏꯔꯛꯄ ꯑꯣꯏꯕꯅꯤꯅ ꯑꯩꯈꯣꯏꯅ ꯌꯥꯔꯤꯈꯩ ꯑꯩꯈꯣꯏꯒꯤ ꯂꯣꯟꯁꯤ ꯁꯤꯖꯤꯟꯅꯕ ꯑꯃ ꯃꯊꯧ ꯌꯥꯝꯅ ꯇꯥꯏ꯫ ꯑꯩꯅꯁꯨ ꯑꯩꯈꯣꯏ ꯏꯕꯣꯛꯇꯁꯨ, ꯏꯕꯣꯛ ꯂꯥꯛꯄꯤꯗꯁꯨ ꯌꯥꯝ ꯊꯤꯅ ꯍꯥꯏꯖꯕꯅꯤ, "ꯏꯕꯣꯛ, ꯀꯩꯅꯣꯁꯤ ꯇꯧꯔꯒ ꯑꯩꯈꯣꯏꯅ ꯑꯩꯈꯣꯏꯒꯤ ꯂꯣꯟꯁꯤ ꯁꯄꯣꯁ ꯏꯁꯝ ꯁꯝꯅ ꯆꯔꯟ ꯈꯥꯗ, ꯆꯔꯟ ꯈꯥꯗꯒ ꯍꯥꯏꯕꯁꯦ, ꯅꯪꯒꯤ ꯆꯔꯟ ꯈꯥꯗ" ꯍꯥꯏꯁꯦ, ꯑꯩꯈꯣꯏꯅ ꯃꯁꯤꯒꯁꯦ ꯅꯪꯒꯤ ꯅꯈꯨꯌꯥ ꯈꯥꯗ ꯀꯥꯏꯅ ꯑꯣꯟꯊꯣꯛꯑꯒ ꯁꯛꯄꯤꯔꯣ꯫ ꯑꯗꯨ ꯉꯥꯡꯉꯤꯕ ꯈꯣꯠꯂꯤꯕꯁꯤ ꯀꯩꯅꯣꯗ ꯑꯉꯥꯡ ꯌꯥꯝ ꯆꯦꯛꯁꯤꯟꯅ ꯈꯕꯔꯗ ꯌꯥꯝ ꯌꯥꯎꯔꯤ ꯍꯧꯖꯤꯛꯁꯦ, ꯃꯤꯒꯤ ꯃꯔꯣꯟ ꯌꯥꯝ ꯁꯤꯕ ꯑꯃ꯫ ꯑꯗꯨꯒ ꯑꯉꯥꯡ ꯅꯨꯄꯤ ꯃꯌꯥꯝꯁꯤꯡꯁꯤꯅꯁꯨ ꯀꯩꯅꯣ ꯁꯛꯂꯛꯏꯁꯦ ꯍꯥꯏꯕꯁꯤ ꯀꯔꯤꯒꯨꯝꯕꯗ ꯑꯩꯈꯣꯏꯅ ꯍꯥꯏꯗꯤ ꯈꯪꯕ ꯉꯝꯗꯕ, ꯑꯗꯨꯒ ꯉꯁꯥꯏꯒꯤ ꯋꯥꯈꯜꯂꯣꯟꯗꯨ ꯄꯤꯔꯒꯗꯤ ꯈ꯭ꯋꯥꯏꯗꯒꯤ ꯐꯩꯅ꯫ ꯑꯗꯨꯅ ꯊꯥꯏꯅ ꯑꯍꯟꯁꯤꯡꯅ ꯏꯔꯝꯕ ꯃꯇꯝꯁꯤꯗ ꯑꯗꯨꯛꯀꯤ ꯃꯇꯤꯛ ꯍꯥꯏꯗꯤ ꯀꯩꯅꯣꯁꯤꯡꯁꯤ, ꯂꯣꯟꯌꯥꯟ ꯃꯌꯥꯝ ꯑꯃ ꯌꯥꯎꯏ꯫ ꯑꯗꯨꯅ ꯍꯧꯖꯤꯛ ꯑꯩꯈꯣꯏ ꯁꯩꯔꯦꯡꯕꯁꯤꯡꯅ ꯑꯩꯅ ꯁꯨꯝ ꯊꯝꯖꯅꯤꯡꯕ ꯋꯥꯐꯝꯗꯤ, ꯑꯩꯈꯣꯏꯅ ꯏꯕ ꯈꯨꯗꯤꯡꯁꯤꯗ ꯌꯥꯔꯤꯃꯈꯩ ꯑꯩꯈꯣꯏ ꯂꯣꯟ ꯁꯤꯖꯤꯟꯅꯁꯤ, ꯄꯨꯔꯅꯤꯃꯥ ꯀꯥꯏꯅ ꯍꯥꯏꯕꯁꯤ ꯑꯩꯈꯣꯏꯅ ꯀꯔꯤ ꯁꯤꯖꯤꯟꯅꯗꯒꯦ ꯀꯥꯏꯅ ꯍꯥꯏꯕ, ꯑꯗꯨꯃꯥꯏꯅ ꯊꯥꯖꯤꯟꯒꯦ ꯀꯥꯏꯅ ꯁꯤꯖꯤꯟꯅꯩ꯫ ꯑꯁꯨꯃꯥꯏꯅ ꯑꯩꯈꯣꯏꯒꯤ ꯂꯣꯟꯁꯤ ꯌꯥꯔꯤꯈꯩ ꯁꯤꯖꯤꯟꯅꯕꯁꯤ ꯈ꯭ꯋꯥꯏꯗꯒꯤ ꯐꯩ꯫ ꯑꯗꯨꯒ ꯑꯩꯈꯣꯏꯅ ꯀꯩꯗꯧꯕꯒꯤꯗꯃꯛꯇ ꯍꯥꯏꯗꯤ ꯁꯩꯔꯦꯡꯕꯁꯤꯡꯅ ꯑꯩꯈꯣꯏꯅ ꯊꯧꯅꯥ ꯂꯩꯔꯣꯏꯗꯣꯏꯅꯣ ꯑꯃꯗꯤ ꯀꯟꯃꯟꯒꯤꯗꯃꯛꯇ ꯑꯩꯈꯣꯏꯅ ꯃꯥꯏꯁꯦ ꯍꯥꯏꯒꯠꯇꯅ ꯍꯦꯟꯅ ꯆꯠꯂꯣꯏꯗꯣꯔꯤꯕꯅꯣ? ꯃꯔꯝꯗꯤ ꯏꯁꯩ ꯑꯃ ꯍꯥꯏꯕꯁꯦ ꯑꯩꯈꯣꯏꯒꯤ ꯀꯩꯅꯣ ꯌꯥꯎꯗ꯭ꯔꯗꯤ ꯁꯨꯡꯌꯥ ꯌꯥꯔꯣꯏ꯫ ꯑꯩꯈꯣꯏꯒꯤ ꯏꯁꯩ ꯃꯌꯦꯛ ꯌꯥꯎꯗꯅ ꯏꯁꯩ ꯑꯣꯏꯕ ꯌꯥꯗꯦ꯫ ꯑꯗꯨꯅ ꯄ꯭ꯔꯤꯊꯤꯕꯤꯗ 1913ꯗ ꯀꯩꯅꯣꯅ ꯐꯪꯈ꯭ꯔꯤꯕ ꯔꯕꯤꯟꯗ꯭ꯔꯅꯥꯊ ꯊꯥꯀꯨꯔꯅ, ꯍꯥꯏꯗꯤ ꯃꯥꯒꯤ ꯒꯤꯇꯥꯟꯖꯂꯤꯗ ꯃꯥꯒꯤ ꯅꯣꯕꯦꯜ ꯄ꯭ꯔꯥꯏꯖ ꯐꯪꯉꯤꯕꯁꯦ ꯇꯁꯦꯡꯅ ꯍꯥꯏꯔꯕꯗ ꯃꯁꯤ ꯍꯥꯏꯗꯤ ꯏꯁꯩꯅꯦꯕ꯫ ꯃꯥꯗꯤ ꯑꯩ ꯀꯩꯗꯩ ꯈꯪꯉꯦ ꯍꯥꯏꯕꯗꯤ ꯃꯥꯒꯤ ꯌꯥꯎꯐꯝꯗꯤ ꯈꯪꯉꯦꯕ꯫ ꯑꯗꯨ ꯏꯁꯩ ꯑꯃ ꯏꯁꯩ ꯑꯅꯤꯅ ꯁꯨꯃꯥꯏꯅ ꯂꯩꯌꯦꯕ꯫ ꯑꯗꯨꯅ ꯑꯩꯈꯣꯏꯅ ꯃꯁꯤ ꯍꯥꯏꯗꯤ ꯉꯁꯤꯒꯤ ꯁꯥꯒꯤꯁꯤꯗ ꯌꯥꯝ ꯇꯦꯟꯁꯤꯟꯖꯒꯦ꯫ ꯑꯗꯨꯒ ꯇꯦꯟꯁꯤꯟꯖꯔꯒ ꯑꯩ ꯃꯇꯥꯡ ꯑꯁ꯭ꯋꯥꯏꯗ ꯑꯩ ꯂꯣꯏꯁꯤꯟꯖꯔꯒꯦ꯫ ꯑꯗꯨꯒ ꯍꯥꯏꯖꯅꯤꯡꯕꯗꯤ ꯌꯥꯝꯅ ꯂꯩ꯫ ꯅꯣꯡꯃ ꯀꯩꯅꯣ ꯇꯧꯕ ꯃꯇꯝꯗ ꯄꯨꯛꯅꯤꯡꯒꯤ ꯋꯥꯐꯝꯁꯤ ꯐꯣꯡꯗꯣꯛꯆꯒꯦ꯫ ꯑꯗꯨꯅ ꯑꯔꯥꯟꯕ ꯌꯥꯎꯔꯕꯁꯨ ꯃꯌꯥꯝ ꯉꯥꯛꯄꯤꯌꯨ ꯍꯥꯏꯅ ꯑꯩ ꯃꯌꯥꯝ ꯄꯨꯝꯅꯃꯛꯇ ꯑꯣꯖꯥꯕꯨ ꯑꯃꯨꯛꯀ ꯍꯟꯅ ꯊꯥꯒꯠꯆꯔꯤ꯫ ꯏꯁꯩꯒꯤ ꯅꯨꯡꯒꯤ ꯑꯣꯏꯕ ꯋꯥꯔꯣꯜ ꯇꯥꯛꯄꯤꯔꯕꯒꯤꯗꯃꯛ꯫ ꯏꯁꯥꯒꯤ ꯂꯣꯟꯕꯨ ꯆꯦꯛꯁꯤꯟꯅ ꯌꯥꯔꯤꯕ ꯃꯈꯩ ꯑꯆꯨꯝꯕ ꯂꯣꯟ ꯁꯤꯖꯤꯟꯅꯁꯤ ꯍꯥꯏꯕ ꯋꯥꯐꯝ ꯊꯝꯕꯤꯔꯕ ꯑꯣꯖꯥꯕꯨ ꯑꯃꯨꯛꯀ ꯍꯟꯅ ꯊꯥꯒꯠꯆꯔꯤ꯫ ꯉꯁꯤꯒꯤ ꯊꯧꯔꯝ ꯑꯁꯤꯒꯤ ꯂꯣꯏꯁꯤꯟꯖꯅꯕ ꯇꯥꯟꯖꯥꯁꯨ ꯌꯧꯔꯦ꯫ ꯉꯁꯤꯒꯤ ꯊꯧꯔꯝ ꯑꯁꯤꯒꯤ ꯊꯧꯔꯝ ꯃꯄꯨ ꯑꯣꯏꯅ ꯂꯦꯡꯁꯤꯟꯕꯤꯔꯤꯕ ꯄ꯭ꯔꯁꯤꯗꯦꯟꯠ ꯑꯣꯖꯥ ꯗꯦꯕꯖꯥꯅꯤ ꯌꯨꯝꯅꯥꯝ ꯑꯁꯤꯒꯤ ꯊꯧꯔꯝ ꯃꯄꯨ ꯑꯣꯏꯅ ꯂꯦꯡꯁꯤꯟꯖꯔꯤ꯫ ꯑꯍꯥꯟꯕꯃꯛꯇꯗ ꯂꯦꯡꯕꯤꯔꯛꯂꯤꯕ ꯈ꯭ꯋꯥꯏ ꯇꯔꯥꯝꯅ ꯏꯀꯣꯛꯅꯕ ꯈꯨꯔꯨꯝꯖꯔꯤ꯫ ꯉꯁꯤ ꯊꯋꯥꯟꯒꯤ 11 ꯄꯥꯟꯕ ꯏꯔꯥꯏ ꯅꯨꯃꯤꯠ, ꯑꯥꯒꯁꯀꯤ ꯆꯩꯆꯠ 23, ꯀꯨꯝꯖꯥ 2024, ꯌꯥꯏꯐꯔꯕ ꯀꯣꯔꯧ ꯑꯁꯤꯗ 14ꯔꯛ ꯁꯨꯕ ꯁꯩꯔꯦꯡꯕꯁꯤꯡꯒꯤ ꯅꯨꯃꯤꯠ, ꯁꯩꯔꯦꯡꯕꯁꯤꯡꯒꯤ ꯑꯄꯨꯟꯕ ꯂꯨꯞ ꯁꯥꯔ ꯃꯅꯤꯄꯨꯔꯒꯤ ꯃꯕꯣꯛ ꯀꯨꯝꯑꯣꯟꯒ ꯃꯔꯤ ꯂꯩꯅꯅ ꯏꯀꯥꯏ ꯈꯨꯝꯅꯖꯔꯕ ꯑꯣꯖꯥ ꯗꯣꯅꯦꯁꯣꯔ ꯀꯣꯟꯁꯝꯅ ꯏꯗꯤꯠ ꯇꯧꯕꯤꯕ ꯑꯦꯟ ꯑꯦꯟꯊꯣꯂꯣꯖꯤ ꯑꯣꯐ ꯁꯩꯊꯥꯔꯣꯜ 14 ꯑꯃꯁꯨꯡ 15ꯁꯨꯕ ꯂꯥꯏꯔꯤꯛ ꯐꯣꯡꯗꯣꯛꯆꯕ ꯑꯃꯗꯤ ꯏꯀꯥꯏ ꯈꯨꯝꯅꯖꯔꯕ ꯋꯥꯏꯈꯣꯝ ꯕꯤꯍꯥꯔꯤꯅ ꯏꯕꯤꯕ, ꯋꯥꯔꯦꯡꯇꯣꯟ ꯀꯨꯃꯥꯔ ꯈꯨꯃꯟꯆꯥꯅ ꯁꯛꯄꯤꯕ, ꯕꯤꯀꯤ ꯃꯩꯁꯅꯥꯝꯅ ꯃ꯭ꯌꯨꯖꯤꯛ ꯀꯝꯄꯣꯖ ꯇꯧꯕꯤꯕ ꯅꯨꯡꯗꯥꯡꯕꯅ ꯀꯩꯅꯥꯏꯔꯦ ꯍꯥꯏꯅ ꯃꯤꯡꯊꯣꯟꯕ ꯑꯣꯗꯤꯑꯣ ꯀꯦꯁꯦꯠ ꯐꯣꯡꯗꯣꯛꯆꯕꯒꯤ ꯑꯃꯗꯤ ꯃꯅꯥ ꯂꯥꯟꯊꯣꯛꯆꯕꯒꯤ ꯊꯧꯔꯝ ꯑꯁꯤꯗ ꯑꯊꯣꯏꯕ ꯃꯤꯊꯨꯡꯂꯦꯟꯒꯤ ꯐꯝꯐꯝ ꯂꯥꯡꯗ ꯂꯦꯡꯁꯤꯟꯕꯤꯔꯤꯕ ꯊꯣꯏꯗꯣꯛꯅ ꯏꯀꯥꯏ ꯈꯨꯝꯅꯖꯕ ꯃꯇꯤꯛ ꯆꯥꯔꯕ ꯃꯤꯡ ꯑꯣꯏꯅ ꯍꯪꯒꯠꯆꯔꯕꯗ ꯕꯤꯖꯣꯏ ꯀꯣꯏꯖꯝ, ꯐꯣꯔꯃꯔ ꯃꯤꯅꯤꯁꯇꯔ, ꯊꯣꯡꯖꯨ AC ꯁꯥꯔꯕꯨ ꯅꯣꯜꯂꯨꯛꯆꯕꯒ ꯂꯣꯏꯅꯅ ꯏꯀꯥꯏ ꯈꯨꯝꯅꯕ ꯎꯠꯆꯔꯤ꯫ ꯑꯈꯟꯅꯕ ꯃꯤꯊꯨꯡꯂꯦꯟꯒꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯕ ꯃꯤꯡ ꯄꯟꯖꯔꯕꯗ ꯀꯩꯈꯨꯟꯖꯝ ꯗꯦꯕꯦꯟꯗ꯭ꯔ, ꯄ꯭ꯔꯣꯒ꯭ꯔꯥꯝ ꯑꯦꯛꯖꯤꯀ꯭ꯌꯨꯇꯤꯚ, AIR Imphal, ꯁꯥꯔꯕꯨꯁꯨ ꯏꯀꯥꯏ ꯈꯨꯝꯅꯕ ꯎꯠꯆꯔꯤ꯫ ꯑꯅꯤꯁꯨꯕ ꯑꯈꯟꯅꯕ ꯃꯤꯊꯨꯡꯂꯦꯟꯒꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯕ ꯃꯤꯡ ꯄꯟꯖꯔꯕꯗ ꯗꯥꯛꯇꯔ ꯅꯥꯎꯔꯦꯝ ꯔꯥꯃꯦꯁꯣꯔ, Senior Medical Officer, Health Service Manipur, ꯁꯥꯔꯕꯨꯁꯨ ꯏꯀꯥꯏ ꯈꯨꯝꯅꯕ ꯎꯠꯆꯔꯤ꯫ ꯑꯍꯨꯝꯁꯨꯕ ꯑꯈꯟꯅꯕ ꯃꯤꯊꯨꯡꯂꯦꯟꯒꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯕ ꯃꯤꯡ ꯄꯟꯖꯔꯕꯗ ꯗꯥꯛꯇꯔ ꯊꯤꯡꯕꯥꯏꯖꯝ ꯁ꯭ꯋꯥꯔꯟ ꯀꯨꯃꯥꯔ ꯁꯤꯡ, ꯁꯣꯁꯤꯌꯦꯜ ꯋꯥꯔꯀꯔ ꯑꯃꯗꯤ ꯁꯥꯔꯒꯤ ꯑꯆꯪꯕ ꯊꯧꯃꯤ ꯑꯃ ꯑꯣꯏꯕꯤꯔꯤꯕ ꯁꯥꯔꯕꯨꯁꯨ ꯏꯀꯥꯏ ꯈꯨꯝꯅꯕ ꯎꯠꯆꯔꯤ꯫ ꯂꯩꯕꯥꯛꯀꯤ ꯑꯋꯥꯕ ꯊꯧꯗꯣꯛ ꯑꯃꯅ ꯃꯔꯝ ꯑꯣꯏꯗꯨꯅ ꯄꯥꯡꯊꯣꯛꯆꯍꯧꯗ꯭ꯔꯕ ꯀꯨꯝꯖꯥ 2023ꯒꯤ ꯃꯅꯥ ꯐꯪꯕꯤꯈ꯭ꯔꯕ, ꯐꯪꯕꯤꯈ꯭ꯔꯕꯤ, ꯏꯀꯥꯏ ꯈꯨꯝꯅꯖꯔꯕ, ꯏꯀꯥꯏ ꯈꯨꯝꯅꯖꯔꯕꯤ, ꯃꯤꯡ ꯑꯣꯏꯅ ꯍꯪꯒꯠꯆꯔꯕꯗ ꯈꯥꯏꯗꯦꯝ ꯏꯃꯣ, ꯁꯩꯔꯦꯡꯕ ꯌꯨꯝꯅꯥꯝ ꯁꯨꯔꯦꯟ, ꯁꯩꯕꯥꯟꯕ ꯌꯥꯡꯃꯩ ꯒꯣꯜꯃꯩ, ꯁꯩꯁꯛꯄꯤ ꯑꯣꯖꯥ ꯑꯍꯨꯝꯕꯨꯁꯨ ꯅꯣꯜꯂꯨꯛꯆꯕꯒ ꯂꯣꯏꯅꯅ ꯏꯀꯥꯏ ꯈꯨꯝꯅꯕ ꯎꯠꯆꯔꯤ꯫ ꯀꯨꯝꯖꯥ 2024ꯒꯤ ꯑꯣꯏꯅ ꯃꯅꯥ ꯐꯪꯕꯤꯈ꯭ꯔꯕ, ꯐꯪꯕꯤꯈ꯭ꯔꯕꯤꯁꯤꯡ, ꯁꯩꯔꯦꯡꯕ, ꯁꯩꯔꯦꯡꯕꯤ ꯃꯤꯡ ꯄꯟꯖꯔꯕꯗ ꯍꯨꯏꯗ꯭ꯔꯣꯝ ꯅꯣꯔꯦꯟ, ꯍꯋꯥꯏꯕꯝ ꯆꯥꯟꯗ꯭ꯔꯣ, ꯑꯣꯖꯥ ꯑꯅꯤꯕꯨꯁꯨ ꯏꯀꯥꯏ ꯈꯨꯝꯅꯕ ꯎꯠꯆꯔꯤ꯫ ꯀꯨꯝꯖꯥ 2024ꯒꯤ ꯁꯩꯕꯥꯟꯕ ꯑꯣꯏꯅ ꯃꯅꯥ ꯐꯪꯕꯤꯈ꯭ꯔꯕ, ꯏꯀꯥꯏ ꯈꯨꯝꯅꯖꯔꯕ ꯃꯤꯡ ꯄꯟꯖꯔꯕꯗ ꯊꯧꯕꯝ ꯔꯥꯃꯦꯁꯣꯔ, AK ꯌꯥꯡꯒꯣꯏ, ꯑꯣꯖꯥ ꯑꯅꯤꯕꯨꯁꯨ ꯏꯀꯥꯏ ꯈꯨꯝꯅꯕ ꯎꯠꯆꯔꯤ꯫ ꯀꯨꯝꯖꯥ 2024ꯒꯤ ꯁꯩꯁꯛꯄ ꯑꯣꯏꯅ ꯃꯅꯥ ꯐꯪꯕꯤꯈ꯭ꯔꯕ, ꯏꯀꯥꯏ ꯈꯨꯝꯅꯖꯔꯕ ꯃꯤꯡ ꯄꯟꯖꯔꯕꯗ ꯁꯪꯒꯣꯜꯁꯦꯝ ꯁꯅꯥꯊꯣꯏ ꯑꯃꯗꯤ ꯍꯩꯁꯅꯥꯝ ꯔꯘꯨꯃꯅꯤ, ꯑꯣꯖꯥ ꯑꯅꯤꯕꯨꯁꯨ ꯏꯀꯥꯏ ꯈꯨꯝꯅꯕ ꯎꯠꯆꯔꯤ꯫ ꯅꯨꯄꯤ ꯑꯏꯕꯤ ꯈꯛꯇꯅ ꯏꯕ ꯂꯥꯏꯔꯤꯛꯇ ꯄꯤꯕ ꯃꯣꯏꯔꯥꯡꯊꯦꯝ ꯄꯤꯁꯛ ꯇꯣꯝꯕꯤ ꯅꯤꯡꯁꯤꯡ ꯃꯅꯥ, ꯍꯣ ꯄꯨꯔꯅꯤꯃꯥ, ꯍꯤꯌꯥꯡꯒꯩꯒꯤ ꯄꯨꯔꯅꯤꯃꯥ, ꯂꯥꯏꯔꯤꯛ ꯑꯁꯤꯕꯨ ꯏꯕꯤꯔꯤꯕꯤ, ꯉꯁꯤꯒꯤ ꯃꯅꯥ ꯑꯁꯤꯕꯨ ꯐꯪꯕꯤꯈꯤꯕꯤ ꯃꯌꯥꯡꯂꯝꯕꯝ ꯁꯨꯃꯇꯤ ꯑꯣꯖꯥꯕꯨꯁꯨ ꯏꯀꯥꯏ ꯈꯨꯝꯅꯕ ꯎꯠꯆꯔꯤ꯫ ꯉꯁꯤꯒꯤ ꯊꯧꯔꯝ ꯑꯁꯤꯕꯨ ꯃꯄꯨꯡ ꯐꯥꯍꯟꯕꯤꯒꯅꯤ ꯍꯥꯏꯗꯨꯅ ꯆꯦꯄꯥꯎ ꯀꯠꯆꯔꯨꯕꯗ ꯑꯁꯤꯟꯕ ꯀꯌꯥꯕꯨ ꯅꯥꯊꯩꯕꯤꯔꯛꯂꯕ ꯂꯦꯡꯕꯤꯔꯛꯂꯤꯕꯁꯤꯡ, ꯑꯣꯖꯥꯁꯤꯡꯕꯨꯁꯨ ꯏꯀꯥꯏ ꯈꯨꯝꯅꯕ ꯎꯠꯆꯔꯤ꯫ ꯉꯁꯤꯒꯤ ꯊꯧꯔꯝ ꯑꯁꯤꯒꯤ ꯃꯇꯦꯡ ꯄꯥꯡꯕꯤꯔꯛꯈꯤꯕ, ꯄꯥꯡꯕꯤꯔꯛꯈꯤꯕꯤꯁꯤꯡ, ꯗꯣꯅꯔꯁꯤꯡ ꯃꯤꯡ ꯄꯟꯖꯔꯕꯗ ꯗꯥꯛꯇꯔ ꯅꯥꯎꯔꯦꯝ ꯔꯥꯃꯦꯁꯣꯔ, ꯗꯥꯛꯇꯔ ꯊꯤꯡꯕꯥꯏꯖꯝ ꯁꯣꯔꯟꯀꯨꯃꯥꯔ, ꯅꯣꯡꯃꯥꯏꯊꯦꯝ ꯅꯣꯔꯦꯟ, ꯔꯇꯟ ꯁꯣꯔꯥꯏꯁꯦꯝ, ꯍꯧꯕꯝ ꯍꯦꯃꯟꯇꯥ, ꯋꯥꯏꯈꯣꯝ ꯕꯤꯍꯥꯔꯤ, ꯀꯩꯊꯦꯜ ꯕꯤꯅꯥ, ꯏꯆꯦꯜ ꯆꯥꯎꯔꯕ ꯆꯥꯎꯔꯕꯤꯁꯤꯡꯕꯨꯁꯨ ꯏꯀꯥꯏ ꯈꯨꯝꯅꯕꯒ ꯂꯣꯏꯅꯅ ꯊꯥꯒꯠꯄ ꯐꯣꯡꯗꯣꯛꯆꯔꯤ꯫ ꯉꯁꯤ ꯁꯥꯜꯒꯤ ꯃꯄꯣꯛ ꯀꯨꯝꯑꯣꯟꯒ ꯃꯔꯤ ꯂꯩꯅꯅ ꯄꯥꯡꯊꯣꯛꯆꯕ ꯊꯧꯔꯝ ꯑꯁꯤꯗ ꯁꯥꯜꯒꯤ ꯊꯧꯃꯤꯁꯤꯡ ꯑꯩꯈꯣꯏꯅ ꯀꯔꯤꯒꯨꯝꯕ ꯈꯔꯗꯤ ꯇꯧꯐꯝ ꯊꯣꯛꯄ꯭ꯔꯥ ꯍꯥꯏꯗꯅ ꯈꯟꯖꯗꯨꯅ ꯌꯣꯠꯁꯕꯤ ꯃꯈꯣꯡ ꯑꯃ ꯍꯥꯏꯖꯕ ꯇꯥꯔꯦ꯫ ꯁꯩꯔꯦꯡꯕ, ꯁꯩꯁꯛꯄ, ꯁꯩꯕꯥꯟꯕ ꯃꯈꯣꯏ ꯑꯁꯤꯕꯨ ꯑꯩꯈꯣꯏꯅ ꯈꯟꯒꯠꯆꯔꯒ ꯄꯨꯛꯅꯤꯡ ꯊꯧꯒꯠꯆꯕ ꯑꯃꯗꯤ ꯃꯅꯥꯅꯆꯤꯡꯕ ꯀꯌꯥ ꯂꯥꯟꯊꯣꯛꯆꯗꯨꯅ ꯆꯦꯛ ꯆꯩꯅꯥ ꯑꯃꯠꯇ ꯑꯃꯠꯇ ꯌꯥꯎꯗꯅ ꯄꯤꯖꯕ ꯑꯁꯤꯗ ꯍꯔꯥꯎ ꯍꯔꯥꯎ ꯂꯦꯡꯕꯤꯔꯛꯇꯨꯅ ꯃꯅꯥ ꯑꯁꯤꯕꯨ ꯂꯧꯕꯤꯕ ꯃꯁꯤꯗꯒꯤ ꯍꯦꯟꯅ ꯅꯨꯡꯉꯥꯏꯖꯕ ꯑꯃ ꯂꯩꯖꯗꯦ ꯍꯥꯏꯅ ꯑꯩꯅ ꯑꯩꯒꯤ ꯋꯥꯈꯜꯗ ꯈꯟꯖꯩ꯫ ꯃꯇꯨꯡ ꯇꯥꯔꯛꯄꯗꯁꯨ ꯁꯤꯒꯤ ꯃꯅꯥ ꯐꯪꯕꯤꯈ꯭ꯔꯕ ꯑꯣꯖꯥꯁꯤꯡ ꯇꯦꯛꯇ ꯀꯥꯏꯗꯅ ꯅꯥꯗ ꯌꯦꯛꯇꯅ ꯏꯁꯩ ꯐꯖ ꯐꯖꯕ ꯀꯌꯥ ꯄꯨꯊꯣꯛꯄꯤꯗꯨꯅ ꯅꯨꯡꯉꯥꯏ ꯌꯥꯏꯐꯅ ꯑꯅꯥ ꯑꯌꯦꯛ ꯌꯥꯎꯗꯅ ꯃꯊꯪ ꯆꯍꯤꯗꯁꯨ ꯍꯔꯥꯎ ꯍꯔꯥꯎ ꯑꯩꯈꯣꯏ ꯎꯅꯈꯤꯁꯤ ꯇꯦꯛꯇ ꯀꯥꯏꯗꯅ ꯍꯥꯏꯕ ꯋꯥꯐꯝꯁꯤ ꯊꯝꯖꯒꯦ꯫ ꯃꯥꯡꯗ ꯂꯦꯡꯁꯤꯟꯕ ꯑꯣꯖꯥꯁꯤꯡ, ꯑꯩꯕꯨ ꯆꯥꯟꯅꯅ ꯇꯥꯛꯄꯤꯕ ꯉꯝꯕ ꯑꯣꯖꯥ ꯉꯥꯛꯇꯅꯤ꯫ ꯑꯩꯅ ꯀꯔꯤꯃꯨꯛ ꯍꯥꯏꯖꯔꯨꯒꯅꯤ? ꯑꯩꯗꯤ ꯅꯅꯥꯏ ꯇꯣꯜꯂꯕꯤꯅꯤ, ꯀꯩꯁꯨ ꯍꯥꯏꯖꯅꯤꯡꯉꯥꯏ ꯂꯩꯖꯗꯦ꯫ ꯑꯣꯖꯥꯁꯤꯡꯒꯤ ꯃꯃꯥꯡꯗ ꯑꯩꯅ ꯑꯣꯄꯥ ꯁꯥꯗꯅ ꯏꯁꯩꯒꯤ ꯃꯔꯝꯗ ꯌꯥꯝꯅ ꯉꯥꯡꯕꯁꯨ ꯉꯥꯡꯖꯔꯔꯣꯏ꯫ ꯃꯃꯥꯡꯗꯁꯨ ꯑꯣꯖꯥꯁꯤꯡ ꯑꯃ ꯀꯌꯥ ꯑꯃꯅ ꯏꯁꯩꯒꯤ ꯃꯔꯝꯗ ꯀꯌꯥ ꯑꯃ ꯉꯥꯡꯕꯤꯈ꯭ꯔꯦ꯫ ꯑꯗ ꯑꯩꯒꯤ ꯃꯣꯠ ꯑꯃꯇꯪ ꯍꯥꯏꯖꯕ ꯇꯥꯔꯒꯗꯤ, ꯁꯩꯔꯦꯡꯕ, ꯁꯩꯁꯛꯄ, ꯁꯩꯕꯥꯟꯕ ꯑꯍꯨꯝ ꯑꯁꯤ ꯁꯨꯛꯊꯥ ꯊꯥꯗꯣꯛꯅꯕ ꯌꯥꯗ꯭ꯔꯕ ꯃꯤꯀꯣꯛ ꯑꯍꯨꯝ ꯑꯁꯤ, ꯌꯣꯠꯁꯕꯤ ꯃꯈꯣꯡ ꯑꯍꯨꯝ ꯍꯥꯏꯁꯤ, ꯑꯃ ꯇꯦꯛꯑꯒꯗꯤ ꯑꯃ ꯍꯦꯛꯇ ꯀꯩꯅꯣ, ꯃꯄꯨꯡ ꯐꯥꯔꯣꯏꯗꯣꯔꯤꯕ꯫ ꯑꯗꯨꯅ ꯁꯩꯔꯦꯡꯕ, ꯁꯩꯁꯛꯄ, ꯁꯩꯕꯥꯟꯕꯁꯤꯡ ꯑꯁꯤꯅ ꯀꯣꯛ ꯆꯨꯞꯁꯤꯟꯅꯔꯒ, ꯇꯥꯟꯅꯔꯒ, ꯅꯩꯅꯔꯒ, ꯐꯖꯅ ꯃꯌꯦꯛꯁꯤ ꯁꯤ ꯍꯥꯞꯁꯤ, ꯁꯤ ꯇꯧꯁꯤ ꯍꯥꯏꯔꯒ ꯅꯩꯅꯔꯒ ꯄꯨꯊꯣꯛꯄ ꯏꯁꯩ ꯑꯗꯣ ꯐꯖꯕ, ꯃꯄꯨꯡ ꯐꯥꯕ ꯏꯁꯩ ꯑꯣꯏꯒꯗꯧꯔꯤꯕꯅꯤ꯫ ꯑꯗꯨꯅ ꯌꯥꯔꯤꯕꯃꯈꯩ ꯁꯩꯔꯦꯡꯕ, ꯁꯩꯁꯛꯄ, ꯁꯩꯕꯥꯟꯕ ꯑꯍꯨꯝ ꯑꯁꯤ ꯂꯣꯏꯅꯅ ꯆꯠꯃꯤꯟꯅꯕ ꯃꯊꯧ ꯇꯥꯏ ꯍꯥꯏꯕꯁꯤꯃꯗꯤ ꯑꯩꯒꯤ ꯃꯣꯠꯅꯤ꯫ ꯍꯧꯖꯤꯛꯀꯤ ꯃꯇꯝꯗ ꯑꯩꯈꯣꯏꯅ ꯏꯁꯩ ꯏꯕꯤꯔꯤꯕꯁꯤꯡ, ꯑꯩꯈꯣꯏ ꯏꯖꯔꯤꯕꯁꯤꯡꯁꯨ ꯑꯗꯨꯃꯛ ꯉꯥꯏ꯫ ꯏꯁꯩꯁꯤ ꯍꯧꯖꯤꯛ ꯑꯩꯈꯣꯏ ꯏꯃꯨꯡ ꯐꯦꯃꯤꯂꯤ, ꯑꯍꯜ ꯂꯃꯟ, ꯏꯃꯥ ꯏꯆꯥ ꯑꯩꯈꯣꯏ ꯄꯨꯂꯞ ꯐꯝꯃꯤꯟꯅꯔꯒ ꯇꯥꯕꯗ ꯈꯪꯐ꯭ꯔꯦꯛ ꯈꯪꯕ ꯌꯥꯎꯕꯁꯨ ꯃꯌꯦꯛ ꯀꯌꯥ ꯑꯃꯁꯨ ꯑꯗꯨꯝ ꯊꯦꯡꯅꯖꯩ ꯍꯥꯏꯖꯔꯤꯕ꯫ ꯑꯗꯨꯅ ꯏꯄꯥ ꯏꯄꯨꯅ ꯊꯝꯕꯤꯔꯝꯕ ꯐꯖ ꯐꯖꯈ꯭ꯔꯕ ꯄ꯭ꯔꯃꯥꯟ ꯄꯥꯟꯊꯩꯗ ꯇꯧꯕ ꯃꯌꯦꯛꯁꯤ ꯑꯩꯈꯣꯏꯅ ꯊꯤꯗꯅ ꯍꯨꯝꯗꯅ ꯇꯧꯔꯒ ꯉꯁꯥꯏꯒꯤ ꯐꯖꯈ꯭ꯔꯕ ꯄ꯭ꯔꯃꯥꯟ ꯄꯥꯟꯊꯩꯗ ꯅꯨꯡꯁꯤ ꯅꯨꯡꯉꯣꯟꯒꯤ ꯄꯨꯛꯅꯤꯡꯒꯤ ꯋꯥ ꯐꯣꯡꯗꯣꯛꯄ ꯑꯁꯨꯃꯥꯏꯅ ꯏꯃꯤꯟꯅꯁꯤ ꯍꯥꯏꯕ ꯋꯥꯍꯩꯁꯤꯁꯨ ꯑꯩꯒꯤ ꯃꯣꯠꯇ ꯊꯝꯖꯒꯦ꯫ ꯏꯁꯩ ꯍꯥꯏꯕꯁꯤꯗꯤ ꯄꯨꯟꯁꯤꯒ ꯁꯨꯡꯅ ꯇꯠꯅ ꯊꯥꯅ ꯌꯥꯗ꯭ꯔꯕ ꯑꯃꯅꯤ꯫ ꯍꯦꯛ ꯄꯣꯛꯄꯗꯒꯤꯅ ꯁꯤꯕ ꯐꯥꯎꯁꯤꯗ ꯏꯁꯩꯁꯤꯗꯤ ꯑꯗꯨꯝ ꯂꯣꯏꯅꯗꯅ ꯂꯩꯔꯒꯗꯧꯕꯅꯤ꯫ ꯀꯅꯥꯒꯨꯝꯕ ꯑꯃ ꯌꯥꯝꯅ ꯊꯃꯣꯏ ꯀꯥꯏꯔꯕ, ꯍꯥꯏꯐꯝ ꯈꯪꯗ꯭ꯔꯕ ꯃꯇꯝꯗ ꯊꯃꯣꯏꯗꯒꯤ ꯊꯣꯔꯛꯄ ꯏꯁꯩ ꯃꯌꯦꯛꯁꯤꯡꯁꯤꯅ ꯉꯁꯥꯏ ꯁꯨꯔꯁꯨ ꯑꯗꯨꯝ ꯆꯥꯅ ꯊꯣꯛꯂꯛꯑꯒ ꯃꯄꯤ ꯇꯥꯕ ꯃꯈꯩ ꯏꯁꯩꯁꯤ ꯉꯥꯡꯉꯤ꯫ ꯑꯗꯨꯗ ꯑꯎꯕ ꯃꯤꯅ ꯍꯥꯏ, "ꯑꯁ, ꯃꯍꯥꯛ ꯑꯁꯤ ꯊꯃꯣꯏ ꯀꯥꯏꯔꯕ, ꯇꯧꯐꯝ ꯈꯪꯗꯗꯅ ꯁꯛꯂꯤꯕꯅꯤ" ꯍꯥꯏꯕꯁꯦ ꯑꯩꯈꯣꯏꯅ ꯑꯎꯕ ꯃꯤꯅ ꯈꯪꯕ ꯉꯝꯃꯤ꯫ ꯑꯗꯨꯅ ꯅꯨꯡꯉꯥꯏꯔꯕ, ꯍꯥꯏꯐꯝ ꯈꯪꯗ꯭ꯔꯕ, ꯀꯅꯥꯒꯨꯝꯕ ꯊꯦꯡꯅꯒꯗꯧꯔꯕꯅꯤ, ꯀꯅꯥꯒꯨꯝꯕ ꯎꯅꯒꯗꯧꯔꯕꯅꯤ, ꯑꯩꯒꯤ ꯀꯩꯅꯣꯝꯃ ꯐꯪꯗꯧꯔꯕꯅꯤ ꯍꯥꯏꯔ ꯀꯥꯟꯗ ꯉꯁꯥꯏꯒꯤ ꯑꯣꯇꯣꯃꯦꯇꯤꯀꯦꯂꯤ ꯊꯃꯣꯏꯗꯒꯤ ꯃꯌꯦꯛꯁꯦ ꯍꯦꯛꯇ ꯊꯣꯛꯂꯛꯀꯅꯤ, ꯁꯨꯔ ꯊꯣꯛꯂꯛꯀꯅꯤ꯫ ꯑꯗꯨꯒ ꯑꯩꯈꯣꯏꯅ ꯑꯩꯉꯣꯟꯗ ꯅꯨꯡꯉꯥꯏꯅ ꯅꯣꯛꯃꯤ ꯅꯣꯛꯃꯤ ꯇꯧꯗꯅ ꯉꯁꯥꯏ ꯏꯁꯩꯁꯤ ꯀꯗꯥꯏ ꯀꯗꯥꯏꯗꯩꯅꯣ ꯁꯨꯔꯁꯤ ꯄꯪꯊꯣꯛꯇ ꯊꯣꯛꯂꯛꯇꯅ ꯉꯪꯒꯅꯤ꯫ ꯉꯪꯕ ꯃꯇꯝꯁꯤꯗ ꯀꯅꯥꯒꯨꯝꯕ ꯑꯃꯅ ꯀꯧꯕ ꯉꯥꯡꯕ ꯀꯥꯁꯤ ꯇꯥꯔꯣꯏꯗꯧꯔꯤꯕꯅꯦꯕ꯫ ꯑꯗꯨꯅ ꯏꯁꯩ ꯍꯥꯏꯕꯁꯤꯗꯤ ꯄꯨꯟꯁꯤꯒꯤ ꯑꯗꯨꯝ ꯂꯣꯏꯅꯗꯅ ꯂꯩꯔꯒꯗꯕ ꯃꯌꯦꯛꯁꯤ, ꯃꯌꯦꯛꯁꯨ ꯉꯥꯏꯔꯦ, ꯁꯨꯔꯁꯨ ꯉꯥꯏꯔꯦ꯫ ꯑꯗꯨꯅ ꯏꯁꯩ ꯍꯥꯏꯕꯁꯤꯗꯤ ꯃꯤꯑꯣꯏꯕꯒꯤ ꯄꯨꯟꯁꯤꯗ ꯇꯠꯅ ꯊꯥꯅ ꯌꯥꯗ꯭ꯔꯕ ꯑꯃꯅꯤ ꯍꯥꯏꯕꯁꯦ ꯑꯩꯅ ꯃꯌꯥꯝꯒꯤ ꯃꯃꯥꯡꯗ ꯊꯝꯖꯅꯤꯡꯉꯤ꯫ ꯃꯇꯝꯁꯨ ꯊꯦꯡꯖꯤꯜꯂꯛꯑꯕꯅꯤꯅ ꯉꯁꯥꯏ ꯃꯌꯥꯝ ꯀꯩꯅꯣ ꯀꯨꯏꯅꯁꯨ ꯐꯝꯕꯤꯔꯕꯅꯤꯅ ꯋꯥꯔꯤ ꯑꯣꯖꯥꯁꯤꯡ ꯃꯌꯥꯝ ꯑꯃꯁꯨ ꯃꯥꯡꯗ ꯀꯌꯥ ꯑꯃ ꯉꯥꯡꯕꯤꯈ꯭ꯔꯦ꯫ ꯑꯗꯣ ꯑꯩꯒꯤ ꯃꯣꯠ ꯑꯣꯏꯅ ꯑꯗꯨꯝ ꯋꯥꯍꯩ ꯈꯔꯁꯤ ꯍꯥꯏꯖꯔꯒ ꯃꯌꯥꯝ ꯄꯨꯝꯅꯃꯛꯄꯨ ꯑꯃꯨꯛ ꯍꯟꯅ ꯊꯝꯖꯔꯦ꯫ ꯊꯧꯔꯝ ꯃꯄꯨꯒꯤ ꯋꯥꯔꯣꯜ ꯊꯝꯕꯤꯔꯝꯕ ꯑꯣꯖꯥ ꯗꯦꯕꯖꯥꯟꯕꯨꯅ ꯚꯥꯏꯁ ꯄ꯭ꯔꯁꯤꯗꯦꯟꯠ ꯁꯥꯔꯕꯨ ꯑꯃꯨꯛꯀ ꯍꯟꯅ ꯊꯥꯒꯠꯆꯔꯤ꯫ ꯃꯇꯝꯅ ꯀꯅꯥꯕꯨꯁꯨ ꯉꯥꯏꯕꯤꯗꯦ꯫ ꯉꯁꯤꯒꯤ ꯊꯧꯔꯝ ꯑꯁꯤꯒꯤ ꯂꯣꯏꯁꯤꯟꯖꯅꯕ ꯇꯥꯟꯖꯥꯁꯨ ꯌꯧꯔꯛꯂꯦ꯫ ꯉꯁꯤꯒꯤ ꯊꯧꯔꯝ ꯑꯁꯤꯒꯤ ꯊꯥꯒꯠ ꯋꯥꯍꯩ ꯄꯤꯕꯤꯅꯕꯒꯤꯗꯃꯛ ꯃꯤꯡ ꯑꯣꯏꯅ ꯄꯟꯖꯔꯕꯗ ꯏꯀꯥꯏ ꯈꯨꯝꯅꯕ ꯎꯠꯆꯔꯕ ꯀꯩꯁꯥꯝ ꯄ꯭ꯔꯤꯌꯣꯀꯨꯃꯥꯔ, ꯇ꯭ꯔꯦꯖꯔꯔ ꯁꯥꯔꯕꯨ ꯊꯧꯔꯝ ꯑꯁꯤꯒꯤ ꯊꯥꯒꯠ ꯋꯥꯍꯩ ꯄꯤꯕꯤꯅꯕ ꯅꯣꯂꯨꯛꯅ ꯅꯤꯡꯁꯤꯡꯖꯔꯤ꯫ ꯄꯨꯝꯅꯃꯛꯄꯨ ꯏꯀꯥꯏ ꯈꯨꯝꯅꯖꯔꯤ꯫ ꯀꯩꯅꯣꯝꯇꯪ ꯚꯣꯠ ꯄꯥꯎꯊꯦꯡꯁꯤ ꯄꯤꯗ꯭ꯔꯤꯉꯩꯗ ꯑꯩ ꯀꯩꯅꯣꯝꯇꯪ ꯃꯌꯥꯝꯒꯤ ꯃꯐꯝꯗ ꯊꯝꯖꯍꯧꯒꯦ꯫ ꯚꯣꯠ ꯄꯥꯎꯊꯦꯡ ꯑꯁꯤ ꯄꯤꯕ ꯍꯦꯛ ꯂꯣꯏꯕꯒ ꯑꯩꯈꯣꯏ ꯐꯣꯇꯣ ꯁꯦꯁꯟ ꯑꯃꯇꯪ ꯇꯧꯅꯅꯕ ꯑꯩꯈꯣꯏ ꯗꯥꯏꯁꯇ ꯂꯩꯕꯤꯔꯤꯕ ꯂꯩꯕꯤꯔꯤꯕꯤ ꯈꯨꯗꯤꯡꯃꯛꯄꯨꯁꯨ ꯑꯩꯈꯣꯏ ꯏꯀꯥꯏ ꯈꯨꯝꯅꯖꯕ ꯂꯣꯏꯅ ꯍꯥꯏꯖꯔꯤ꯫ ꯃꯌꯥꯝ ꯀꯥꯏꯕꯤꯒꯅꯨ꯫ ꯐꯣꯇꯣ ꯁꯦꯁꯟ ꯑꯃꯇꯪ ꯂꯧꯃꯤꯟꯅꯁꯤ ꯃꯌꯥꯝ꯫ ꯑꯗꯨꯒ ꯑꯔꯣꯏꯕꯗ ꯍꯥꯏꯔꯤꯕ ꯑꯁꯤ ꯐꯣꯇꯣ ꯁꯦꯁꯟꯁꯤ ꯂꯣꯏꯔꯕ ꯃꯇꯨꯡꯗ ꯑꯩꯈꯣꯏꯅ ꯏꯁꯩ ꯑꯣꯗꯤꯑꯣ ꯀꯦꯁꯦꯠ ꯑꯃ ꯐꯣꯡꯕꯒꯤ ꯑꯗꯨꯒꯨꯝꯕ ꯄꯤꯛꯆꯔꯥꯏꯖꯦꯁꯟ ꯑꯃꯁꯨ ꯎꯠꯆꯒꯅꯤ꯫ ꯊꯥꯒꯠꯆꯔꯤ꯫ ꯑꯍꯥꯟꯕꯃꯛꯇꯗ ꯉꯁꯤ ꯑꯁꯤꯒꯨꯝꯕ ꯁꯩꯔꯦꯡꯕꯁꯤꯡꯒꯤ ꯑꯄꯨꯟꯕ ꯂꯨꯞ ꯁꯥꯜ ꯃꯅꯤꯄꯨꯔꯅ ꯁꯤꯟꯖꯔꯤꯕ ꯁꯩꯔꯦꯡꯕꯁꯤꯡꯒꯤ ꯅꯨꯃꯤꯠ, ꯐꯥꯎꯟꯗꯦꯁꯟ ꯗꯦ ꯑꯃꯗꯤ ꯃꯅꯥ ꯄꯤꯕ ꯂꯥꯏꯔꯤꯛ ꯐꯣꯡꯕꯒꯤ ꯊꯧꯔꯝ ꯑꯁꯤꯗ ꯑꯩꯈꯣꯏꯅ ꯍꯥꯏꯖꯔꯨꯕ ꯃꯇꯝꯗ ꯍꯔꯥꯎ ꯍꯔꯥꯎ ꯌꯥꯕꯤꯗꯨꯅ ꯂꯦꯡꯕꯤꯔꯝꯂꯤꯕ ꯑꯩꯈꯣꯏ ꯃꯤꯡ ꯑꯣꯏꯅ ꯄꯟꯖꯔꯕꯗ ꯍꯥꯟꯅꯒꯤ ꯐꯣꯔꯃꯔ ꯃꯤꯅꯤꯁꯇꯔ ꯁ꯭ꯔꯤ ꯕꯤꯖꯣꯏ ꯀꯣꯏꯖꯝ, ꯆꯤꯐ ꯒꯦꯁꯀꯤ ꯐꯝꯕꯥꯜꯗ ꯂꯦꯡꯁꯤꯟꯕꯤꯔꯤꯕꯕꯨ ꯑꯍꯥꯟꯕꯃꯛꯇ ꯏꯀꯥꯏ ꯈꯨꯝꯅꯖꯕꯒ ꯂꯣꯏꯅꯅ ꯉꯁꯥꯏꯒꯤ ꯊꯥꯒꯠꯄ ꯋꯥꯍꯩ ꯑꯁꯤ ꯐꯣꯡꯗꯣꯛꯆꯔꯤ ꯁꯥꯜꯒꯤ ꯃꯥꯏꯀꯩꯗꯒꯤ꯫ ꯃꯊꯪꯗ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯔꯤꯕ ꯑꯩꯈꯣꯏꯒꯤ ꯏꯆꯦ ꯗꯦꯕꯖꯥꯅꯤ ꯌꯨꯝꯅꯥꯝꯕꯨꯁꯨ ꯏꯀꯥꯏ ꯈꯨꯝꯅꯖꯕ ꯎꯠꯆꯔꯤ꯫ ꯉꯁꯤꯒꯤ ꯃꯌꯥꯏ ꯇꯥꯡꯕꯜ ꯑꯁꯤ ꯂꯧꯕꯤꯕꯒꯤꯗꯃꯛꯇ ꯊꯥꯒꯠꯄ ꯐꯣꯡꯗꯣꯛꯆꯔꯤ꯫ ꯃꯊꯪꯗ ꯍꯩꯀ꯭ꯔꯨꯖꯝ ꯗꯦꯕꯦꯟꯗ, ꯄ꯭ꯔꯣꯒ꯭ꯔꯥꯝ ꯑꯦꯛꯖꯤꯀ꯭ꯌꯨꯇꯤꯚ, AR ꯏꯝꯐꯥꯜꯕꯨ ꯉꯁꯤꯒꯤ ꯑꯁꯤꯒꯨꯝꯂꯕ ꯁꯥꯜꯅ ꯁꯤꯟꯖꯔꯤꯕ ꯐꯪꯁꯟ ꯑꯁꯤꯒꯤꯗꯃꯛꯇ ꯆꯤꯐ ꯒꯦꯁꯀꯤ ꯐꯝꯐꯝ ꯂꯥꯡꯗ ꯂꯦꯡꯁꯤꯟꯕꯤꯅꯕ ꯍꯥꯏꯖꯔꯨꯕꯗ ꯍꯔꯥꯎ ꯍꯔꯥꯎ ꯌꯥꯕꯤꯔꯛꯄꯒꯤꯗꯃꯛ ꯁꯥꯜꯒꯤ ꯃꯥꯏꯀꯩꯗꯒꯤ ꯑꯃꯗꯤ ꯏꯁꯥꯒꯤ ꯃꯥꯏꯀꯩꯗꯒꯤ ꯊꯥꯒꯠꯆꯕ ꯐꯣꯡꯗꯣꯛꯆꯔꯤ꯫ ꯃꯊꯪꯗ ꯗꯥꯛꯇꯔ ꯅꯥꯎꯔꯦꯝ ꯔꯥꯃꯦꯁꯣꯔ, Senior Medical Officer, Health Service ꯃꯅꯤꯄꯨꯔꯕꯨ ꯏꯀꯥꯏ ꯈꯨꯝꯅꯖꯕꯒ ꯂꯣꯏꯅꯅ ꯊꯥꯒꯠꯆꯕ ꯐꯣꯡꯗꯣꯛꯆꯔꯤ, ꯉꯁꯤꯒꯤ ꯑꯁꯤꯒꯨꯝꯂꯕ ꯐꯪꯁꯟ ꯑꯁꯤꯗ ꯁꯔꯨꯛ ꯌꯥꯕꯤꯕꯒꯤꯗꯃꯛ꯫ ꯃꯊꯪꯗ ꯁꯣꯁꯤꯌꯦꯜ ꯋꯥꯔꯀꯔ ꯑꯣꯏꯕꯤꯔꯤꯕ ꯗꯥꯛꯇꯔ ꯊꯤꯡꯕꯥꯏꯖꯝ ꯁꯣꯔꯣꯀꯨꯃꯥꯔ, AR ꯏꯝꯐꯥꯜꯒꯤ ꯁꯛꯅꯥꯏꯔꯕ ꯁꯩꯔꯦꯡꯕꯕꯨꯁꯨ ꯉꯁꯤꯒꯤ ꯑꯁꯤꯒꯨꯝꯂꯕ ꯐꯪꯁꯟ ꯑꯁꯤꯗ ꯑꯩꯈꯣꯏꯅ ꯍꯥꯏꯖꯔꯨꯕꯗ ꯗꯥꯏꯁꯇ ꯂꯦꯡꯁꯤꯟꯕꯤꯕꯒꯤꯗꯃꯛꯇ ꯏꯀꯥꯏ ꯈꯨꯝꯅꯖꯕ ꯑꯣꯏꯅ ꯊꯥꯒꯠꯆꯕ ꯐꯣꯡꯗꯣꯛꯆꯔꯤ꯫ ꯃꯊꯪ ꯇꯥꯔꯛꯄꯗ ꯃꯥꯡꯗ ꯂꯦꯡꯁꯤꯟꯕꯤꯔꯤꯕ ꯂꯝꯗꯝꯁꯤꯒꯤ ꯁꯛ ꯅꯥꯏꯔꯕ ꯑꯏꯕ ꯑꯏꯕꯤꯁꯤꯡ ꯈꯨꯗꯤꯡꯃꯛꯄꯨ, ꯑꯍꯜ ꯂꯃꯟ, ꯂꯥꯏ ꯒꯨꯔꯨ ꯈꯨꯗꯤꯡꯃꯛꯄꯨ ꯏꯀꯥꯏ ꯈꯨꯝꯅꯖꯕ ꯑꯣꯏꯅ ꯊꯥꯒꯠꯆꯕ ꯐꯣꯡꯗꯣꯛꯆꯔꯤ꯫ ꯋꯥꯔꯕꯁꯨ ꯋꯥꯅ ꯑꯩꯈꯣꯏꯒꯤ ꯐꯪꯁꯟ ꯑꯁꯤ ꯂꯣꯏꯕ ꯐꯥꯎꯕ ꯌꯥꯎꯕꯤꯅꯕꯒꯤꯗꯃꯛ ꯂꯦꯡꯗꯅ ꯂꯩꯕꯤꯕꯒꯤꯗꯃꯛꯇ ꯊꯥꯒꯠꯆꯔꯤ꯫ ꯃꯊꯪꯗ ꯉꯁꯤꯒꯤ ꯑꯁꯤꯒꯨꯝꯂꯕ ꯁꯤꯟꯖꯔꯤꯕ ꯐꯪꯁꯟ ꯑꯁꯤ ꯃꯄꯨꯡ ꯐꯥꯅ ꯁꯤꯟꯕ ꯉꯝꯅꯅꯕꯒꯤꯗꯃꯛꯇ ꯆꯥꯎꯔꯕ ꯃꯇꯦꯡ ꯀꯌꯥ ꯑꯃ ꯇꯧꯕꯤꯔꯛꯄ ꯃꯤꯡ ꯑꯣꯏꯅ ꯄꯟꯖꯔꯕꯗ ꯅꯣꯡꯃꯥꯏꯊꯦꯝ ꯅꯣꯔꯦꯟ ꯁꯤꯡ, Retired Chief Engineer, PWD, Government of Manipur꯫ ꯃꯊꯪꯗ ꯅꯥꯎꯔꯦꯝ ꯔꯥꯃꯦꯁꯣꯔ ꯁꯤꯡ, ꯀꯛꯆꯤꯡ ꯋꯥꯏꯔꯤ ꯊꯣꯉꯥꯝ ꯂꯩꯀꯥꯏꯅ ꯑꯄꯣꯛꯄ ꯃꯥꯒꯤ ꯂꯩꯈꯤꯗ꯭ꯔꯕ ꯁꯝꯐꯥꯖꯥꯎ ꯑꯃꯗꯤ ꯇꯝꯄꯥꯛ ꯁꯤꯖꯗꯦꯕꯤ ꯑꯅꯤꯒꯤ ꯃꯤꯡꯗ ꯀꯠꯄꯤꯔꯛꯄ ꯃꯅꯥꯒꯤꯗꯃꯛꯇꯁꯨ ꯑꯩꯈꯣꯏꯅ ꯊꯥꯒꯠꯆꯕ ꯐꯣꯡꯗꯣꯛꯆꯔꯤ꯫ ꯃꯊꯪꯗ ꯍꯥꯎꯕꯝ ꯍꯦꯃꯟꯇ, ꯅꯥꯒꯥꯃꯄꯥꯟ ꯁꯤꯡꯖꯃꯨꯡ ꯂꯩꯔꯛ, ꯑꯦꯔꯤꯌꯥ ꯏꯝꯐꯥꯜ ꯂꯩꯔꯤꯁꯤ꯫ ꯃꯊꯪꯗ ꯊꯤꯡꯕꯥꯏꯖꯝ ꯁꯣꯔꯟꯀꯨꯃꯥꯔ, ꯍꯧꯖꯤꯛ ꯍꯧꯖꯤꯛ ꯗꯥꯏꯁꯇꯁꯨ ꯂꯦꯡꯁꯤꯟꯕꯤꯔꯤ, ꯃꯩꯅꯥ ꯕꯖꯥꯔ, ꯕꯨꯁꯨ ꯏꯀꯥꯏ ꯈꯨꯝꯅꯕ ꯎꯠꯆꯔꯤ꯫ ꯃꯊꯪꯗ ꯍꯩꯊꯥꯝ ꯕꯤꯅꯥ ꯗꯦꯕꯤ, ꯋꯥꯡꯈꯩ ꯅꯤꯡꯊꯦꯝꯄꯨꯔꯒꯤ ꯃꯄꯥꯟꯗ ꯂꯩꯕꯕꯨꯁꯨ ꯉꯁꯤꯒꯤ ꯑꯁꯤꯒꯨꯝꯂꯕ ꯐꯪꯁꯟ ꯑꯁꯤꯒꯤꯗꯃꯛꯇ ꯁꯦꯜꯒꯤ ꯃꯇꯦꯡ ꯈꯔ ꯇꯧꯕꯤꯔꯛꯄꯒꯤꯗꯃꯛ ꯏꯀꯥꯏ ꯈꯨꯝꯅꯖꯕ ꯑꯣꯏꯅ ꯊꯥꯒꯠꯆꯕ ꯐꯣꯡꯗꯣꯛꯆꯔꯤ꯫ ꯃꯊꯪꯗ ꯁꯣꯔꯥꯏꯁ꯭ꯔꯝ ꯔꯇꯟ ꯃꯩꯇꯩ, Proprietor, SKS Dry Fish Agency, ꯎꯆꯦꯛꯀꯣꯟ ꯈꯨꯅꯧꯕꯨꯁꯨ ꯏꯀꯥꯏ ꯈꯨꯝꯅꯖꯕ ꯑꯣꯏꯅ ꯊꯥꯒꯠꯆꯕ ꯐꯣꯡꯗꯣꯛꯆꯔꯤ꯫ ꯃꯊꯪꯗ ꯖꯤꯕꯟ ꯃꯣꯏꯔꯥꯡꯊꯦꯝ, ꯍꯧꯖꯤꯛ ꯍꯧꯖꯤꯛ ꯁꯥꯜꯒꯤ ꯁꯦꯀ꯭ꯔꯦꯇꯔꯤꯁꯨ ꯄꯨꯕꯤꯔꯤꯕ ꯏꯅꯥꯎꯕꯨ ꯑꯩꯍꯥꯛꯀꯤ ꯃꯥꯏꯀꯩꯗꯒꯤ ꯑꯃꯗꯤ ꯁꯥꯜꯒꯤ ꯃꯥꯏꯀꯩꯗꯒꯤ ꯏꯀꯥꯏ ꯈꯨꯝꯅꯖꯕ ꯑꯣꯏꯅ ꯊꯥꯒꯠꯆꯕ ꯐꯣꯡꯗꯣꯛꯆꯔꯤ꯫ ꯂꯣꯏꯅꯅ ꯉꯁꯤꯒꯤ ꯃꯅꯥ ꯑꯁꯤꯕꯨ ꯍꯔꯥꯎ ꯍꯔꯥꯎ ꯑꯩꯈꯣꯏꯅ ꯂꯧꯕꯤꯌꯨ ꯍꯥꯏꯖꯕ ꯃꯇꯝꯗ ꯌꯥꯕꯤꯗꯨꯅ ꯃꯅꯥ ꯂꯧꯕꯤꯔꯤꯕ, ꯗꯥꯏꯁꯇ ꯂꯦꯡꯁꯤꯟꯕꯤꯔꯤꯕ ꯑꯏꯕ, ꯑꯏꯕꯤ, ꯑꯁꯛꯄ, ꯑꯗꯒꯤ ꯁꯨꯔ ꯄꯥꯟꯕꯤꯕ, ꯃꯤꯡ ꯑꯣꯏꯅ ꯄꯟꯖꯗ꯭ꯔꯕꯁꯨ ꯄꯨꯝꯅꯃꯛꯄꯨ ꯏꯀꯥꯏ ꯈꯨꯝꯅꯖꯕ ꯑꯣꯏꯅ ꯊꯥꯒꯠꯆꯕ ꯐꯣꯡꯗꯣꯛꯆꯔꯤ꯫ ꯂꯣꯏꯅꯅ ꯉꯁꯤꯒꯤ ꯑꯁꯤꯒꯨꯝꯂꯕ ꯐꯪꯁꯟ ꯑꯁꯤ ꯇꯧꯖꯒꯦ ꯍꯥꯏꯖꯔꯨꯕꯗ ꯃꯐꯝꯁꯨ ꯄꯤꯕꯤꯗꯨꯅ ꯑꯌꯥꯕ ꯄꯤꯕꯤꯔꯤꯕ ꯑꯩꯈꯣꯏꯒꯤ ꯄ꯭ꯔꯦꯁ ꯀ꯭ꯂꯕꯀꯤ ꯁꯤꯟꯕꯤ ꯂꯥꯡꯕꯤꯔꯤꯕ ꯏꯆꯤꯜ ꯏꯅꯥꯎ ꯈꯨꯗꯤꯡꯃꯛꯄꯨ ꯊꯥꯒꯠꯆꯕ ꯐꯣꯡꯗꯣꯛꯆꯔꯤ꯫ ꯂꯣꯏꯅꯅ ꯄ꯭ꯔꯦꯁ ꯃꯤꯗꯤꯌꯥꯒꯤ ꯂꯥꯛꯄꯤꯔꯝꯕ ꯏꯆꯤꯜ ꯏꯅꯥꯎ, ꯃꯤꯡ ꯑꯣꯏꯅ ꯄꯟꯖꯗ꯭ꯔꯕꯁꯨ ꯑꯩꯈꯣꯏꯒꯤ ꯃꯦꯗꯤꯌꯥ ꯄꯨꯝꯕꯒꯤ ꯏꯆꯤꯜ ꯏꯅꯥꯎꯁꯤꯡ ꯁꯨꯞꯆꯟꯖꯔꯒ ꯏꯀꯥꯏ ꯈꯨꯝꯅꯖꯕ ꯂꯣꯏꯅꯅ ꯊꯥꯒꯠꯆꯕ ꯐꯣꯡꯗꯣꯛꯆꯔꯤ꯫ ꯑꯃꯗꯤ ꯉꯁꯤꯒꯤ ꯚꯤꯗꯤꯑꯣ, ꯑꯣꯗꯤꯑꯣ ꯚꯤꯖꯨꯋꯦꯜ ꯀꯦꯁꯦꯠ ꯑꯁꯤ ꯁꯛꯄꯤꯈꯤꯕ, ꯑꯗꯒꯤ ꯑꯃꯗꯤ ꯉꯁꯥꯏꯒꯤ ꯁꯨꯔ ꯄꯥꯟꯕꯤꯈꯤꯕ ꯏꯆꯤꯜ ꯏꯅꯥꯎ ꯈꯨꯗꯤꯡꯃꯛꯄꯨꯁꯨ ꯏꯀꯥꯏ ꯈꯨꯝꯅꯖꯕ ꯑꯣꯏꯅ ꯊꯥꯒꯠꯆꯕ ꯐꯣꯡꯗꯣꯛꯆꯔꯤ꯫ ꯃꯊꯪꯗ ꯑꯩꯈꯣꯏꯒꯤ ꯑꯁꯤꯒꯨꯝꯕ ꯄꯨꯂꯞ ꯁꯛꯆꯤꯟꯖꯔꯒ ꯄꯨꯝꯅꯃꯛꯄꯨ ꯏꯀꯥꯏ ꯈꯨꯝꯅꯖꯕ ꯐꯣꯡꯗꯣꯛꯆꯔꯤ꯫ ꯂꯣꯏꯅꯅ ꯉꯁꯤ ꯑꯁꯤꯒꯨꯝꯂꯕ ꯐꯪꯁꯟ ꯑꯁꯤꯒꯤꯗꯃꯛꯇꯁꯨ ꯑꯩꯈꯣꯏꯒꯤ ꯆꯤꯐ ꯒꯦꯁꯀꯤ ꯐꯝꯕ ꯂꯥꯡꯗ ꯂꯦꯡꯁꯤꯟꯕꯤꯔꯤꯕꯅ ꯀꯔꯤꯒꯨꯝꯕ ꯃꯍꯥꯛꯀꯤ ꯑꯣꯏꯕ ꯑꯉꯝꯕ ꯃꯇꯦꯡ ꯇꯧꯕꯤꯒꯅꯤ ꯍꯥꯏꯕꯒꯤꯗꯃꯛꯁꯨ ꯏꯀꯥꯏ ꯈꯨꯝꯅꯖꯕ ꯑꯣꯏꯅ ꯊꯥꯒꯠꯆꯕ ꯐꯣꯡꯗꯣꯛꯆꯔꯤ꯫ ꯂꯣꯏꯅꯅ ꯑꯃꯅ ꯌꯥꯝ ꯆꯤꯊꯕ ꯑꯃꯅ ꯑꯩꯈꯣꯏꯒꯤ ꯁꯩꯁꯛꯄꯤ, ꯑꯦ.ꯑꯥꯔ. ꯏꯝꯐꯥꯜꯒꯤ ꯁꯩꯁꯛꯄꯤ ꯏꯆꯟ ꯍꯥꯏꯖꯕ ꯇꯥꯔꯦ, ꯑꯩꯈꯣꯏ ꯁꯨꯅꯟꯗ ꯑꯉꯣꯝꯅ ꯃꯥꯒꯤꯁꯨ ꯌꯥꯝꯕ ꯌꯥꯝꯗꯕ ꯃꯇꯦꯡ ꯈꯤꯇ ꯇꯧꯖꯒꯦ, ꯂꯨꯄꯥ 500 ꯈꯛꯇ ꯀꯠꯆꯒꯦꯅ ꯍꯥꯏꯔꯛꯄꯒꯤꯗꯃꯛꯇꯁꯨ ꯏꯀꯥꯏ ꯈꯨꯝꯅꯖꯕ ꯊꯥꯒꯠꯆꯕ ꯐꯣꯡꯗꯣꯛꯆꯔꯤ꯫ ꯄꯨꯝꯅꯃꯛꯄꯨ ꯄꯨꯂꯞ ꯁꯛꯆꯤꯟꯖꯔꯒ ꯊꯥꯒꯠꯆꯕ ꯐꯣꯡꯗꯣꯛꯆꯔꯤ꯫ ꯄꯨꯝꯅꯃꯛꯄꯨ ꯊꯥꯒꯠꯆꯔꯤ꯫ ꯊꯥꯒꯠꯆꯔꯤ꯫ ꯊꯥꯒꯠꯄ ꯐꯣꯡꯗꯣꯛꯄꯤꯔꯝꯕ ꯉꯁꯤꯒꯤ ꯁ꯭ꯇꯥꯔꯒꯤ ꯄ꯭ꯔꯦꯁꯤꯗꯦꯟꯠ ꯏꯁꯥꯝ ꯔꯦꯍꯃꯥꯟ ꯑꯃꯨꯛ ꯍꯟꯅ ꯊꯥꯒꯠꯆꯔꯤ꯫ ꯃꯇꯥꯡ ꯑꯁꯤꯗ ꯐꯣꯔꯃꯦꯜ ꯐꯪꯁꯟꯗꯤ ꯂꯣꯏꯁꯤꯟꯖꯔꯤ꯫ ꯉꯁꯥꯏ ꯃꯃꯥꯡꯗꯁꯨ ꯉꯁꯤ ꯃꯌꯥꯝ ꯄꯨꯟꯅ ꯐꯣꯇꯣ ꯑꯃꯇꯪ ꯃꯌꯥꯝ ꯄꯨꯟꯅ ꯁ꯭ꯇꯦꯖꯇ ꯂꯧꯃꯤꯟꯅꯅꯕ ꯍꯥꯏꯗꯨꯅ ꯁꯤꯟꯖ ꯂꯥꯡꯖꯕ ꯃꯥꯏꯀꯩꯗꯒꯤ ꯃꯔꯨꯞꯁꯤꯡꯗ ꯁꯤꯟꯖꯔꯤ꯫